ꯑꯍꯥꯟꯕꯃꯛꯇꯗ ꯉꯁꯤꯒꯤ 90.0 ꯋꯥꯍꯣꯡ ꯔꯦꯗꯤꯑꯣꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯊꯧꯔꯝ ꯁꯔꯨꯛ ꯌꯥꯕꯤꯔꯤꯕ ꯄꯨꯝꯅꯃꯛꯄꯨ ꯑꯣꯂꯦꯟ ꯁꯥꯄꯝ ꯑꯃꯗꯤ ꯁꯨꯔꯖꯤꯠ ꯈꯨꯃꯟ ꯆꯥꯍꯅꯤꯅ ꯈꯨꯔꯨꯝꯖꯔꯤ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯑꯩꯈꯣꯏꯒꯤ ꯁꯤꯖꯤꯟꯅꯖꯔꯤꯕ ꯅꯝꯕꯔ 7005707808, ꯑꯃꯨꯛꯀ ꯍꯟꯅ 7005707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯉꯁꯤꯒꯤ ꯏꯟꯇꯔꯇꯦꯟꯃꯦꯟ ꯄ꯭ꯔꯣꯒ꯭ꯔꯥꯝ ꯊꯧꯔꯝ ꯁꯔꯨꯛ ꯌꯥꯃꯤꯟꯅꯁꯤ꯫ ꯉꯁꯤꯒꯤ ꯑꯉꯟꯕꯒꯤ ꯄꯨꯡ 7:30ꯒꯤ ꯁꯨꯔꯖꯤꯠꯀꯤ ꯄ꯭ꯔꯣꯒ꯭ꯔꯥꯝꯗ ꯁꯔꯨꯛ ꯌꯥꯕꯤꯈ꯭ꯔꯕꯁꯤꯡꯅ ꯀꯣꯜ ꯂꯦꯞꯄꯤꯌꯨ꯫ ꯀꯣꯜ ꯐꯪꯗꯕꯁꯤꯡꯗ ꯈꯨꯗꯣꯡꯆꯥꯕ ꯄꯤꯃꯤꯟꯅꯁꯤ꯫ ꯂꯣꯏꯅꯅ ꯉꯁꯤꯒꯤ ꯆꯞ ꯃꯥꯟꯅꯕ ꯄ꯭ꯔꯣꯒ꯭ꯔꯥꯝ ꯍꯥꯏꯕ ꯇꯥꯏ꯫ ꯑꯗꯨꯒ ꯉꯁꯤꯒꯤ ꯄꯣꯊꯥꯃꯤꯟꯅꯁꯤ, ꯑꯗꯨꯒ ꯏꯟꯇꯔꯇꯦꯟꯃꯦꯟ ꯄ꯭ꯔꯣꯒ꯭ꯔꯥꯝ ꯑꯗꯨꯃꯛ ꯆꯞ ꯃꯥꯟꯅꯩ꯫ ꯇꯧꯕꯇꯕꯨ ꯉꯁꯤꯗꯤ ꯁꯟꯗꯦꯅꯤꯅ ꯀꯣꯜ ꯐꯪꯗꯕꯁꯤꯡꯗ ꯍꯦꯟꯅ ꯈꯨꯗꯣꯡꯆꯥꯕ ꯄꯤꯅꯕꯒꯤꯗꯃꯛꯇ ꯑꯩꯈꯣꯏꯅ ꯈꯤꯇꯪ ꯄ꯭ꯔꯣꯒ꯭ꯔꯥꯝ ꯑꯁꯤ ꯑꯃꯨꯛꯀ ꯍꯥꯞꯆꯤꯟꯖꯕꯅꯤ꯫ ꯃꯌꯥꯝ ꯄꯨꯟꯅ ꯁꯔꯨꯛ ꯌꯥꯃꯤꯟꯅꯁꯤ꯫ ꯍꯟꯅ ꯍꯟꯅ ꯊꯥꯒꯠꯆꯔꯤ ꯊꯧꯔꯝ ꯁꯔꯨꯛ ꯌꯥꯕꯤꯔꯛꯄ, ꯂꯥꯏꯚ ꯆꯦꯠꯇ ꯂꯦꯡꯁꯤꯟꯕꯤꯔꯛꯄꯁꯤꯡ, ꯑꯗꯨꯒ ꯌꯨꯇ꯭ꯌꯨꯕꯇ ꯂꯩꯕꯤꯔꯤꯕ, ꯐꯦꯁꯕꯨꯛꯇ ꯂꯩꯕꯤꯔꯤꯕ ꯄꯨꯝꯅꯃꯛ ꯑꯃꯗꯤ 90.0 ꯋꯥꯍꯣꯡ ꯔꯦꯗꯤꯑꯣ ꯈꯣꯟꯖꯦꯜ ꯑꯣꯏꯅ ꯇꯥꯕꯤꯔꯤꯕ ꯄꯨꯝꯅꯃꯛꯄꯨ ꯊꯥꯒꯠꯆꯔꯤ꯫ ꯊꯧꯔꯝ ꯑꯁꯤꯗ ꯁꯤꯖꯤꯟꯅꯖꯔꯤꯕ ꯅꯝꯕꯔ ꯀꯣꯜ ꯍꯥꯡꯗꯨꯅ ꯊꯝꯖꯔꯦ꯫ ꯀꯣꯜ ꯇꯧꯕꯤꯌꯨ, ꯁꯔꯨꯛ ꯌꯥꯕꯤꯌꯨ꯫ ꯀꯣꯂꯔꯁꯤꯡꯅ ꯃꯤꯅꯤꯠ 3ꯗꯒꯤ ꯍꯦꯟꯅ ꯃꯇꯝ ꯂꯧꯕꯤꯗꯅꯅꯕ ꯅꯤꯡꯁꯤꯡꯖꯔꯤ꯫ ꯃꯔꯨꯑꯣꯏꯅ ꯄꯨꯡ 10ꯒ ꯃꯤꯅꯤꯠ 10 ꯐꯥꯎꯕ ꯗꯥꯏꯂꯣꯒ, ꯁꯩꯔꯦꯡ, ꯃꯤꯃꯤꯀ꯭ꯔꯤꯅꯆꯤꯡꯕꯁꯤꯡꯗ ꯈꯨꯗꯣꯡꯆꯥꯕ ꯄꯤꯖꯔꯤ꯫ ꯑꯍꯥꯟꯕ ꯀꯣꯂꯔꯅꯤ, ꯂꯧꯈꯠꯆꯒꯦ꯫ ꯁꯥꯔ ꯁꯨꯖꯦ, ꯂꯧꯈꯠꯄꯤꯌꯨ꯫ ꯍꯜꯂꯣ꯫ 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 ꯇꯔꯥꯝꯅ ꯑꯣꯛꯆꯔꯤ ꯃꯦꯗꯥꯝ, ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯋꯥꯡꯖꯤꯡꯗꯒꯤ ꯕꯂꯥꯅꯦ꯫ ꯇꯔꯥꯝꯅ ꯑꯣꯛꯆꯔꯤ꯫ ꯍꯟꯅ ꯍꯟꯅ ꯊꯥꯒꯠꯆꯔꯤ ꯉꯁꯤꯒꯤ ꯊꯧꯔꯝꯁꯤꯗ ꯁꯔꯨꯛ ꯌꯥꯕꯤꯔꯛꯄ ꯃꯦꯗꯥꯝ꯫ ꯂꯥꯟꯊꯣꯛꯆꯔꯤꯕ ꯉꯁꯤꯒꯤ ꯑꯦꯟꯇꯔꯇꯦꯟꯃꯦꯟ꯫ ꯀꯣꯜꯁꯦ ꯁꯨꯡꯐꯪ ꯐꯪꯗꯦ, ꯍꯧꯖꯤꯛꯀꯤꯁꯤꯅ ꯐꯪꯗ꯭ꯔꯤ, ꯐꯥꯒꯤ ꯇꯧꯔꯤꯕ ꯖꯥꯠꯂꯥ? ꯐꯪꯖꯟꯅꯕ ꯃꯥꯜꯂꯦ꯫ ꯐꯪꯖꯟꯅꯕ ꯃꯥꯜꯂꯦ ꯑꯁꯦꯡꯕ꯫ ꯅꯥꯀꯟꯗꯒꯤ ꯔꯦꯗꯤꯑꯣꯗꯣ ꯉꯥꯛꯇꯪ ꯂꯩꯊꯕꯤꯌꯨ ꯃꯦꯗꯥꯝ꯫ ꯔꯦꯗꯤꯑꯣ ꯅꯠꯇꯦ, ꯇꯥꯃꯣ꯫ ꯇꯤꯚꯤꯔꯣ? ꯉꯥꯛꯇ ꯍꯟꯗꯣꯛꯄꯤꯌꯨꯕ꯫ ꯐꯣꯟꯂꯣ? ꯑꯩꯈꯣꯏ ꯏꯄꯨꯔꯣꯏꯕꯅ ꯀꯩꯅꯣ ꯄꯥꯎ ꯇꯥꯕ ꯍꯩꯁꯤꯒꯤ꯫ ꯃꯦꯗꯥꯝ, ꯉꯁꯤꯒꯤ ꯂꯥꯟꯊꯣꯛꯆꯔꯤꯕ ꯑꯦꯟꯇꯔꯇꯦꯟꯃꯦꯟ ꯄ꯭ꯔꯣꯒ꯭ꯔꯥꯝ ꯊꯧꯔꯝ ꯑꯁꯤꯗ ꯀꯔꯤ ꯎꯠꯄꯤꯒꯅꯤ ꯃꯦꯗꯥꯝ? ꯋꯥꯔꯤ ꯃꯆꯥ ꯑꯣꯏ, ꯀꯔꯤ ꯑꯣꯏ ꯑꯝꯇ ꯇꯧꯖꯔꯛꯀꯦ, ꯁꯥꯔ꯫ ꯋꯥꯔꯤꯁꯨ ꯑꯗꯨꯝ ꯇꯥꯕ ꯅꯨꯡꯉꯥꯏꯕꯅꯤꯅꯦ, ꯁꯥꯔ ꯔꯣꯂꯦꯟ꯫ ꯋꯥꯔꯤꯁꯨ ꯑꯗꯨꯃꯛ ꯇꯥꯕ ꯑꯗꯨꯝ ꯀꯥꯟꯅꯩ꯫ ꯃꯃꯥꯡꯉꯩꯗ ꯑꯣꯖꯥꯅ ꯂꯤꯔꯛꯄ ꯋꯥꯔꯤꯗ ꯑꯗꯨꯝ ꯇꯥꯈꯤꯕꯗꯣ꯫ ꯋꯥꯔꯤ ꯋꯥꯔꯤꯗꯣ ꯅꯨꯡꯉꯥꯏ ꯅꯨꯡꯉꯥꯏꯕ ꯂꯩ꯫ ꯅꯨꯡꯉꯥꯏꯃꯟꯗꯅ ꯃꯅꯤꯄꯨꯔꯤ ꯑꯣꯖꯥꯅ ꯈꯔ ꯍꯦꯟꯅ ꯂꯤꯒꯜꯂꯤꯀꯣ ꯋꯥꯔꯤꯁꯦ꯫ ꯅꯨꯡꯁꯤ ꯅꯨꯡꯁꯤꯕ꯫ ꯂꯤꯇꯔꯦꯆꯔꯗ꯫ ꯃꯗꯨꯗꯩꯗ ꯆꯥꯛꯀ ꯆꯥꯔꯒ ꯌꯨꯝꯗ ꯂꯥꯛꯄꯒꯤ ꯈꯔ ꯂꯣꯊꯔꯛꯄꯒꯤ ꯃꯇꯥꯡ, ꯁꯦꯀꯦꯟ ꯄꯦꯔꯠ ꯅꯠꯇ꯭ꯔꯒ ꯊꯔꯠ ꯄꯦꯔꯠ꯫ ꯂꯣꯊꯔꯛꯄ ꯍꯥꯏꯕꯗꯨꯗꯤ ꯀꯩꯅꯣ ꯃꯥꯜꯂꯦ, ꯁꯥꯔ ꯁꯨꯖꯤꯠ꯫ ꯃꯣꯟꯊꯔꯛꯄꯒꯤ ꯃꯇꯥꯡ꯫ ꯃꯣꯟꯊꯔꯛꯄꯒꯤ ꯃꯇꯥꯡ ꯍꯥꯏꯁꯤꯔꯥ? ꯑꯗꯨꯀꯥꯟꯗ ꯋꯥꯔꯤ ꯅꯨꯡꯁꯤꯕ, ꯋꯥꯔꯤ ꯅꯨꯡꯉꯥꯏꯕ ꯂꯤꯔꯀꯥꯟꯗ ꯃꯗꯨꯗ ꯎꯏꯔꯤ ꯎꯏꯔꯤ ꯇꯥꯕꯒꯤ ꯈꯨꯅꯨꯡꯉꯥꯏꯗꯣ꯫ ꯃꯗꯨꯗꯒꯤ ꯑꯃꯨꯛ ꯈꯔ ꯁꯥꯊꯤꯕ ꯑꯣꯖꯥ ꯑꯣꯏꯔꯒꯅ ꯆꯣꯛꯀꯨꯝꯕ ꯂꯪꯉꯛꯄ꯫ ꯑꯗꯒꯤ ꯃꯤꯠ ꯃꯌꯥ ꯑꯗꯨꯗꯒ ꯄꯥꯜꯂꯒ ꯅꯨꯡꯉꯥꯏꯕ, ꯈꯪꯕꯒꯤ ꯈꯨꯈꯪ ꯍꯧꯖꯤꯛ ꯐꯥꯎꯕ ꯈꯪꯖꯔꯤ꯫ ꯋꯥꯔꯤ ꯂꯤꯕꯤꯁꯤ, ꯃꯦꯗꯥꯝ꯫ ꯊꯥꯏꯅ ꯊꯥꯏꯅ ꯃꯃꯥꯡꯉꯩꯗ꯫ ꯆꯥꯎꯕꯤ ꯀꯧꯕ ꯑꯃꯒ ꯌꯥꯝ ꯅꯣꯛꯅꯤꯡꯕ ꯇꯣꯝꯕ ꯋꯥꯔꯤ ꯀꯧꯕ ꯃꯥꯜꯂꯤ꯫ ꯑꯃꯒ ꯃꯕꯥꯅꯤ ꯃꯌꯨꯝ ꯃꯀꯩ ꯄꯥꯟꯗꯅ ꯃꯆꯥ ꯃꯁꯨ ꯌꯥꯎꯗꯅ ꯅꯨꯡꯉꯥꯏꯅ ꯄꯥꯜꯂꯝꯃꯦ ꯁꯥꯔ꯫ ꯑꯗꯨꯏ ꯃꯊꯪꯗ ꯆꯥꯎꯕꯤꯅ ꯁꯨꯃꯥꯏꯅ ꯍꯥꯏ, "ꯇꯥꯕꯤꯔꯤꯕꯔꯥ ꯏꯕꯨꯡꯉꯣ? ꯑꯩꯈꯣꯏꯁꯦ ꯁꯨꯃꯥꯏꯅ ꯑꯗꯨꯝ ꯂꯩꯕꯗꯤ ꯌꯥꯗꯧ ꯃꯥꯟꯗ꯭ꯔꯦ꯫ ꯁꯦꯟꯊꯣꯛ ꯂꯝꯕꯤ ꯑꯃꯠꯇ ꯂꯩꯅꯕ ꯁꯨꯁꯤ ꯅꯣꯝꯁꯤ ꯈꯔ ꯅꯪꯅ ꯅꯤꯄꯥ ꯍꯥꯏꯕꯗꯨ ꯀꯧꯏ, ꯑꯩꯅ ꯅꯨꯄꯤ ꯍꯥꯏꯕꯗꯨ ꯀꯧꯏ꯫ ꯑꯗꯨꯅ ꯅꯤꯄꯥꯅ ꯄꯟꯖꯥꯎ ꯊꯣꯛꯑ ꯄꯩꯁꯥ ꯇꯥꯟꯕꯤꯌꯨ, ꯅꯨꯄꯤ ꯑꯩꯅ ꯌꯨꯝꯗ ꯂꯩꯔꯒ ꯀꯔꯥꯏ ꯏꯁꯤꯡ ꯆꯥꯛꯊꯣꯡ ꯐꯥꯎꯁꯨ ꯍꯣꯠꯅꯔꯒ ꯐꯤꯁꯥ ꯂꯣꯟꯁꯥ ꯇꯧꯔꯒ ꯏꯆꯥꯁꯤꯡꯁꯦ ꯁꯦꯝꯅꯕ ꯃꯇꯤꯛ ꯆꯥꯕ ꯃꯤ ꯑꯣꯏꯍꯟꯅꯕ ꯇꯧꯁꯤ" ꯍꯥꯏꯌꯦ꯫ ꯃꯄꯨꯔꯣꯏꯕꯁꯤꯅ ꯁꯨꯝ ꯍꯥꯏꯔꯛꯑꯦ, "ꯍꯦ ꯅꯨꯄꯤ, ꯀꯔꯤꯒꯤ ꯆꯥꯎꯈꯠ ꯊꯧꯔꯥꯡ, ꯀꯔꯤꯒꯤ ꯂꯥꯏꯔꯤꯛ ꯂꯥꯏꯁꯨ ꯇꯝꯕ? ꯍꯧꯖꯤꯛ ꯃꯇꯝ ꯑꯁꯨꯛ ꯐꯠꯈꯤꯗ꯭ꯔ ꯃꯇꯝꯗ ꯀꯨꯀꯤꯒꯤ ꯂꯥꯟ, ꯃꯩꯇꯩꯒꯤ ꯂꯥꯟ, ꯅꯥꯒꯥꯒꯤ ꯂꯥꯟ ꯇꯧꯔꯤꯉꯩꯁꯤ ꯀꯔꯤꯒꯤ ꯄꯩꯁꯥ ꯇꯥꯟꯕ? ꯄꯩꯁꯥ ꯇꯥꯜꯂꯣꯏ꯫ ꯑꯔꯩ ꯑꯔꯩ ꯆꯥꯔꯒ, ꯑꯔꯩ ꯑꯔꯩꯕ ꯆꯥꯊꯣꯛꯑꯒ ꯁꯤꯈꯤꯗꯧꯅꯤ" ꯍꯥꯏꯌꯦ꯫ ꯑꯗꯩꯗ ꯅꯨꯄꯤꯁꯤꯅ ꯁꯨꯃꯥꯏꯅ ꯈꯨꯝꯃꯛꯑꯦ, "ꯀꯔꯤꯅꯣꯅꯦ ꯅꯤꯄꯥ ꯅꯪꯕꯣ? ꯂꯥꯟꯅ ꯂꯥꯟꯒꯤ ꯊꯣꯛꯄꯅꯤ꯫ ꯑꯩꯈꯣꯏꯗꯤ ꯍꯤꯡꯗꯕ ꯌꯥꯗꯦ, ꯆꯥꯗꯕ ꯌꯥꯗꯦ, ꯏꯆꯥꯁꯤꯡ ꯃꯍꯩ ꯇꯝꯍꯟꯗꯕ ꯌꯥꯗꯦ, ꯃꯤ ꯑꯣꯏꯍꯟꯗꯕ ꯌꯥꯗꯦ ꯍꯥꯏꯌꯦ ꯁꯥꯔ꯫ ꯑꯗꯩꯗ ꯅꯤꯄꯥꯁꯤꯅ ꯁꯨꯃꯥꯏꯅ ꯈꯨꯝꯃꯦ, "ꯀꯔꯤꯒꯤ ꯃꯤ ꯑꯣꯏꯕ? ꯃꯣꯏꯁꯨ ꯃꯣꯏ ꯊꯣꯛ, ꯑꯩꯈꯣꯏ ꯍꯤꯡꯉꯤ ꯁꯨꯃꯥꯏꯅ ꯍꯤꯡꯖꯅꯤ꯫ ꯑꯩꯈꯣꯏꯅ ꯍꯤꯡꯉꯤꯕ, ꯁꯨꯔꯤꯕ, ꯅꯣꯝꯃꯤꯕꯁꯤ ꯎꯔꯒ ꯃꯣꯏꯁꯨ ꯍꯤꯡꯖꯅꯤ꯫ ꯑꯗꯨꯅ ꯑꯩ ꯃꯣꯏ ꯁꯦꯝꯕ ꯁꯨꯡꯉꯝ ꯉꯝꯃꯣꯏ꯫ ꯑꯩ ꯗꯔꯀꯥꯔ ꯁꯨꯡꯑꯣꯏ ꯑꯣꯏꯗꯦ" ꯍꯥꯏꯔꯛꯑꯦ꯫ ꯑꯗꯩꯗ ꯅꯨꯄꯤꯗꯨꯅ, "ꯑꯦ, ꯅꯪꯒꯤ ꯊꯃꯣꯏꯁꯤꯗꯤ ꯑꯉꯛꯄ ꯊꯃꯣꯏꯅꯤ꯫ ꯑꯗꯨꯛ ꯌꯥꯝꯅ ꯄꯨꯛꯆꯦꯜ ꯄꯤꯛꯄ, ꯅꯆꯥ ꯅꯁꯨꯗꯨ ꯁꯦꯝꯅꯤꯡꯗꯕ, ꯅꯆꯥ ꯅꯁꯨꯒꯤ ꯑꯐꯕ ꯄꯥꯎ ꯇꯥꯅꯤꯡꯗꯕ ꯅꯤꯄꯥ ꯅꯪꯕꯨ ꯀꯔꯤ ꯅꯤꯄꯥꯅꯣꯅꯦ?" ꯍꯥꯏ꯫ ꯑꯗꯩꯗ ꯅꯤꯄꯥꯗꯨꯅ, "ꯀꯔꯤꯒꯤ? ꯑꯩꯈꯣꯏꯁꯨ ꯁꯨꯔꯤ ꯅꯣꯝꯃꯤ ꯍꯤꯡꯉꯤ, ꯁꯤꯗꯩ ꯍꯦꯟꯅ ꯍꯤꯡꯕ꯫ ꯅꯨꯄꯤ ꯅꯪꯅ ꯄ꯭ꯂꯥꯟ ꯌꯥꯜꯂꯛꯎ, ꯅꯤꯄꯥ ꯑꯩꯅ ꯅꯇꯨꯡ ꯏꯜꯂꯛꯀꯦ" ꯍꯥꯏ꯫ ꯑꯗꯨ ꯅꯤꯄꯥꯅ ꯏꯟꯒꯗ꯭ꯔꯥ, ꯅꯨꯄꯤꯅ ꯏꯟꯒꯗ꯭ꯔꯥ ꯄ꯭ꯂꯥꯟꯁꯦ? ꯑꯗꯨ ꯅꯤꯄꯥ ꯃꯥꯅ ꯁꯨꯕ ꯅꯣꯝꯕ, "ꯑꯦ, ꯅꯨꯄꯤ ꯑꯗꯨ ꯇꯧꯁꯤ, ꯅꯤꯄꯥ, ꯅꯨꯄꯤ ꯑꯗꯨ ꯇꯧꯁꯦꯅ" ꯍꯥꯏꯔꯒ ꯅꯤꯄꯥꯁꯤꯅ ꯏꯟꯒꯗꯕꯅꯦꯕ, ꯅꯨꯄꯤꯁꯤꯅ ꯏꯟꯒꯗꯕꯅꯦꯕ꯫ ꯅꯤꯄꯥ ꯃꯥꯅ ꯁꯨꯔꯣꯏ ꯅꯣꯝꯃꯣꯏꯅ ꯃꯨꯛꯇ ꯂꯩꯔꯦ, ꯅꯨꯄꯤꯗꯣ ꯀꯔꯤ ꯁꯨꯔꯒ ꯃꯆꯥ ꯁꯦꯝꯗꯣꯏꯅꯣꯕ? ꯁꯤꯒꯨꯝꯕ ꯌꯥꯝꯅ ꯃꯊꯛ ꯃꯈꯥ ꯑꯣꯟꯅꯕ ꯊꯕꯛꯁꯦ ꯌꯥꯝ ꯂꯩꯔꯦ ꯁꯥꯔ꯫ ꯑꯗꯨꯅ ꯍꯧꯖꯤꯛꯀꯤ ꯃꯇꯝꯁꯤꯗ ꯅꯨꯄꯤꯁꯤꯡꯁꯦ ꯊꯕꯛ ꯁꯨꯗꯕ ꯌꯥꯗꯦ ꯍꯥꯏꯗꯅ ꯁꯥꯔ, ꯑꯩꯈꯣꯏ ꯍꯧꯖꯤꯛ ꯐꯤ ꯁꯥꯖꯔꯤ꯫ ꯆꯨꯝꯃꯦ ꯑꯗꯨ꯫ ꯆꯨꯝꯃꯦ꯫ ꯄ꯭ꯔꯣꯒ꯭ꯔꯥꯝ ꯉꯥꯏꯅ ꯉꯥꯏꯅ꯫ ꯉꯔꯥꯡꯅꯁꯨ ꯑꯩꯒꯤ ꯄ꯭ꯔꯣꯒ꯭ꯔꯥꯝ ꯀꯅꯥꯅ ꯉꯝꯃꯤ ꯌꯦꯡꯅꯁꯤ ꯍꯥꯏꯔꯤꯕ ꯄ꯭ꯔꯣꯒ꯭ꯔꯥꯝ ꯑꯗꯨꯗ ꯑꯩꯅ ꯂꯣꯏꯁꯤꯜꯂꯛꯄꯗ ꯍꯥꯏꯈ꯭ꯔꯦ, ꯅꯨꯄꯤꯁꯤꯡꯕꯨ ꯅꯝꯊꯗꯨꯅ ꯊꯝꯕ, ꯅꯨꯄꯤꯁꯤꯡꯒꯤ ꯃꯍꯩꯕꯨ ꯎꯠꯊꯣꯛꯍꯟꯗꯕ, ꯅꯨꯄꯤꯗꯤ ꯑꯩꯈꯣꯏꯒꯤ ꯃꯥꯏꯟꯁꯤꯗ ꯀꯣꯟꯁꯦꯞꯁꯤ ꯀꯃꯥꯏꯅ ꯂꯩꯒꯦ ꯍꯥꯏꯔ ꯀꯥꯟꯗ, ꯁꯥꯔ ꯁꯨꯖꯤꯠ, ꯅꯨꯄꯤ ꯍꯥꯏꯕ ꯅꯨꯄꯤꯁꯤꯗꯤ ꯑꯉꯥꯡ ꯂꯧꯕ, ꯆꯥꯛ ꯊꯣꯡꯕ, ꯐꯤꯁꯨ ꯐꯤꯖꯥꯝ ꯇꯧꯕ ꯑꯣꯏꯅ ꯎ ꯂꯩꯔꯦ꯫ ꯃꯁꯤꯒꯤ ꯋꯥꯈꯜꯂꯣꯟꯁꯦ ꯑꯩꯈꯣꯏ ꯊꯥꯗꯣꯛꯑꯁꯤ ꯍꯥꯏꯗꯅ ꯉꯔꯥꯡ ꯍꯥꯏꯖꯔꯤꯗꯣ ꯑꯗꯨꯒꯤꯗꯃꯛꯇꯅꯤ꯫ ꯅꯨꯄꯤ ꯅꯨꯄꯥ ꯆꯞ ꯃꯥꯟꯅꯩ꯫ ꯑꯗꯨꯅ ꯅꯨꯄꯤꯗ IAS ꯑꯣꯏꯕ ꯌꯥꯝ ꯂꯩ, ꯑꯆꯧꯕ ꯑꯣꯐꯤꯁꯔ ꯑꯣꯏꯕ ꯌꯥꯝ ꯂꯩ ꯍꯥꯏꯇꯥꯔꯦ, ꯁꯥꯔ ꯁꯨꯖꯤꯠ, ꯅꯠꯇ꯭ꯔꯅꯦ? ꯑꯗꯨꯒ ꯁꯥꯔ, ꯅꯤꯄꯥꯁꯤꯅ ꯁꯨꯃꯥꯏꯅ ꯍꯥꯏꯌꯦ, "ꯐꯔꯦ, ꯐꯔꯦ, ꯅꯪꯅ ꯑꯩ ꯄꯩꯁꯥ ꯌꯥꯝ ꯇꯥꯜꯍꯟꯅꯤꯡꯉꯗꯤ ꯑꯩ ꯐꯣꯟ ꯇꯧꯒꯦ ꯌꯦꯡꯉꯨꯀꯣ, ꯑꯩꯒꯤ ꯃꯔꯨꯞ ꯃꯄꯥꯡꯗ" ꯍꯥꯏꯌꯦ꯫ "ꯇꯧꯔꯣ, ꯇꯧꯔꯣ, ꯇꯥꯔꯒꯦ" ꯍꯥꯏꯌꯦ꯫ ꯑꯗꯨꯒ ꯇ꯭ꯔꯨꯠ ꯇ꯭ꯔꯨꯠ ꯐꯣꯟꯁꯦ ꯆꯠꯂꯦꯌꯦ꯫ ꯑꯗ "ꯍꯜꯂꯣ" ꯍꯥꯏꯔꯛꯑꯦ ꯑꯁꯣꯝꯒꯤ ꯃꯤꯗꯨꯅ꯫ ꯑꯗ ꯁꯣꯝꯗꯒꯤ ꯃꯥꯅ, Thank you, madam. Thank you. ꯌꯥꯝ ꯁꯥꯡꯉꯦ꯫ ꯍꯥꯏꯌꯦ꯫ ꯃꯥꯅꯦ ꯍꯥꯏꯌꯦ꯫ Thank you. ꯋꯥꯔꯤ ꯌꯥꯝ ꯐꯖꯩ꯫ ꯌꯥꯝ ꯀꯥꯟꯅꯕ ꯌꯥꯕ ꯋꯥꯐꯝ ꯀꯌꯥ ꯑꯃ ꯊꯝꯕꯤꯔꯝꯃꯦ꯫ ꯃꯗꯨꯒꯤꯗꯃꯛꯇ ꯊꯥꯒꯠꯆꯔꯤ ꯃꯦꯗꯥꯝꯕꯨ꯫ ꯃꯤꯅꯤꯠ 4-5 ꯁꯨꯖꯜꯂꯛꯈ꯭ꯔꯦ꯫ ꯑꯗꯨꯅ ꯀꯣꯜ ꯐꯪꯗꯕꯁꯤꯡꯗꯣ ꯑꯃꯨꯛ ꯈꯨꯗꯣꯡꯆꯥꯕ ꯄꯤꯅꯕꯒꯤꯗꯃꯛ ꯋꯥꯔꯤ ꯈꯔ ꯇꯦꯟꯁꯤꯟꯖꯈ꯭ꯔꯦ, ꯋꯥꯔꯧꯕꯤꯔꯣꯏ꯫ ꯏꯃꯥ ꯕꯤꯃꯂꯥ ꯀꯣꯟꯁꯝ, ꯏꯃꯥ ꯏꯕꯦꯝꯍꯜ, ꯈꯨꯔꯥꯏꯖꯝ ꯃꯦꯃꯤ, ꯄꯗꯃꯥ ꯗꯦꯕꯤ, ꯔꯤꯇꯥ, ꯍꯥꯎꯕꯤꯖꯝ ꯁꯨꯔꯦꯁ ꯁꯤꯡ, ꯁꯥꯕꯤꯇ꯭ꯔꯤ ꯍꯨꯏꯀꯞ, ꯏꯆꯦ ꯔꯣꯁꯣꯄꯇꯤ ꯗꯦꯕꯤ, ꯑꯙꯤꯀꯥꯔꯤꯃꯌꯨꯝ, ꯈꯨꯔꯥꯏꯖꯝ ꯃꯦꯃꯤ, ꯋꯥꯟꯁ ꯑꯦꯒꯦꯟ, ꯕ꯭ꯔꯖꯦꯁꯣꯔꯤ ꯇꯥꯡꯈꯦꯜꯁꯪꯕꯝ, ꯊꯥꯒꯠꯆꯔꯤ꯫ ꯏꯕꯦ ꯑꯊꯣꯛꯄꯝ, thank you, ꯊꯧꯔꯝ ꯁꯔꯨꯛ ꯌꯥꯕꯤꯔꯛꯄ꯫ ꯁꯨꯆꯤꯇ꯭ꯔ ꯇꯣꯛ, ꯊꯥꯒꯠꯆꯔꯤ꯫ ꯐꯦꯁꯕꯨꯛ ꯂꯥꯏꯚꯇ ꯂꯩꯕꯤꯔꯤꯕꯁꯤꯡ ꯃꯤꯡ ꯈꯔ ꯄꯥꯊꯣꯛꯄꯤꯌꯨ꯫ ꯃꯦꯝꯆꯥ ꯊꯣꯉꯥꯝ, ꯇꯔꯥꯝꯅ ꯑꯣꯛꯆꯔꯤ꯫ ꯃꯦꯗꯥꯝ ꯕꯤꯅꯥ ꯁꯈꯤ ꯗꯦꯕꯤ ꯑꯊꯣꯛꯄꯝ, ꯊꯥꯒꯠꯆꯔꯤ꯫ ꯏꯆꯟ ꯔꯣꯁꯅꯤ ꯀꯣꯏꯖꯝ, ꯈꯨꯗꯤꯡꯃꯛꯄꯨ ꯊꯥꯒꯠꯆꯔꯤ꯫ Thank you. ꯃꯊꯪꯒꯤ ꯀꯣꯂꯔ ꯂꯧꯈꯠꯆꯒꯦ, ꯑꯩꯒꯤ ꯄꯥꯂꯤ ꯃꯥꯂꯤ꯫ ꯍꯜꯂꯣ꯫ ꯍꯜꯂꯣ꯫ ꯃꯦꯗꯥꯝ, ꯇꯔꯥꯝꯅ ꯑꯣꯛꯆꯔꯤ꯫ ꯉꯁꯤꯒꯤ 90.0 ꯋꯥꯍꯣꯡ ꯔꯦꯗꯤꯑꯣꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ꯫ ꯃꯤꯡ ꯂꯩꯐꯝ ꯇꯥꯛꯄꯤꯁꯤ꯫ ꯃꯦꯗꯥꯝ, ꯇꯥꯕꯤꯔꯕꯣ? ꯍꯜꯂꯣ꯫ ꯇꯥꯔꯦ꯫ ꯃꯤꯡ ꯂꯩꯐꯝ ꯇꯥꯛꯄꯤꯌꯨ꯫ ꯈꯣꯡꯁꯥꯡ ꯃꯌꯥꯏ ꯂꯩꯀꯥꯏꯗꯩ ꯊꯣꯏꯕꯤ꯫ ꯌꯥꯝ ꯅꯨꯡꯉꯥꯏꯖꯩ ꯃꯦꯗꯥꯝ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯅꯥꯀꯟꯗꯒꯤ ꯔꯦꯗꯤꯑꯣꯗꯣ ꯉꯥꯛꯇꯪ ꯂꯩꯊꯕꯤꯌꯨ꯫ ꯔꯦꯗꯤꯑꯣ ꯂꯩꯇꯦ, ꯇꯥꯗꯤꯌꯦ ꯁꯥꯔ꯫ ꯑꯅꯤ ꯑꯅꯤ ꯊꯣꯛꯅ ꯂꯥꯛꯑꯦ ꯃꯈꯣꯜꯁꯦ ꯃꯦꯗꯥꯝ꯫ ꯑꯗꯣ ꯃꯦꯗꯥꯝ, ꯀꯔꯤ ꯃꯊꯦꯜ ꯆꯥꯕꯤꯔꯒꯦ? ꯇꯥꯖꯔꯦ ꯃꯦꯗꯥꯝ, ꯀꯔꯤ ꯃꯊꯦꯜ ꯆꯥꯕꯤꯔꯒꯦ? ꯉꯁꯤꯗꯤ ꯀꯥꯡꯁꯣꯏ ꯊꯣꯡꯉꯦ, ꯀꯥꯂꯟꯗꯤ ꯀꯥꯡꯁꯣꯏ꯫ ꯀꯣꯟ ꯁꯥꯔꯤꯔꯣ? ꯀꯣꯟ ꯑꯝꯇ ꯇꯧꯖꯔꯛꯀꯦ ꯂꯤꯂꯥꯒꯤ꯫ ꯍꯧꯕꯤꯔꯣ꯫ ꯅꯠꯇꯦ, ꯅꯠꯇꯦ, ꯄꯇꯃ꯫ ꯃꯈꯣꯡ ꯇꯦꯛꯄ ꯃꯤꯅ ꯎ ꯀꯥꯕ, ꯃꯃꯤꯠ ꯇꯥꯡꯕ ꯃꯤꯅ ꯂꯤꯂꯥ ꯌꯦꯡꯕ, ꯃꯅꯥ ꯄꯪꯕ ꯃꯤꯅ ꯏꯁꯩ ꯇꯥꯕ꯫ ꯉꯁꯤꯒꯤꯗꯃꯛ, ꯑꯣꯍꯣ, ꯉꯁꯤꯒꯤꯗꯃꯛ ꯁꯨꯝꯕ ꯌꯥꯏꯅ ꯁꯨꯝꯃꯤꯕꯔꯥ, ꯐꯅ ꯌꯥꯏꯅꯕꯨ ꯐꯥꯔꯤꯕ꯭ꯔꯥ? ꯁꯥꯔ, ꯂꯣꯏꯁꯤꯟꯖꯔꯒꯦ꯫ Thank you. Hello. ꯊꯥꯒꯠꯆꯔꯤ꯫ ꯌꯥꯝ ꯐꯖꯕ ꯗꯥꯏꯂꯣꯛ ꯃꯇꯦꯛ ꯑꯃ ꯎꯠꯄꯤꯔꯝꯕ ꯃꯦꯗꯥꯝꯕꯨ ꯍꯟꯅ ꯍꯟꯅ ꯊꯥꯒꯠꯆꯔꯤ꯫ ꯃꯥꯏꯊꯣꯡꯂꯥ꯫ Thank you madam, ꯊꯥꯒꯠꯆꯔꯤ ꯊꯧꯔꯝ ꯁꯔꯨꯛ ꯌꯥꯕꯤꯔꯛꯄ꯫ ꯌꯥꯝ ꯏꯁꯩ ꯍꯧꯖꯤꯛꯀꯤ ꯃꯇꯦꯛ ꯈꯨꯁꯛꯇꯨꯁꯨ ꯌꯥꯝ ꯐꯖꯩꯌꯦ꯫ ꯐꯖꯗ꯭ꯔꯣ? ꯌꯥꯏ꯫ ꯃꯊꯪꯒꯤ ꯀꯣꯂꯔ ꯑꯃꯨꯛ ꯂꯧꯈꯠꯆꯗ꯭ꯔꯤꯉꯩꯗ, ꯁꯔ ꯁꯨꯖꯤꯠ, ꯀꯟꯅ ꯅꯨꯡꯉꯥꯏꯈꯠꯂꯛꯏ ꯄ꯭ꯔꯣꯒ꯭ꯔꯥꯝꯁꯦ꯫ ꯑꯗꯣ ꯐꯦꯁꯕꯨꯛꯇꯁꯨ ꯃꯤ ꯇꯞꯅ ꯇꯞꯅ ꯑꯗꯨꯃꯛ ꯌꯥꯝꯁꯤꯜꯂꯛꯏ, ꯌꯨꯇ꯭ꯌꯨꯕꯇꯁꯨ ꯑꯗꯨꯃꯛ ꯇꯞꯅ ꯇꯞꯅ ꯑꯗꯨꯃꯛ ꯌꯥꯝꯁꯤꯜꯂꯛꯏ꯫ ꯅꯠꯇ꯭ꯔꯥ? ꯅꯠꯂꯤ꯫ ꯑꯗꯨꯅ ꯃꯊꯪꯒꯤ ꯀꯣꯂꯔꯁꯦ ꯁꯔ ꯁꯨꯖꯤꯠ ꯂꯧꯈꯠꯄꯤꯌꯨ꯫ ꯍꯦꯜꯂꯣ꯫ ꯍꯦꯜꯂꯣ꯫ ꯇꯔꯥꯝꯅ ꯑꯣꯛꯆꯔꯤ ꯃꯦꯗꯥꯝ, ꯀꯣꯜ ꯇꯧꯕꯤꯔꯛꯂꯤꯕ ꯃꯤꯡ ꯑꯃꯗꯤ ꯂꯩꯐꯝ ꯍꯥꯏꯕꯤꯌꯨ꯫ ꯏꯀꯝ ꯃꯈꯥꯗꯒꯤ ꯖꯦꯅꯤꯇꯥ ꯁꯅꯥꯇꯣꯟ꯫ ꯉꯁꯤꯒꯤ ꯂꯥꯟꯊꯣꯛꯆꯔꯤꯕ 90.0 ꯋꯥꯍꯣꯡ ꯔꯦꯗꯤꯑꯣꯒꯤ ꯑꯦꯟꯇꯔꯇꯦꯟꯃꯦꯟ ꯄ꯭ꯔꯣꯒ꯭ꯔꯥꯝ ꯊꯧꯔꯝ ꯑꯁꯤꯗ ꯃꯦꯗꯥꯝꯒꯤ ꯑꯣꯏꯕ ꯀꯔꯤ ꯎꯠꯄꯤꯒꯅꯤ ꯃꯦꯗꯥꯝ? ꯑꯩ ꯋꯥꯔꯤ ꯃꯇꯦꯛ ꯑꯃꯇꯪ ꯇꯧꯖꯒꯦ, ꯁꯥꯔ꯫ ꯃꯇꯦꯛ ꯑꯃꯈꯛꯇꯪ? ꯑꯥꯎ, ꯌꯥꯝ ꯁꯥꯡꯕꯗꯤ ꯅꯠꯇꯕ꯫ ꯑꯣ, ꯃꯇꯦꯛ ꯈꯛꯇꯅꯤ ꯍꯥꯏꯔꯤꯅꯦ ꯁꯥꯔ ꯑꯣꯂꯦꯟ꯫ ꯃꯇꯦꯛ꯫ ꯃꯇꯦꯛꯁꯦ ꯍꯩꯅꯕ꯭ꯔꯣ? ꯌꯥꯏ, ꯌꯥꯏ꯫ ꯃꯇꯦꯛꯁꯨ ꯑꯗꯨꯝ ꯋꯥꯔꯤꯅꯤ ꯀꯩꯅꯣ꯫ ꯑꯗꯨꯕꯨ ꯍꯧꯖꯔꯒꯦ, ꯁꯥꯔ꯫ ꯋꯥꯔꯤꯁꯦ ꯂꯤꯕ ꯍꯧꯔꯀꯥꯟꯗ ꯋꯥꯔꯤꯁꯦ ꯂꯣꯏꯁꯤꯟꯈꯤꯗ ꯇꯥꯔꯒꯗꯤ ꯃꯪꯗ ꯌꯣꯡꯅ ꯇꯥꯟꯒꯅꯤ꯫ ꯁꯥꯃꯨꯅ ꯇꯥꯟꯅꯔꯒꯗꯤ꯫ ꯍꯧꯖꯔꯒꯦ, ꯁꯥꯔ꯫ ꯍꯧꯕꯤꯔꯁꯤ꯫ ꯊꯥꯏꯅ ꯃꯃꯥꯡꯉꯩꯗ ꯃꯄꯥꯟ ꯁꯨꯡꯊꯣꯛ ꯊꯣꯛꯇꯕ ꯂꯩꯁꯥ ꯄꯥꯈꯪ ꯑꯃꯒ, ꯑꯗꯒꯤ ꯃꯄꯥꯟ ꯁꯨꯡꯊꯣꯛ ꯊꯣꯛꯇꯕꯤ ꯂꯩꯁꯥꯕꯤ ꯑꯃꯒ ꯂꯩꯔꯝꯃꯤ꯫ ꯑꯗ ꯅꯨꯄꯤꯁꯦ ꯃꯄꯨꯟꯁꯤꯒꯤ ꯑꯣꯏꯅ ꯑꯩꯈꯣꯏꯒꯤ ꯅꯨꯄꯥꯁꯨ ꯀꯣꯏꯖꯗꯕ, ꯅꯨꯄꯥꯁꯨ ꯁꯨꯡꯀꯣꯏ ꯀꯣꯏꯗꯕ꯫ ꯑꯗ ꯅꯣꯡꯃꯗꯤ ꯑꯍꯜ ꯂꯃꯟꯅ ꯈꯪꯅ ꯆꯥꯟꯅꯗꯅ, ꯃꯥꯒꯤ ꯃꯆꯥꯅꯨꯄꯥ ꯑꯃ ꯂꯩ, ꯑꯩꯒꯤ ꯏꯆꯥꯅꯨꯄꯤ ꯑꯃ ꯂꯩ, ꯈꯪꯅ ꯆꯥꯟꯅꯗꯅ ꯃꯕꯥꯅꯤꯁꯦ ꯍꯥꯏꯅ ꯁꯤꯡꯅꯔꯦ꯫ ꯁꯨꯝ ꯁꯛꯈꯪ ꯃꯥꯏꯈꯪꯅꯍꯜꯂ ꯑꯗꯨꯝ ꯎꯅꯕ ꯅꯨꯄꯤꯁꯦ ꯋꯥꯁꯦ ꯁꯨꯡꯉꯥꯡ ꯉꯥꯡꯗꯕ꯫ ꯅꯣꯡꯃꯗꯤ ꯅꯨꯄꯥꯁꯤꯅ ꯃꯁꯤ ꯅꯨꯄꯤꯁꯤ ꯀꯃꯥꯏꯅ ꯇꯧꯒꯦ ꯌꯦꯡꯉꯒꯦꯅ, ꯃꯁꯤ ꯅꯨꯄꯤ ꯋꯥ ꯁꯨꯡꯉꯥꯡ ꯉꯥꯡꯗꯦ, ꯄ꯭ꯔꯣꯒ꯭ꯔꯥꯝ ꯇꯧꯏ, ꯋꯥ ꯉꯥꯡꯗꯦ, ꯑꯩꯅ ꯉꯥꯡꯕ ꯎꯝ ꯑꯗꯨꯝ ꯇꯥ ꯂꯩꯔꯦ꯫ ꯅꯣꯡꯃꯗꯤ ꯀꯣꯏꯕ ꯆꯠꯂꯦꯌꯦ ꯃꯥꯁꯦ, ꯊꯥꯏꯅꯒꯤ ꯁꯥꯏꯀꯜ ꯍꯝꯕꯗꯨꯗ꯫ ꯑꯗꯨꯒ ꯅꯨꯄꯤꯗꯣ ꯃꯅꯤꯡꯗ ꯇꯣꯡꯕꯗꯨꯗ ꯅꯨꯄꯥꯗꯨꯅ ꯈꯣꯡꯅꯥꯡꯗꯨꯗ ꯊꯧꯖꯤꯜꯂꯦꯌꯦ꯫ ꯑꯗꯨ ꯅꯨꯄꯤꯗꯨꯅ ꯁꯨꯃꯥꯏꯅ ꯍꯥꯏꯌꯦ, "ꯈꯣꯡꯅꯥꯡ ꯂꯩ ꯒꯖꯅꯒꯅꯨ" ꯍꯥꯏ꯫ ꯂꯣꯏꯖꯔꯒꯦ sir. Thank you madam, thank you. ꯌꯥꯝ ꯐꯖꯅ ꯁꯛꯄꯤꯔꯛꯈ꯭ꯔꯦ ꯏꯁꯩ, ꯋꯥꯔꯤ ꯍꯥꯏꯇꯥꯔꯦ꯫ ꯌꯥꯝ ꯐꯖꯕ ꯋꯥꯔꯤ ꯑꯃ ꯂꯤꯕꯤꯔꯦ꯫ ꯊꯥꯒꯠꯆꯔꯤ ꯃꯦꯗꯥꯝꯕꯨ꯫ ꯍꯟꯅ ꯍꯟꯅ ꯃꯇꯨꯡ ꯇꯥꯔꯛꯄꯗꯁꯨ ꯑꯗꯨꯃꯛ ꯊꯧꯔꯝ ꯁꯔꯨꯛ ꯌꯥꯕꯤꯌꯨ꯫ Thank you, madam. ꯊꯝꯖꯔꯦ, ꯁꯥꯔ꯫ ꯃꯊꯪꯒꯤ ꯀꯣꯂꯔ ꯑꯃꯨꯛ ꯂꯧꯈꯠꯆꯔꯛꯀꯦ꯫ ꯃꯊꯪꯒꯤ ꯀꯣꯂꯔꯁꯤꯅ ꯀꯅꯥ ꯑꯣꯏꯔꯤꯒꯕ? ꯃꯊꯪꯒꯤ ꯀꯣꯂꯔ ꯂꯧꯈꯠꯆꯗ꯭ꯔꯤꯉꯩꯗ ꯂꯥꯏꯚ ꯆꯦꯠꯇ ꯂꯩꯕꯤꯔꯤꯕꯁꯤꯡ ꯃꯤꯡ ꯈꯔ ꯄꯥꯊꯣꯛꯆꯒꯦ꯫ ꯀꯤꯌꯣꯕꯇꯤ ꯂꯣꯡꯖꯝ ꯋꯥꯔꯤ ꯐꯖꯩ ꯍꯥꯏꯅ ꯇꯥꯛꯄꯤꯔꯛꯏ, ꯊꯥꯒꯠꯆꯔꯤ꯫ ꯔꯣꯁꯣꯄꯇꯤ ꯗꯦꯕꯤ ꯑꯙꯤꯀꯥꯔꯤꯃꯌꯨꯝ, ꯏꯆꯦ ꯔꯣꯃꯤꯇꯥ ꯁꯅꯥꯁꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯏꯕꯦꯝꯃ ꯌꯨꯝꯈꯥꯏꯕꯝ, ꯒꯨꯅꯦꯁꯣꯔꯤ ꯔꯥꯖꯀꯨꯃꯥꯔꯤ ꯊꯥ, ꯏꯕꯦꯝꯃ ꯅꯥꯃꯩꯔꯥꯛꯄꯝ ꯁꯨꯁꯤꯂꯥ ꯑꯣꯀ꯭ꯔꯝ, ꯏꯕꯦꯌꯥꯏ ꯑꯊꯣꯛꯄꯝ, ꯁꯣꯔꯣꯛꯈꯥꯏꯕꯝ ꯏꯕꯦꯝꯆꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯕꯤꯅꯥ ꯊꯧꯗꯥꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯀꯝꯔꯥꯝꯕꯝ ꯏꯆꯦ ꯁꯣꯐꯤꯌꯥ, ꯊꯥꯒꯠꯆꯔꯤ꯫ ꯈꯨꯃꯟꯊꯦꯝ ꯅꯥꯎꯕꯤꯆꯥ, ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯅꯤꯡꯊꯧꯖꯝ ꯊꯣꯏꯕ, ꯊꯥꯒꯠꯆꯔꯤ ꯊꯧꯔꯝ ꯁꯔꯨꯛ ꯌꯥꯕꯤꯔꯛꯄ꯫ ꯁꯨꯆꯤꯇ꯭ꯔꯥ ꯇꯣꯟꯖꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯊꯪꯒꯤ ꯀꯣꯂꯔ ꯂꯧꯈꯠꯆꯗ꯭ꯔꯤꯉꯩꯗ ꯐꯦꯁꯕꯨꯛ ꯂꯥꯏꯚꯇ ꯂꯩꯕꯤꯔꯤꯕꯁꯤꯡꯒꯤ ꯃꯤꯡ ꯈꯔ ꯄꯥꯊꯣꯛꯆꯒꯦ꯫ ꯃꯦꯗꯥꯝ ꯕꯤꯅꯥ ꯁꯈꯤ ꯗꯦꯕꯤ ꯑꯊꯣꯛꯄꯝ, ꯔꯣꯁꯅꯤ ꯀꯣꯏꯖꯝ, ꯊꯥꯒꯠꯆꯔꯤ ꯉꯁꯤꯒꯤ ꯊꯧꯔꯝ ꯁꯔꯨꯛ ꯌꯥꯕꯤꯔꯛꯄ꯫ ꯃꯤꯑꯣꯏ 160 ꯅꯠꯇ꯭ꯔꯥ? ꯃꯥꯅꯤ꯫ ꯐꯦꯁꯕꯨꯛ ꯂꯥꯏꯚ ꯆꯦꯠꯇ ꯂꯩꯕꯤꯕ ꯈꯨꯗꯤꯡꯃꯛ ꯑꯣꯟꯊꯣꯛꯅ ꯃꯤ ꯌꯥꯝꯈ꯭ꯔꯦꯗꯀꯣ꯫ ꯔꯥꯙꯤꯀꯆꯟ ꯑꯦꯂꯥꯡꯕꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯦꯝꯆꯥ ꯊꯣꯉꯥꯝ, ꯍꯟꯅ ꯍꯟꯅ ꯊꯥꯒꯠꯆꯔꯤ꯫ ꯃꯈꯥ ꯆꯠꯊꯖꯔꯛꯄ ꯀꯣꯂꯔ ꯑꯃꯨꯛ ꯂꯧꯈꯠꯆꯒꯦ꯫ ꯑꯩꯒꯤꯔꯥ, ꯁꯥꯔꯒꯤꯔꯥ? ꯑꯩꯒꯤꯔꯥ? ꯈꯪꯗ꯭ꯔꯦꯅꯦ꯫ ꯃꯥꯅꯤꯅꯦ꯫ ꯂꯧꯈꯠꯄꯤꯌꯨ, ꯁꯥꯔ꯫ ꯍꯜꯂꯣ꯫ ꯍꯜꯂꯣ꯫ ꯍꯜꯂꯣ, ꯇꯥꯕꯤꯔꯕꯣ? ꯍꯜꯂꯣ꯫ ꯃꯤꯡ ꯂꯩꯐꯝ ꯇꯥꯛꯄꯤꯌꯨ꯫ ꯀꯥꯔꯤꯈꯣꯛ ꯃꯌꯥꯏ ꯂꯩꯀꯥꯏꯗꯒꯤ ꯏꯕꯦꯝꯃ꯫ ꯏꯃꯥ, ꯈꯤꯇꯪ ꯀꯟꯅ ꯉꯥꯡꯕꯤꯁꯤ꯫ ꯏꯃꯥ, ꯈꯤꯇꯪ ꯑꯦꯛꯇꯤꯚ ꯑꯣꯏꯕꯤꯌꯨ꯫ ꯑꯩ ꯐꯣꯟꯁꯦ ꯇꯞꯄꯕ꯭ꯔꯥ ꯌꯥꯝꯅ? ꯇꯞꯄꯦ, ꯏꯃꯥ꯫ ꯀꯥꯔꯤꯈꯣꯛ ꯃꯌꯥꯏ ꯂꯩꯀꯥꯏꯗꯒꯤ ꯏꯕꯦꯝꯃ꯫ ꯏꯃꯥ, ꯌꯥꯝ ꯅꯨꯡꯉꯥꯏꯖꯩ ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯏꯃꯥ, ꯍꯛꯆꯥꯡ ꯅꯨꯡꯉꯥꯏꯕꯤꯗꯕ꯭ꯔꯣ? ꯑꯩꯁꯦ ꯉꯥꯛꯇꯪ ꯐꯤ ꯍꯧꯔꯨꯕ ꯆꯪꯉꯛꯄꯒꯤ ꯍꯨꯃꯥꯡ ꯁꯧꯕꯁꯤꯗ꯫ ꯑꯣꯀꯦ, ꯏꯃꯥ, ꯀꯔꯤ ꯃꯊꯦꯜ ꯆꯥꯕꯤꯔꯒꯦ ꯉꯁꯤꯁꯤꯕꯣ? ꯉꯁꯤꯁꯦ ꯁꯧꯒ꯭ꯔꯤ ꯊꯣꯡꯉꯒ ꯊꯥꯡꯖꯤꯡ ꯁꯤꯡꯖꯨ ꯑꯃ ꯁꯨꯏꯌꯦ꯫ ꯆꯞ ꯆꯥꯔꯦ ꯑꯗꯨꯗꯤ꯫ ꯑꯗꯨ ꯏꯃꯥ, ꯀꯔꯤ ꯎꯠꯄꯤꯒꯅꯤ ꯉꯁꯤꯒꯤ ꯂꯥꯟꯊꯣꯛꯆꯔꯤꯕ ꯑꯦꯟꯇꯔꯇꯦꯟꯃꯦꯟ ꯄ꯭ꯔꯣꯒ꯭ꯔꯥꯝ ꯑꯁꯤꯗ? ꯏꯁꯩꯗꯤ ꯌꯥꯗ꯭ꯔꯤꯕ꯭ꯔꯥ? ꯏꯁꯩꯗꯤ ꯌꯥꯗ꯭ꯔꯤ, ꯑꯗꯨꯕꯨ ꯏꯃꯥ ꯏꯁꯩ ꯁꯛꯄꯤꯒꯦ ꯍꯥꯏꯔꯣ? ꯏꯁꯩꯁꯦ ꯑꯝꯇ ꯁꯛꯆꯒꯦꯅ ꯇꯧꯕꯅꯤ꯫ ꯑꯃꯨꯛꯇ ꯐꯪꯗ꯭ꯔꯤꯅꯦ꯫ ꯑꯣ, ꯉꯁꯤ ꯐꯪꯉꯦ ꯏꯃꯥ꯫ ꯑꯗꯨꯗꯤ ꯏꯁꯩꯗꯣ ꯁꯛꯄꯤꯔꯣ, ꯏꯁꯩꯗꯣ ꯃꯌꯥꯝ ꯇꯥꯃꯤꯟꯅꯔꯁꯤ꯫ ꯑꯗꯨꯗꯤ ꯁꯛꯂꯛꯑꯒꯦꯀꯣ꯫ ꯅꯨꯃꯤꯗꯥꯡ ꯋꯥꯏꯔꯝꯁꯦ ꯂꯩꯔꯛꯇ ꯆꯠꯆꯔꯕ ꯅꯨꯃꯤꯠꯅ ꯆꯤꯡꯌꯥ ꯇꯝꯂꯛꯄ ꯃꯇꯝꯗ ꯅꯤꯉꯣꯜꯅ ꯌꯥꯝꯁꯦ ꯃꯔꯥꯡ ꯃꯔꯥꯡ ꯅꯨꯃꯤꯗꯥꯡ ꯋꯥꯏꯔꯝꯁꯦ ꯂꯩꯔꯛꯇ ꯐꯖꯔꯕ ꯅꯨꯃꯤꯠꯅ ꯆꯤꯡꯌꯥ ꯇꯝꯂꯛꯄ ꯃꯇꯝꯗ ꯅꯤꯉꯣꯜꯒꯤ ꯃꯇꯧꯁꯦ ꯃꯔꯥꯡ ꯃꯔꯥꯡ꯫ ꯀꯌꯥꯁꯨ ꯍꯩꯇꯦꯗ, ꯉꯁꯤꯅ ꯑꯍꯥꯟꯕꯅꯦ ꯑꯩꯁꯦ꯫ ꯑꯍꯥꯟꯕ ꯑꯣꯏꯕꯁꯦ ꯏꯃꯥ ꯑꯗꯨꯃꯛ ꯍꯩꯔꯛꯈꯤꯗꯣꯏꯅꯤ꯫ ꯑꯗꯣ ꯉꯁꯤ ꯏꯃꯥꯅ ꯏꯁꯩ ꯌꯥꯝ ꯐꯖꯕ ꯑꯃ ꯁꯛꯂꯛꯈ꯭ꯔꯦ꯫ ꯏꯃꯥꯒꯤ ꯏꯁꯩꯁꯦ ꯀꯩꯅꯣꯝꯃ ꯅꯤꯡꯁꯤꯡꯉꯤ꯫ ꯅꯨꯃꯤꯗꯥꯡ ꯋꯥꯏꯔꯝꯁꯦ ꯇꯪꯈꯥꯏꯅ ꯀꯣꯟꯅꯗꯦꯗ꯫ ꯇꯪꯈꯥꯏꯅ ꯀꯣꯟꯅꯗ꯭ꯔꯦ꯫ ꯏꯃꯥꯅ ꯊꯃꯣꯏ ꯇꯥꯅ ꯅꯣꯛꯄꯗꯨꯅꯤ ꯅꯆꯥꯁꯤꯡꯅꯁꯨ ꯅꯨꯡꯉꯥꯏꯖꯔꯤꯕ꯫ ꯑꯗꯨꯅꯤ, ꯅꯨꯡꯉꯥꯏꯇ꯭ꯔꯅꯦ ꯏꯃꯥ? ꯍꯣꯏ꯫ ꯅꯨꯡꯉꯥꯏ ꯅꯨꯡꯉꯥꯏꯅ ꯄ꯭ꯔꯣꯒ꯭ꯔꯥꯝ ꯇꯥꯕꯤꯌꯨ ꯏꯃꯥ, ꯇꯣꯏꯅ ꯀꯣꯜ ꯐꯪꯉꯀꯥꯟꯗ ꯑꯗꯨꯃꯛ ꯍꯩꯖꯔꯛꯆꯅꯤ꯫ ꯑꯗꯣ ꯍꯧꯖꯤꯛ ꯑꯩꯅ ꯇꯥꯔꯤꯕ ꯄ꯭ꯔꯣꯒ꯭ꯔꯥꯝꯗꯨꯗꯤ ꯑꯃꯠꯇ ꯆꯤꯊꯗꯦ꯫ ꯍꯦꯛ ꯄꯨꯡ 8:30 ꯀꯩꯅꯣꯒꯤ ꯃꯅꯨꯡ ꯍꯨꯠꯅ ꯂꯥꯛꯄꯒꯤ ꯃꯇꯥꯡꯗꯨꯗꯒꯤ ꯊꯥꯕꯁꯤꯅ ꯍꯣꯔꯦꯟ ꯑꯩ ꯅꯨꯡꯗꯥꯡꯒꯤ ꯑꯊꯦꯡꯕꯒꯤ ꯀꯌꯥꯗꯤ ꯇꯥꯕ ꯉꯝꯗ꯭ꯔꯦ꯫ ꯑꯗꯨꯒ ꯂꯤꯂꯥꯗꯨꯐꯥꯎꯗꯤ ꯇꯥꯔꯝꯃꯦ ꯑꯩꯁꯦ꯫ ꯅꯨꯃꯤꯗꯥꯡꯁꯦ ꯌꯥꯝ ꯊꯦꯡꯅ ꯑꯩꯁꯨ ꯐꯤ ꯍꯧꯕ ꯆꯪꯉꯛꯑꯦꯕ꯫ ꯑꯗꯨꯅ ꯐꯤ ꯃꯌꯥꯝꯒꯤ ꯐꯤ ꯍꯧꯕꯁꯤꯗ ꯑꯩꯁꯦ ꯌꯥꯝꯅ ꯅꯨꯡꯉꯥꯏꯖꯩ꯫ ꯉꯁꯤꯗꯤ ꯏꯆꯥꯅꯨꯄꯤ ꯃꯅꯥꯛꯇꯁꯨ ꯆꯠꯂꯨꯔꯕꯅꯤꯅ ꯑꯩꯁꯦ ꯋꯥꯔꯦ꯫ Thank you ꯏꯃꯥ, ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯇꯅ ꯉꯁꯤꯅ ꯑꯍꯥꯟꯕ ꯀꯣꯜ ꯐꯪꯕꯤꯕ ꯊꯥꯒꯠꯆꯔꯤ꯫ ꯏꯃꯥꯁꯨ ꯁꯞꯄꯣꯔꯠ ꯇꯧꯕꯤꯌꯦꯗꯅ ꯅꯆꯥꯁꯤꯡꯅꯁꯨ ꯈꯪꯖꯔꯦ, ꯌꯥꯝꯅ ꯅꯨꯡꯉꯥꯏꯖꯩ꯫ Thank you. ꯃꯊꯪꯒꯤ ꯀꯣꯂꯔ ꯂꯧꯈꯠꯆꯒꯦ꯫ ꯈꯨꯃꯨꯖꯝ ꯔꯣꯃꯥ, ꯏꯆꯦ ꯔꯣꯁꯣꯄꯇꯤ ꯗꯦꯕꯤ ꯑꯙꯤꯀꯥꯔꯤꯃꯌꯨꯝ ꯅꯥꯎꯔꯦꯝ ꯏꯕꯦꯝꯍꯜ ꯆꯦꯆꯧꯕꯤ, ꯃꯁꯛ ꯃꯇꯧ ꯐꯖꯕ ꯏꯆꯦꯅꯤ, ꯃꯁꯝ ꯉꯥꯡꯂꯤ ꯉꯥꯡꯂꯤ꯫ ꯅꯝꯕꯣꯜ ꯊꯤꯌꯥꯝ ꯂꯩꯀꯥꯏꯗ ꯁꯥꯠꯂꯤꯕ ꯂꯩꯔꯥꯡꯅꯤ꯫ ꯆꯦꯆꯧꯕꯤ꯫ ꯃꯗꯣꯝ ꯇꯔꯪ ꯇꯔꯪ ꯉꯥꯜꯂꯤꯕꯤ꯫ ꯃꯗꯣꯝ ꯇꯔꯪ ꯇꯔꯪ꯫ ꯅꯣꯏꯈ꯭ꯔꯕ꯫ ꯏꯆꯦꯁꯦ ꯌꯥꯝꯅ ꯆꯝꯕ ꯏꯆꯦ ꯑꯃꯈꯛꯅꯤ꯫ ꯃꯕꯨꯛꯆꯦꯜ ꯁꯦꯡꯕ, ꯑꯋꯥ ꯑꯅꯥꯗ ꯎꯕ ꯌꯥꯗꯕ, ꯊꯃꯣꯏꯗ ꯃꯇꯦꯡ ꯄꯥꯡꯅꯤꯡꯕꯅ ꯍꯥꯟꯕ ꯍꯦꯛ ꯏꯆꯦꯅꯤ ꯍꯥꯏꯇꯥꯔꯦꯅꯦ꯫ ꯑꯗꯨ ꯁꯥꯔ ꯁꯨꯖꯤꯠ, ꯊꯣꯏꯕꯤ ꯀꯥꯉꯝꯕꯝ ꯃꯤꯡꯁꯦ ꯆꯤꯊꯕ ꯌꯥꯔꯣꯏꯌꯦ, ꯃꯤꯡ ꯆꯤꯊꯕ ꯌꯥꯔꯣꯏꯌꯦꯕ꯫ ꯃꯤꯡ, ꯑꯣ꯫ ꯈꯪꯉꯤꯀꯣ? ꯑꯣ, ꯆꯤꯊꯒꯟꯕꯗꯣ꯫ ꯄꯥꯕꯨꯡ꯫ ꯁꯨꯁꯤꯂꯥ ꯑꯣꯀ꯭ꯔꯝ ꯊꯥꯒꯠꯆꯔꯤ, ꯄꯥꯕꯨꯡ ꯖꯌꯟꯇ ꯀꯨꯃꯥꯔ ꯊꯥꯒꯠꯆꯔꯤ, ꯔꯣꯃꯤꯇꯥ ꯁꯅꯁꯝ, ꯁꯨꯔꯟꯖꯣꯏ ꯀꯣꯟꯁꯝ ꯊꯥꯒꯠꯆꯔꯤ꯫ ꯈꯨꯃꯟꯊꯦꯝ ꯅꯥꯎꯕꯤꯆꯥ ꯊꯥꯒꯠꯆꯔꯤ꯫ ꯀꯔꯤꯅꯣ ꯅꯥꯎꯕꯤꯆꯥ? ꯑꯣ, ꯑꯩꯗꯤ ꯁꯣꯝ ꯅꯥꯀꯟ ꯏꯪꯂꯤꯁ꯫ ꯁꯥꯔ ꯌꯥꯝ ꯐꯖꯩ, ꯀꯩ ꯆꯥꯒꯦ? ꯉꯁꯤ ꯑꯩꯈꯣꯏ ꯆꯥꯕꯗꯣ꯫ ꯅꯨꯡꯇꯤꯒꯤ ꯆꯥꯔ ꯂꯩꯔꯕꯅꯤꯅ ꯉꯁꯤꯒꯤꯗꯣ ꯍꯥꯏꯔꯛ ꯇꯥꯕꯅꯤ, ꯉꯁꯤ, ꯅꯠꯇ꯭ꯔꯥ? ꯃꯥꯅꯤ꯫ ꯆꯥꯛ ꯆꯥꯏ꯫ ꯏꯟꯁꯥꯡꯁꯨ ꯆꯥꯏ꯫ ꯆꯥꯏ꯫ ꯊꯨꯝ ꯊꯥꯛꯄ꯫ ꯃꯣꯔꯣꯛꯁꯨ ꯍꯥꯞꯄꯤ ꯑꯗꯨꯝ꯫ ꯍꯥꯎꯔꯦ, ꯍꯥꯎꯔꯦ, ꯍꯥꯎꯔꯦ꯫ ꯅꯣꯏ ꯃꯅꯝ ꯈꯪꯗꯕꯩꯅꯤ ꯃꯁꯤ ꯈꯨꯍꯥꯎꯁꯤꯗꯤꯀꯣ꯫ ꯃꯅꯝ ꯅꯨꯡꯁꯤꯅꯕ ꯃꯔꯨ ꯃꯔꯥꯡꯁꯨ ꯑꯗꯨꯝ ꯍꯥꯞꯄꯤ꯫ ꯃꯊꯪ ꯀꯣꯂꯔ ꯑꯃꯨꯛ ꯂꯧꯈꯠꯆꯔꯛꯀꯦ, ꯁꯥꯔ ꯁꯨꯖꯤꯠ ꯄꯥꯏꯈꯠꯄꯤꯌꯨ꯫ ꯍꯦꯜꯂꯣ꯫ ꯍꯜꯂꯣ꯫ ꯇꯔꯥꯝꯅ ꯑꯣꯛꯆꯔꯤ ꯏꯃꯥ, ꯉꯁꯤꯒꯤ ꯊꯧꯔꯝ ꯑꯁꯤꯗ ꯀꯣꯜ ꯇꯧꯕꯤꯔꯛꯄ꯫ ꯏꯆꯪ ꯈꯨꯅꯧꯗꯒꯤ ꯃꯅꯤ ꯕꯥꯕꯨꯅ ꯑꯅꯤꯈꯛ ꯂꯩꯌꯦ, ꯐꯥꯏꯕꯣꯛ, ꯑꯗꯨꯅ ꯂꯥꯏꯔꯤꯛ ꯊꯤꯕ ꯍꯥꯏꯕ ꯇꯧꯒꯦꯌꯦ, ꯏꯕꯨꯡꯉꯣꯁꯦ꯫ ꯍꯜꯂꯣ꯫ ꯍꯜꯂꯣ, ꯇꯔꯥꯝꯅ ꯑꯣꯛꯆꯔꯤ꯫ ꯍꯧꯖꯔꯒꯦ, ꯁꯥꯔ꯫ ꯃꯤꯡꯒ ꯂꯩꯐꯝꯒꯗꯣ ꯉꯥꯏꯈꯣ꯫ ꯑꯃꯨꯛꯇꯪ ꯍꯥꯏꯕꯤꯔꯝꯃꯣ꯫ ꯃꯤꯡꯒ ꯂꯩꯐꯝꯒ ꯍꯥꯏꯔꯝꯗꯗꯅ ꯍꯣꯔꯦꯟꯅꯦ ꯃꯌꯥꯝ ꯇꯥꯔꯤꯕꯁꯤꯡꯅ ꯀꯗꯥꯏꯗꯤ ꯕꯨꯠꯅꯅꯣ ꯁꯩꯔꯦꯡꯂ ꯀꯩꯅꯣꯝ ꯊꯤꯔꯛꯏꯁꯦꯅ ꯁꯣꯏꯗꯅ ꯍꯥꯏꯇꯥꯔꯦ꯫ ꯍꯜꯂꯣ꯫ ꯍꯜꯂꯣ꯫ ꯍꯧꯔꯒꯦ꯫ ꯃꯤꯡꯒ ꯂꯩꯐꯝꯒ ꯍꯥꯏꯕꯤꯔꯝꯃꯣ, ꯏꯃꯥ꯫ ꯃꯤꯡꯒ ꯂꯩꯐꯝꯒ? ꯏꯆꯪ ꯈꯨꯅꯧꯗꯒꯤ ꯑꯃꯅ ꯆꯥꯎꯊꯣꯏ, ꯑꯃꯅ ꯆꯥꯎꯅꯨ꯫ ꯑꯣ, ꯆꯥꯎꯊꯣꯏꯒ ꯆꯥꯎꯅꯨꯒ꯫ ꯃꯤꯡꯁꯨ ꯑꯗꯨꯝ ꯆꯥꯟꯅꯅ ꯎꯏ꯫ ꯍꯣꯔꯦꯟ ꯎꯠꯂꯛꯇꯧꯔꯤꯕ ꯗꯥꯏꯂꯣꯛꯁꯤ ꯀꯃꯥꯏꯅ ꯇꯧꯗꯣꯏꯖꯥꯠꯅꯣ, ꯁꯥꯔ ꯔꯣꯂꯦꯟ? ꯇꯥꯗ꯭ꯔꯗꯤ ꯈꯪꯉꯔꯣꯏ꯫ ꯈꯨꯔꯣꯜ ꯇꯝꯕꯤꯁꯤ꯫ ꯇꯥꯗ꯭ꯔꯗꯤ ꯍꯧꯔꯁꯤ, ꯈꯪꯉꯣꯏ꯫ ꯍꯧꯔꯒꯦ꯫ ꯍꯧꯕꯤꯔꯣ꯫ ꯃꯗꯒꯤꯗꯤ ꯃꯥꯒꯤ ꯇꯝꯂꯒ ꯂꯥꯛꯄ ꯁꯤꯇꯥꯗꯨꯅ ꯐꯪ ꯉꯟꯅ ꯆꯤꯡꯗꯨꯅ ꯆꯦꯔꯣ ꯍꯥꯏꯔꯒ ꯐꯪ ꯉꯟꯅ ꯄꯥꯏꯈꯤꯗꯨꯅ ꯔꯥꯝꯅ ꯊꯤꯕ ꯃꯇꯝꯗ ꯁꯤꯇꯥꯗꯨ ꯀꯩꯅꯣ, ꯕꯣꯟꯗ ꯆꯠꯂꯝꯗꯥꯏ ꯔꯥꯝꯅ ꯆꯠꯈ꯭ꯔꯦ꯫ ꯊꯥ ꯑꯃ ꯃꯇꯝ ꯃꯥꯡꯕꯗ ꯁꯤꯇꯥꯅ ꯆꯠꯄ ꯃꯇꯝꯗ ꯃꯥꯒꯤ ꯅꯨꯄꯥꯒꯤ ꯕꯣꯟꯗ ꯆꯠꯄ ꯃꯇꯝꯗ ꯔꯥꯝꯅ ꯂꯩ ꯇꯔꯦꯠ ꯆꯤꯡꯉꯝꯕ ꯃꯇꯝꯗ ꯔꯥꯕꯣꯟꯅ ꯐꯥꯕ ꯂꯥꯛꯄꯗ ꯐꯥꯕ ꯉꯝꯗ꯭ꯔꯦ꯫ ꯃꯥꯒꯤ ꯃꯇꯝ ꯑꯃꯗ ꯃꯥꯒꯤ ꯔꯥꯝꯅ ꯍꯜꯂꯛꯄ ꯃꯇꯝꯁꯤ ꯁꯤꯇꯥꯅ ꯐꯥꯕ ꯃꯇꯝꯁꯦ ꯃꯥꯒꯤ ꯃꯊꯛꯇ ꯄꯨꯗꯨꯅ ꯔꯥꯝꯅ ꯊꯤꯕ ꯃꯇꯝꯗ ꯔꯥꯕꯣꯟꯅ ꯊꯤꯔ ꯃꯥꯒꯤ ꯐꯥꯕ ꯃꯇꯝ ꯂꯥꯛꯈꯤꯗꯨꯅ ꯃꯍꯥꯛꯀꯤꯗꯃꯛꯇ ꯕꯣꯟꯗ ꯆꯠꯈꯤꯕ ꯃꯇꯝꯗ, ꯃꯥꯒꯤ ꯕꯣꯟꯗ ꯆꯠꯄ ꯊꯤꯕ ꯃꯇꯝꯗ ꯊꯥ ꯑꯃ ꯆꯠꯄ ꯃꯇꯝ ꯑꯃꯗ ꯐꯪꯗꯦ꯫ ꯑꯗꯨꯅ ꯔꯥꯕꯣꯟꯅ ꯊꯤꯕ ꯃꯇꯝꯗ ꯃꯥꯒꯤ ꯂꯩꯁꯦ ꯆꯤꯡꯉꯝꯕ ꯃꯇꯝꯗ, ꯁꯥꯕ ꯃꯇꯝꯗ ꯂꯩ ꯇꯔꯦꯠꯅ ꯆꯤꯡꯉꯦ꯫ ꯁꯨꯃꯥꯏ ꯇꯧꯗꯅ ꯃꯥꯒꯤꯗꯃꯛꯇ ꯇꯥꯏꯕꯪꯄꯥꯟ ꯑꯁꯤꯗ ꯐꯥꯎꯗꯨꯅ ꯃꯥꯒꯤꯗꯃꯛ ꯁꯤꯜꯂꯤ ꯏꯔꯝꯁꯤꯗ꯫ ꯋꯥꯈꯜ ꯑꯗꯨ ꯌꯥꯎꯗꯗꯅ ꯇꯟꯗꯅ ꯄꯥꯏꯈꯤꯗꯨꯅ ꯁꯤꯇꯥꯗ ꯐꯥꯕ ꯃꯇꯝꯗ ꯑꯩꯒꯤ ꯋꯥꯈꯜ ꯑꯁꯦ Thank you, madam, thank you. ꯋꯥꯔꯤ ꯌꯥꯝ ꯐꯖꯕ ꯋꯥꯔꯤ ꯂꯤꯕꯅꯤ꯫ ꯑꯗꯨꯕꯨ ꯏꯁꯩ ꯁꯛꯂꯛꯄꯒꯤ ꯃꯇꯥꯡꯗꯣ ꯑꯩꯈꯣꯏꯅ ꯊꯠꯈꯤꯗ꯭ꯔꯦ꯫ ꯂꯥꯎꯗ ꯁ꯭ꯄꯤꯀꯔ ꯊꯥꯕꯤꯕ ꯃꯥꯜꯂꯦ꯫ ꯑꯗ ꯁꯦꯡꯅ ꯃꯤꯌꯥꯝꯅ ꯇꯥꯕꯗ ꯁꯦꯡꯗ꯭ꯔꯦ ꯍꯥꯏꯇꯥꯔꯦ꯫ ꯅꯛꯁꯟꯗꯕꯒꯤꯔ, ꯃꯣꯕꯥꯏꯜꯗꯨꯅ ꯑꯃꯈꯛ ꯑꯣꯏꯕ, ꯇꯧꯕꯇꯕꯨ ꯂꯥꯞꯅ ꯐꯝꯅꯕꯩꯔꯥ, ꯏꯁꯩ ꯁꯛꯂꯝꯗꯥꯏꯗ ꯊꯥꯡꯖꯜꯂꯒꯗꯤ ꯑꯃꯨꯛ ꯃꯌꯦꯛ ꯁꯦꯡꯅ ꯈꯔ ꯇꯥꯖꯔꯝꯒꯗꯕꯅꯤ꯫ ꯍꯧꯖꯤꯛꯀꯤ ꯈꯨꯠꯁꯛꯇꯣ ꯑꯩꯁꯨ ꯍꯩꯌꯦ꯫ ꯃꯗꯨꯗꯒꯤꯗꯤ ꯍꯦꯂꯤꯀꯣꯞꯇꯔꯁꯤꯗ ꯚꯤꯝꯁꯤ ꯂꯥꯛꯑꯒ ꯗꯨꯔꯖꯣꯙꯟꯒꯤ ꯒꯙꯥꯁꯤ ꯚꯤꯝꯅ ꯍꯦꯂꯤꯀꯣꯞꯇꯔꯗꯒꯤ ꯀꯨꯝꯃꯛꯑꯒ ꯃꯨꯟꯈꯤ꯫ ꯗꯨꯔꯖꯣꯙꯟ ꯚꯤꯝꯅ ꯐꯨꯗꯈ꯭ꯔꯦ꯫ ꯃꯈꯥ ꯇꯥꯎ꯫ ꯃꯗꯨꯗꯒꯤꯗꯤ ꯚꯤꯝꯅ ꯐꯨꯗꯈꯤꯕꯗꯒꯤ ꯗꯨꯔꯖꯣꯙꯟꯁꯨ ꯎꯔꯨ ꯎꯔꯨ ꯎꯪꯂꯦ ꯍꯥꯏꯔꯒ ꯃꯈꯨꯠ ꯍꯟꯅꯕ ꯀꯟꯅ ꯐꯅ ꯀꯟꯅ ꯍꯣꯠꯅꯕꯅꯤ, ꯑꯗꯨꯕꯨ ꯌꯥꯈꯤꯗ꯭ꯔꯦꯅꯦꯍꯦ꯫ ꯃꯥꯒꯤ ꯚꯤꯝ ꯍꯥꯏꯕꯗꯨꯅ ꯇꯤꯀꯠꯇꯅ ꯑꯃꯨꯛ ꯅꯝꯁꯤꯜꯂꯒ ꯊꯝꯈ꯭ꯔꯦꯅꯦꯍꯦ꯫ ꯅꯥꯀꯟꯗꯒꯤ ꯀꯤꯁꯣꯟ ꯊꯣꯛꯂꯛꯏ꯫ ꯌꯥꯔꯕ? ꯌꯥꯔꯦ꯫ ꯍꯥꯏ ꯍꯥꯏ꯫ ꯔꯣꯃꯤꯇꯥ ꯁꯅꯥꯁꯝ ꯊꯥꯒꯠꯆꯔꯤ, ꯄꯥꯕꯨꯡ ꯖꯌꯟꯇ ꯀꯨꯃꯥꯔ, ꯁꯅꯥꯊꯣꯏ ꯃꯣꯏꯔꯥꯡꯊꯦꯝ, ꯒꯨꯅꯦꯁꯣꯔꯤ ꯔꯥꯖꯀꯨꯃꯥꯔꯤ, ꯏꯃꯥ ꯕꯤꯃꯂꯥ ꯀꯣꯟꯁꯝ, thank you. ꯊꯧꯔꯝ ꯁꯔꯨꯛ ꯌꯥꯕꯤꯔꯛꯄ ꯏꯃꯥ ꯏꯕꯦꯝꯍꯜ ꯅꯤꯡꯊꯧꯈꯣꯡ, ꯌꯨꯝꯅꯥꯝ ꯆꯤꯡꯊꯥꯡ ꯊꯥꯒꯠꯆꯔꯤ꯫ ꯊꯧꯔꯝ ꯁꯔꯨꯛ ꯌꯥꯕꯤꯔꯛꯄ, ꯀꯔꯤꯅꯣ ꯖꯥꯠ ꯖꯥꯠ ꯌꯥꯝ ꯎꯏ ꯉꯁꯤꯁꯦ꯫ ꯎꯗ꯭ꯔꯣ? ꯀꯝꯔꯥꯝꯕꯝ ꯁꯣꯐꯤꯌꯥ ꯊꯥꯒꯠꯆꯔꯤ꯫ ꯊꯧꯔꯝ ꯁꯔꯨꯛ ꯌꯥꯕꯤꯔꯛꯄ ꯏꯆꯦ ꯔꯣꯃꯤꯇꯥ ꯁꯅꯥꯁꯝ, ꯔꯤꯇꯥ ꯍꯥꯎꯕꯤꯖꯝ, ꯏꯕꯦꯌꯥꯏ ꯑꯊꯣꯛꯄꯝ, ꯈꯨꯃꯟ ꯕꯤꯃꯣꯂꯇꯥ, ꯅꯤꯡꯊꯧꯖꯝ ꯊꯣꯏꯕ, ꯁꯨꯔꯟꯖꯣꯏ ꯀꯣꯟꯁꯝ, ꯈꯨꯃꯟꯊꯦꯝ ꯅꯥꯎꯕꯤꯆꯥ, thank you, ꯊꯧꯔꯝ ꯁꯔꯨꯛ ꯌꯥꯕꯤꯔꯛꯄ꯫ ꯁꯔ ꯁꯨꯖꯤꯠ, ꯃꯊꯪꯒꯤ ꯀꯣꯂꯔꯁꯤ ꯂꯧꯈꯠꯇ꯭ꯔꯤꯉꯩꯗ ꯐꯦꯁꯕꯨꯛ ꯂꯥꯏꯚꯇ ꯂꯩꯕꯤꯔꯤꯕꯁꯤꯡ ꯃꯤꯡ ꯈꯔ ꯄꯥꯊꯣꯛꯄꯤꯌꯨ꯫ ꯃꯦꯗꯥꯝ ꯄ꯭ꯔꯦꯃꯤꯇꯥ ꯅꯤꯡꯊꯧꯖꯝ ꯊꯥꯒꯠꯆꯔꯤ꯫ ꯇꯤꯀꯦꯟ ꯊꯣꯛꯆꯣꯝ ꯇꯔꯥꯝꯅ ꯑꯣꯛꯆꯔꯤ ꯊꯧꯔꯝꯁꯤꯗ ꯁꯔꯨꯛ ꯌꯥꯕꯤꯔꯛꯄ꯫ ꯃꯦꯝꯆꯥ ꯊꯣꯉꯥꯝ, ꯃꯦꯗꯥꯝ ꯕꯤꯅꯥꯁꯈꯤ ꯗꯦꯕꯤ ꯑꯊꯣꯛꯄꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯅꯪ ꯁꯥꯎꯕ꯭ꯔꯣ? ꯑꯩꯔꯣ? ꯑꯩ ꯁꯥꯎꯗꯦꯗ꯫ ꯁꯥꯎꯒꯟꯈꯤꯗ꯭ꯔꯕ ꯃꯤꯅ ꯁꯥꯎꯔꯛꯄꯁꯤꯅꯤꯁꯦ ꯃꯊꯥ ꯌꯥꯝ ꯁꯥꯔꯤꯁꯦ꯫ ꯍꯥꯏꯅꯕ ꯂꯩꯗꯣ, ꯂꯩꯇ꯭ꯔꯅꯦ? ꯑꯇꯦꯕ ꯁꯟꯅ ꯋꯥꯏꯕꯗꯤ꯫ ꯃꯥꯁꯨ ꯑꯗꯨꯃꯛ ꯇꯦꯗꯕ ꯁꯟꯗꯨꯅ ꯋꯥꯏꯔꯤꯕ ꯑꯗꯨꯒꯨꯝꯅ ꯑꯗꯨꯃꯛ ꯆꯩꯅꯥ ꯐꯪꯒꯅꯤ, ꯅꯠꯇ꯭ꯔꯥ? ꯁꯔꯨ ꯐꯪꯉꯦꯌꯦ꯫ ꯑꯩꯗꯤ ꯈꯪꯉꯤ ꯑꯗꯨꯅꯤ꯫ ꯈꯪꯗ꯭ꯔꯥ? ꯈꯪꯉꯤ꯫ ꯃꯊꯪꯒꯤ ꯀꯣꯂꯔ ꯂꯧꯈꯠꯆꯔꯛꯀꯦ꯫ ꯃꯊꯪꯒꯤꯁꯦ ꯁꯥꯔ ꯁꯨꯖꯤꯠ, ꯏꯟꯇꯔꯇꯦꯟꯃꯦꯟ ꯄ꯭ꯔꯣꯒ꯭ꯔꯥꯝ ꯀꯅꯥꯅ ꯉꯝꯃꯤ ꯌꯦꯡꯅꯁꯤ ꯊꯥꯡꯖꯒꯤꯁꯦ ꯌꯥꯝ ꯅꯨꯡꯉꯥꯏꯗꯣꯔꯤꯌꯦ꯫ ꯇꯨ ꯕꯤ ꯀꯟꯇꯤꯅ꯭ꯌꯨ, ꯑꯩꯈꯣꯏꯒꯤ ꯏꯂꯦꯛꯁꯟꯒꯤ ꯃꯈꯥ ꯇꯥꯔꯛꯄꯗꯨꯅꯤ꯫ ꯆꯟꯗꯣꯟ ꯁꯥꯡꯅ ꯊꯤꯟꯒꯅꯤ꯫ ꯍꯟꯗꯛꯀꯤꯗꯤ ꯚꯣꯠꯁꯦ ꯅꯨꯄꯤꯅ ꯑꯣꯏꯅ ꯂꯦꯞꯀꯗꯧꯔꯤ꯫ ꯅꯠꯇꯦ, ꯅꯨꯄꯤꯅ ꯂꯦꯞꯄꯁꯤ ꯑꯣꯄꯣꯖꯤꯁꯟ ꯑꯃꯒ ꯌꯥꯎꯅꯔꯛꯄ ꯇꯥꯔꯦ ꯍꯟꯗꯛꯇꯤ꯫ ꯍꯟꯗꯛꯇꯤ ꯃꯥꯁꯨ ꯑꯃꯨꯛ ꯂꯦꯞꯄꯛꯇꯣꯔꯤ ꯃꯥꯅꯤ꯫ ꯀꯦꯟꯗꯤꯗꯦꯠ ꯑꯅꯤ ꯁꯨꯔꯛꯑꯅꯤ ꯍꯟꯗꯛꯇꯤ꯫ ꯃꯊꯪꯒꯤ ꯃꯥꯒꯤ ꯄ꯭ꯔꯣꯒ꯭ꯔꯥꯝꯗ ꯃꯥꯒꯤ ꯊꯣꯟꯒꯗꯕ ꯃꯤꯡꯁꯦ ꯕꯦꯔꯆꯥꯟ꯫ ꯒꯌꯦꯟꯇꯤ ꯊꯣꯜꯂꯁꯤꯔ ꯅꯪꯒꯤ? ꯅꯠꯇꯦꯍꯦ, ꯃꯤꯁ ꯒꯌꯦꯟꯇꯤ ꯊꯣꯜꯂꯣ꯫ ꯃꯤꯁ ꯒꯌꯦꯟꯇꯤ꯫ ꯇꯤꯅ ꯂꯣꯏꯔꯦꯕ, ꯌꯥꯔꯦꯕ꯫ ꯌꯥꯔꯦ꯫ ꯃꯤꯁ ꯒꯌꯦꯟꯇꯤ꯫ ꯁꯤ ꯌꯥꯝ ꯐꯖꯔꯤꯅꯦ꯫ ꯁꯥꯔ ꯕꯦꯔꯆꯥꯟ꯫ ꯅꯨꯡꯉꯥꯏꯗꯣꯏꯅꯤ꯫ ꯃꯣꯏ ꯁ꯭ꯋꯥꯏꯁꯤ ꯀꯩꯅꯣꯝꯅꯤ꯫ ꯒꯌꯦꯟꯇꯤ ꯀꯧ ꯂꯩ ꯃꯥꯜꯂꯦ, ꯕꯦꯔꯆꯥꯟ ꯍꯥꯏꯌꯦ ꯑꯗꯣ꯫ ꯑꯗꯨꯗꯤ ꯁꯥꯔ ꯁꯨꯖꯤꯠ, ꯃꯊꯪ ꯃꯊꯪꯒꯤ ꯀꯣꯜ ꯄꯥꯏꯈꯠꯄꯤꯌꯨ꯫ ꯂꯧꯈꯠꯆꯒꯦ꯫ ꯍꯦꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯀꯣꯜ ꯇꯧꯕꯤꯔꯛꯄ ꯃꯤꯡ ꯑꯃꯗꯤ ꯂꯩꯐꯝ ꯍꯥꯏꯕꯤꯌꯨ꯫ ꯌꯥꯏꯔꯤꯄꯣꯛ ꯇꯣꯞꯇꯩ ꯃꯥꯗꯝꯅꯥꯅꯦ, ꯏꯆꯥ꯫ ꯊꯥꯒꯠꯆꯔꯤ ꯏꯃꯥ, ꯉꯁꯤꯒꯤ ꯊꯧꯔꯝ ꯑꯁꯤꯗ ꯁꯔꯨꯛ ꯌꯥꯕꯤꯔꯛꯄ꯫ ꯀꯔꯤ ꯃꯊꯦꯜ ꯍꯥꯎꯈꯤꯒꯦ ꯏꯃꯥ ꯉꯁꯤꯁꯦ? ꯀꯔꯤ ꯃꯊꯦꯜ ꯑꯃ ꯍꯥꯎꯈꯤꯒꯦ? ꯏꯔꯣꯜꯂꯦ, ꯑꯃ ꯏꯔꯣꯜꯂꯦ, ꯑꯃ ꯆꯝꯐꯨꯠ ꯐꯨꯠꯂꯦ, ꯍꯥꯎꯈꯔꯦ꯫ ꯑꯗꯨꯅꯤ꯫ ꯍꯥꯎꯔꯒ ꯑꯗꯨꯝ ꯂꯩꯒꯗꯧꯅꯤ, ꯍꯥꯎꯇꯕ ꯑꯝꯇ ꯆꯥꯕ ꯌꯥꯗꯦ, ꯅꯠꯇ꯭ꯔꯥ? ꯑꯗꯨꯅꯤ, ꯑꯍꯥꯎ ꯑꯍꯥꯎꯕ ꯆꯥꯔꯒ ꯋꯥꯍꯣꯏꯁꯨ ꯙꯔꯃꯗꯦꯕꯤ ꯇꯥꯒꯗꯧꯅꯤꯅꯦ꯫ ꯊꯣꯡꯉꯝꯕ ꯈꯨꯗꯤꯡ ꯍꯥꯎꯕꯗꯨꯕꯨꯅꯤ꯫ ꯍꯥꯎꯇꯦ ꯍꯥꯏꯔꯗꯤ ꯃꯧꯅ ꯐꯨꯔꯣꯏꯗ꯭ꯔꯣ? ꯐꯨꯕꯩ ꯅꯠꯇꯕ, ꯆꯥꯛ ꯍꯥꯞꯄꯝꯗ꯭ꯔꯒꯗꯤ ꯑꯍꯥꯎꯕ ꯍꯣꯇꯦꯜꯗ ꯑꯣꯏꯅ ꯆꯥꯕꯤꯔꯨꯔꯣ, ꯏꯃꯥ꯫ ꯅꯠꯇ꯭ꯔꯥ? ꯑꯗꯨꯃꯥꯏꯅ ꯍꯥꯏꯔꯛꯑꯗꯤ ꯂꯣꯏꯔꯦꯅꯦ ꯋꯥꯔꯤ꯫ ꯂꯣꯏꯔꯦꯅꯦ꯫ ꯂꯣꯏꯁꯤꯟꯕ ꯑꯃ ꯅꯥꯏꯅꯕꯅꯁꯨ ꯐꯔꯕꯅꯤꯗ꯫ ꯍꯧꯖꯤꯛꯀꯥꯟꯁꯦ꯫ ꯏꯃꯥ, ꯉꯁꯤ ꯉꯍꯥꯟꯈꯩ ꯐꯣꯟ ꯐꯪꯗꯕꯗꯣ ꯉꯁꯤꯗꯤ ꯐꯪꯉꯦ, ꯅꯨꯡꯉꯥꯏꯔꯦ꯫ Thank you. ꯏꯃꯥ, ꯀꯔꯤ ꯎꯠꯄꯤꯒꯅꯤ ꯉꯁꯤ ꯀꯣꯜ ꯐꯪꯕ ꯅꯨꯃꯤꯠꯁꯤꯗ? ꯗꯥꯏꯂꯣꯛꯂ ꯋꯥꯔꯤꯔ ꯇꯧꯕ ꯑꯃ ꯇꯧꯔꯛꯑꯒꯦꯀꯣ, ꯐꯪꯉꯃꯤꯅ꯫ ꯈꯨꯗꯣꯜ ꯇꯧꯔꯁꯤ꯫ ꯑꯣ, ꯏꯕꯨꯡꯉꯣ, ꯏꯆꯦ ꯂꯥꯛꯑꯦ, ꯂꯥꯛꯑꯣ꯫ ꯃꯥ, ꯏꯆꯦ, ꯀꯩꯅꯣ ꯈꯪꯍꯧꯗꯅ ꯅꯨꯡꯊꯤꯟꯗ ꯂꯥꯛꯏꯁꯤꯕꯣ? ꯑꯣ, ꯏꯕꯨꯡꯉꯣ, ꯂꯥꯛꯅꯤꯡꯕ ꯏꯆꯦꯁꯦ ꯐꯨꯛ ꯍꯧꯒꯠꯂ ꯂꯥꯛꯏꯅꯤ꯫ ꯂꯥꯛꯑꯣ, ꯂꯥꯛꯑꯣ, ꯕꯣꯔꯥꯑꯣ, ꯁꯤꯡꯖꯨꯑꯣ ꯂꯩꯔꯦ, ꯆꯥꯁꯦ ꯂꯥꯛꯑꯣ꯫ ꯍꯣꯏ, ꯍꯣꯏ, ꯏꯆꯦ ꯂꯥꯛꯀꯦ꯫ ꯑꯌꯨꯛ ꯂꯥꯛꯀꯦꯗꯤ ꯍꯥꯏꯔꯒ ꯏꯆꯦ ꯅꯨꯄꯥ ꯆꯥꯛ ꯆꯥꯃꯤꯟꯅꯗꯕ ꯀꯨꯏꯔꯦꯅꯦ, ꯏꯆꯦ ꯆꯥꯃꯤꯟꯅꯗꯕ꯫ ꯍꯣꯏ, ꯏꯕꯨꯡꯉꯣ, ꯅꯣꯡꯃ ꯂꯥꯛꯀꯦ꯫ ꯍꯦꯛꯇ ꯂꯥꯛꯅꯤꯡꯕ ꯏꯆꯦꯁꯦ ꯍꯧꯒꯠꯂ ꯂꯥꯛꯏꯅꯤ꯫ ꯑꯗ ꯃꯧꯗꯨꯅ ꯑꯃꯨꯛ ꯍꯥꯏꯔꯛꯇꯣꯏꯅꯦꯕ, "ꯏꯁ, ꯑꯩꯈꯣꯏ ꯏꯅꯝꯃꯅ ꯆꯪꯉꯛꯄꯗꯤ ꯃꯧꯄ꯭ꯋꯥꯒꯤꯗꯤ ꯁꯨꯡꯆꯪ ꯆꯪꯉꯛꯇꯦ, ꯃꯧꯄ꯭ꯋꯥ ꯑꯇꯣꯝꯕꯤꯗ ꯆꯪꯉꯤ꯫" ꯏꯃꯥꯗꯣ ꯍꯥꯏꯅꯤ, "ꯏꯃꯥꯒ ꯕꯕꯥꯒ ꯂꯩꯔꯝꯕ ꯌꯨꯝꯁꯤꯗꯅꯦ ꯍꯦꯛꯇ ꯆꯪꯅꯤꯡꯉꯤꯗꯣ꯫ ꯅꯨꯡꯁꯤꯕꯗꯤ ꯂꯣꯏ ꯅꯨꯡꯁꯤ꯫ ꯅꯨꯄꯥ ꯑꯍꯟꯅ ꯀꯔꯝꯕꯅꯣ, ꯅꯨꯄꯥ ꯌꯥꯏꯃꯅ ꯀꯔꯝꯕꯅꯣ, ꯅꯨꯄꯥ ꯑꯇꯣꯝꯕꯅ ꯀꯔꯝꯕꯅꯣ, ꯆꯞ ꯃꯥꯟꯅꯩꯌꯦ ꯏꯅꯝꯃꯅ꯫ ꯇꯧꯕꯗꯗꯤ ꯏꯃꯥ ꯂꯩꯐꯝ ꯏꯄꯥ ꯂꯩꯐꯝꯗ ꯆꯪꯅꯤꯡꯉꯛꯏꯗꯣ꯫ ꯑꯗꯨꯅ ꯅꯣꯏ ꯁꯥꯎꯅꯨ꯫ ꯍꯣꯏꯗ ꯏꯅꯝꯃ, ꯋꯥꯅꯤ ꯁꯨꯝ ꯍꯥꯏꯕꯅꯦ, ꯑꯩꯈꯣꯏꯁꯨ ꯇꯧꯔꯤꯅꯤ, ꯏꯕꯨꯡꯅ ꯍꯥꯏ ꯆꯪꯉꯛꯇꯦ ꯍꯥꯏ, ꯏꯄꯥ ꯆꯪꯉꯛꯇꯦ ꯇꯧꯔꯤꯅꯤ ꯏꯅꯝꯃ꯫ ꯏꯆꯦ, ꯍꯌꯦꯡ ꯃꯔꯛꯇ ꯁꯨꯃꯥꯏꯅ ꯂꯥꯛꯎꯀꯣ ꯏꯆꯦ꯫ ꯏꯆꯦꯅ ꯏꯄꯥꯅꯤ, ꯏꯄꯥꯅꯤ꯫ ꯏꯆꯦ ꯂꯥꯛꯑꯗꯤ ꯋꯥꯈꯜꯁꯦ ꯂꯣꯏ ꯅꯨꯡꯉꯥꯏ, ꯋꯥꯈꯜ ꯊꯣꯛꯏ꯫ ꯏꯆꯦꯅ ꯍꯌꯦꯡ ꯂꯥꯛꯎꯀꯣ꯫ ꯍꯣꯏ, ꯍꯣꯏ, ꯂꯥꯛꯀꯗꯕꯅꯤ꯫ ꯀꯩꯗꯧꯕꯩ ꯂꯥꯛꯑꯣꯏꯗꯣꯏ? ꯏꯄꯥꯒ ꯑꯩꯅ ꯍꯨꯟꯇꯣꯛ ꯌꯥꯕ꯭ꯔꯣ? ꯍꯨꯟꯇꯣꯛꯑꯣꯏ꯫ ꯏꯆꯦ ꯂꯩꯔꯤꯉꯩꯗꯤ ꯏꯄꯥꯒ ꯑꯩ ꯑꯝꯇ ꯍꯨꯟꯇꯣꯛꯑꯣꯏ꯫ ꯅꯨꯡꯁꯤꯈ꯭ꯔꯖꯥꯠꯅꯤꯗ, ꯑꯩꯒꯤ ꯏꯔꯦꯟ ꯈꯥꯡꯅ ꯄꯣꯛꯄ ꯏꯄꯥꯅꯤ꯫ ꯅꯨꯡꯁꯤꯈ꯭ꯔꯖꯥꯠꯅꯤ꯫ ꯍꯣꯏ, ꯏꯆꯦ, ꯂꯥꯛꯎꯀꯣ ꯍꯦꯛ ꯃꯔꯛ ꯃꯔꯛꯇ ꯁꯨꯃꯥꯏꯅ ꯍꯦꯛ ꯂꯥꯛꯑꯣ꯫ ꯍꯌꯦꯡ ꯑꯌꯨꯛꯇ ꯑꯗꯨꯝ ꯂꯥꯛꯑꯣ, ꯆꯥꯛ ꯆꯔꯥ ꯑꯃ ꯏꯆꯦ ꯏꯄ꯭ꯋꯥ ꯆꯥꯃꯤꯟꯅꯁꯤ꯫ ꯍꯣꯏ, ꯍꯣꯏ, ꯂꯥꯛꯀꯦ꯫ ꯑꯦ, ꯏꯆꯥ ꯁꯨꯖꯤꯠ, ꯏꯆꯥ ꯑꯣꯂꯦꯟ, ꯂꯣꯏꯁꯜꯂꯒꯦꯗ ꯏꯃꯥ, ꯌꯥꯝ ꯀꯨꯏꯅ ꯁꯥꯡꯕ꯫ ꯌꯥꯝ ꯐꯖꯩ ꯏꯃꯥ, ꯏꯃꯥꯒꯤ ꯇꯦꯜꯂꯞꯄ ꯋꯥꯔꯤ꯫ ꯄꯤꯛꯑꯁꯨ ꯆꯝꯄ꯭ꯔꯥꯅꯤ ꯍꯥꯏꯗꯨꯅꯤ꯫ ꯆꯝꯄ꯭ꯔꯥꯁꯦ ꯑꯗꯨꯃꯛ ꯃꯒꯨꯟ ꯂꯩ ꯍꯥꯏꯇꯥꯔꯦ꯫ ꯊꯝꯃꯒꯦꯀꯣ꯫ ꯐꯅꯤ, ꯐꯅꯤ ꯏꯃꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯁꯥꯔ ꯑꯣꯂꯦꯟ ꯃꯟꯗꯤꯂꯥꯗꯣ ꯏꯆꯥ ꯑꯃꯅ ꯍꯥꯏꯔꯤꯕ ꯀꯗꯥꯏꯗꯒꯤꯅꯣ? ꯏꯆꯦ ꯃꯥꯒꯤ ꯑꯃꯅ꯫ ꯃꯟꯗꯤꯂꯥꯁꯤ ꯏꯆꯦ ꯑꯃꯅ ꯍꯥꯏꯔꯣ? ꯑꯣ, ꯃꯟꯗꯤꯂꯥꯁꯤꯅ ꯍꯥꯏꯔꯤꯕ ꯅꯣꯛꯑꯒ ꯆꯠꯈ꯭ꯔꯦ ꯀꯩꯅꯣ? ꯑꯣ, ꯃꯟꯗꯤꯂꯥ ꯈꯨꯗꯛꯇ ꯄꯨꯊꯣꯔꯛꯄꯩꯗꯨꯔꯣ? ꯂꯣꯏ ꯂꯩꯌꯦ ꯑꯩ ꯅꯥꯛꯇ꯫ ꯀꯥꯏꯗꯩ ꯃꯟꯗꯤꯂꯥꯅꯣ ꯃꯥꯏ ꯃꯟꯗꯤꯂꯥ? ꯁꯠ ꯁꯠ ꯍꯦꯛꯇ ꯊꯣꯛꯂꯛꯀꯅꯤ꯫ ꯇꯧꯒꯦꯅ ꯇꯧꯕ ꯌꯥꯔꯕ ꯁ꯭ꯇꯨꯗꯤꯑꯣ꯫ ꯐꯪꯉꯣ ꯍꯥꯏꯕꯗ ꯐꯪ ꯌꯥꯔꯕ ꯁꯨꯗꯕ ꯁ꯭ꯇꯨꯗꯤꯑꯣ꯫ ꯂꯩꯇꯦ꯫ ꯂꯣꯏ ꯐꯪꯉꯤ꯫ ꯅꯠꯇ꯭ꯔꯥ? ꯍꯦꯛ ꯑꯗꯨꯅ ꯍꯥꯏꯖꯤꯟꯕꯨ꯫ ꯂꯣꯏ ꯂꯩ꯫ ꯍꯧꯖꯤꯛ ꯂꯩ ꯆꯤꯜꯍꯧ ꯍꯥꯏ, ꯍꯦꯛꯇ ꯆꯤꯜꯂꯛꯀꯅꯤ꯫ ꯁꯝ ꯍꯥꯞꯄꯧ ꯍꯥꯏꯗꯅ ꯍꯥꯞꯄꯣꯏ꯫ ꯁꯇꯔꯗꯦ ꯅꯠꯇ꯭ꯔꯗꯤ ꯍꯥꯞꯇꯦ꯫ ꯏꯃꯥ ꯀꯨꯟꯖꯦꯁꯣꯔꯤ, ꯃꯦꯗꯧꯅꯥ ꯃꯩꯔꯥꯛꯄꯝ, ꯄꯥꯕꯨꯡ ꯖꯌꯟꯇ ꯀꯨꯃꯥꯔ, ꯁꯈꯤ ꯌꯨꯝꯅꯥꯝ, thank you. ꯅꯣꯡꯃꯥꯏꯊꯦꯝ ꯃꯝꯇꯥ, ꯊꯥꯒꯠꯆꯔꯤ꯫ ꯁꯤꯒꯤ ꯃꯈꯥ ꯇꯥꯔꯛꯄꯁꯤꯗꯤ ꯏꯅꯥꯎ ꯁꯔ ꯁꯨꯖꯤꯠꯇꯒꯤ ꯈꯣꯟꯖꯦꯜꯗꯒꯤ ꯏꯁꯩ ꯑꯃ ꯇꯥꯃꯤꯟꯅꯁꯤ꯫ ꯃꯤ ꯑꯩꯈꯣꯏꯒ ꯅꯨꯡꯁꯤꯅꯔꯝꯕ, ꯑꯩꯈꯣꯏꯒ ꯈꯪꯅꯔꯝꯕ ꯅꯨꯄꯥ ꯑꯣꯏꯁꯅꯨ, ꯅꯨꯄꯤ ꯑꯣꯏꯁꯅꯨ, ꯈꯪꯅꯔꯝꯕ ꯃꯤꯑꯣꯏ ꯑꯗꯨꯅ ꯀꯅꯥꯒꯨꯝꯕ ꯑꯃꯗ ꯌꯨꯝ ꯄꯥꯟꯈꯤꯕ, ꯀꯅꯥꯒꯨꯝꯕ ꯑꯃꯅ ꯌꯨꯝ, ꯀꯩ ꯍꯥꯏꯅꯤ, ꯂꯨꯍꯣꯡꯈ꯭ꯔꯕ ꯃꯇꯝꯗ ꯀꯔꯤ ꯐꯥꯎꯅꯤ? ꯅꯨꯡꯉꯥꯏꯇꯕ ꯐꯥꯎꯒꯅꯤ꯫ ꯑꯗꯨꯗꯤ ꯂꯥꯏꯊꯣꯛꯈ꯭ꯔꯣ꯫ ꯁꯨꯝ ꯂꯥꯏꯐꯁꯤꯗ ꯊꯦꯡꯅꯔꯤꯕꯁꯤꯡꯅ ꯅꯣꯡ ꯐꯥꯗꯣꯛ ꯂꯥꯏꯐ ꯌꯥꯎꯔꯛꯇꯕꯗ ꯑꯩꯈꯣꯏꯒꯤ ꯊꯃꯣꯏꯗ ꯅꯨꯡꯉꯥꯏꯇꯕ ꯐꯥꯎꯏ꯫ ꯑꯁꯨꯝꯅ, ꯑꯁꯨꯝꯅ, ꯑꯁꯨꯝꯅ ꯍꯥꯏꯅꯕꯗꯒꯤ ꯑꯩꯅ ꯍꯥꯟꯅ ꯅꯨꯡꯁꯤꯅꯔꯝꯕ ꯅꯠꯇꯦꯀꯣ, ꯄꯔꯃꯥꯟꯅꯤ꯫ ꯅꯨꯡꯁꯤꯅꯔꯝꯕ ꯅꯨꯄꯤꯅ ꯀꯥꯏꯅꯔꯛꯄ ꯃꯇꯝꯗ ꯀꯔꯤ ꯐꯥꯎꯅꯤ ꯑꯗꯣ ꯁꯨꯖꯤꯠꯇꯒꯤ ꯇꯥꯃꯤꯟꯅꯔꯁꯤ꯫ ꯅꯨꯡꯉꯥꯏꯗꯧꯔꯤ꯫ ꯅꯠꯇ꯭ꯔꯥ? ꯃꯤꯒꯤ ꯑꯣꯏꯈꯤ ꯇꯥꯔꯒꯗꯤ ꯀꯔꯤ ꯐꯥꯎꯒꯗꯒꯦꯁꯦ? ꯇꯥꯗ꯭ꯔꯗꯤ ꯈꯪꯉꯣꯏꯅꯦ, ꯆꯥꯗ꯭ꯔꯗꯤ ꯃꯍꯥꯎ ꯈꯪꯗꯦ꯫ ꯃꯩꯁꯦ ꯄꯥꯏꯗ꯭ꯔꯗꯤ ꯑꯁꯥꯕꯗꯣ ꯈꯪꯗꯦ꯫ ꯍꯣꯏꯅꯦ, ꯆꯨꯝꯃꯤ꯫ ꯏꯪꯉꯤꯕꯣꯏꯗ ꯅꯤꯡꯗꯣꯏꯅꯤ꯫ ꯑꯗꯨ ꯁꯔ ꯁꯨꯖꯤꯠ, ꯍꯧꯔꯁꯤꯔꯥ? ꯍꯧꯖꯤꯜꯂꯁꯤ꯫ ꯁꯤ ꯀꯦꯔꯥꯎꯀꯦꯁꯦ ꯅꯨꯡꯉꯥꯏꯇꯕ ꯃꯥꯜꯂꯦ꯫ ꯑꯩ ꯅꯦꯛꯁ ꯇꯧꯖꯒꯦ, ꯑꯗꯨꯒ ꯀꯦꯔꯥꯎꯀꯦ ꯈꯔ ꯅꯨꯡꯉꯥꯏꯕ ꯑꯃ ꯊꯥꯖꯔꯛꯀꯦ꯫ ꯏꯅꯥꯎ ꯁꯨꯖꯤꯠꯀꯤꯗꯃꯛ ꯈꯨꯕꯥꯛ ꯑꯍꯧꯕ ꯑꯃꯇꯪ ꯈꯨꯕꯤꯌꯨ, ꯄꯨꯛꯅꯤꯡ ꯊꯧꯒꯠꯄꯤꯌꯨ꯫ ꯍꯩꯇ꯭ꯔꯁꯨ ꯍꯩꯔꯁꯨ ꯁꯛꯆꯔꯤꯕ ꯏꯁꯩ ꯑꯁꯤꯗ ꯍꯥꯏꯕ ꯇꯥꯏ꯫ ꯅꯨꯡꯁꯤꯕ ꯍꯦꯟꯃꯟꯈꯤꯕꯅ ꯁꯣꯏꯈꯤꯕ ꯌꯥꯎꯔꯛꯂꯕ, ꯉꯥꯛꯄꯤꯌꯨꯀꯣ ꯑꯩꯕꯨ ꯅꯪꯒꯤ ꯊꯃꯣꯏꯅ꯫ ꯅꯪꯅ ꯃꯤꯒꯤ ꯑꯣꯏꯈꯤꯕꯗ, ꯅꯪꯅ ꯃꯤꯒꯤ ꯑꯣꯏꯈꯤꯕꯗ, ꯑꯩꯗꯤ ꯅꯪꯕꯨ ꯌꯦꯡꯕ ꯉꯝꯍꯧꯔꯣꯏ꯫ ꯑꯩꯅ ꯃꯤꯒꯤ ꯑꯣꯏꯈꯤꯕꯗꯗꯤ, ꯑꯩꯅ ꯃꯤꯒꯤ ꯑꯣꯏꯈꯤꯕꯗꯗꯤ, ꯅꯪꯗꯤ ꯑꯩꯕꯨ ꯌꯦꯡꯕ ꯉꯝꯍꯧꯒꯗꯔꯥ? ꯉꯝꯍꯧꯒꯗꯔꯥ? ꯃꯥꯂꯦꯝꯁꯤꯗ ꯂꯩꯇꯦ ꯅꯉꯣꯟꯗꯒꯤ ꯍꯦꯟꯕ꯫ ꯅꯨꯡꯁꯤꯕ ꯍꯦꯟꯃꯟꯈꯤꯕꯅ ꯁꯣꯏꯈꯤꯕ ꯌꯥꯎꯔꯛꯂꯕ ꯉꯥꯛꯄꯤꯌꯨꯀꯣ ꯑꯩꯕꯨ ꯅꯪꯒꯤ ꯊꯃꯣꯏꯅ꯫ ꯅꯪꯅ ꯃꯤꯒꯤ ꯑꯣꯏꯈꯤꯕꯗ, ꯅꯪꯅ ꯃꯤꯒꯤ ꯑꯣꯏꯈꯤꯕꯗ, ꯑꯩꯗꯤ ꯅꯪꯕꯨ ꯌꯦꯡꯕ ꯉꯝꯍꯧꯔꯣꯏ꯫ ꯑꯩꯅ ꯃꯤꯒꯤ ꯑꯣꯏꯈꯤꯕꯗꯗꯤ, ꯑꯩꯅ ꯃꯤꯒꯤ ꯑꯣꯏꯈꯤꯕꯗꯗꯤ, ꯅꯪꯗꯤ ꯑꯩꯕꯨ ꯌꯦꯡꯕ ꯉꯝꯍꯧꯒꯗꯔꯥ? ꯅꯪꯗꯤ ꯑꯩꯕꯨ ꯌꯦꯡꯕ ꯉꯝꯍꯧꯒꯗꯔꯥ? ꯍꯧꯅꯁꯥꯅꯤ, ꯄꯤ ꯁꯤꯟꯊꯕ ꯅꯠꯇꯅ ꯎꯄꯥꯏꯗꯤ ꯀꯔꯤ ꯂꯩꯔꯨꯅꯤ, ꯅꯠꯇ꯭ꯔꯥ? ꯃꯥꯂꯦꯝꯁꯤꯗ ꯂꯩꯇ꯭ꯔꯦ ꯅꯉꯣꯟꯗꯒꯤ ꯍꯦꯟꯕꯤ ꯑꯩꯒꯤ ꯃꯤꯠꯁꯤꯗ꯫ ꯑꯩꯒꯤ ꯊꯃꯣꯏꯁꯤꯗ꯫ ꯃꯥꯂꯦꯝꯁꯤꯗ ꯂꯩꯇ꯭ꯔꯦ ꯅꯉꯣꯟꯗꯒꯤ ꯍꯦꯟꯕꯤ, ꯑꯩꯒꯤ ꯃꯤꯠꯁꯤꯗ, ꯑꯩꯒꯤ ꯊꯃꯣꯏꯁꯤꯗ꯫ ꯃꯪꯂꯥꯟꯁꯨ ꯇꯥꯏꯕꯪꯁꯨ ꯅꯪꯇ ꯃꯉꯥꯏꯔꯦ, ꯑꯣꯏꯔꯦ ꯑꯉꯥꯎꯕ ꯅꯨꯡꯁꯤꯅ ꯀꯥꯗ꯫ ꯅꯪꯅ ꯃꯤꯒꯤ ꯑꯣꯏꯈꯤꯕꯗ ꯑꯩꯗꯤ ꯅꯪꯕꯨ ꯌꯦꯡꯕ ꯉꯝꯍꯧꯔꯣꯏ꯫ ꯑꯩꯅ ꯃꯤꯒꯤ ꯑꯣꯏꯈꯤꯕꯗꯗꯤ, ꯑꯩꯅ ꯃꯤꯒꯤ ꯑꯣꯏꯈꯤꯕꯗꯗꯤ ꯅꯪꯗꯤ ꯑꯩꯕꯨ ꯌꯦꯡꯕ ꯉꯝꯍꯧꯒꯗꯔꯥ? ꯁꯥꯔ ꯁꯨꯖꯤꯠꯅ ꯊꯃꯣꯏ ꯌꯥꯝꯅ ꯀꯥꯏꯕ ꯏꯁꯩ ꯑꯃ ꯁꯛꯏ꯫ ꯅꯥꯀꯟꯗ ꯑꯣꯜꯂꯦꯅ ꯗꯥꯟꯁ ꯇꯧꯔꯤ꯫ ꯊꯃꯣꯏ ꯀꯥꯏꯕꯅꯤꯅ ꯗꯥꯟꯁ ꯈꯔ ꯇꯧꯗꯧꯕ ꯅꯠꯇ꯭ꯔꯥ? ꯃꯥꯅꯤ꯫ ꯅꯨꯡꯁꯤꯕ ꯍꯦꯟꯃꯟꯈꯤꯕꯅ ꯁꯣꯏꯈꯤꯕ ꯌꯥꯎꯔꯛꯂꯕ, ꯉꯥꯛꯄꯤꯌꯨꯀꯣ ꯑꯩꯕꯨ ꯅꯪꯒꯤ ꯊꯃꯣꯏꯅ꯫ ꯅꯨꯡꯁꯤꯕ ꯍꯦꯟꯃꯟꯈꯤꯕꯅ ꯁꯣꯏꯈꯤꯕ ꯌꯥꯎꯔꯛꯂꯕ, ꯉꯥꯛꯄꯤꯌꯨꯀꯣ ꯑꯩꯕꯨ ꯅꯪꯒꯤ ꯊꯃꯣꯏꯅ꯫ ꯂꯥꯟꯗꯕ ꯉꯝꯗꯕ ꯃꯤꯑꯣꯏ ꯃꯄꯣꯛꯅꯤ, ꯈꯟꯗꯣꯛꯄꯤꯌꯨ ꯅꯨꯡꯁꯤꯕꯗꯤ ꯅꯨꯡꯁꯤꯕꯅꯤ ꯍꯥꯏꯅ꯫ ꯅꯪꯅ ꯃꯤꯒꯤ ꯑꯣꯏꯈꯤꯕꯗ, ꯅꯪꯅ ꯃꯤꯒꯤ ꯑꯣꯏꯈꯤꯕꯗ ꯑꯩꯗꯤ ꯅꯪꯕꯨ ꯌꯦꯡꯕ ꯉꯝꯍꯧꯔꯣꯏ꯫ ꯑꯩꯅ ꯃꯤꯒꯤ ꯑꯣꯏꯈꯤꯕꯗꯗꯤ, ꯑꯩꯅ ꯃꯤꯒꯤ ꯑꯣꯏꯈꯤꯕꯗꯗꯤ ꯅꯪꯗꯤ ꯑꯩꯕꯨ ꯌꯦꯡꯕ ꯉꯝꯍꯧꯒꯗꯔꯥ? ꯅꯪꯗꯤ ꯑꯩꯕꯨ ꯌꯦꯡꯕ ꯉꯝꯍꯧꯒꯗꯔꯥ? ꯅꯪꯗꯤ ꯑꯩꯕꯨ ꯌꯦꯡꯕ ꯉꯝꯍꯧꯒꯗꯔꯥ? Thank you, ꯏꯅꯥꯎ ꯁꯨꯔꯖꯤꯠꯀꯤꯗꯃꯛꯇ ꯈꯨꯕꯥꯛ ꯍꯧꯅ ꯈꯨꯕꯤꯗꯨꯅ ꯏꯅꯥꯎ ꯁꯨꯔꯖꯤꯠꯀꯤ ꯄꯨꯛꯅꯤꯡ ꯊꯧꯒꯠꯄꯤꯔꯛꯄ, ꯂꯣꯏꯅꯅ ꯊꯧꯔꯝ ꯑꯁꯤꯕꯨ ꯁꯄꯣꯔꯠ ꯇꯧꯕꯤꯕꯒꯤꯗꯃꯛ ꯍꯟꯅ ꯊꯥꯒꯠꯆꯔꯤ ꯃꯌꯥꯝꯕꯨ꯫ ꯃꯌꯥꯝꯕꯨꯁꯨ ꯍꯟꯅ ꯊꯥꯒꯠꯆꯔꯤ꯫ ꯏꯁꯩꯁꯤꯕꯨ ꯈꯟꯕꯤꯔꯛꯈꯤꯕꯤ ꯏꯆꯟ ꯔꯣꯁꯅꯤ ꯀꯣꯏꯖꯝꯅ ꯈꯟꯕꯤꯔꯛꯈꯤꯕ ꯏꯁꯩꯅꯤ꯫ ꯃꯈꯥ ꯇꯥꯔꯛꯄꯗ ꯃꯤꯡ ꯈꯔ ꯄꯥꯊꯣꯛꯆꯒꯦ꯫ ꯃꯌꯦꯡꯕꯝ ꯔꯣꯍꯤꯅꯤ ꯗꯦꯕꯤ, ꯏꯃꯥ ꯊꯥꯒꯠꯆꯔꯤ꯫ ꯃꯌꯦꯡꯕꯝ ꯈꯨꯝꯗꯣꯟ ꯊꯥꯒꯠꯆꯔꯤ꯫ ꯃꯌꯦꯡꯂꯝꯕꯝ ꯏꯃꯥ ꯔꯣꯍꯤꯅꯤꯅꯤ꯫ ꯂꯇꯥ ꯂꯩꯃ, ꯈꯨꯔꯥꯏꯖꯝ ꯃꯦꯃꯤ, ꯔꯤꯇꯥ ꯍꯧꯕꯤꯖꯝ ꯊꯥꯒꯠꯆꯔꯤ꯫ ꯅꯤꯡꯊꯧꯖꯝ ꯊꯣꯏꯕ, ꯁꯨꯁꯤꯇ꯭ꯔꯥ, ꯄꯥꯕꯨꯡ ꯖꯌꯟꯇ ꯀꯨꯃꯥꯔ, ꯅꯣꯡꯃꯥꯏꯊꯦꯝ ꯃꯝꯇꯥ, ꯂꯥꯏꯁ꯭ꯔꯝ ꯁꯣꯚꯥ, ꯑꯣꯏꯅꯥꯝ ꯑꯍꯟꯕꯤ ꯊꯥꯒꯠꯆꯔꯤ꯫ ꯅꯥꯎꯔꯦꯝ ꯏꯕꯦꯝꯍꯜ ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯕ꯭ꯔꯖꯦꯁꯣꯔꯤ ꯇꯥꯀꯦꯜꯆꯪꯕꯝ, ꯃꯥꯂꯥ ꯈꯦꯇ꯭ꯔꯤꯃꯌꯨꯝ, ꯏꯕꯦꯌꯥꯏ ꯑꯊꯣꯛꯄꯝ, ꯌꯨꯝꯅꯥꯝ ꯗꯅꯦꯁꯣꯔꯤ ꯊꯥꯒꯠꯆꯔꯤ꯫ ꯃꯅꯤꯁꯅꯥ ꯂꯨꯀ꯭ꯔꯥꯝ, ꯁꯥꯕꯤꯇ꯭ꯔꯤ ꯍꯨꯏꯀꯞ ꯊꯥꯒꯠꯆꯔꯤ꯫ ꯐꯦꯁꯕꯨꯛ ꯂꯥꯏꯚꯇ ꯂꯩꯕꯤꯔꯤꯕꯁꯤꯡ ꯃꯤꯡ ꯈꯔ ꯄꯥꯊꯣꯛꯆꯒꯦ꯫ ꯃꯦꯗꯥꯝ ꯄ꯭ꯔꯦꯃꯤꯇꯥ ꯅꯤꯡꯊꯧꯖꯝ, ꯏꯆꯟ ꯔꯣꯁꯅꯤ ꯀꯣꯏꯖꯝ, ꯃꯦꯗꯥꯝ ꯄꯤꯌꯥ ꯃꯉꯥꯡ ꯍꯟꯅꯅ ꯊꯥꯒꯠꯆꯔꯤ꯫ ꯑꯟꯖꯂꯤ ꯆꯤꯡꯊꯥꯝ ꯍꯟꯅꯅ ꯊꯥꯒꯠꯆꯔꯤ ꯊꯧꯔꯝꯁꯤꯗ ꯁꯔꯨꯛ ꯌꯥꯕꯤꯔꯛꯄ꯫ ꯇꯦꯟꯇꯛꯅ ꯄꯥꯊꯣꯛꯆꯕ ꯑꯁꯤꯗ ꯆꯤꯊ ꯅꯥꯟꯊꯕ ꯌꯥꯎꯔꯒꯁꯨ ꯃꯌꯥꯝꯅ ꯋꯥꯔꯧꯕꯤꯔꯣꯏ꯫ ꯍꯟꯅꯅ ꯊꯥꯒꯠꯆꯔꯤ ꯄꯨꯝꯅꯃꯛ꯫ ꯃꯊꯪꯒꯤ ꯀꯣꯂꯔ ꯂꯧꯈꯠꯆꯒꯦ, ꯁꯔ ꯑꯣꯂꯦꯟꯗꯒꯤ꯫ ꯀꯣꯜ ꯄꯥꯏꯕꯤꯌꯨ, ꯁꯔ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ ꯃꯤꯡ ꯂꯩꯐꯝ ꯇꯥꯛꯄꯤꯌꯨ꯫ ꯌꯥꯏꯔꯤꯄꯣꯛ ꯇꯣꯞꯇꯒꯤ ꯃꯅꯤꯁꯪ ꯀꯧꯋꯦ꯫ ꯏꯃꯥ, ꯌꯥꯝ ꯅꯨꯡꯉꯥꯏꯖꯩ ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯏꯃꯥꯁꯦ ꯌꯥꯝꯅ ꯅꯨꯡꯁꯤꯕ ꯏꯃꯥ ꯑꯃꯈꯛꯅꯤ꯫ ꯊꯧꯔꯝꯗ ꯑꯗꯨꯃꯛ ꯊꯋꯥꯏ ꯌꯥꯎꯕꯤꯕ ꯀꯣ꯫ ꯂꯣꯏꯅ ꯌꯥꯎꯏ ꯊꯋꯥꯏ꯫ ꯂꯣꯏꯅ ꯇꯥꯏ꯫ ꯂꯣꯏꯅ ꯇꯥꯏ꯫ ꯑꯗꯨ ꯏꯃꯥ, ꯉꯁꯤꯁꯦ ꯀꯔꯤ ꯃꯊꯦꯜꯒ ꯆꯥꯕꯤꯔꯒꯦ? ꯉꯁꯤꯁꯦ ꯉꯥ ꯊꯣꯡꯉꯤꯕꯣ꯫ ꯑꯗꯨ ꯍꯥꯎꯇꯕ ꯃꯊꯦꯜꯅꯤꯅꯦ ꯑꯗꯨꯗꯤ꯫ ꯉꯥ ꯊꯣꯡꯕ ꯑꯃꯒ ꯏꯔꯣꯝꯕ ꯑꯃꯒ ꯆꯥꯔꯦ꯫ ꯈꯟꯅꯕꯁꯦ ꯉꯟꯅꯗꯤ ꯍꯧꯔꯦꯗ꯫ ꯉꯟꯅꯗꯤ ꯍꯧꯏ ꯑꯩꯈꯣꯏꯅ ꯉꯁꯤ ꯃꯊꯦꯜ ꯍꯥꯎꯇꯕ ꯅꯨꯃꯤꯠ ꯑꯁꯤꯗ꯫ ꯍꯧꯖꯤꯛꯀꯤ ꯏꯁꯩꯗꯣ ꯑꯩꯁꯨ ꯈꯨꯕꯥꯛ ꯈꯨꯕ ꯌꯥꯎꯔꯤꯃꯤ꯫ ꯑꯩꯈꯣꯏꯁꯨ ꯅꯣꯝꯕ ꯌꯥꯎꯔꯤꯅꯤ ꯁꯣꯝꯗ꯫ ꯑꯗꯣ ꯏꯃꯥ, ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯤ ꯎꯠꯄꯤꯒꯅꯤ? ꯈꯨꯗꯣꯜ ꯇꯝꯕꯤꯌꯨ꯫ ꯏꯃꯥꯒꯤꯗꯤ ꯏꯁꯩ ꯃꯇꯦꯛ ꯑꯝꯇꯪ ꯑꯣꯏꯅ ꯇꯧꯔꯛꯀꯦ꯫ ꯍꯧꯕ ꯌꯥꯔꯕꯣ? ꯍꯧꯕ ꯌꯥꯔꯦ, ꯏꯃꯥ, ꯇꯥꯃꯤꯟꯅꯔꯁꯤ꯫ ꯍꯧꯔꯒꯦ, ꯍꯧꯔꯒꯦ꯫ ꯁꯣꯏꯔꯁꯨ ꯉꯥꯛꯄꯤꯌꯨ, ꯏꯆꯥ ꯑꯅꯤꯅ꯫ ꯍꯧꯔꯒꯦ꯫ ꯊꯥꯖꯕ ꯉꯝꯖꯗꯦ ꯂꯩꯔꯝꯅꯤ ꯍꯥꯏꯕ ꯅꯪꯒꯨꯝꯅ ꯅꯨꯡꯁꯤꯕ ꯑꯇꯣꯞꯄ ꯑꯃ ꯊꯥꯖꯕ ꯉꯝꯖꯗꯦ, ꯉꯝꯖꯗꯦ꯫ ꯄꯨꯟꯁꯤꯒꯤ ꯑꯍꯥꯟꯕ ꯎꯈꯤꯕ ꯃꯤꯀꯨꯞꯇ ꯅꯪꯒꯤ ꯁꯦꯡꯂꯧꯅꯤ ꯂꯣꯟꯅ ꯂꯥꯠꯆꯕ, ꯅꯪꯒꯤ ꯁꯛꯇꯝꯅꯤ ꯂꯣꯟꯅ ꯂꯥꯠꯆꯕ, ꯊꯥꯖꯕ ꯉꯝꯖꯗꯦ ꯂꯩꯔꯝꯅꯤ ꯍꯥꯏꯕ ꯅꯪꯒꯨꯝꯅ ꯅꯨꯡꯁꯤꯕ ꯑꯇꯣꯞꯄ ꯑꯃ ꯊꯥꯖꯕ ꯉꯝꯖꯗꯦ꯫ ꯂꯩ ꯀꯪꯂꯥꯒꯤ ꯁꯥꯔꯕ ꯂꯝꯗꯝꯗ ꯍꯧꯒꯪꯂꯕ ꯁꯖꯤ ꯑꯩꯅꯤ꯫ ꯂꯩ ꯀꯪꯂꯥꯒꯤ ꯁꯥꯔꯕ ꯂꯝꯗꯝꯗ ꯍꯧꯒꯪꯂꯕ ꯁꯖꯤ ꯑꯩꯅꯤ꯫ ꯏꯀꯪ ꯊꯥꯅ ꯂꯣꯏꯈ꯭ꯔꯦ ꯅꯣꯡꯔꯧꯕꯤ ꯆꯦꯛꯂꯥꯒꯨꯝ, ꯅꯣꯡꯃꯗꯣ ꯂꯥꯏꯖ ꯉꯥꯏꯖꯔꯛꯄꯅꯤ꯫ ꯊꯥꯖꯕ ꯉꯝꯖꯗꯦ ꯂꯩꯔꯝꯃꯤ ꯍꯥꯏꯕ ꯅꯪꯒꯨꯝꯅ ꯅꯨꯡꯁꯤꯕ ꯑꯇꯣꯞꯄ ꯑꯃ ꯊꯥꯖꯕ ꯉꯝꯖꯗꯦ꯫ ꯀꯔꯤꯅꯣ ꯀꯥꯎꯔꯦꯅꯦ꯫ ꯊꯥꯖꯕ ꯉꯝꯖꯗꯦ ꯂꯩꯔꯝꯅꯤ ꯍꯥꯏꯕ ꯅꯪꯒꯨꯝꯅ ꯅꯨꯡꯁꯤꯕ ꯑꯇꯣꯞꯄ ꯑꯃ ꯊꯥꯖꯕ ꯉꯝꯖꯗꯦ꯫ ꯂꯩ ꯀꯪꯂꯥꯒꯤ ꯁꯥꯔꯕ ꯅꯨꯡꯁꯥꯗ ꯈꯧꯒꯪꯂꯕ ꯁꯖꯤ ꯑꯩꯅꯤ꯫ ꯁ꯭ꯋꯥꯏꯗ ꯂꯦꯞꯄꯒꯦ ꯏꯕꯨꯡ, ꯀꯥꯎꯈ꯭ꯔꯦꯅꯦ꯫ Thank you, ꯊꯥꯒꯠꯆꯔꯤ ꯏꯃꯥ, ꯉꯁꯤꯒꯤ ꯊꯧꯔꯝ ꯁꯔꯨꯛ ꯌꯥꯕꯤꯔꯛꯇꯨꯅ ꯌꯥꯝ ꯐꯖꯕ ꯏꯁꯩ ꯑꯃ ꯈꯨꯗꯣꯜ ꯇꯝꯕꯤꯔꯝꯕ ꯊꯥꯖꯕ ꯉꯝꯖꯗꯦ, ꯅꯨꯖꯥ ꯑꯣꯏꯕꯤ ꯊꯃꯣꯏꯅ ꯄꯥꯈꯪ ꯃꯍꯥꯛꯀꯤ ꯀꯔꯝꯕ ꯊꯃꯣꯏ, ꯊꯃꯣꯏ ꯃꯅꯨꯡꯗꯤ ꯎꯕ ꯐꯪꯗꯕꯅꯤꯅ ꯃꯤꯔꯥꯏꯕꯤꯔꯝꯃꯒꯕꯨ ꯆꯠꯈꯤꯗꯣꯏꯔꯥ? ꯍꯧꯖꯤꯛꯀꯥꯟꯗꯤ ꯏꯁꯩ ꯃꯤꯔꯥꯏꯕꯤꯔꯝꯃꯁꯨ ꯀꯩꯁꯨ ꯀꯥꯏꯗꯦꯅ ꯌꯥꯝ ꯂꯩꯔꯗꯥꯏꯅꯦ꯫ ꯃꯤꯔꯥꯏꯕꯤꯔꯁꯨ ꯀꯥꯏꯗꯦ, ꯊꯨꯡꯅꯗꯕꯅ ꯐꯩ꯫ ꯅꯪꯉꯣꯟꯗ ꯍꯦꯟꯕ ꯅꯨꯄꯥꯗꯤ ꯆꯥꯝꯃ ꯆꯥꯝꯃꯅꯤ꯫ ꯑꯗꯨꯅ ꯊꯃꯣꯏ ꯃꯁꯛ ꯈꯪꯅꯗꯦ꯫ ꯑꯃꯒ ꯑꯃꯒ ꯊꯥꯖꯅꯗꯦ꯫ ꯑꯃꯒ ꯑꯃꯒ ꯊꯥꯖꯅꯗ꯭ꯔꯕꯗꯤ ꯂꯩꯅꯔꯤꯕ ꯃꯔꯤ ꯑꯗꯨ ꯇꯦꯟꯁꯤꯜꯂꯛꯏ꯫ ꯄꯨꯟꯁꯤ ꯁꯥꯡꯗꯦ ꯍꯥꯏꯇꯥꯔꯦ꯫ ꯈꯪꯅꯕ, ꯂꯣꯏꯅꯕ ꯍꯥꯏꯕꯁꯤ ꯑꯃꯒꯤ ꯄꯨꯛꯆꯦꯜ ꯑꯃꯅ ꯈꯪꯅꯕꯗꯨꯅꯤ꯫ ꯑꯃꯅ ꯉꯥꯡꯕ ꯋꯥꯁꯤ ꯑꯃꯁꯤꯅ ꯁꯨꯝ ꯌꯩꯊꯠꯄꯤꯕ꯫ ꯍꯥꯏꯕꯗꯤ ꯑꯩꯅ ꯑꯃ ꯇꯧꯔꯦ, ꯑꯃ ꯁꯤ ꯇꯧꯔꯤ, ꯑꯃ ꯇꯧꯔꯤ, ꯑꯩ ꯁꯤꯗ ꯆꯠꯂꯤ, ꯑꯩ ꯆꯥꯛ ꯆꯥꯔꯤ ꯍꯥꯏꯕꯁꯤ ꯁꯨꯝ ꯑꯃꯁꯤꯅ ꯁꯨꯝ ꯊꯥꯖꯗ꯭ꯔꯕ, ꯁꯨꯝ ꯊꯥꯖꯗ꯭ꯔꯕ꯫ ꯃꯗꯨꯒꯤ ꯃꯔꯤꯁꯦ ꯌꯥꯝꯅ ꯁꯥꯡꯅ ꯆꯠꯇꯦ꯫ ꯅꯨꯡꯁꯤ ꯃꯔꯤ ꯆꯦꯠꯂꯔꯣꯏ꯫ ꯆꯦꯠꯂꯔꯣꯏ꯫ ꯀꯔꯤꯒꯤꯗꯃꯛ ꯑꯃꯅ ꯑꯃꯕꯨ ꯊꯥꯖꯅꯔꯛꯇꯕ? ꯃꯁꯤ ꯂꯩꯁꯥ ꯄꯥꯈꯪ ꯈꯛꯇꯒꯤ ꯅꯠꯇꯦ, ꯌꯨꯝꯕꯥꯜꯂꯤꯕꯁꯤꯡꯁꯨꯅꯤ꯫ ꯌꯨꯝꯕꯥꯟꯗꯨꯅ ꯂꯩꯃꯤꯟꯅꯔꯕꯁꯤꯡꯁꯨ ꯑꯃꯅ ꯑꯃꯕꯨ ꯊꯥꯖꯅꯔꯛꯇ꯭ꯔꯕꯗꯤ, ꯂꯨꯍꯣꯡꯗꯨꯅ ꯂꯩꯔꯕꯁꯨ ꯑꯗꯨꯃꯛ ꯑꯅꯤ ꯑꯗꯨ ꯀꯨꯏꯅ ꯂꯩꯃꯤꯟꯅꯕ ꯐꯪꯉꯣꯏ ꯍꯥꯏꯇꯥꯔꯦ꯫ ꯃꯔꯨ ꯑꯣꯏꯔꯤꯁꯤ ꯄꯨꯛꯆꯦꯜ ꯁꯦꯡꯅꯕꯅꯤ꯫ ꯈ꯭ꯋꯥꯏꯗꯒꯤ ꯃꯔꯨ ꯑꯣꯏꯔꯤꯁꯦ ꯆꯤꯟ ꯊꯤꯕ ꯋꯥꯍꯩ ꯍꯥꯏꯗꯕ, ꯃꯤꯉꯣꯟꯗ ꯑꯁꯦꯡ ꯑꯁꯦꯡꯕ ꯋꯥ ꯍꯥꯏꯕꯤꯕ, ꯊꯕꯛ ꯇꯧꯕ ꯑꯣꯏꯁꯅꯨ, ꯆꯥꯛ ꯆꯥꯕ ꯑꯣꯏꯁꯅꯨ, ꯑꯁꯦꯡꯕ ꯍꯥꯏꯔꯀꯥꯟꯗ ꯑꯃꯗꯨꯅ ꯁꯨꯝ ꯊꯥꯖꯔꯛꯇ꯭ꯔꯕ, ꯃꯁꯤꯁꯨ ꯑꯃꯥꯡꯕ ꯑꯃꯅꯤ꯫ ꯃꯔꯝ ꯑꯗꯨꯅ ꯃꯤ ꯑꯃꯅ ꯃꯤ ꯑꯃꯕꯨ ꯊꯥꯖꯕ ꯍꯥꯏꯕꯁꯤ ꯇꯉꯥꯏ ꯐꯗꯦ꯫ ꯑꯃꯅ ꯑꯃꯕꯨ ꯊꯥꯖꯅꯕ, ꯑꯃꯅ ꯑꯃꯕꯨ ꯅꯨꯡꯁꯤꯅꯕ, ꯑꯃꯅ ꯑꯃꯒꯤ ꯃꯇꯦꯡ ꯄꯥꯡꯅꯔꯛꯄ ꯇꯥꯔꯕꯗꯤ, ꯂꯩꯔꯤꯕ ꯃꯔꯤ ꯑꯗꯨ ꯍꯦꯟꯅ ꯍꯦꯟꯅ ꯆꯦꯠꯁꯤꯜꯂꯛꯏ ꯍꯥꯏꯇꯥꯔꯦꯅꯦ, ꯁꯥꯔ ꯁꯨꯖꯤꯠ꯫ ꯂꯣꯏꯅꯅ ꯊꯥꯖꯕ ꯑꯃꯨꯛꯇꯪꯕꯨ ꯃꯥꯡꯈ꯭ꯔꯕ, ꯄꯨꯟꯁꯤ ꯆꯨꯞꯄꯒꯤ ꯑꯣꯏꯅ ꯑꯗꯨꯝ ꯊꯃꯣꯏꯗ ꯅꯤꯟꯗꯥ ꯇꯧꯔꯒ ꯑꯗꯨꯃꯛ ꯂꯩꯍꯧꯒꯅꯤ꯫ ꯂꯩꯍꯧꯒꯅꯤ꯫ ꯑꯗꯨꯅ ꯍꯥꯏ, ꯄ꯭ꯔꯃꯥꯟ ꯍꯥꯏꯕꯕꯨ ꯃꯤ ꯑꯃꯅ ꯐꯠꯇꯕ ꯊꯕꯛ ꯑꯃ ꯇꯧꯕꯗ ꯀꯨꯏꯗꯦ꯫ ꯑꯗꯨꯃꯛ ꯍꯧꯖꯤꯛ ꯌꯦꯡꯁꯤ, ꯀꯔꯤꯒꯨꯝꯕ ꯋꯥꯍꯩ ꯑꯃꯗ ꯚꯥꯏꯔꯦꯜ ꯑꯗꯨꯃꯛ ꯆꯠꯂꯤ ꯐꯦꯁꯕꯨꯛꯇ꯫ ꯑꯐꯕ ꯊꯕꯛ ꯑꯃ ꯇꯧꯕꯒꯤ, ꯑꯗꯣ ꯃꯤꯌꯥꯝꯗ ꯃꯇꯦꯡ ꯄꯥꯡꯕ ꯑꯣꯏꯁꯅꯨ, ꯑꯐꯕ ꯊꯕꯛ ꯑꯃ ꯍꯥꯏꯇꯥꯔꯦ, ꯃꯁꯤ ꯃꯤꯅ ꯌꯦꯡꯗꯦ꯫ ꯀꯔꯤꯒꯤꯗꯃꯛ? ꯑꯐꯕ ꯊꯕꯛ ꯑꯃ ꯇꯧꯒꯦ ꯍꯥꯏꯕ ꯇꯥꯔꯒꯗꯤ ꯃꯇꯝ ꯆꯪꯉꯤ, ꯐꯠꯇꯕ ꯊꯕꯛ ꯑꯃ ꯇꯧꯒꯦ ꯍꯥꯏꯔꯕꯗꯤ ꯃꯤꯀꯨꯞ ꯑꯃꯗ ꯑꯗꯨꯃꯛ ꯂꯣꯏ꯫ ꯃꯔꯝ ꯑꯗꯨꯅ ꯑꯃꯅ ꯑꯃꯕꯨ ꯊꯥꯖꯅꯕ ꯍꯥꯏꯕꯁꯦ ꯃꯁꯤ ꯈ꯭ꯋꯥꯏꯗꯒꯤ ꯍꯦꯟꯅ ꯃꯔꯨ ꯑꯣꯏ꯫ ꯅꯠꯇ꯭ꯔꯥ? ꯅꯠꯂꯤ꯫ ꯃꯈꯥ ꯀꯣꯂꯔ ꯂꯧꯈꯠꯆꯒꯦ꯫ Hello. Hello, good evening, ꯁꯥꯔꯅꯤ꯫ Good evening, ꯇꯔꯥꯝꯅ ꯑꯣꯛꯆꯔꯤ ꯏꯃꯥ꯫ ꯉꯁꯤꯒꯤ ꯊꯧꯔꯝ ꯑꯁꯤꯗ ꯁꯔꯨꯛ ꯌꯥꯕꯤꯔꯛꯄ ꯑꯣ ꯔꯥꯅꯤ ꯑꯐꯥꯎꯕꯤ꯫ ꯍꯥꯎꯅꯦꯍꯦ꯫ ꯉꯁꯤ ꯍꯦꯛꯇ ꯐꯥꯎꯖꯤꯜꯂꯒꯦ ꯑꯩꯁꯨ, ꯃꯥꯅꯗ ꯐꯥꯎ ꯂꯩꯔꯦ ꯅꯍꯥꯟꯗꯩ꯫ ꯈꯔ ꯈꯔ ꯐꯥꯎꯖꯤꯜꯂꯛꯇ꯭ꯔꯗꯤ ꯀꯩꯗꯧꯔꯨꯅꯤ? ꯈꯔ ꯈꯔ ꯐꯥꯎꯕ ꯇꯝꯒꯦ꯫ ꯐꯥꯎꯔꯛꯏꯁꯦ ꯀꯌꯥꯝ ꯀꯨꯏꯔꯦ ꯔꯥꯅꯤ ꯅꯪꯅ? ꯀꯨꯏꯔꯦ꯫ ꯑꯁ, ꯀꯨꯏꯔꯦ ꯀꯥꯏꯅꯤ꯫ ꯑꯩꯉꯣꯟꯗ ꯍꯦꯟꯅ ꯐꯥꯎꯕ꯭ꯔꯣ ꯐꯥꯎꯕꯕꯣ? ꯍꯧꯖꯤꯛꯇꯤ ꯈꯔ ꯐꯥꯎꯕꯅ ꯐꯔꯝꯅꯤ꯫ ꯍꯧꯖꯤꯛꯇꯤ ꯈꯔ ꯐꯥꯎꯕꯅ ꯐꯔꯕ? ꯅꯪ ꯈꯪꯒꯅꯤ꯫ ꯑꯧ꯫ ꯅꯪ ꯂꯩꯔꯝꯃꯨ, ꯍꯌꯦꯡ ꯂꯥꯛꯀꯦ꯫ ꯆꯤꯊꯤ ꯆꯨꯔꯨꯝ ꯂꯩꯕꯁꯦ ꯀꯩꯝꯐꯥꯎ ꯀꯥꯟꯅꯗꯕꯅꯤ꯫ ꯊꯥꯒꯠꯆꯔꯤ ꯏꯃꯥ ꯉꯁꯤꯒꯤ ꯊꯧꯔꯝ ꯑꯁꯤꯗ ꯁꯔꯨꯛ ꯌꯥꯕꯤꯔꯛꯄ꯫ ꯂꯣꯏꯅꯅ ꯏꯃꯥ ꯉꯁꯤꯁꯦ ꯀꯔꯤ ꯃꯊꯦꯜ ꯆꯥꯕꯤꯈꯤꯒꯦ? ꯉꯁꯤꯗꯤ ꯆꯝꯐꯨꯠ ꯑꯃꯒ ꯉꯥ ꯊꯣꯡꯕ ꯑꯃꯒ꯫ ꯉꯁꯤꯒꯤ ꯀꯣꯂꯔꯁꯤꯡꯁꯦ ꯑꯣꯟꯊꯣꯛꯅ ꯈꯠꯅꯕꯁꯦ ꯑꯣꯟꯊꯣꯛ ꯑꯣꯟꯊꯣꯛꯅ ꯍꯧꯔꯛꯈ꯭ꯔꯦ ꯑꯁꯦꯡꯕ꯫ ꯈꯪꯗꯦꯗ, ꯃꯊꯦꯜꯁꯦ ꯑꯍꯥꯎ ꯑꯍꯥꯎꯕ ꯍꯥꯏꯖꯤꯜꯂꯛꯇꯅ ꯑꯩꯈꯣꯏꯗꯤ ꯐꯝꯐꯝ ꯂꯥꯛꯐꯝ ꯈꯪꯉꯛꯇ꯭ꯔꯦ꯫ ꯉꯥ ꯊꯣꯡꯕꯒ ꯆꯥꯗꯕ꯫ ꯑꯣ꯫ ꯉꯁꯤ ꯈꯛꯇꯪ, ꯉꯁꯥꯏ ꯈꯛꯇꯪ ꯆꯥꯈꯤꯕꯅꯤ, ꯀꯨꯏꯔꯦ ꯆꯥꯗꯕ, ꯅꯠꯇ꯭ꯔꯥ ꯏꯃꯥ? ꯃꯥꯅꯤ, ꯃꯥꯅꯤ꯫ ꯗꯥꯎ ꯌꯥꯕ꯭ꯔꯥ ꯌꯦꯡꯒꯦ ꯆꯥꯕꯅꯤ꯫ ꯗꯥꯎ ꯌꯥꯔꯦ꯫ ꯃꯥꯗꯨꯗꯤ ꯀꯔꯤ ꯎꯠꯄꯤꯒꯅꯤ? ꯈꯨꯗꯣꯜ ꯇꯝꯕꯤꯌꯨ꯫ ꯑꯧ, ꯅꯍꯥꯟꯃꯨꯛ ꯇꯠꯈꯤꯕꯒꯤ ꯑꯗꯨꯒꯤ ꯏꯁꯩꯗꯨ ꯁꯛꯂꯛꯀꯦ꯫ ꯍꯧꯕꯤꯔꯣ꯫ ꯃꯣꯂꯥꯡꯈꯥꯗ ꯂꯣꯠꯇꯨꯅ ꯊꯝꯂꯤꯕꯤ, ꯅꯨꯔꯥꯏ ꯅꯥꯞꯄꯗ ꯁꯤꯜꯂꯝꯕ ꯅꯥꯆꯣꯝ, ꯅꯨꯡꯁꯤ ꯀꯅꯥꯒꯤ ꯈꯨꯗꯣꯜꯅꯣ, ꯅꯨꯡꯁꯤ ꯀꯅꯥꯒꯤ ꯈꯨꯗꯣꯜꯅꯣ, ꯃꯣꯂꯥꯡꯈꯥꯗ ꯂꯣꯠꯇꯨꯅ ꯊꯝꯂꯤꯕꯤ, ꯅꯨꯔꯥꯏ ꯅꯥꯞꯄꯗ ꯆꯤꯜꯂꯝꯕ ꯅꯥꯆꯣꯝ, ꯅꯨꯡꯁꯤ ꯀꯅꯥꯒꯤ ꯈꯨꯗꯣꯟꯅꯣ? ꯂꯩꯔꯥꯡꯅ ꯂꯩꯃꯟ ꯆꯟꯗꯨꯅ ꯃꯥꯡꯕꯗ, ꯅꯤꯉꯣꯟꯒꯤ ꯄꯤꯔꯥꯡ ꯏꯍꯧꯅ, ꯅꯨꯡꯁꯤ ꯀꯅꯥꯒꯤ ꯃꯔꯥꯜꯅꯣ? ꯅꯨꯡꯁꯤ ꯀꯅꯥꯒꯤ ꯃꯔꯥꯜꯅꯣ? ꯃꯝꯗꯨꯅ ꯂꯩꯖꯕꯤ ꯃꯩꯔꯥꯝꯕꯤ ꯃꯥꯕꯨ ꯀꯔꯤꯒꯤ ꯃꯉꯥꯜ ꯄꯤꯕꯤꯔꯝꯂꯤꯕ? ꯃꯝꯗꯨꯅ ꯂꯩꯖꯕꯤ ꯃꯩꯔꯥꯝꯕꯤ ꯃꯥꯕꯨ ꯀꯔꯤꯒꯤ ꯃꯉꯥꯜ ꯄꯤꯕꯤꯔꯝꯂꯤꯕ? ꯃꯩꯔꯤꯗ ꯉꯥꯎꯖꯕꯤ ꯃꯥꯒꯤ ꯃꯇꯧ, ꯃꯩꯔꯤꯗ ꯉꯥꯎꯖꯕꯤ ꯃꯥꯒꯤ ꯃꯇꯧ ꯎꯔꯒ ꯀꯔꯤꯒꯤ ꯍꯔꯥꯎꯔꯤꯕ? ꯃꯣꯂꯥꯡꯈꯥꯗ ꯂꯣꯠꯇꯨꯅ ꯊꯝꯂꯤꯕꯤ, ꯅꯨꯔꯥꯏ ꯅꯥꯞꯄꯗ ꯆꯤꯜꯂꯝꯕ ꯅꯥꯆꯣꯝ, ꯅꯨꯡꯁꯤ ꯀꯅꯥꯒꯤ ꯃꯔꯥꯜꯅꯣ? ꯅꯨꯡꯁꯤ ꯀꯅꯥꯒꯤ ꯃꯔꯥꯜꯅꯣ? ꯂꯩꯔꯥꯡꯅ ꯂꯩꯃꯟ ꯆꯟꯗꯨꯅ ꯃꯥꯡꯕꯗ, ꯂꯩꯔꯥꯡꯅ ꯂꯩꯃꯟ ꯆꯟꯗꯨꯅ ꯃꯥꯡꯕꯗ, ꯃꯣꯂꯥꯡꯈꯥꯗ ꯂꯣꯠꯇꯨꯅ ꯊꯝꯂꯤꯕꯤ, ꯅꯨꯖꯥꯏ ꯅꯥꯞꯄꯗ ꯆꯤꯜꯂꯝꯕ ꯅꯥꯆꯣꯝ, ꯅꯨꯡꯁꯤ ꯀꯅꯥꯒꯤ ꯈꯨꯗꯣꯟꯅꯣ? ꯅꯨꯡꯁꯤ ꯀꯅꯥꯒꯤ ꯈꯨꯗꯣꯟꯅꯣ? ꯃꯣꯂꯥꯡꯈꯥꯗ ꯂꯣꯠꯇꯨꯅ ꯊꯝꯂꯤꯕꯤ, ꯅꯨꯔꯥꯏ ꯅꯥꯞꯄꯗ ꯆꯤꯜꯂꯝꯕ ꯅꯥꯆꯣꯝ, ꯅꯨꯡꯁꯤ ꯀꯅꯥꯒꯤ ꯈꯨꯗꯣꯟꯅꯣ? ꯅꯨꯡꯁꯤ ꯀꯅꯥꯒꯤ ꯈꯨꯗꯣꯟꯅꯣ? ꯑꯣ, ꯏꯆꯥꯅꯤ, ꯑꯩ ꯂꯣꯏꯔꯦ꯫ ꯊꯥꯒꯠꯆꯔꯤ ꯏꯃꯥ, ꯌꯥꯝ ꯅꯨꯡꯁꯤꯕ ꯏꯁꯩꯅꯤ ꯏꯃꯥꯅ ꯈꯨꯗꯣꯜ ꯇꯝꯕꯤꯔꯝꯕ ꯃꯣꯂꯥꯡꯈꯥꯗ ꯂꯣꯠꯇꯨꯅ ꯁꯥꯠꯂꯤꯕꯤ꯫ ꯃꯥꯅꯤ, ꯅꯍꯥꯟꯃꯨꯛꯀꯤ ꯃꯣꯂꯥꯡꯈꯥꯗ ꯂꯣꯠꯈꯤꯗꯅ ꯇꯨꯝꯕ ꯌꯥꯗꯦ꯫ ꯍꯟꯅ ꯊꯥꯒꯠꯆꯔꯤ ꯏꯃꯥ, ꯊꯧꯔꯝ ꯑꯁꯤꯗ ꯁꯔꯨꯛ ꯌꯥꯕꯤꯔꯝꯕ, ꯌꯥꯝ ꯅꯨꯡꯁꯤꯕ ꯏꯁꯩꯅꯤ ꯈꯨꯗꯣꯜ ꯇꯝꯕꯤꯔꯝꯕ, ꯊꯥꯒꯠꯆꯔꯤ꯫ ꯏꯆꯥꯁꯤꯡꯕꯨꯁꯨ ꯊꯥꯒꯠꯆꯔꯤ꯫ Thank you, ꯏꯃꯥ꯫ ꯂꯩꯔꯥꯡꯅ ꯂꯩꯃꯟ ꯆꯟꯗꯨꯅ ꯃꯥꯡꯗ꯭ꯔꯤꯉꯩ, ꯏꯁꯩꯗꯣ ꯐꯥꯗꯦ꯫ ꯌꯥꯝ ꯃꯔꯧ ꯂꯩꯕ ꯏꯁꯩꯁꯤ, ꯌꯥꯝ ꯐꯖꯕ ꯏꯁꯩꯅꯤ꯫ ꯍꯟꯅ ꯍꯟꯅ ꯊꯥꯒꯠꯆꯔꯤ ꯁꯔꯨꯛ ꯌꯥꯕꯤꯔꯛꯄ ꯇꯣꯉꯥꯟ ꯇꯣꯉꯥꯟꯕ ꯄ꯭ꯂꯦꯠꯐꯣꯝꯁꯤꯡꯗ ꯂꯩꯕꯤꯔꯤꯕ ꯃꯦꯗꯥꯝ ꯇꯕꯔ ꯀꯅꯩꯁꯥ, ꯍꯟꯅ ꯍꯟꯅ ꯊꯥꯒꯠꯆꯔꯤ ꯏꯃꯥꯕꯨꯁꯨ꯫ ꯏꯆꯟ ꯁꯨꯁꯤꯇ꯭ꯔ ꯇꯣꯟꯖꯝ, ꯆꯦꯆꯧꯕꯤ ꯅꯥꯎꯔꯦꯝ ꯏꯕꯦꯝꯍꯜ꯫ ꯆꯦꯆꯧꯕꯤꯁꯦ ꯉꯁꯤꯗꯤ ꯌꯥꯝ ꯀꯟꯅ ꯀꯟꯅ ꯅꯣꯛꯈ꯭ꯔꯦ꯫ ꯀꯔꯤ ꯆꯥꯁꯜꯂꯨꯖꯥꯠꯅꯣ ꯆꯦꯆꯧꯕꯤꯁꯦ? ꯀꯔꯤ ꯃꯊꯦꯜ ꯆꯥꯕꯖꯥꯠꯅꯣ? ꯊꯥꯒꯠꯆꯔꯤ ꯃꯦꯗꯥꯝ ꯔꯤꯅꯥ ꯍꯤꯗꯥꯝ, ꯊꯥꯒꯠꯆꯔꯤ ꯔꯣꯃꯤꯇꯥ ꯁꯅꯥꯁꯝ, ꯂꯟꯂꯩꯕ ꯑꯉꯣꯝ, ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ ꯔꯤꯇꯥ ꯍꯥꯎꯕꯤꯖꯝ, ꯈꯣꯝꯗ꯭ꯔꯥꯝ ꯁꯥꯟꯇ, ꯍꯟꯅ ꯍꯟꯅ ꯊꯥꯒꯠꯆꯔꯤ ꯉꯁꯤꯒꯤ ꯊꯧꯔꯝ ꯁꯔꯨꯛ ꯌꯥꯕꯤꯔꯛꯄ꯫ ꯃꯦꯗꯥꯝ ꯂꯇꯥ ꯂꯩꯃ, ꯍꯟꯅ ꯍꯟꯅ ꯊꯥꯒꯠꯆꯔꯤ ꯊꯧꯔꯝꯁꯤꯗ ꯁꯔꯨꯛ ꯌꯥꯕꯤꯔꯛꯄ꯫ ꯃꯦꯗꯥꯝ ꯁꯨꯁꯤꯂꯥ ꯑꯣꯀ꯭ꯔꯝ, ꯀꯥꯕꯔꯕꯝ ꯁꯣꯐꯤꯌꯥ, ꯃꯦꯗꯥꯝ ꯈꯨꯔꯥꯏꯖꯝ ꯃꯦꯃꯤ ꯗꯦꯕꯤ꯫ ꯀꯃꯦꯟꯁꯤ ꯎꯖꯍꯧꯗꯕ ꯑꯗꯨꯃꯛ ꯌꯥꯎꯏ ꯃꯦꯗꯥꯝ, ꯋꯥꯔꯧꯅꯒꯨꯝꯁꯤ꯫ ꯑꯗꯨꯅꯤ ꯑꯩꯈꯣꯏꯅ ꯍꯟꯅ ꯍꯟꯅ ꯍꯥꯏꯖꯕ, ꯑꯩꯈꯣꯏꯅ ꯄꯥꯊꯣꯛꯆꯕꯗ ꯆꯤꯊ ꯅꯥꯟꯊꯕ ꯌꯥꯎꯔꯒꯁꯨ ꯋꯥꯔꯧꯕꯤꯔꯣꯏ, ꯋꯥꯔꯧꯕꯤꯒꯅꯨ ꯍꯦꯛ ꯍꯦꯛ ꯍꯥꯏꯖꯕꯗꯣ ꯃꯦꯗꯥꯝ ꯈꯨꯔꯥꯏꯖꯝ ꯃꯦꯃꯤ, ꯊꯥꯒꯠꯆꯔꯤ꯫ ꯂꯟꯂꯩꯕ ꯑꯉꯣꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯁꯨꯁꯤꯇ꯭ꯔ ꯇꯣꯟꯖꯝ, ꯈꯨꯃꯨꯖꯝ ꯔꯣꯃꯥ, ꯁꯔ ꯁꯨꯔꯦꯁ ꯁꯤꯡ, ꯍꯟꯅ ꯍꯟꯅ ꯊꯥꯒꯠꯆꯔꯤ꯫ ꯏꯃꯥ ꯕꯤꯃꯣꯂꯥ ꯀꯣꯟꯁꯝ, ꯊꯥꯒꯠꯆꯔꯤ꯫ ꯏꯃꯥ ꯕ꯭ꯔꯦꯁꯣꯔꯤ ꯇꯈꯦꯜꯆꯪꯕꯝ, ꯏꯃꯥ ꯏꯕꯦꯝꯍꯜ ꯅꯤꯡꯊꯧꯈꯣꯡ, ꯇꯕꯔ ꯀꯅꯩꯁꯥ, ꯈꯨꯗꯤꯡꯃꯛꯄꯨ ꯍꯟꯅ ꯍꯟꯅ ꯊꯥꯒꯠꯆꯔꯤ꯫ ꯂꯣꯏꯅꯅ ꯐꯦꯁꯕꯨꯛ ꯂꯥꯏꯚꯇ ꯂꯩꯕꯤꯔꯤꯕ, ꯇꯦꯟꯇꯛꯅ ꯄꯥꯕꯤꯌꯨ ꯁꯔ꯫ ꯁꯣꯔꯣꯖꯤꯅꯤ ꯁꯔꯨꯡꯕꯝ, ꯊꯥꯒꯠꯆꯔꯤ꯫ ꯂꯥꯏꯁ꯭ꯔꯝ ꯇꯀꯤꯡ, ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯏꯅꯝꯃ ꯕꯤꯅꯥꯁꯨꯀꯤ ꯗꯦꯕꯤ ꯑꯊꯣꯛꯄꯝ, ꯍꯦꯅꯔꯤ ꯁꯔꯥꯡꯊꯦꯝ, ꯁꯣꯔꯣꯖꯤꯅꯤ ꯁꯔꯨꯡꯕꯝ, thank you ꯊꯧꯔꯝ ꯁꯔꯨꯛ ꯌꯥꯕꯤꯔꯛꯄ꯫ ꯃꯊꯪ ꯃꯈꯥ ꯑꯃꯨꯛ ꯄꯥꯖꯔꯛꯀꯦ꯫ ꯃꯊꯪꯒꯤ ꯀꯣꯂꯔ ꯂꯧꯈꯠꯆꯔꯛꯀꯦ, ꯀꯅꯥꯅꯣ ꯌꯦꯡꯃꯤꯟꯅꯁꯤ꯫ Hello. Hello, good evening sir, ꯑꯅꯤꯃꯛꯄꯨ ꯏꯀꯥꯏ ꯈꯨꯝꯅꯕ ꯎꯠꯆꯔꯤ꯫ ꯃꯦꯗꯥꯝꯕꯨꯁꯨ ꯇꯔꯥꯝꯅ ꯑꯣꯛꯆꯔꯤ꯫ ꯃꯦꯗꯥꯝ, ꯃꯤꯡ ꯂꯩꯐꯝ ꯇꯥꯛꯄꯤꯌꯨ꯫ ꯑꯩ ꯎꯈꯣꯡꯆꯥꯡ ꯌꯨꯝꯖꯥꯎꯃꯌꯨꯝꯗꯒꯤ ꯊꯥꯡꯖꯝ ꯄꯗꯃꯥ ꯗꯦꯕꯤꯅꯤ ꯁꯥꯔ꯫ ꯌꯥꯝ ꯅꯨꯡꯉꯥꯏꯖꯩ ꯃꯦꯗꯥꯝ, ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ, ꯀꯔꯤ ꯃꯊꯦꯜ ꯆꯥꯕꯤꯒꯦ? ꯁꯧꯒ꯭ꯔꯤ ꯑꯃꯒ, ꯀꯥꯡꯍꯧ ꯑꯃꯒ, ꯄꯥꯛꯅꯝ ꯑꯃꯒ꯫ ꯑꯁ, ꯑꯣꯟꯊꯣꯛꯅ ꯍꯥꯎꯈ꯭ꯔꯕ ꯃꯊꯦꯜ ꯉꯥꯛꯇꯅꯤ꯫ ꯂꯣꯏꯔꯛꯄꯒꯤ ꯄꯥꯛꯅꯝꯗꯣ꯫ ꯑꯩꯗꯤ ꯑꯣꯟꯊꯣꯛꯅ ꯄꯥꯝꯈꯤꯗ꯭ꯔꯦꯗ꯫ ꯑꯣꯟꯊꯣꯛꯅ ꯄꯥꯝꯃꯤꯗꯒ ꯍꯥꯏꯔꯛꯀꯗꯧ ꯃꯥꯟꯕꯗꯣ꯫ ꯑꯣꯀꯦ, ꯌꯥꯝ ꯍꯥꯎꯕ ꯃꯊꯦꯜ ꯉꯥꯛꯇꯅꯤ ꯃꯦꯗꯥꯝꯒꯤ ꯉꯁꯤꯗꯤ꯫ ꯑꯗꯣ ꯃꯦꯗꯥꯝ, ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯤ ꯎꯠꯄꯤꯒꯅꯤ? ꯈꯨꯗꯣꯜ ꯇꯝꯕꯤꯌꯨ꯫ ꯗꯥꯏꯂꯣꯛ ꯇꯧꯁꯤꯔ ꯈꯜꯂꯝꯕꯅꯦ, ꯑꯗꯣ ꯏꯁꯩ ꯑꯣꯏꯅ ꯁꯛꯂꯛꯑꯒꯦ꯫ ꯌꯥꯏ, ꯀꯩꯁꯨ ꯀꯥꯏꯗꯦ ꯃꯦꯗꯥꯝ, ꯍꯧꯕꯤꯔꯁꯤ꯫ ꯊꯧꯁꯣꯝꯒꯤ ꯊꯣꯏꯕꯤꯅ ꯊꯋꯥꯟ ꯊꯥꯒꯤ ꯊꯌꯥꯏꯗ ꯊꯥꯡꯖꯝꯒꯤ ꯊꯧꯔꯕ ꯊꯥꯡꯅ ꯊꯋꯥꯏ ꯊꯥꯒꯤ ꯊꯧꯔꯥꯡꯕ ꯊꯊꯥꯒꯤ ꯊꯕꯛꯂꯥ ꯊꯥꯖꯗꯦꯗ, ꯊꯥꯖꯗꯦꯗ ꯊꯣꯏꯁꯠꯅꯕꯤ꯫ ꯁꯣꯏꯗ꯭ꯔꯕꯅꯤ ꯂꯣꯡꯍꯨꯝꯅ ꯎꯞꯄꯦ, ꯁꯣꯏꯗ꯭ꯔꯕꯅꯤ ꯏꯈꯨꯠꯅ ꯐꯥꯔꯦ, ꯅꯥꯟꯊꯣꯛꯇꯨꯅ ꯆꯦꯟꯕ ꯌꯥꯔꯔꯣꯏ, ꯅꯥꯟꯊꯣꯛꯇꯨꯅ ꯆꯦꯟꯕ ꯌꯥꯔꯔꯣꯏ꯫ ꯃꯁꯥ ꯇꯥꯗꯅ ꯅꯨꯡꯁꯤꯕ ꯈꯪꯂꯛꯄ ꯃꯤꯀꯨꯞꯇ ꯀꯥꯏꯅꯕ, ꯅꯥꯟꯊꯣꯛꯈꯤꯕ ꯉꯥꯗꯤ ꯆꯥꯎꯕꯅꯤ, ꯇꯥꯛꯁꯤ ꯁꯣꯟꯗꯨꯅ ꯇꯣꯛꯆꯅꯤ꯫ ꯃꯥꯅ ꯅꯨꯡꯁꯤꯕꯤꯔꯕꯁꯨ ꯅꯨꯡꯁꯤꯕꯤꯗ꯭ꯔꯕꯁꯨ ꯑꯩꯒꯤ ꯅꯨꯡꯁꯤꯕꯗꯤ ꯆꯥꯡ ꯇꯥꯔꯔꯣꯏ꯫ ꯊꯔꯣꯏꯅꯤ ꯊꯔꯣꯏ, ꯆꯥꯔꯦ ꯇꯦꯡꯀꯣꯠ ꯊꯟ, ꯆꯥꯔꯦ ꯇꯦꯡꯀꯣꯠ ꯊꯟ꯫ ꯊꯔꯣꯏ, ꯊꯔꯣꯏ, ꯂꯧꯕꯨꯛ ꯊꯔꯣꯏ, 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 ꯂꯥꯏ ꯊꯔꯣꯏ, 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 ꯂꯩꯀꯪ ꯊꯔꯣꯏ, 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 ꯆꯥꯕ ꯌꯥꯗꯕ꯫ ꯂꯨꯔꯕ ꯂꯥꯏꯖ ꯏꯔꯣꯟ ꯅꯨꯡꯁꯤꯗ ꯇꯥꯔꯤꯕ ꯀꯅꯥꯒꯤ ꯁꯛꯇꯝꯁꯦ? ꯅꯨꯡꯁꯤꯔꯦꯗ ꯑꯩꯗꯤ ꯄꯥꯝꯖꯔꯦꯗ ꯀꯝꯗꯧꯅꯤ? ꯅꯨꯡꯁꯤ ꯄꯥꯝꯃꯤ ꯍꯥꯏꯔꯒ ꯀꯔꯤꯒꯤꯅꯣ ꯅꯆꯤꯟꯗꯨꯅ ꯍꯥꯏꯗ꯭ꯔꯤꯕ? ꯀꯔꯤꯒꯤꯅꯣ ꯃꯁꯥꯗ ꯐꯣꯡꯗꯣꯛꯇ꯭ꯔꯤꯕ? ꯅꯨꯡꯁꯤꯕꯗꯤ ꯃꯍꯧꯁꯥꯒꯤ ꯈꯨꯗꯣꯜꯅꯤ꯫ ꯉꯥꯅꯨꯒ ꯈꯣꯡꯕꯥꯟꯒ ꯈꯥꯕꯩꯒ ꯆꯦꯒꯞꯀ ꯆꯐꯨꯒ ꯎꯌꯥꯟꯒ ꯊꯣꯏꯕꯒ ꯊꯣꯏꯕꯤꯒ꯫ ꯀꯔꯝꯕ ꯅꯨꯃꯤꯠ ꯊꯥꯗꯅꯣ ꯑꯉꯧꯕ ꯐꯤꯖꯣꯜꯒ ꯁꯦꯠꯇꯨꯅ ꯕꯦꯟ ꯄꯥꯔꯇꯤꯒ ꯂꯣꯏꯅꯅ ꯅꯈꯣꯏ ꯊꯣꯡꯒꯥꯟꯗ ꯂꯥꯛꯀꯗꯕ? ꯇꯛꯂ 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 ꯇꯨꯝꯂꯛꯏ, ꯁꯥꯏꯔ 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 ꯑꯣꯏꯅꯝꯕꯅꯤ꯫ ꯉꯥꯏꯕꯗ ꯀꯜꯂꯨ ꯏꯕꯨꯡꯉꯣ, ꯅꯨꯃꯤꯠ ꯊꯥꯕꯨ ꯍꯨꯏꯅ ꯆꯥꯕ ꯌꯥꯕꯔꯥ? ꯅꯨꯃꯤꯠ ꯊꯥꯕꯨ ꯍꯨꯏꯅ ꯆꯥꯗ꯭ꯔꯕꯁꯨ ꯑꯩꯒꯤꯗꯤ ꯍꯧꯗꯣꯡꯅ ꯂꯣꯏꯅ ꯆꯥꯈꯤꯗꯧꯔꯦ ꯅꯨꯡꯁꯤꯕꯤ꯫ ꯍꯧꯗꯣꯡ ꯐꯥꯕ ꯉꯝꯃꯣꯏꯗꯧꯔꯦ, ꯅꯪꯅ ꯏꯅꯥꯛꯇ ꯂꯦꯞꯄꯤꯌꯨ꯫ ꯍꯧꯗꯣꯡ ꯐꯥꯕ ꯉꯝꯃꯣꯏꯗꯧꯔꯦ, ꯅꯪꯅ ꯏꯅꯥꯛꯇ ꯂꯦꯞꯄꯤꯌꯨ꯫ ꯍꯧꯗꯣꯡ ꯐꯥꯕ ꯉꯝꯂꯣꯏꯗꯧꯔꯦ, ꯅꯪꯅ ꯏꯅꯥꯛꯇ ꯂꯦꯞꯄꯤꯌꯨ꯫ ꯂꯣꯏꯖꯔꯦ ꯁꯥꯔ꯫ Thank you, madam, thank you. Hello. ꯌꯥꯝ ꯐꯖꯕ ꯏꯁꯩꯅꯤ꯫ ꯕꯣꯅꯤ ꯑꯃꯗꯤ ꯁꯨꯁꯃꯤꯇꯥ ꯑꯅꯤ ꯄꯨꯟꯅ ꯁꯛꯈꯤꯕ ꯏꯁꯩꯅꯤ ꯍꯥꯏꯇꯥꯔꯦ꯫ ꯌꯥꯝ ꯅꯤꯡꯁꯤꯡꯉꯛꯄ ꯑꯃ ꯆꯥꯃꯦ ꯁꯥꯔ, ꯗꯥꯏꯂꯣꯛ ꯇꯧꯒꯦ ꯇꯧꯔꯝꯕ, ꯅꯦꯛꯁꯇ ꯇꯧꯔꯒꯦꯅ꯫ ꯀꯩꯁꯨ ꯀꯥꯏꯗꯦ ꯃꯦꯗꯥꯝ꯫ ꯃꯦꯗꯥꯝꯒꯤ ꯈꯣꯟꯖꯦꯜꯗꯒꯤ ꯉꯁꯤꯒꯤ ꯂꯥꯟꯊꯣꯛꯆꯔꯤꯕ ꯊꯧꯔꯝ ꯑꯁꯤꯗ ꯏꯁꯩ ꯐꯖꯕ ꯑꯃ ꯈꯨꯗꯣꯜ ꯇꯝꯕꯤꯔꯝꯗꯨꯅ ꯇꯥꯕꯤꯔꯤꯕꯁꯤꯡ, ꯃꯤꯠꯌꯦꯡ ꯇꯥꯕꯤꯔꯤꯕꯁꯤꯡꯒꯤ ꯊꯃꯣꯏꯕꯨ ꯉꯥꯏꯍꯥꯛꯇꯪ ꯑꯣꯏꯔꯕꯁꯨ ꯄꯣꯊꯥꯍꯟꯕꯤꯔꯝꯕ ꯃꯦꯗꯥꯝꯕꯨ ꯊꯥꯒꯠꯆꯔꯤ꯫ ꯁꯥꯔ ꯑꯅꯤꯕꯨꯁꯨ ꯑꯩꯅ ꯍꯟꯅ ꯍꯟꯅ ꯊꯥꯒꯠꯆꯔꯤ꯫ Thank you. Thank you, madam. Suresh ꯁꯤꯡ ꯊꯥꯒꯠꯆꯔꯤ, ꯕ꯭ꯔꯖꯦꯁꯣꯔꯤ ꯇꯈꯦꯜꯆꯝꯕꯝ, ꯃꯦꯗꯥꯝ ꯇꯕꯔꯀ ꯅꯦꯁꯥ, ꯏꯃꯥ ꯊꯥꯒꯠꯆꯔꯤ꯫ ꯉꯍꯥꯟꯗꯤ ꯏꯃꯥ ꯇꯕꯔꯀ ꯅꯦꯁꯥꯅ ꯑꯁ ꯐꯦꯁꯇꯤꯚꯦꯜ ꯑꯣꯏꯍꯜꯂꯝꯗꯅ ꯑꯩꯈꯣꯏꯗꯤ ꯅꯍꯥꯟ ꯅꯠꯇꯦ, ꯉꯔꯥꯡꯅꯤ꯫ ꯉꯔꯥꯡꯅꯤ꯫ ꯆꯨꯝꯃꯤ꯫ ꯑꯁ, ꯕ꯭ꯂꯣꯛ ꯅꯝꯃꯣ ꯍꯥꯏꯔꯝꯕꯅꯤ, ꯕ꯭ꯂꯣꯛ ꯀꯥꯎꯕꯅꯤ꯫ ꯃꯇꯦꯛ ꯑꯃꯗꯤ ꯅꯝꯃꯦ꯫ ꯑꯗꯨꯕꯨ ꯏꯃꯥꯅ ꯅꯍꯥꯟ ꯌꯥꯝ ꯄꯨꯕꯤꯔꯛꯑꯝꯃꯦ꯫ ꯆꯥꯅ ꯊꯛꯅꯕ ꯁꯂꯥꯗ, ꯑꯗꯨꯒ ꯃꯊꯦꯜ ꯑꯍꯥꯎ ꯑꯍꯥꯎꯕꯁꯤꯡ ꯄꯨꯕꯤꯔꯛꯇꯅ ꯑꯩꯗꯤ ꯍꯥꯏꯗꯣꯛꯑꯣꯏꯕꯣ꯫ ꯃꯆꯥꯁꯤꯡꯕꯨ ꯄꯦꯜꯍꯟꯕꯤꯔꯝꯃꯦ ꯍꯥꯏꯇꯥꯔꯦ꯫ ꯏꯃꯥ ꯇꯕꯥꯔꯤꯀꯥ ꯅꯦꯁꯥ, thank you. ꯀꯤꯌꯣꯕꯇꯤ ꯂꯣꯡꯖꯝ, ꯏꯆꯥ ꯑꯅꯤ ꯑꯃꯗꯤ ꯐꯣꯟ ꯐꯪꯗꯦ꯫ ꯀꯩ ꯍꯥꯏꯅꯣ? ꯅꯣꯏ ꯐꯣꯟꯁꯦ ꯌꯥꯝ ꯕ꯭ꯌꯨꯖꯤꯅꯤ꯫ ꯕ꯭ꯌꯨꯖꯤꯗꯤ ꯈꯔ ꯑꯣꯏꯕꯅꯤ, ꯏꯃꯥ ꯀꯤꯌꯣꯕꯇꯤ ꯂꯣꯡꯖꯝ꯫ ꯁꯈꯤ ꯌꯨꯝꯅꯥꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯨꯁꯤꯂꯥ ꯑꯣꯀ꯭ꯔꯝ, ꯔꯣꯃꯤꯇꯥ ꯁꯅꯥꯁꯝ ꯊꯥꯒꯠꯆꯔꯤ꯫ ꯒꯤꯇꯥ ꯊꯣꯛꯆꯣꯝ, ꯔꯤꯇꯥ ꯍꯥꯎꯕꯤꯖꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯍꯦꯃꯟꯇ ꯁꯣꯔꯣꯈꯥꯏꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯔ ꯁꯨꯖꯤꯠ, ꯐꯦꯁꯕꯨꯛ ꯂꯥꯏꯚꯀꯤ ꯈꯔ ꯄꯥꯕꯤꯌꯨ꯫ ꯕꯤꯗ꯭ꯌꯥꯅꯟꯗ ꯍꯥꯏꯕ ꯃꯥꯜꯂꯤ꯫ ꯕꯤꯗ꯭ꯌꯥꯅꯟꯗ ꯋꯥꯡꯁ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯦꯗꯥꯝ ꯂꯥꯏꯚꯅꯤ, ꯑꯣꯖꯥ, ꯁꯔ ꯕꯤꯗ꯭ꯌꯥꯅꯟꯗ, ꯂꯥꯏꯚꯅꯤ ꯂꯥꯟꯊꯣꯛꯆꯔꯤꯕ ꯊꯧꯔꯝ꯫ ꯃꯦꯗꯥꯝ ꯕꯤꯅꯥ ꯁꯈꯤ ꯗꯦꯕꯤ ꯑꯊꯣꯛꯄꯝ, ꯄ꯭ꯔꯦꯃꯤꯇꯥ ꯅꯤꯡꯊꯧꯖꯝ ꯍꯟꯅꯅ ꯊꯥꯒꯠꯆꯔꯤ ꯉꯁꯤꯒꯤ ꯊꯧꯔꯝ ꯁꯔꯨꯛ ꯌꯥꯕꯤꯔꯛꯄ꯫ ꯑꯅꯤꯇꯥ ꯊꯣꯡꯕꯝ ꯊꯥꯒꯠꯆꯔꯤ, ꯄ꯭ꯔꯣꯒ꯭ꯔꯥꯝꯁꯤ ꯌꯥꯝ ꯅꯨꯡꯉꯥꯏ ꯍꯥꯏꯅ ꯇꯥꯛꯄꯤꯔꯛꯏ꯫ ꯃꯦꯗꯥꯝ ꯕ꯭ꯂꯦꯖꯤ ꯌꯨꯝꯅꯥꯝ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯄ꯫ ꯍꯦꯅꯔꯤ ꯁꯔꯥꯡꯊꯦꯝ ꯊꯥꯒꯠꯆꯔꯤ꯫ ꯁꯔ ꯂꯥꯏꯁ꯭ꯔꯝ ꯇꯈꯦꯡ ꯁꯔꯕꯨꯁꯨ ꯇꯔꯥꯝꯅ ꯑꯣꯛꯆꯔꯤ꯫ ꯁꯔꯣꯖꯤꯅꯤ ꯁꯔꯨꯕꯝ ꯊꯥꯒꯠꯆꯔꯤ꯫ ꯊꯧꯔꯝ ꯁꯔꯨꯛ ꯌꯥꯕꯤꯔꯛꯂꯤꯕ ꯈꯨꯗꯤꯡꯃꯛ, ꯄꯥꯊꯣꯛꯆꯈꯤꯕ ꯃꯇꯝꯗ ꯆꯤꯊꯕ ꯅꯥꯟꯊꯈꯤꯕ ꯌꯥꯎꯍꯧꯔꯒꯁꯨ ꯈꯨꯟꯕ ꯅꯪꯖꯍꯧꯗ꯭ꯔꯦ, ꯑꯗꯨꯅ ꯃꯊꯪ ꯈꯨꯟꯒꯠꯄ ꯌꯥꯕ꯭ꯔꯥ ꯌꯦꯡꯖꯒꯦ꯫ ꯄ꯭ꯔꯦꯃꯤꯇꯥ, ꯉꯁꯤꯗꯤ ꯄꯀꯧꯔꯥ ꯊꯣꯡꯕ ꯆꯥꯏ꯫ ꯍꯥꯎꯈ꯭ꯔꯦ, ꯍꯥꯎꯈ꯭ꯔꯦ꯫ ꯁꯨꯔꯦꯁ ꯁꯤꯡ ꯊꯥꯒꯠꯆꯔꯤ꯫ ꯂꯥꯟꯊꯣꯛꯆꯔꯤꯕ ꯊꯧꯔꯝ ꯑꯁꯤꯒꯤ ꯃꯈꯥ ꯇꯥꯔꯛꯄ ꯃꯊꯪꯒꯤ ꯀꯣꯂꯔ ꯂꯧꯈꯠꯆꯔꯛꯀꯦ꯫ ꯂꯥꯁ ꯀꯣꯂꯔ ꯑꯣꯏꯗꯣꯏꯔꯥ? ꯂꯥꯁ ꯀꯣꯂꯔ ꯂꯧꯈꯠꯂꯁꯤ, ꯁꯔ ꯁꯨꯖꯤꯠ꯫ ꯍꯦꯜꯂꯣ꯫ ꯍꯦꯜꯂꯣ꯫ ꯇꯔꯥꯝꯅ ꯑꯣꯛꯆꯔꯤ, ꯃꯦꯗꯥꯝ꯫ ꯀꯣꯜ ꯇꯧꯕꯤꯔꯛꯄ ꯃꯤꯡ ꯑꯃꯗꯤ ꯂꯩꯐꯝ ꯍꯥꯏꯕꯤꯌꯨ꯫ ꯁꯥꯔ ꯁꯨꯖꯤꯠ, ꯁꯥꯔ ꯑꯣꯂꯦꯟ, ꯑꯩ ꯄꯇꯤꯗꯒꯤ ꯅꯣꯡꯃꯥꯏꯊꯦꯝ ꯃꯦꯝꯃ꯫ ꯊꯥꯒꯠꯆꯔꯤ ꯉꯁꯤꯒꯤ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ, ꯉꯁꯤꯁꯦ ꯀꯔꯤ ꯃꯊꯦꯜ ꯆꯥꯈꯤꯒꯦ? ꯉꯁꯤꯗꯤ ꯁꯧꯒ꯭ꯔꯤ ꯊꯣꯡꯕ ꯑꯃ ꯆꯥꯔꯦ, ꯑꯃꯅꯦ ꯆꯥꯔꯦ ꯉꯁꯤ꯫ ꯂꯥꯟꯊꯣꯛꯆꯔꯤꯕ ꯉꯁꯤꯒꯤ 90.0 ꯋꯥꯍꯣꯡ ꯔꯦꯗꯤꯑꯣꯒꯤ ꯑꯦꯟꯇꯔꯇꯦꯟꯃꯦꯟ ꯄ꯭ꯔꯣꯒ꯭ꯔꯥꯝ ꯊꯧꯔꯝ ꯑꯁꯤꯒꯤꯅ ꯑꯔꯣꯏꯕ ꯀꯣꯜꯅꯤ, ꯃꯦꯗꯥꯝ꯫ ꯑꯔꯣꯏꯕ ꯀꯣꯂꯔ ꯍꯥꯏꯖꯕ ꯇꯥꯔꯦ꯫ ꯀꯔꯝꯕ, ꯀꯔꯤ ꯎꯠꯄꯤꯒꯅꯤ, ꯃꯦꯗꯥꯝ? ꯁꯥꯔ, ꯉꯁꯤꯗꯤ ꯁꯩꯔꯦꯡ ꯑꯃ ꯄꯤꯖꯔ ꯈꯨꯗꯣꯜ ꯇꯝꯕꯤꯁꯤ, ꯃꯦꯗꯥꯝꯒꯤ ꯁꯩꯔꯦꯡ꯫ ꯍꯧꯖꯔꯒꯦꯀꯣ꯫ ꯑꯩꯒꯤ ꯁꯩꯔꯦꯡꯒꯤ ꯃꯃꯤꯡ ꯉꯁꯤꯒꯤ ꯂꯥꯏꯅꯥ꯫ ꯑꯅꯧꯕ ꯃꯤꯔꯣꯜꯒꯤ ꯊꯃꯣꯏꯗꯤ ꯑꯁꯥꯒꯤ ꯃꯄꯥꯜ ꯅꯥꯏꯗꯦ꯫ ꯑꯅꯧꯕ ꯅꯍꯥꯔꯣꯜꯒꯤ ꯄꯨꯛꯅꯤꯡꯗꯤ ꯑꯀꯥꯁꯇꯒꯤ ꯍꯦꯟꯅ ꯄꯥꯛꯂꯤ꯫ ꯑꯅꯧꯕ ꯖꯨꯒꯀꯤ ꯄꯟꯊꯨꯡꯗꯤ ꯑꯄꯨꯟꯕꯒꯤ ꯂꯨꯆꯤꯡꯅ ꯑꯣꯏꯔꯤ꯫ ꯑꯗꯨꯕꯨ ꯂꯝꯕꯤ ꯂꯝꯃꯥꯡꯅꯔꯕ ꯅꯍꯥꯔꯣꯜꯅ ꯂꯝꯉꯥꯎꯅꯅ ꯊꯤꯔꯤ ꯋꯥꯅ꯫ ꯑꯃꯝꯕꯗ ꯃꯔꯤ ꯐꯪꯉꯝꯗꯕ ꯃꯔꯝꯗꯤ ꯂꯝꯇꯥꯛꯄꯁꯤꯡꯒꯤ ꯃꯄꯨꯡ ꯐꯥꯗꯕꯅ, ꯂꯨꯆꯤꯡꯕꯁꯤꯡꯒꯤ ꯍꯜꯂꯣ? ꯂꯨꯆꯤꯡꯕꯁꯤꯡꯅ ꯈꯦꯔꯥꯟꯅꯕꯅ, ꯐꯝꯃꯦꯟ ꯐꯝꯂꯤꯕꯅ ꯂꯥꯟꯕꯅ ꯑꯁꯤꯇꯅꯤ꯫ ꯁꯟꯗꯣꯛꯂꯤ ꯂꯥꯏꯅꯥ, ꯊꯃꯣꯏꯒꯤꯁꯨ, ꯄꯨꯟꯁꯤꯒꯤꯁꯨ, ꯍꯛꯆꯥꯡꯒꯤꯁꯨ, ꯂꯝꯆꯠꯀꯤꯁꯨ ꯂꯥꯏꯅꯥ ꯑꯃ ꯈꯦꯔꯥꯟꯅꯅ ꯄꯨꯟꯁꯤꯗꯨ ꯃꯥꯡꯂꯕ ꯀꯩꯅꯣ ꯑꯩ ꯐꯣꯟꯁꯤꯕꯨ? Hello? Thank you, madam. ꯁꯩꯔꯦꯡ ꯐꯖꯕ ꯑꯃ ꯈꯨꯗꯣꯜ ꯇꯝꯕꯤꯔꯝꯃꯦ꯫ Thank you. ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕꯒꯤꯗꯃꯛ thank you. ꯁꯥꯔ ꯁꯨꯖꯤꯠ, ꯃꯇꯝꯁꯦ ꯈꯤꯇꯪ ꯋꯥꯠꯂꯦ꯫ ꯂꯥꯁ ꯀꯣꯂꯔ ꯑꯃꯈꯛꯇꯪꯗꯤ ꯂꯧꯈꯠꯈꯤꯁꯦ, ꯏꯁꯩꯅ ꯂꯣꯏꯁꯤꯟꯁꯦ ꯍꯥꯏꯇꯥꯔꯦ꯫ ꯃꯔꯝ ꯑꯗꯨꯅ ꯂꯥꯁ ꯀꯣꯂꯔꯁꯦ ꯑꯃꯨꯛꯇꯪ ꯂꯧꯈꯠꯆꯔꯛꯀꯦ꯫ ꯍꯜꯂꯣ? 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 ꯃꯤꯡ ꯂꯩꯐꯝ ꯇꯥꯛꯄꯤꯌꯨ, ꯃꯦꯗꯥꯝ꯫ ꯍꯜꯂꯣ, ꯁꯥꯔ, ꯑꯩ ꯀꯣꯡꯕ ꯎꯆꯦꯀꯣꯟꯗꯒꯤ ꯅꯤꯍꯥ ꯀꯧꯖꯩ꯫ ꯌꯥꯝ ꯅꯨꯡꯉꯥꯏꯖꯩ, ꯃꯦꯗꯥꯝ, ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ, ꯀꯔꯤ ꯃꯊꯦꯜ ꯆꯥꯕꯤꯔꯒꯦ? ꯁꯥꯔ, ꯉꯁꯤꯗꯤ ꯀꯥꯡꯍꯧ ꯑꯃꯒ ꯏꯔꯣꯝꯕ ꯑꯃꯒ ꯆꯥꯖꯔꯦ꯫ ꯉꯁꯤꯒꯤ ꯂꯥꯟꯊꯣꯛꯆꯔꯤꯕ ꯊꯧꯔꯝ ꯑꯁꯤꯒꯤ ꯑꯔꯣꯏꯕ ꯀꯣꯂꯔ ꯑꯣꯏꯕꯤꯔꯦ, ꯃꯦꯗꯥꯝ꯫ ꯀꯔꯤ ꯎꯠꯄꯤꯒꯅꯤ? ꯈꯨꯗꯣꯜ ꯇꯝꯕꯤꯌꯨ꯫ ꯁꯥꯔ, ꯏꯁꯩ ꯑꯣꯏꯅ ꯃꯇꯦꯛ ꯑꯃ ꯂꯥꯟꯊꯣꯛꯆꯒꯦ꯫ ꯍꯧꯕꯤꯔꯁꯤ, ꯃꯦꯗꯥꯝ꯫ ꯅꯨꯡꯁꯤ ꯃꯤꯠꯌꯦꯡꯗꯣ ꯌꯦꯡꯂꯨꯅꯨ ꯀꯅꯥꯗ, ꯅꯨꯡꯁꯤ ꯃꯤꯅꯣꯛꯇꯣ ꯅꯣꯛꯂꯨꯅꯨ ꯀꯅꯥꯗ, ꯄꯪꯂꯥꯟ ꯇꯥꯏꯕꯪ ꯑꯅꯤꯗ ꯅꯪꯁꯦ ꯑꯩꯒꯤ ꯑꯣꯏꯖꯒꯦ, ꯄꯪꯂꯥꯟ ꯇꯥꯏꯕꯪ ꯑꯅꯤꯗ ꯅꯪꯁꯦ ꯑꯩꯒꯤ ꯑꯣꯏꯖꯒꯦ꯫ ꯄꯥꯈꯪ ꯄꯨꯝꯕ ꯉꯥꯎꯍꯟꯒꯦ ꯈꯟꯅꯨ, ꯏꯇꯣꯝꯇ ꯉꯥꯎꯖꯒꯦ ꯁꯨꯝ ꯁꯨꯝ꯫ ꯅꯨꯡꯁꯤ ꯃꯤꯠꯌꯦꯡꯗꯣ ꯌꯦꯡꯂꯨꯅꯨ ꯀꯅꯥꯗ꯫ ꯉꯝꯖꯗꯦ ꯂꯝꯍꯦꯟꯕ ꯊꯃꯣꯏꯁꯦ, ꯍꯦꯟꯖꯕ ꯑꯩꯅ ꯊꯦꯝꯖꯕ, ꯊꯥꯕꯜꯒꯤ ꯏꯄꯣꯝꯗ ꯉꯥꯎꯖꯕ, ꯊꯥꯃꯝꯕ ꯑꯍꯤꯡꯗ ꯋꯥꯖꯕ, ꯑꯩꯒꯤ ꯏꯇꯧꯁꯦ ꯅꯪꯕꯨ ꯌꯦꯡꯕꯔꯥ? ꯃꯤꯀꯨꯞ ꯑꯃꯠꯇ ꯂꯦꯞꯄ ꯂꯩꯇꯅ ꯅꯪꯕꯨ ꯈꯟꯗꯨꯅ ꯂꯩꯔꯦ ꯁꯨꯝ ꯁꯨꯝ꯫ ꯅꯨꯡꯁꯤ ꯃꯤꯠꯌꯦꯡꯗꯣ ꯌꯦꯡꯂꯨꯅꯨ ꯀꯅꯥꯗ꯫ ꯅꯣꯡꯗꯣꯜ ꯊꯛꯇꯒꯤ ꯃꯥꯂꯦꯝꯗ ꯇꯥꯔꯛꯄ ꯅꯣꯡꯂꯤꯛꯅ ꯁꯤꯡꯖꯔꯦ ꯊꯋꯥꯏ ꯄꯥꯟꯕ꯫ ꯅꯨꯡꯁꯤ ꯏꯔꯤꯛꯅ ꯈꯤꯛꯄꯗ ꯃꯨꯠꯆꯔꯤ ꯊꯃꯣꯏ ꯃꯩꯆꯥ꯫ ꯅꯨꯡꯁꯤ ꯏꯔꯤꯛꯇꯣ ꯂꯦꯞꯇꯅ ꯈꯤꯛꯄꯤꯌꯨ ꯑꯩꯉꯣꯟꯗ ꯁꯨꯝ ꯁꯨꯝ꯫ ꯅꯨꯡꯁꯤ ꯃꯤꯠꯌꯦꯡꯗꯣ ꯌꯦꯡꯂꯨꯅꯨ ꯀꯅꯥꯗ꯫ ꯅꯨꯡꯁꯤ ꯃꯤꯅꯣꯛꯇꯣ ꯅꯣꯛꯂꯨꯅꯨ ꯀꯅꯥꯗ, ꯃꯪꯂꯥꯟ ꯇꯥꯏꯕꯪ ꯑꯅꯤꯗ ꯅꯪꯁꯦ ꯑꯩꯒꯤ ꯑꯣꯏꯖꯒꯦ꯫ ꯃꯪꯂꯥꯟ ꯇꯥꯏꯕꯪ ꯑꯅꯤꯗ ꯅꯪꯁꯦ ꯑꯩꯒꯤ ꯑꯣꯏꯖꯒꯦ꯫ ꯁꯥꯔ, ꯁ꯭ꯋꯥꯏꯗ ꯂꯣꯏꯁꯤꯟꯖꯔꯒꯦ꯫ Thank you, madam. ꯌꯥꯝ ꯐꯖꯕ ꯏꯁꯩ ꯑꯃ ꯈꯨꯗꯣꯜ ꯇꯝꯕꯤꯔꯝꯃꯤ꯫ ꯃꯁꯤꯒꯤꯗꯃꯛꯇꯁꯨ ꯃꯦꯗꯥꯝꯕꯨ ꯊꯥꯒꯠꯄ ꯐꯣꯡꯗꯣꯛꯆꯔꯤ꯫ ꯉꯁꯤꯒꯤ ꯂꯥꯁ ꯀꯣꯂꯔ ꯍꯥꯏꯕ ꯇꯥꯔꯦ꯫ Thank you. ꯊꯥꯒꯠꯆꯔꯤ꯫ ꯂꯣꯏꯁꯤꯟꯕꯒꯤ ꯑꯌꯥꯕ ꯑꯗꯨꯃꯛ ꯌꯧꯔꯦ꯫ ꯁꯥꯔ ꯁꯨꯖꯤꯠ ꯁꯨꯔꯦꯡꯒꯤ ꯑꯣꯏꯅ ꯁꯛꯎꯔꯥ ꯅꯠꯇ꯭ꯔꯒꯅ ꯑꯐꯥꯎꯒꯤ ꯑꯣꯏꯅ ꯁꯛꯎꯔꯥ? ꯁꯥꯔ ꯁꯨꯖꯤꯠꯅ ꯑꯄꯥꯝꯕ ꯑꯃ ꯁꯛꯀꯦ ꯉꯁꯤꯗꯤ꯫ ꯑꯅꯤꯗꯤ ꯂꯩꯔꯦ꯫ ꯑꯅꯤꯗꯤ ꯂꯩꯔꯦ꯫ ꯏꯁꯩꯗꯤ ꯑꯅꯤ ꯆꯨꯁ ꯇꯧꯔ ꯂꯩꯔꯦ꯫ ꯁꯥꯔ ꯁꯨꯖꯤꯠꯅ ꯁꯛꯍꯟꯅꯤꯡꯕ ꯏꯁꯩ ꯑꯃ ꯍꯥꯏꯌꯨ, ꯁꯛꯀꯦ꯫ ꯂꯣꯠꯇꯨꯅ ꯑꯗꯨꯝ ꯊꯝꯂꯒꯗ꯭ꯔꯥ ꯊꯃꯣꯏꯗ ꯐꯥꯎꯔꯤꯕ ꯅꯨꯡꯁꯤꯕꯁꯦ? ꯁꯛꯇꯣꯛꯀꯦ꯫ ꯁꯥꯔ ꯁꯨꯖꯤꯠꯇ ꯗꯦꯗꯤꯀꯦꯠ ꯇꯧꯖꯒꯦ ꯏꯁꯩꯁꯤ, ꯃꯥ ꯈꯜꯂꯛꯑꯕꯅꯤꯅꯀꯣ꯫ ꯂꯣꯠꯇꯨꯅ ꯊꯝꯂꯗꯔꯥ, ꯇꯨꯃꯤꯟꯅ ꯑꯁꯨꯝ ꯂꯩꯔꯗꯔꯥ, ꯊꯃꯣꯏꯗ ꯐꯥꯎꯔꯛꯂꯤꯕ ꯅꯨꯡꯁꯤꯕ ꯈꯜꯂꯨꯕꯗ ꯆꯃꯝꯅꯩ꯫ ꯂꯣꯠꯇꯨꯅ ꯊꯝꯂꯗꯔꯥ, ꯇꯨꯃꯤꯟꯅ ꯑꯁꯨꯝ ꯂꯩꯔꯗꯔꯥ, ꯊꯃꯣꯏꯗ ꯐꯥꯎꯔꯛꯂꯤꯕ ꯅꯨꯡꯁꯤꯕ ꯈꯜꯂꯨꯕꯗ ꯆꯃꯝꯅꯩ꯫ ꯎꯈ꯭ꯔꯨꯜ ꯐꯖꯕꯤ, ꯐꯥꯎꯗ꯭ꯔꯤ ꯅꯪꯃꯨꯛ ꯅꯨꯡꯁꯤꯕ, ꯅꯪꯒꯤ ꯃꯤꯅꯣꯛꯁꯦ ꯑꯉꯛꯄꯅꯤ꯫ ꯐꯣꯡꯂꯁꯤꯔꯥ ꯅꯪꯕꯨ ꯅꯨꯡꯁꯤ, ꯅꯨꯡꯁꯤ, ꯅꯨꯡꯁꯤ꯫ ꯂꯣꯠꯇꯨꯅ ꯊꯝꯂꯗꯔꯥ, ꯇꯨꯃꯤꯟꯅ ꯑꯁꯨꯝ ꯂꯩꯔꯗꯔꯥ, ꯊꯃꯣꯏꯗ ꯐꯥꯎꯔꯛꯂꯤꯕ ꯅꯨꯡꯁꯤꯕ ꯈꯜꯂꯨꯕꯗ ꯆꯃꯝꯅꯩ꯫ ꯆꯃꯝꯅꯩ꯫ ꯃꯪꯂꯤ ꯃꯪꯂꯥꯟ ꯑꯃ ꯊꯃꯣꯏ ꯃꯥꯁꯨ, ꯃꯪꯂꯥꯟꯁꯤꯗꯁꯨ ꯅꯪꯅ ꯂꯛꯅꯕꯤꯔꯤ꯫ ꯃꯪꯂꯤ ꯃꯪꯂꯥꯟ ꯑꯃ ꯊꯃꯣꯏ ꯃꯥꯁꯨ, ꯃꯪꯂꯥꯟꯁꯤꯗꯁꯨ ꯅꯪꯅ ꯂꯛꯅꯕꯤꯔꯤ꯫ ꯃꯥꯏꯊꯣꯡ ꯃꯥꯁꯨ ꯑꯣꯏꯅꯔꯤ ꯈꯟꯕꯗ ꯍꯔꯥꯎꯖꯔꯤ꯫ ꯊꯃꯣꯏ ꯃꯥꯁꯨ ꯃꯣꯃꯣꯟ ꯅꯣꯛꯇꯨꯅ ꯈꯥꯡꯖꯔꯤ꯫ ꯈꯪꯕꯤꯌꯨ ꯑꯃꯨꯛꯇꯗꯤ ꯑꯩꯒꯤ ꯊꯃꯣꯏ ꯅꯪꯅ, ꯑꯩꯒꯤ ꯊꯃꯣꯏ ꯅꯪꯅ꯫ ꯑꯣ, ꯂꯣꯠꯇꯨꯅ ꯊꯝꯂꯗꯔꯥ, ꯇꯨꯃꯤꯟꯅ ꯑꯁꯨꯝ ꯂꯩꯔꯗꯔꯥ, ꯊꯃꯣꯏꯗ ꯐꯥꯎꯔꯛꯂꯤꯕ ꯅꯨꯡꯁꯤꯕ ꯈꯜꯂꯨꯕꯗ ꯆꯃꯝꯅꯩ꯫ ꯅꯣꯡꯗꯝꯕꯟꯕꯨ ꯑꯃꯨꯛꯇꯗꯤ ꯁꯦꯝꯕꯤꯌꯨ ꯅꯨꯡꯁꯤꯒꯤ ꯂꯝꯕꯤꯗꯣ꯫ ꯅꯣꯡꯗꯝꯕꯟ ꯅꯪꯕꯨ ꯑꯃꯨꯛꯇꯗꯤ ꯁꯦꯝꯕꯤꯌꯨ ꯅꯨꯡꯁꯤꯒꯤ ꯂꯝꯕꯤꯗꯣ꯫ ꯆꯥꯅꯕꯤ ꯅꯐꯝꯗ ꯇꯝꯕꯤꯌꯨ ꯅꯍꯥꯛꯅ ꯊꯃꯣꯏꯒꯤ ꯃꯄꯥꯎꯁꯦ, ꯑꯩꯅ ꯃꯥꯕꯨ ꯅꯨꯡꯁꯤ꯫ ꯆꯥꯅꯕꯤ ꯅꯐꯝꯗ ꯇꯝꯕꯤꯌꯨ ꯅꯍꯥꯛꯅ ꯊꯃꯣꯏꯒꯤ ꯃꯄꯥꯎꯁꯦ, ꯑꯩꯅ ꯃꯥꯕꯨ ꯅꯨꯡꯁꯤ꯫ ꯊꯧꯅꯥꯁꯨ ꯂꯩꯇꯅ ꯑꯩꯅ ꯃꯥꯕꯨ ꯅꯨꯡꯁꯤꯔꯨꯔꯦ꯫ ꯂꯣꯠꯇꯨꯅ ꯊꯝꯂꯗꯔꯥ, ꯇꯨꯃꯤꯟꯅ ꯑꯁꯨꯝ ꯂꯩꯔꯗꯔꯥ, ꯊꯃꯣꯏꯗ ꯐꯥꯎꯔꯛꯂꯤꯕ ꯅꯨꯡꯁꯤꯕ ꯈꯜꯂꯨꯕꯗ ꯆꯃꯝꯅꯩ꯫ ꯎꯈ꯭ꯔꯦ ꯆꯥꯝꯃ ꯐꯖꯕꯤ, ꯐꯥꯎꯗ꯭ꯔꯤ ꯅꯪꯃꯨꯛ ꯅꯨꯡꯁꯤꯕ, ꯅꯪꯒꯤ ꯃꯤꯅꯣꯛꯁꯦ ꯑꯉꯛꯄꯅꯤ꯫ ꯐꯣꯡꯂꯁꯤꯔꯥ ꯅꯪꯕꯨ ꯅꯨꯡꯁꯤ ꯅꯨꯡꯁꯤ, ꯂꯣꯠꯇꯨꯅ ꯊꯝꯂꯗꯔꯥ, ꯇꯨꯃꯤꯟꯅ ꯑꯁꯨꯝ ꯂꯩꯔꯗꯔꯥ? ꯊꯃꯣꯏꯗ ꯐꯥꯎꯔꯛꯂꯤꯕ ꯅꯨꯡꯁꯤꯕ ꯈꯜꯂꯨꯕꯗ ꯆꯃꯝꯅꯩ, ꯈꯜꯂꯨꯕꯗ ꯆꯃꯝꯅꯩ, ꯈꯜꯂꯨꯕꯗ ꯆꯃꯝꯅꯩ꯫ ꯂꯣꯏꯈꯤ꯫ ꯁꯤꯅꯤꯅꯦ꯫ ꯂꯣꯠꯂꯒ ꯊꯝꯃꯒ ꯑꯗꯨꯝ ꯂꯩꯔꯒꯗꯤ ꯑꯗꯨꯝ ꯊꯃꯣꯏꯗ ꯈꯨꯇꯨꯝꯅ ꯁꯨꯍꯧꯕ ꯑꯁꯤ ꯃꯁꯥꯟ ꯇꯥꯕꯅꯤ꯫ ꯑꯗꯨꯝ ꯍꯥꯟꯈꯤ ꯇꯥꯕꯅꯤ, ꯅꯠꯇ꯭ꯔꯥ? ꯃꯥꯅꯤ, ꯃꯥꯅꯤ꯫ ꯑꯗꯨꯅ ꯂꯣꯠꯂꯒ ꯊꯝꯕ ꯀꯥꯟꯅꯗꯦ꯫ Thank you. ꯊꯧꯔꯝ ꯁꯔꯨꯛ ꯌꯥꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ, ꯃꯌꯥꯝꯅ ꯊꯥꯒꯠꯄꯤꯔꯛꯄ꯫ Thank you. ꯑꯗꯣ ꯁꯥꯔ ꯁꯨꯖꯤꯠ, ꯂꯣꯏꯁꯤꯜꯂꯛꯄꯒꯤ ꯃꯇꯝꯗꯤ ꯑꯗꯨꯃꯛ ꯌꯧꯔꯛꯑꯦ꯫ ꯃꯦꯗꯥꯝ ꯑꯅꯤꯇꯥ, ꯏꯁꯩ ꯑꯃ ꯈꯟꯕꯤꯔꯦ, ꯆꯟꯗ꯭ꯔꯃꯨꯈꯤ ꯍꯥꯏꯕ꯫ ꯁꯛꯆꯜꯂꯣ ꯁꯥꯔ ꯁꯨꯖꯤꯠ, ꯃꯇꯦꯛ꯫ ꯃꯇꯦꯛ ꯑꯃꯇꯪ ꯈꯨꯗꯣꯜ ꯇꯝꯖꯔꯝꯒꯦ꯫ ꯆꯟꯗ꯭ꯔꯃꯨꯈꯤꯒꯤ ꯐꯖꯕ ꯃꯇꯥꯡꯗꯣ꯫ ꯀꯔꯤ ꯍꯥꯏꯕ ꯇꯥꯔꯦ? ꯁꯛꯎ, ꯁꯛꯎ꯫ ꯀꯔꯝꯕ ꯃꯇꯥꯡꯅꯣ? ꯑꯩ ꯃꯇꯦꯛ ꯑꯃꯇꯪ꯫ ꯆꯥꯟꯅꯈ꯭ꯔꯕꯤ꯫ ꯇꯥꯝꯅꯈ꯭ꯔꯕꯤ ꯆꯥꯟꯅꯕꯤ ꯃꯥꯒ ꯑꯔꯣꯏꯕ ꯎꯅꯈꯤꯕ ꯅꯨꯃꯤꯠꯇ ꯂꯤꯠꯂꯛꯈꯤꯕ ꯃꯥꯒꯤ ꯐꯨꯔꯤꯠ ꯃꯆꯨ, ꯊꯃꯣꯏ ꯁꯤꯟꯊꯨꯡꯅ ꯁꯪꯂꯝꯕ ꯃꯆꯨ, ꯀꯔꯝꯅ ꯅꯪꯒꯤ ꯂꯩꯅꯥꯁꯤꯡꯗ ꯆꯨꯔꯝꯂꯤꯕ꯫ ꯃꯇꯦꯛ ꯑꯁꯤꯅ ꯄꯦꯟꯃꯤꯟꯅꯁꯤ, ꯃꯦꯗꯥꯝ ꯑꯅꯤꯇꯥ꯫ ꯉꯁꯤꯁꯦ ꯊꯣꯉꯥꯝ꯫ ꯁꯟꯗꯦꯅꯤꯅ ꯍꯥꯏꯔꯛꯏꯕ ꯑꯩꯈꯣꯏꯅꯤꯒꯤ ꯗꯨꯋꯦꯠ ꯑꯝꯇꯪ ꯁꯛꯑꯝꯃꯣ ꯍꯥꯏꯌꯦ꯫ ꯀꯔꯝꯕ ꯁꯛꯁꯤꯒꯦ ꯑꯗꯨꯗꯤ? ꯑꯗꯨ ꯀꯔꯤ ꯏꯁꯩ ꯁꯛꯇꯣꯏꯅꯣ ꯁꯤꯅꯦ ꯑꯩꯅ ꯈꯜꯂꯤꯁꯦ꯫ ꯀꯔꯤ ꯏꯁꯩ ꯁꯛꯁꯦ ꯍꯥꯏꯅꯣ? ꯗꯨꯋꯦꯠꯅꯤꯅ꯫ ꯃꯇꯦꯛ ꯑꯃꯗꯤ ꯁꯛꯇꯕ ꯌꯥꯔꯔꯣꯏ꯫ ꯑꯗꯣ ꯀꯥꯏꯅꯕꯒꯤꯗꯤ ꯁꯛꯆꯜꯂꯒꯨꯝꯁꯤ꯫ ꯀꯥꯏꯅꯕꯩꯗꯤ ꯌꯥꯗꯦ, ꯑꯩꯈꯣꯏꯗꯤ ꯀꯥꯏꯅꯕ ꯌꯥꯒꯟꯕ ꯃꯤ ꯅꯠꯇꯦ꯫ ꯑꯩꯈꯣꯏꯗꯤ ꯃꯔꯤ ꯆꯦꯠꯀꯟꯈ꯭ꯔꯕ ꯃꯤꯅꯤ꯫ ꯑꯗꯨꯅ ꯀꯔꯤ ꯏꯁꯩ ꯁꯛꯁꯤꯒꯦ ꯁꯥꯔ ꯁꯨꯖꯤꯠ, ꯗꯨꯋꯦꯠꯇ ꯑꯩꯈꯣꯏꯒꯤ ꯈꯔ ꯂꯥꯡꯂꯞ ꯍꯥꯏꯔꯧꯅꯦ꯫ ꯅꯪꯅ ꯌꯦꯠ, ꯅꯪꯅ ꯑꯣꯏꯗꯣ ꯑꯝꯇ꯫ ꯑꯣꯏ, ꯑꯗꯨ ꯀꯩꯅꯣꯅꯤ꯫ ꯀꯣꯄꯤꯔꯥꯏꯠꯂꯥ? ꯀꯣꯄꯤꯔꯥꯏꯠꯅꯤ ꯏꯁꯩꯗꯣ꯫ ꯀꯣꯄꯤꯔꯥꯏꯠ ꯂꯩꯇꯕ ꯑꯅꯧꯕꯗꯗꯤ ꯀꯔꯤ ꯂꯩ? ꯑꯗꯨꯗꯤ ꯃꯌꯥꯝ ꯑꯃꯒ ꯁꯛꯂꯛꯈꯣ ꯍꯥꯏꯌꯦ, ꯃꯇꯦꯛ ꯑꯃ ꯁꯛꯂꯝꯒꯦ ꯍꯥꯏꯇꯥꯔꯦ, ꯁꯥꯔ ꯁꯨꯖꯤꯠ ꯑꯩꯈꯣꯏꯗꯤ꯫ ꯀꯔꯤ ꯏꯁꯩ ꯁꯛꯇꯣꯏꯅꯣ ꯈꯪꯗ꯭ꯔꯦꯗ ꯇꯧꯔꯤꯁꯦ꯫ ꯃꯌꯥꯝꯅ ꯗꯨꯋꯦꯠ ꯁꯣꯡ ꯑꯃ ꯈꯟꯕꯤꯔꯛꯑꯣ꯫ ꯗꯨꯋꯦꯠ ꯁꯣꯡ ꯑꯃ ꯍꯥꯏꯕꯤꯔꯛꯑꯣ, ꯑꯗꯨ ꯗꯨꯋꯦꯠ ꯁꯣꯡꯗꯣ ꯑꯩꯈꯣꯏ ꯁꯛꯆꯔꯛꯑꯒꯦ꯫ ꯀꯥꯏꯅꯕꯒꯤꯗꯤ ꯌꯥꯗꯦ꯫ ꯀꯥꯏꯅꯕꯒꯤꯗꯤ ꯁꯛꯑꯣꯏ꯫ ꯅꯠꯇ꯭ꯔꯥ, ꯁꯥꯔ ꯁꯨꯖꯤꯠ? ꯁꯥꯔ, ꯑꯩꯒꯤ ꯈꯨꯃꯟꯊꯦꯝ ꯅꯥꯎꯕꯤꯆꯥ ꯀꯩ ꯍꯥꯏꯅꯣ, ꯁꯥꯔ, ꯑꯩꯒꯤ, ꯑꯗꯨꯒ ꯏꯁꯩ ꯈꯟꯕꯤꯈꯤꯕ ꯃꯥꯜꯂꯦ꯫ ꯀꯣꯏꯅꯔꯦ, ꯀꯣꯏꯅꯔꯦ ꯁꯛꯑꯣ ꯍꯥꯏ ꯃꯥꯅꯦ꯫ ꯀꯣꯏꯅꯔꯦ, ꯀꯣꯏꯅꯔꯦꯗꯨꯗꯤ ꯐꯥꯗꯦ, ꯖꯤꯃꯤꯅ ꯐꯥꯕꯅꯤ, ꯖꯤꯃꯤꯒꯤ ꯏꯁꯩꯅꯤ꯫ ꯈꯜꯂꯣ, ꯈꯜꯂꯣ, ꯃꯌꯥꯝ ꯈꯜꯂꯣ꯫ ꯁꯥꯔꯒꯤꯁꯨ ꯏꯁꯩ ꯌꯥꯝ ꯐꯖꯩ꯫ ꯂꯨꯝ ꯂꯨꯝ ꯂꯥꯎꯕ ꯈꯣꯟꯖꯦꯜꯅ ꯍꯦꯜꯂꯤ ꯍꯥꯏ ꯇꯥꯛꯄꯤꯔꯦ꯫ ꯀꯔꯤꯝ ꯈꯜꯂꯨꯅꯨ꯫ ꯁꯣꯅꯤ ꯈꯥꯉꯦꯝꯕꯝ, ꯊꯥꯒꯠꯆꯔꯤ꯫ ꯊꯃꯣꯏ ꯌꯦꯅꯤꯡ ꯍꯨꯜꯂꯕꯤ ꯍꯥꯏꯔꯣ? ꯍꯨꯜꯍꯟꯕꯤ, ꯑꯩꯒꯤ ꯊꯃꯣꯏ꯫ ꯑꯩꯒꯤ ꯊꯃꯣꯏ ꯌꯦꯅꯤꯡ ꯍꯨꯜꯍꯟꯕꯤ꯫ ꯅꯍꯥꯟ ꯁꯛꯈ꯭ꯔꯦ꯫ ꯁꯛꯈ꯭ꯔꯕ꯭ꯔꯥ? ꯁꯨꯃꯥꯏꯅ ꯇꯧꯔꯁꯤ, ꯁꯥꯔ ꯁꯨꯖꯤꯠ꯫ ꯈꯔ ꯂꯥꯡꯂꯞ ꯇꯧꯕ ꯑꯃ, ꯁꯣꯔꯤꯒ ꯑꯐꯥꯎꯒ ꯄꯥꯔꯁꯤ, ꯀꯥꯟꯅꯗꯦ꯫ ꯌꯥꯔꯕ? ꯌꯥꯏꯌꯦ꯫ ꯅꯤꯡꯖꯕ ꯃꯥꯅ, ꯅꯨꯡꯁꯤꯕ ꯃꯥꯅ, ꯑꯗꯨ ꯑꯣꯏꯅ ꯁꯛꯆꯔꯛꯑꯒꯦ꯫ ꯅꯤꯡꯖꯕ ꯃꯥꯅ ꯁꯤꯁꯤꯔꯣ? ꯁꯤꯁꯤꯔꯣ, ꯁꯥꯔ ꯁꯨꯖꯤꯠ? ꯃꯈꯥꯗꯁꯨ ꯂꯩꯔꯦ꯫ ꯌꯥꯝ ꯅꯨꯡꯉꯥꯏꯗꯣꯏ ꯖꯥꯠꯂꯥ ꯏꯁꯩꯁꯤꯗ? ꯍꯧꯔꯁꯤꯔꯣ? ꯃꯇꯦꯛ ꯑꯃ꯫ ꯑꯩꯅ ꯁꯨꯁꯃꯤꯇꯥ ꯁꯥꯔꯛ ꯇꯥꯔꯤꯅꯦ꯫ ꯑꯣꯀꯦ, ꯍꯧꯔꯁꯤ꯫ ꯁꯨꯁꯃꯤꯇꯥ ꯁꯥꯔꯛꯑꯒꯦ ꯍꯥꯏꯔꯣ? ꯃꯇꯦꯛ ꯃꯇꯦꯛ ꯍꯦꯛ ꯁꯥꯟꯅꯔ ꯂꯣꯏꯔꯦ꯫ ꯀꯔꯤꯝ ꯈꯜꯂꯨꯅꯨ꯫ ꯅꯤꯡꯖꯕ ꯃꯥꯅ, ꯅꯨꯡꯁꯤꯕ ꯃꯥꯅ ꯏꯅꯥꯛꯇ ꯂꯦꯞꯂꯔꯕꯗ, ꯌꯦꯡꯖꯕ ꯅꯠꯇꯅ ꯍꯥꯏꯉꯝꯗꯦ ꯋꯥꯍꯩꯁꯦ ꯊꯃꯣꯏꯒꯤ ꯅꯨꯡꯁꯤꯕ꯫ ꯅꯤꯡꯖꯕ ꯃꯥꯅ, ꯅꯨꯡꯁꯤꯕ ꯃꯥꯅ ꯏꯅꯥꯛꯇ ꯂꯦꯞꯂꯔꯕꯗ, ꯌꯦꯡꯖꯕ ꯅꯠꯇꯅ ꯍꯥꯏꯉꯝꯗꯦ ꯋꯥꯍꯩꯁꯦ ꯊꯃꯣꯏꯒꯤ ꯅꯨꯡꯁꯤꯕ꯫ ꯑꯣ, ꯅꯨꯡꯁꯤꯕꯤ ꯅꯪꯒꯤ ꯅꯨꯡꯁꯤꯕꯤ ꯁꯛꯇꯝꯗꯨꯅ ꯉꯥꯎꯍꯜꯂꯦ ꯑꯩꯕꯨ꯫ ꯅꯨꯡꯁꯤꯕꯤ ꯅꯪꯒꯤ ꯅꯨꯡꯁꯤꯕꯤ ꯁꯛꯇꯝ ꯃꯐꯝ ꯈꯪꯍꯟꯗꯔꯦ꯫ ꯅꯨꯡꯁꯤꯔꯨꯕ ꯑꯩꯅ ꯂꯥꯟꯕ ꯇꯥꯔꯕ꯭ꯔꯥ? ꯅꯤꯡꯖꯕ ꯃꯥꯅ, ꯅꯨꯡꯁꯤꯕ ꯃꯥꯅ ꯏꯅꯥꯛꯇ ꯂꯩꯂꯔꯕꯗ, ꯌꯦꯡꯖꯕ ꯅꯠꯇꯅ ꯍꯥꯏ ꯉꯝꯗꯦ ꯋꯥꯍꯩꯁꯦ, ꯊꯃꯣꯏꯒꯤ ꯅꯨꯡꯁꯤꯕ꯫ ꯍꯥꯡꯂ ꯅꯣꯡꯗꯣꯜ ꯑꯇꯤꯌꯥ ꯃꯥꯂꯪꯗ ꯅꯥꯏꯇꯣꯝ ꯄꯥꯏꯕꯤ ꯆꯦꯛꯂꯥꯕꯨ ꯎꯔꯒ ꯀꯤꯖꯩꯅꯦ ꯊꯃꯣꯏꯅ ꯑꯩꯁꯨ ꯑꯣꯏꯈꯤꯒꯗꯔꯥ? ꯃꯥꯂꯪꯒꯤ ꯁꯥꯍꯨꯝꯗ ꯅꯥꯏꯊꯩꯔꯨꯕ ꯑꯣꯏꯔꯤꯅꯤ, ꯍꯜꯂꯛꯈꯤꯅꯤ ꯁꯣꯏꯗꯅ ꯅꯨꯡꯁꯤ ꯅꯥꯛꯇ ꯍꯜꯂꯛꯈꯤꯅꯤ꯫ ꯃꯥꯂꯪꯒꯤ ꯁꯥꯍꯨꯝꯗ ꯅꯥꯊꯩꯔꯨꯕ ꯑꯣꯏꯔꯤꯅꯤ, ꯍꯜꯂꯛꯈꯤꯅꯤ ꯁꯣꯏꯗꯅ ꯅꯨꯡꯁꯤ ꯅꯥꯛꯇ꯫ ꯊꯥꯗꯣꯛꯂꯣꯏ ꯅꯪꯕꯨꯗꯤ ꯑꯩꯒꯤ ꯄꯨꯟꯁꯤꯅ꯫ ꯄꯥꯝꯃꯨꯕ ꯅꯪꯒꯤ, ꯅꯨꯡꯁꯤꯕ ꯅꯪꯒꯤ ꯁꯦꯕꯥ ꯐꯪꯖꯒꯦ꯫ ꯊꯥꯗꯣꯛ ꯊꯥꯗꯣꯛꯄꯤꯅꯨ ꯄꯨꯟꯁꯤꯒꯤ ꯄꯥꯝꯃꯨꯕ ꯅꯪꯒꯤ, ꯅꯨꯡꯁꯤꯕ ꯅꯪꯒꯤ ꯁꯦꯕꯥ ꯐꯪꯖꯒꯦ꯫ ꯊꯥꯗꯣꯛꯄꯤꯅꯨ ꯄꯨꯟꯁꯤꯒꯤ꯫ ꯅꯪꯅ ꯊꯋꯥꯏꯅꯤ, ꯅꯪꯅ ꯄꯨꯟꯁꯤꯅꯤ, ꯑꯩꯅ ꯍꯛꯆꯥꯡꯅꯤ, ꯅꯪꯅ ꯃꯃꯤꯅꯤ꯫ ꯅꯪꯅ ꯊꯋꯥꯏꯅꯤ, ꯅꯪꯅ ꯄꯨꯟꯁꯤꯅꯤ, ꯑꯩꯅ ꯍꯛꯆꯥꯡꯅꯤ, ꯅꯪꯅ ꯃꯃꯤꯅꯤ꯫ ꯊꯥꯞꯇꯣꯛꯅꯕ ꯌꯥꯔꯣꯏ, ꯀꯥꯏꯅꯕ ꯌꯥꯔꯣꯏ, ꯃꯄꯣꯛ ꯃꯄꯣꯛ ꯈꯨꯗꯤꯡꯗ ꯊꯦꯡꯅꯁꯤꯀꯣ ꯅꯪ ꯑꯩ, ꯍꯤꯡꯃꯤꯟꯅꯁꯤ ꯄꯨꯟꯁꯤꯒꯤ꯫ ꯉꯝꯕ ꯃꯥꯅ, ꯅꯨꯡꯁꯤꯕ ꯃꯥꯅ, ꯏꯅꯥꯛꯇ ꯂꯦꯞꯂꯔꯕꯗ, ꯌꯦꯡꯖꯕ ꯅꯠꯇꯅ ꯍꯥꯏ ꯉꯝꯗꯦ ꯋꯥꯍꯩꯁꯦ, ꯊꯃꯣꯏꯒꯤ ꯅꯨꯡꯁꯤꯕ꯫ ꯅꯤꯡꯖꯕ ꯃꯥꯅ, ꯅꯨꯡꯁꯤꯕ ꯃꯥꯅ, ꯏꯅꯥꯛꯇ ꯂꯦꯞꯂꯔꯕꯗ, ꯌꯦꯡꯖꯕ ꯅꯠꯇꯅ ꯍꯥꯏ ꯉꯝꯗꯦ ꯋꯥꯍꯩꯁꯦ, ꯊꯃꯣꯏꯒꯤ ꯅꯨꯡꯁꯤꯕ꯫ ꯉꯁꯤꯗꯤ ꯏꯁꯩꯁꯨ ꯌꯥꯝ ꯁꯛꯇꯣꯛꯈ꯭ꯔꯦ꯫ ꯃꯌꯥꯝꯅ ꯉꯁꯤꯗꯤ ꯁꯟꯗꯦꯅꯤ, ꯏꯁꯩ ꯑꯃꯇꯒ ꯀꯥꯝꯕꯤꯔꯝꯃꯣ ꯍꯥꯏꯗꯅ ꯀꯥꯝꯖꯟꯈ꯭ꯔꯦ ꯑꯩꯈꯣꯏꯗꯤ ꯆꯪꯗꯅ ꯍꯥꯏꯇꯥꯔꯦꯅꯦ꯫ ꯀꯥꯝꯕꯗ ꯑꯗꯨꯝ ꯀꯥꯝꯊꯣꯛꯈ꯭ꯔꯦ ꯇꯤꯀꯠꯇꯅ꯫ ꯀꯥꯝꯊꯣꯛ ꯀꯥꯝꯁꯤꯜ ꯑꯗꯨꯅꯤ꯫ ꯅꯠꯇ꯭ꯔꯣ? ꯈꯅꯥꯎ ꯅꯥꯕꯒ ꯐꯗꯣꯏꯔꯦ, ꯍꯦꯟꯖꯟꯗꯣꯏꯔꯦ, ꯀꯩꯅꯣꯝ ꯇꯧꯔꯤ꯫ ꯁꯣꯔ ꯁꯥꯡ ꯇꯠꯈꯤꯒꯦ ꯇꯧꯏꯀꯣ ꯏꯁꯩꯗꯣ꯫ ꯑꯍꯥꯟꯕꯒꯤ ꯌꯥꯝ ꯋꯥꯕ ꯏꯁꯩ ꯑꯃ ꯑꯣꯏꯌꯦ꯫ ꯁ꯭ꯀꯦꯜ ꯌꯥꯝ ꯋꯥꯡꯕ꯫ ꯑꯗꯨꯅ ꯁꯣꯔ ꯇꯥꯊꯣꯛ ꯇꯥꯁꯤꯟ ꯇꯧꯒꯦ ꯇꯧꯔꯤ ꯍꯥꯏꯇꯥꯔꯦ꯫ ꯃꯣꯍꯝꯃꯗ ꯑꯀ꯭ꯔꯝ ꯊꯥꯒꯠꯆꯔꯤ, ꯊꯣꯛꯆꯣꯝ ꯁꯨꯅꯤꯇꯥ, thank you, ꯊꯧꯔꯝ ꯁꯔꯨꯛ ꯌꯥꯕꯤꯔꯛꯄ꯫ ꯃꯇꯝꯁꯨ ꯈꯤꯇꯪ ꯍꯦꯟꯈ꯭ꯔꯦ, ꯑꯗꯨꯒ ꯉꯁꯤꯒꯤ ꯂꯥꯟꯊꯣꯛꯆꯔꯤꯕ ꯊꯧꯔꯝ ꯂꯣꯏꯁꯤꯟꯕꯒꯤ ꯑꯌꯥꯕ ꯂꯧꯖꯒꯦ꯫ ꯑꯗꯨꯒ ꯉꯁꯤꯒꯤ ꯂꯥꯟꯊꯣꯛꯆꯔꯤꯕ ꯊꯧꯔꯝ ꯑꯁꯤꯗ ꯃꯤꯡ ꯄꯥꯊꯣꯔꯛꯄꯗ ꯆꯤꯠꯊꯕ ꯅꯥꯟꯗꯕ ꯌꯥꯎꯔꯒꯁꯨ ꯃꯌꯥꯝ ꯄꯨꯝꯅꯃꯛꯅ ꯉꯥꯛꯄꯤꯒꯅꯤ꯫ ꯉꯁꯤꯒꯤ ꯏꯟꯁꯄꯦꯛꯇꯔ ꯇꯌꯥꯏ ꯑꯅꯧꯕ ꯇꯥꯡꯀꯛ 1816 ꯃꯤꯠꯌꯦꯡꯒꯤ ꯋꯥꯡꯃ ꯃꯔꯤꯁꯨꯕ ꯇꯥꯡꯀꯛ ꯄꯨꯡ 12:30 ꯆꯞ ꯆꯥꯅ ꯍꯧꯖꯒꯅꯤ꯫ ꯃꯌꯥꯝ ꯁꯣꯏꯗꯅ ꯉꯥꯏꯕꯤꯌꯨ꯫ ꯑꯗꯨꯒ ꯃꯤꯡ ꯄꯥꯊꯣꯔꯛꯄꯗ ꯆꯤꯠꯊꯕ ꯅꯥꯟꯗꯕ ꯌꯥꯎꯔꯒꯁꯨ ꯃꯌꯥꯝ ꯄꯨꯝꯅꯃꯛꯅ ꯉꯥꯛꯊꯣꯛ ꯉꯥꯛꯁꯤꯟ ꯍꯥꯏꯇꯥꯔꯦꯅꯦꯀꯣ꯫ ꯁꯦꯠ ꯁꯣꯡ ꯁꯛꯄ ꯌꯥꯗꯦ, ꯊꯃꯣꯏ ꯌꯥꯝ ꯀꯥꯏ꯫ ꯑꯗꯨꯅ ꯁꯦꯠ ꯁꯣꯡꯁꯦ ꯍꯌꯦꯡ ꯁꯛꯀꯦꯀꯣ꯫ ꯀꯅꯥ ꯀꯅꯥꯅꯣ ꯏꯁꯩ ꯈꯜꯂꯛꯈꯤꯕꯁꯤꯡꯗꯣ ꯍꯌꯦꯡ ꯁꯛꯂꯛꯑꯒꯦ꯫ ꯁꯗꯥꯅꯟꯗꯅ ꯁꯛꯄ ꯁꯦꯠ ꯁꯣꯡ ꯍꯥꯏꯔꯤꯅꯦ꯫ ꯍꯌꯦꯡ ꯁꯣꯏꯗꯅ ꯈꯨꯗꯣꯜ ꯇꯝꯖꯒꯦ꯫ ꯁꯦꯠ ꯁꯣꯡꯗ ꯉꯥꯎꯕꯅ ꯀꯣꯡꯒꯥꯏ ꯑꯃ꯫ ꯑꯔꯥꯡꯕꯅ ꯄꯥꯝꯕꯅ ꯃꯔꯣꯜ ꯑꯃ꯫ ꯃꯤꯁꯦ ꯈꯨꯉꯥꯎ ꯈꯨꯉꯥꯎ ꯇꯤꯟꯅꯗꯦꯅ ꯂꯩ꯫ ꯑꯗꯨꯗꯒꯤ ꯄ꯭ꯔꯃꯥꯟ ꯑꯃꯁꯨ ꯂꯩꯕꯅꯦ꯫ ꯑꯩꯈꯣꯏ ꯑꯗꯨꯅ ꯉꯥꯎꯕꯅ ꯈꯨꯉꯥꯎ ꯑꯃ꯫ ꯑꯗꯨꯗꯒꯤ ꯑꯩꯈꯣꯏ ꯏꯅꯥꯎꯄꯥꯅ ꯉꯥꯎꯕꯅ ꯈꯨꯉꯥꯎ ꯑꯃ, ꯑꯩꯁꯨ ꯈꯨꯉꯥꯎ ꯑꯃ ꯉꯥꯎꯖꯔꯤ꯫ ꯃꯥꯒꯤ ꯃꯥꯒꯤ ꯈꯨꯉꯥꯎ ꯈꯨꯉꯥꯎ ꯑꯗꯨꯅꯤ꯫ ꯈꯨꯉꯥꯎ ꯈꯨꯉꯥꯎ ꯃꯥꯟꯅꯗꯦ꯫ ꯑꯗꯨꯅ ꯃꯥꯏ ꯃꯥꯏ ꯊꯣꯛꯄ ꯑꯗꯨꯝ ꯂꯩꯔꯁꯤ꯫ ꯇꯌꯥꯏ ꯑꯃꯨꯛ ꯇꯥꯃꯤꯟꯅꯔꯁꯤ꯫ ꯁꯤꯒꯤ ꯃꯈꯥ ꯇꯥꯔꯛꯄꯗ ꯁꯨꯃꯥꯡ ꯀꯨꯝꯍꯩ, ꯁꯨꯃꯥꯡ ꯂꯤꯂꯥ ꯅꯪꯒꯤꯗꯃꯛꯅꯤꯀꯣ, ꯁꯥꯔ ꯁꯨꯖꯤꯠ꯫ ꯅꯪꯒꯤꯗꯃꯛꯀꯤ ꯑꯔꯣꯏꯕ ꯅꯨꯡꯁꯤꯕꯒꯤꯗꯃꯛ ꯑꯔꯣꯏꯕ ꯇꯥꯡꯀꯛ ꯇꯥꯃꯤꯟꯅꯁꯤ꯫ ꯑꯗꯨꯒ ꯃꯈꯜ ꯃꯊꯦꯜꯒꯤ ꯏꯁꯩꯗ ꯉꯁꯤꯒꯤ ꯗꯥꯏꯃꯟ ꯇꯤꯚꯤ, ꯋꯥꯍꯣꯡ ꯔꯦꯗꯤꯑꯣ ꯇꯥꯕꯤꯔꯤꯕ, ꯃꯤꯠꯌꯦꯡ ꯇꯥꯕꯤꯔꯤꯕꯁꯤꯡ ꯂꯛꯇꯒꯤ ꯏꯁꯩ ꯁꯛꯄꯤꯔꯛꯄ, ꯃꯁꯥꯒꯤ ꯑꯣꯗꯤꯑꯣ ꯏꯁꯩ ꯄꯨꯊꯣꯛꯄꯤꯔꯛꯄ ꯏꯁꯩꯁꯤꯡ ꯃꯊꯪ ꯃꯅꯥꯎ ꯅꯥꯏꯅ ꯈꯨꯗꯣꯜ ꯇꯝꯖꯔꯛꯀꯦ꯫ ꯃꯌꯥꯝ ꯄꯨꯟꯅ ꯑꯃꯨꯛ ꯇꯥꯃꯤꯟꯅꯁꯤ꯫ ꯊꯧꯔꯝ ꯂꯣꯏꯁꯤꯟꯕꯒꯤ ꯑꯌꯥꯕ ꯂꯧꯖꯒꯦ꯫ ꯉꯁꯤꯒꯤ ꯊꯧꯔꯝ ꯑꯁꯤꯗ ꯃꯤꯡ ꯄꯥꯊꯣꯔꯛꯄꯗ ꯁꯤꯊꯕ ꯅꯥꯟꯗꯕ ꯌꯥꯎꯔꯒꯁꯨ ꯑꯃꯨꯛ ꯍꯟꯅ ꯉꯥꯛꯄꯤꯒꯅꯤ꯫ ꯃꯤꯌꯥꯝ ꯄꯨꯝꯅꯃꯛꯄꯨ ꯑꯃꯨꯛꯀ ꯍꯟꯅ ꯑꯣꯂꯦꯟ ꯁꯥꯄꯝ ꯑꯃꯗꯤ ꯁꯨꯔꯖꯤꯠ ꯈꯨꯃꯟꯆꯥ ꯑꯅꯤꯅ ꯈꯨꯔꯨꯝꯖꯔꯤ꯫ ꯄꯥꯕꯨꯡ! ꯀꯅꯥꯅꯣꯝ ꯂꯩꯌꯦ, ꯄꯥꯕꯨꯡ! ꯏꯃꯥ, ꯃꯥꯃ, ꯑꯩ ꯈꯨꯔꯨꯝꯖꯔꯤ, ꯃꯥꯃ꯫ ꯁꯥꯖꯧꯕ꯫ ꯃꯥꯃ, ꯍꯩꯃꯥ, ꯂꯥꯛꯑꯗꯤ ꯀꯣꯛ ꯌꯦꯡꯕ ꯌꯥꯗ꯭ꯔꯥ? ꯁ꯭ꯋꯥꯏꯗ ꯂꯝꯃꯨꯛꯅꯔꯝꯃꯤꯅꯦꯃꯤ, ꯃꯥꯃ, ꯑꯩꯁꯦ꯫ ꯑꯩꯈꯣꯏ ꯁꯥꯖꯧꯕꯁꯦ ꯉꯁꯤ ꯅꯪ ꯃꯥꯜꯂꯝꯗ꯭ꯔꯦ꯫ ꯀꯩꯗꯧꯔꯦ, ꯃꯥꯃ? ꯑꯩꯗꯤ ꯀꯗꯥꯏꯗꯒꯤ ꯏꯟꯈꯠꯂꯛꯄ ꯄꯥꯈꯪ ꯃꯆꯥꯅꯣꯅ ꯈꯜꯂꯨꯔꯦꯗꯅ, ꯃꯥꯃꯗꯤ꯫ ꯑꯗꯨꯗꯤ ꯁꯤ ꯑꯃꯨꯛ ꯍꯥꯞꯆꯜꯂꯗꯤ ꯀꯝꯗꯧꯕ? ꯏꯁ, ꯏꯁ, ꯏꯁ꯫ ꯈꯨꯄꯛ ꯆꯥꯃ꯫ ꯃꯥꯃ꯫ ꯑꯗꯨꯃꯥꯏꯅ ꯇꯅꯥꯟ ꯇꯅꯥꯟ ꯁꯦꯠ ꯆꯥꯎꯗꯅ, ꯏꯕꯨꯡꯉꯣ꯫ ꯃꯥꯃ꯫ ꯅꯪ ꯅꯁꯥ ꯅꯍꯥꯅꯤ ꯄꯥꯈꯪꯅꯤ꯫ ꯂꯥꯏꯔꯕ ꯏꯃꯨꯡꯒꯤ ꯃꯆꯥ ꯃꯁꯨꯁꯨ ꯅꯠꯇꯦ꯫ ꯏꯆꯟꯅꯨꯄꯤꯅ ꯆꯩꯔꯥꯎꯕꯗ ꯊꯤꯜꯂꯛꯄ ꯐꯤꯔꯣꯜꯅꯤ꯫ ꯉꯁꯤꯗꯤ ꯁꯦꯠꯆꯟ ꯆꯥꯁꯤꯜꯂꯦꯗ ꯆꯠꯂꯒꯦꯅ ꯈꯨꯔꯥꯡ ꯉꯥꯡ ꯀꯧꯊꯣꯔꯛꯑꯕꯅꯤ, ꯃꯥꯃ꯫ ꯀꯌꯥꯗ ꯐꯖꯔꯤꯁꯦ? ꯃꯥꯃ꯫ ꯏꯕꯨꯡꯉꯣ, ꯉꯍꯥꯟꯗꯤ ꯈ꯭ꯋꯥꯏꯔꯝꯕꯟ ꯕꯖꯥꯔꯗ ꯃꯥꯃꯗꯤ ꯏꯕꯨꯡꯉꯣ ꯊꯩꯔꯒ ꯂꯣꯠꯂꯤꯗꯅ꯫ ꯀꯔꯤ ꯃꯇꯥꯡꯅꯣ ꯍꯥꯏꯁꯤꯕꯣ? ꯀꯗꯥꯏꯗꯤ ꯏꯕꯨꯡꯉꯣ, ꯅꯪꯅ ꯃꯣꯠꯀ ꯃꯣꯠꯁꯜꯂꯦ, ꯅꯝꯒ ꯅꯝꯊꯤꯔꯦ꯫ ꯀꯩꯅꯣ? ꯃꯤ ꯈꯨꯗꯤꯡꯒꯤ ꯍꯦꯟꯁꯦꯛ ꯄꯪꯇꯧ ꯇꯧꯕꯗꯨꯗ ꯃꯥꯃꯗꯨꯁꯨ ꯍꯦꯟꯁꯦꯛ ꯇꯧꯁꯤ ꯍꯥꯏꯔꯛꯀꯗ꯭ꯔꯥ ꯍꯥꯏꯅ ꯃꯥꯃ ꯂꯣꯠꯂꯤꯗꯅ꯫ ꯃꯤ ꯂꯩꯌꯦ, ꯃꯥꯃ, ꯀꯩꯅꯣ? ꯑꯁ꯫ ꯏꯕꯦꯝꯃ, ꯑꯇꯩ ꯅꯠꯇꯦꯅꯦ꯫ ꯄꯥꯕꯨꯡ꯫ ꯅꯣꯏ ꯃꯦꯗꯥꯝꯒꯤ ꯇꯥꯃꯣꯅꯤ꯫ ꯇꯥꯃꯣ ꯀꯧ꯫ ꯍꯩꯃꯥ, ꯑꯩꯈꯣꯏ ꯃꯦꯗꯥꯝꯒꯤ ꯇꯥꯃꯣ? ꯍꯣꯏꯅꯦ꯫ ꯇꯥꯃꯣ, ꯅꯆꯟꯗꯤ ꯈꯪꯖꯔꯨꯗ꯭ꯔꯦ꯫ ꯋꯥꯔꯧꯕꯤꯒꯅꯨꯀꯣ, ꯇꯥꯃꯣ꯫ ꯑꯩꯈꯣꯏꯗꯤ ꯌꯥꯝ ꯂꯤꯔꯦꯍꯦ꯫ ꯏꯃꯥ, ꯈꯪꯗꯗꯅ ꯍꯥꯏꯖꯔꯨꯕꯅꯤ, ꯇꯥꯃꯣ꯫ ꯑꯩꯗꯤ ꯃꯥ ꯀꯅꯥꯅꯣ ꯈꯪꯗꯦ, ꯃꯥꯃ꯫ ꯀꯗꯥꯏꯗꯒꯤ ꯈꯪꯉꯨꯅꯤ? ꯂꯥꯛꯇꯤ ꯂꯥꯛꯇꯅ꯫ ꯃꯥꯃ꯫ ꯅꯁꯦꯟ ꯅꯨꯄꯥꯒꯤ ꯑꯦꯁꯤꯁ ꯇꯧꯅꯕ ꯅꯨꯄꯤ ꯑꯦꯛꯖꯤꯀ꯭ꯌꯨꯇꯤꯚ ꯑꯣꯐꯤꯁꯥꯔ ꯑꯃ ꯍꯥꯞꯄꯦꯗ ꯏꯕꯦꯝꯃꯁꯤꯅꯤ꯫ ꯑꯩꯗꯤ ꯍꯥꯟꯅ ꯈꯪꯉꯨꯗ꯭ꯔꯦꯗꯅ ꯑꯗꯨꯗꯤ, ꯃꯥꯃ꯫ ꯇꯣꯏ ꯇꯣꯏ ꯂꯥꯛꯎ, ꯃꯔꯥꯏ ꯈꯪꯅꯖꯅꯤ꯫ ꯏꯃꯥ꯫ ꯃꯥꯃ, ꯃꯆꯟꯅ ꯃꯌꯨꯝ ꯄꯥꯟꯈ꯭ꯔꯒ ꯃꯄꯥꯝꯂꯣꯝꯒꯤ ꯃꯤꯅ ꯇꯣꯏꯅ ꯆꯠꯄꯁꯤ ꯀꯩꯔꯣꯜ ꯂꯩꯀꯥꯏꯗꯨꯅ ꯐꯖꯅ ꯑꯝꯇ ꯉꯥꯡꯅꯗꯦꯗ, ꯃꯥꯃ꯫ ꯁꯥꯆꯧꯕ, ꯃꯗꯨ ꯌꯨꯝ ꯌꯨꯝꯒꯤ ꯏꯃꯨꯡ ꯃꯅꯨꯡ ꯃꯈꯥ ꯄꯣꯜꯂꯤ, ꯏꯕꯨꯡꯉꯣ꯫ ꯍꯣꯏ, ꯍꯣꯏ, ꯑꯗꯨꯕꯨꯗꯤ, ꯃꯥꯃ꯫ ꯂꯩꯔꯤꯕ ꯅꯆꯜ ꯑꯁꯦ ꯃꯥꯃ ꯍꯣꯏꯒꯤꯗꯤ ꯏꯆꯥ ꯅꯤꯉꯣꯜꯅꯤ꯫ ꯃꯥꯃ꯫ ꯏꯃꯧꯁꯨꯅꯤ꯫ ꯍꯣꯏ꯫ ꯏꯃꯥ, ꯏꯕꯦꯝꯃ꯫ ꯄꯥꯕꯨꯡ꯫ ꯅꯣꯏ ꯃꯦꯗꯥꯝꯗꯨꯕꯨ ꯉꯟꯅ ꯀꯤꯍꯧꯋꯤꯅꯦ ꯍꯩ꯫ ꯉꯁꯤꯗꯤ ꯍꯣꯁꯄꯤꯇꯥꯜꯗ ꯉꯟꯅ ꯆꯠꯇꯣꯔꯤ ꯃꯥꯅꯦ꯫ ꯇꯥꯃꯣ ꯂꯥꯛꯑꯦ, ꯑꯝꯇ ꯊꯣꯛꯂꯛꯑꯝꯃꯣꯅ ꯍꯥꯏꯌꯨ꯫ ꯍꯣꯏ, ꯆꯣ, ꯄꯥꯕꯨꯡ꯫ ꯆꯣ, ꯆꯣ, ꯆꯣ꯫ ꯇꯥꯃꯣ, ꯉꯥꯏꯍꯥꯛꯇ ꯂꯦꯡꯁꯤꯟꯕꯤꯔꯝꯃꯣ꯫ ꯍꯣꯏ, ꯍꯣꯏ꯫ ꯑꯩ ꯃꯦꯗꯥꯝꯗꯁꯨ ꯇꯝꯖꯔꯝꯒꯦꯀꯣ꯫ ꯏꯁꯤ ꯂꯨꯄꯥ ꯈꯪꯅꯗꯗꯅ ꯈꯤꯇꯪ ꯉꯥꯏꯗ ꯁꯣꯏꯅꯔꯝꯗꯧꯕ꯫ ꯇꯥꯃꯣꯁꯦ ꯌꯥꯝ ꯅꯨꯡꯉꯥꯏꯖꯥꯠꯅꯤꯀꯣ꯫ ꯃꯁꯛꯇꯤ ꯑꯗꯨꯝ ꯅꯨꯡꯁꯤꯅꯦ꯫ ꯏꯃꯥ꯫ ꯃꯥꯃ ꯌꯨ ꯇꯣꯛꯄꯁꯤ ꯆꯣꯏꯇ꯭ꯔꯪ ꯕꯇ꯭ꯔꯪ ꯌꯥꯝ ꯉꯥꯡꯉꯤꯗ ꯑꯩ ꯃꯁꯤ꯫ ꯁꯥꯖꯧꯕ, ꯅꯪ, ꯃꯥꯃ꯫ ꯅꯪ ꯏꯀꯥꯏꯅꯣ, ꯍꯪꯒꯣꯏꯒꯅꯨ꯫ ꯀꯔꯤ ꯃꯇꯥꯡꯅꯣ? ꯃꯥꯃꯗ ꯁꯦꯡꯅꯗꯤ ꯈꯨꯝꯃꯨ꯫ ꯀꯔꯤ? ꯏꯕꯣ, ꯅꯪ ꯆꯍꯤꯁꯦ ꯀꯌꯥꯗꯤ ꯁꯨꯔꯦ? ꯌꯥꯝꯃꯝꯈꯤꯔꯣꯏꯗ ꯃꯥꯃ, 30ꯒ 15ꯃꯨꯛ ꯂꯩꯔꯝꯃꯗ꯭ꯔꯥ? ꯍꯣꯏꯅꯦ ꯍꯩ꯫ 50 ꯇꯥꯡꯈꯠꯂꯝꯃꯅꯦ ꯃꯥꯃ ꯈꯜꯂꯤꯅꯦ꯫ 50 ꯑꯗꯣ ꯆꯤꯟꯁꯤꯅ ꯄꯟꯅꯤꯡꯗ ꯇꯧꯔꯤꯅꯤ ꯃꯥꯃ꯫ ꯃꯥꯃ ꯅꯨꯡꯇꯤꯒꯤ ꯈꯕꯔ ꯄꯥꯏ ꯏꯕꯨꯡꯉꯣ꯫ ꯃꯥꯃ꯫ ꯃꯔꯛ ꯃꯔꯛꯇ ꯀꯩꯅꯥ ꯄꯥꯝꯖꯩ, ꯕꯣꯔ ꯄꯥꯝꯖꯩ ꯀꯥꯏꯕ ꯀꯂꯝ ꯑꯃ ꯍꯦꯛ ꯍꯦꯛ ꯃꯇꯥꯏꯗ ꯍꯥꯄꯛꯏꯗꯅ꯫ ꯀꯩꯗꯧꯔꯒꯦ ꯃꯥꯃ? ꯑꯗꯨ ꯄꯥꯕꯨ ꯅꯪ ꯅꯃꯤꯡ ꯁꯨꯛꯊꯦꯡ ꯊꯦꯡꯅꯗꯦ꯫ ꯑꯦꯔꯥ, ꯑꯗꯨꯐꯥꯎꯒꯤ ꯆꯥꯡꯗꯤ ꯌꯧꯗ꯭ꯔꯤꯗ ꯃꯥꯃ꯫ ꯏꯕꯨꯡꯉꯣ, ꯅꯪ ꯇꯁꯦꯡꯅꯃꯛ ꯇꯣꯛꯑꯒꯦ, ꯀꯥꯟꯊꯣꯛꯑꯒꯦꯅ ꯈꯜꯂꯕ꯭ꯔꯥ? ꯃꯥꯃ꯫ ꯅꯪ ꯃꯧꯁꯦ ꯁꯨꯡꯊꯤ ꯊꯤꯔꯔꯣꯏꯗ꯭ꯔꯥ? ꯀꯩꯅꯣ ꯃꯥꯃ, ꯑꯁꯨꯛ ꯀꯨꯏꯅ ꯄꯥꯈꯪ ꯁꯥꯔꯤ ꯑꯣꯏ ꯂꯥꯛꯑꯒ ꯑꯩꯕꯨ ꯍꯧꯖꯤꯛ ꯃꯧ ꯑꯣꯏꯅ ꯂꯧ ꯍꯥꯏꯔꯅꯦ ꯃꯥꯃ? ꯑꯦ ꯃꯥꯃ, ꯂꯩꯁꯥꯕꯤ ꯑꯣꯏꯅ ꯁꯨꯝ ꯌꯦꯡꯖꯒꯦꯗ ꯃꯥꯃ꯫ ꯏꯕꯨꯡꯉꯣ, ꯃꯩꯇꯩꯂꯣꯟꯗ ꯃꯥꯃꯅ ꯂꯥꯟꯕ ꯍꯥꯏꯗꯨꯅꯤ꯫ ꯃꯥꯃ꯫ ꯀꯗꯥꯏ ꯀꯗꯥꯏ ꯆꯠꯂꯨꯕꯅꯣ ꯅꯪꯕꯨ? ꯉꯔꯥꯡꯗꯤ ꯑꯩꯈꯣꯏ ꯏꯕꯦꯝꯃꯁꯤ ꯃꯥꯃ ꯃꯪꯗ ꯎꯔꯝꯃꯦ꯫ ꯏꯁꯦꯟ ꯅꯨꯄꯥꯒꯤ ꯅꯨꯡꯉꯥꯏ ꯅꯨꯡꯉꯥꯏ ꯄꯥꯎꯁꯨ ꯍꯟꯗꯛꯇꯤ ꯄꯥꯎ ꯆꯦꯁꯤꯡꯗ ꯌꯥꯝ ꯊꯦꯡꯅꯔꯦ꯫ ꯂꯥꯛꯇꯕꯁꯨ ꯀꯨꯏꯔꯦꯅ ꯁꯨꯝ ꯆꯠꯊꯣꯔꯛꯄꯅꯤꯗ ꯃꯥꯃ꯫ ꯅꯆꯟꯅꯨꯄꯤ ꯀꯩꯅꯣ ꯇꯧꯗꯦꯅ꯫ ꯃꯥꯃ꯫ ꯃꯇꯝ ꯆꯥꯅ ꯊꯕꯛ ꯀꯥꯏ, ꯃꯇꯝ ꯆꯥꯅ ꯍꯜꯂꯛꯏ꯫ ꯇꯣꯂꯣꯞ ꯍꯦꯛ ꯐꯪꯕꯒ ꯃꯀꯨ ꯑꯩꯉꯣꯟꯗ ꯁꯤꯟꯅꯩ꯫ ꯅꯨꯡꯉꯥꯏꯔꯦꯗ ꯃꯥꯃ꯫ ꯑꯗꯨꯒ ꯏꯕꯨꯡꯉꯣ, ꯅꯁꯦꯟ ꯅꯨꯄꯥꯒꯤ ꯄꯥꯎꯗꯨꯗꯤ ꯆꯨꯝꯃꯦ ꯍꯦ ꯁꯥꯆꯧꯕ꯫ ꯑꯁ, ꯑꯋꯣꯏꯕ꯭ꯔꯣ ꯃꯥꯃ? ꯑꯁ, ꯑꯍꯥꯟꯕꯗꯗꯤ ꯑꯩꯈꯣꯏꯗꯤ ꯅꯅꯦꯒ ꯑꯩꯒꯗꯤ ꯅꯪ ꯅꯁꯦꯟ ꯅꯨꯄꯥꯁꯤꯕꯨ ꯉꯥꯎꯕ ꯍꯧꯔꯦ, ꯉꯥꯎꯗꯣꯔꯦ ꯈꯜꯂꯨꯔꯦ꯫ ꯃꯥ ꯉꯥꯎꯗꯦ ꯍꯥꯏꯕ ꯃꯤꯁꯦ ꯀꯅꯥꯝ ꯌꯥꯎꯗꯦ ꯃꯤ ꯃꯥꯃ꯫ ꯀꯝꯐꯣꯏ ꯃꯀꯨ, ꯌꯣꯡꯆꯥꯛ ꯃꯀꯨ, ꯊꯥꯡꯖꯤꯡ ꯃꯀꯨ, ꯃꯀꯨ ꯎ ꯌꯥꯔꯝꯗ꯭ꯔꯕꯅꯦ ꯑꯁꯤ ꯑꯉꯥꯡꯁꯦ꯫ ꯑꯗꯨꯕꯨꯅꯦ, ꯑꯉꯥꯎꯕ ꯃꯥꯅ ꯍꯟꯗꯛ ꯃꯥꯅ ꯁꯪꯕ ꯂꯪꯒꯤ ꯃꯆꯨ, ꯐꯤꯒꯤ ꯃꯆꯨ, ꯃꯥꯃ꯫ ꯃꯥ ꯐ꯭ꯔꯥꯟꯁꯇ ꯆꯠꯂꯨꯏꯅꯦ꯫ ꯍꯣꯏ꯫ ꯑꯗꯨ ꯃꯈꯣꯏꯒꯤ ꯑꯆꯧꯕ ꯀꯝꯄꯅꯤ ꯑꯃꯅ ꯃꯈꯣꯏꯒ ꯄꯨꯟꯅ ꯄ꯭ꯔꯣꯖꯦꯛꯁꯤ ꯇꯧꯔꯁꯤ꯫ ꯑꯁ, ꯅꯨꯡꯉꯥꯏꯔꯦꯗ꯫ ꯃꯣꯏ ꯉꯝꯃꯤꯈꯩ ꯁꯦꯟꯁꯦ ꯊꯥꯗꯒꯦ ꯍꯥꯏꯔꯦ꯫ ꯑꯁ, ꯅꯨꯡꯉꯥꯏ ꯄꯥꯎ ꯉꯥꯛꯇꯅꯤ, ꯃꯥꯃ꯫ ꯍꯟꯗꯛꯀꯤ ꯊꯥꯁꯤ ꯃꯅꯨꯡꯗ ꯑꯃꯨꯛ ꯆꯠꯀꯅꯤꯅ ꯂꯪ ꯃꯌꯥꯝ, ꯐꯤ ꯃꯌꯥꯝ ꯀꯂꯦꯛꯁꯟ ꯇꯧꯔꯤꯅꯦ꯫ ꯑꯁ, ꯃꯥꯃ, ꯅꯨꯡꯉꯥꯏꯕ ꯉꯥꯛꯇꯅꯤ꯫ ꯃꯥꯃ, ꯏꯆꯟꯅꯨꯄꯤ ꯃꯅꯥꯛꯁꯦ ꯆꯠꯇꯕꯁꯨ ꯀꯨꯏꯔꯦ꯫ ꯂꯩꯀꯥꯏꯒꯤ ꯑꯩꯈꯣꯏ ꯏꯟꯗꯣꯝꯆꯥ ꯊꯣꯛꯄ ꯑꯃ ꯂꯩ꯫ ꯃꯥꯅ ꯁꯨꯝ ꯑꯩꯉꯣꯟꯗ ꯉꯥꯡꯕ, "ꯅꯌꯨ ꯈꯔ ꯊꯛ, ꯑꯃ ꯈꯔ ꯇꯧ, ꯅꯆꯟꯅꯨꯄꯤꯗꯨ ꯂꯨꯍꯣꯡꯈꯤꯕꯁꯨ ꯐꯅ ꯀꯨꯏꯔꯦ, ꯁꯔꯦꯡꯅꯒ ꯆꯥꯛ ꯀꯧꯕꯤꯗ꯭ꯔꯤꯕ꯭ꯔꯥ?" ꯁꯨꯝ ꯍꯪꯉꯤ꯫ ꯉꯁꯤꯗꯤ ꯑꯩ ꯏꯆꯟꯅꯨꯄꯤ ꯃꯅꯥꯛ ꯆꯠꯀꯦ ꯈꯜꯂꯛꯄꯁꯤꯗ ꯏꯁꯥ ꯉꯥꯛꯇ ꯏꯍꯥꯡ ꯍꯥꯡꯅ ꯆꯠꯄꯒꯤ ꯁꯔꯨꯛꯄꯨꯗꯤ ꯑꯩꯈꯣꯏ ꯏꯟꯗꯣꯝꯆꯥ ꯊꯣꯛꯄꯤꯗꯨꯅ ꯍꯥꯏꯔꯛꯄꯗꯣ ꯈꯪꯅꯤꯡ ꯅꯤꯡꯁꯤꯡꯉꯛꯇꯅ ꯁꯔꯦꯡ ꯃꯆꯥ ꯑꯃ ꯂꯩꯕꯤꯔꯒꯦꯅ ꯄꯣꯂꯛ ꯆꯪ ꯁꯔꯦꯡ ꯑꯃꯈꯛ ꯂꯩꯔꯛꯄꯅꯦ ꯃꯥ꯫ ꯑꯁ, ꯃꯥꯃ, ꯉꯁꯤꯗꯤ ꯑꯩ ꯑꯩꯈꯣꯏ ꯏꯃꯥꯗꯣ ꯀꯌꯥꯝ ꯅꯤꯡꯁꯤꯡꯉꯛꯏ ꯃꯥꯃ꯫ ꯑꯣ, ꯑꯩꯅ ꯉꯁꯤ ꯆꯠꯀꯗꯣꯏꯁꯤ ꯏꯆꯟꯒꯤ ꯃꯅꯥꯛꯇꯅꯤ꯫ ꯑꯩꯈꯣꯏ ꯏꯃꯥꯗꯣ ꯂꯩꯖꯔꯝꯃꯗꯤ ꯃꯆꯥ ꯅꯤꯉꯣꯜ ꯃꯅꯥꯛ ꯆꯠꯀꯗꯣꯏꯅꯤ ꯀꯥꯏꯅ ꯍꯔꯥꯎ ꯍꯔꯥꯎ ꯃꯅꯥ ꯃꯁꯤꯡꯒ ꯃꯌꯥꯝ ꯄꯨꯔ ꯆꯠꯆꯔꯝꯅꯤ ꯍꯦꯛ ꯈꯜꯂꯨꯕꯗ ꯑꯩ ꯑꯩꯈꯣꯏ ꯏꯃꯥꯗꯣ ꯀꯌꯥꯝ ꯅꯤꯡꯁꯤꯡꯉꯦ꯫ ꯃꯥꯃꯁꯦ꯫ ꯁꯥꯖꯧꯕ, ꯃꯆꯟꯕꯨ ꯃꯆꯥꯕꯨ ꯀꯔꯝꯕ ꯊꯥꯁꯤꯡꯗ ꯀꯔꯝꯕ ꯃꯇꯝꯗ ꯃꯃꯥ ꯃꯄꯥ, ꯃꯕꯨꯡ ꯃꯧꯄ꯭ꯋꯥꯁꯤꯡꯅ ꯁꯔꯦꯡꯅ ꯆꯥꯛꯀꯧꯕꯤꯒꯗꯒꯦ ꯍꯥꯏꯕ ꯃꯥꯃ ꯈꯪꯗꯕ ꯅꯠꯇꯦꯅꯦꯍꯦ꯫ ꯃꯥꯃ꯫ ꯅꯪꯕꯨ ꯄꯥꯈꯪ ꯅꯪꯅ ꯑꯍꯜ ꯂꯩꯇ꯭ꯔꯕꯅꯤꯗꯣ ꯍꯥꯏꯗꯅ ꯅꯆꯟꯒꯤꯅꯦ ꯅꯪꯅ ꯁꯔꯦꯡ ꯊꯤꯜꯂꯛꯏ꯫ ꯃꯥꯃꯒ ꯏꯅꯦꯒ ꯂꯩꯔꯤꯅ꯫ ꯑꯗꯨꯕꯨ ꯀꯔꯤꯒꯤꯅꯣ ꯅꯪꯅ ꯂꯥꯏꯕꯛꯄꯨ ꯁꯤꯡꯅꯔꯤꯕꯗꯤ? ꯃꯥꯃ꯫ ꯏꯆꯦꯗꯨꯒ ꯏꯕꯥꯏꯗꯨꯒꯅ ꯃꯇꯝ ꯁꯥꯡꯅ ꯀꯨꯏꯅ ꯅꯣꯏꯕꯨ ꯀꯣꯜꯂꯨꯝꯃꯨ ꯇꯝꯗꯕꯅ꯫ ꯃꯥꯃ, ꯑꯣꯛꯇꯁꯤꯡꯗ ꯄꯨꯝꯅꯃꯛ ꯅꯆꯥꯁꯤꯡꯅ ꯋꯥꯔꯛ ꯋꯥꯇꯦꯝꯕꯤꯌꯨ꯫ ꯑꯩꯗꯤ ꯀꯔꯤꯁꯨ ꯈꯪꯕ ꯅꯠꯇꯦ, ꯑꯄꯪꯕꯅꯤꯀꯣ, ꯃꯥꯃ꯫ ꯅꯨꯡꯁꯤꯅꯔꯒ ꯂꯣꯏꯔꯦꯅꯦ, ꯏꯕꯨꯡꯉꯣ꯫ ꯍꯩꯃꯥ, ꯀꯩꯅꯣ? ꯅꯪ ꯊꯕꯛ ꯆꯠꯀꯗꯧꯔꯕꯣ? ꯍꯩꯃꯥ, ꯌꯥꯔꯦ, ꯌꯥꯔꯦ, ꯌꯥꯔꯦ꯫ ꯅꯣꯏ ꯉꯁꯤꯗꯤ ꯉꯜꯂꯤꯗ ꯏꯆꯥ ꯁꯥ꯫ ꯑꯗꯨꯗꯤ ꯅꯆꯟ ꯅꯨꯄꯥ ꯋꯥꯔꯤ ꯁꯥꯔꯨꯔꯣ꯫ ꯆꯠꯈꯤꯅꯨꯀꯣ, ꯃꯥꯃ ꯋꯥꯔꯤ ꯂꯩꯔꯤ꯫ ꯍꯟꯖꯤꯜꯂꯛꯀꯣ ꯉꯁꯥꯏ ꯋꯥꯔꯤ꯫ ꯅꯪ ꯑꯩꯈꯣꯏ ꯏꯕꯨꯡꯉꯣꯗ ꯍꯪꯉꯕ꯭ꯔꯥ? ꯑꯩꯅ ꯍꯥꯏꯕ ꯃꯥ ꯀꯔꯤ ꯍꯥꯏ? ꯑꯧ, ꯄꯥꯕꯨꯡ, ꯃꯥꯅꯁꯨ ꯌꯥꯏ ꯍꯥꯏꯌꯦ꯫ ꯄꯥꯕꯨꯡꯅ ꯈꯔ ꯐꯅꯕ ꯑꯗꯨꯝ ꯁꯤꯟꯕꯤ꯫ ꯊꯥꯖꯈꯤꯗ꯭ꯔꯦ, ꯅꯣꯏꯁꯤꯗꯤ ꯊꯛꯇ꯭ꯔꯦ ꯇꯣꯛꯑꯦ ꯍꯥꯏꯔꯝꯗꯨꯗ ꯀꯩꯅꯣꯅꯦ? ꯇꯥꯅꯤꯕ꯫ ꯑꯦ, ꯅꯣꯏꯒꯤ ꯅꯅꯥꯛꯇ ꯂꯥꯛꯑꯒ ꯅꯪꯒꯤ ꯃꯤꯡꯆꯠ ꯊꯤꯅꯕ ꯑꯩꯅ ꯇꯧꯒꯗ꯭ꯔꯣ? ꯅꯣꯏꯅ ꯑꯗꯨꯝ ꯅꯄꯥꯝꯂꯣꯝꯒꯤ ꯃꯤ ꯑꯃ ꯂꯥꯛꯄ ꯃꯇꯝꯗ ꯅꯁꯥ ꯂꯩꯔꯝꯗ꯭ꯔ ꯐꯥꯎꯕꯗ ꯏꯃꯨꯡ ꯑꯁꯤꯒꯤ ꯃꯤꯑꯣꯏꯁꯤꯡꯅ ꯃꯣꯔꯥ ꯑꯃ ꯆꯧꯀ꯭ꯔꯤ ꯑꯃ ꯄꯨꯊꯣꯛꯑꯒ ꯊꯥꯅꯕ ꯐꯤꯗꯥꯒꯤ ꯃꯐꯝꯗꯤ ꯅꯪꯅ ꯄꯤꯍꯟꯒꯗꯕꯅꯤ꯫ ꯅꯪꯒꯤ ꯂꯝꯆꯠ ꯁꯥꯖꯠꯅ, ꯅꯪꯒꯤ ꯋꯥꯉꯥꯡ ꯁꯉꯥꯡꯅ꯫ ꯀꯩꯅꯣ ꯑꯩꯈꯣꯏ ꯃꯥꯃꯅ ꯍꯧꯖꯤꯛ ꯄꯩꯁꯥ ꯄꯤꯈꯣ ꯈꯣꯠꯈꯣ ꯀꯥꯏꯗꯣ ꯀꯩꯅꯣ? ꯑꯣ, ꯑꯩꯈꯣꯏ ꯃꯤꯔꯟꯗꯥꯒꯤ ꯄꯩꯁꯥ ꯃꯇꯦꯡ ꯈꯤꯇꯪ ꯄꯤꯕꯤꯈꯤꯁꯤꯔꯥ ꯇꯧꯕꯅꯦ꯫ ꯍꯥꯏ, ꯃꯤꯔꯟꯗꯥ ꯍꯥꯏꯗꯤ? ꯗꯥ ꯄꯥꯔꯤꯒꯤ ꯑꯦꯁꯤꯁꯇꯦꯟ ꯑꯣꯏꯕꯤꯗꯣ꯫ ꯑꯣ꯫ ꯃꯣꯏ ꯃꯃꯥꯒꯤ ꯑꯣꯄꯟ ꯍꯥꯔꯠ ꯁꯔꯖꯔꯤ ꯇꯧꯒꯅꯤꯅ ꯍꯥꯏꯕ꯫ ꯃꯕꯨꯡꯗꯨꯅꯁꯨ ꯃꯃꯥꯗꯣ ꯕꯦꯡꯒ꯭ꯂꯣꯔꯗ ꯄꯨꯔ ꯆꯠꯈ꯭ꯔꯦ꯫ ꯃꯥꯅ ꯁꯣꯝꯗ ꯄꯩꯁꯥ ꯊꯤꯐꯝ ꯈꯪꯗ ꯂꯩꯕꯗꯨꯗ ꯗꯥ ꯄꯥꯔꯤꯒ ꯄꯥꯕꯨꯡꯒꯗ ꯍꯥꯏꯔꯒ ꯄꯩꯁꯥ ꯃꯇꯦꯡ ꯈꯤꯇꯪ ꯄꯤꯕꯤꯈꯤꯁꯤꯔꯥ ꯇꯧꯕꯅꯤꯗ꯫ ꯇꯤꯟꯅꯕ ꯅꯛꯅꯕ ꯈꯪꯅ ꯆꯥꯟꯅꯕ ꯍꯥꯏꯕꯁꯤꯗꯤ ꯑꯉꯝ ꯑꯉꯝꯕ ꯃꯇꯦꯡ ꯄꯥꯡꯅꯒꯗꯕꯅꯤꯅꯦ ꯏꯕꯦꯝꯃ꯫ ꯐꯩ ꯅꯣꯏꯒꯤ ꯋꯥꯈꯜꯂꯣꯟꯗꯣ꯫ ꯑꯗꯨ ꯃꯇꯝꯗꯤ ꯌꯥꯝ ꯉꯜꯂꯤ꯫ ꯀꯔꯤꯒꯤꯅꯣ ꯅꯪ ꯉꯁꯤ ꯉꯟꯇꯥ ꯍꯣꯁꯄꯤꯇꯥꯜ ꯆꯠꯀꯅꯤ ꯊꯣꯔꯛꯏꯁꯤꯕꯣ? ꯇꯥꯃꯣꯆꯧ, ꯉꯔꯥꯡꯗꯣ ꯑꯊꯦꯡꯕꯗ ꯑꯍꯜ ꯑꯃꯈꯛ ꯑꯦꯗꯃꯤꯠ ꯇꯧꯔꯝꯕꯅꯤ꯫ ꯃꯥꯒꯤꯁꯨ ꯃꯤ ꯀꯅꯥꯝꯇ ꯂꯩꯖꯗꯕ ꯃꯥꯜꯂꯤ꯫ ꯃꯁꯨ ꯅꯨꯄꯥ ꯑꯉꯥꯡ ꯑꯃꯈꯛꯇꯤ ꯂꯩꯍꯧꯋꯦ꯫ ꯄꯩꯁꯥ ꯅꯨꯡꯁꯥꯁꯨ ꯄꯥꯏꯖꯗꯕꯗꯨꯗ ꯑꯩꯅ ꯍꯤꯗꯥꯛ ꯂꯥꯡꯊꯛ ꯂꯩꯅꯧ ꯍꯥꯏꯗꯅ ꯄꯩꯁꯥ ꯈꯔꯁꯨ ꯄꯤꯕꯤꯔꯝꯕꯅꯤ꯫ ꯑꯗꯨꯒꯤꯗꯃꯛꯇ OPD timing ꯌꯧꯗ꯭ꯔꯤꯉꯩꯁꯤꯗ ꯈꯤꯇꯪ ꯉꯟꯅ ꯆꯠꯂꯒ ꯃꯇꯦꯡ ꯄꯥꯡꯕꯤꯔꯨꯒꯦ ꯇꯧꯕꯅꯤꯗ꯫ ꯅꯁꯥꯒꯤ ꯁꯤꯟꯐꯝꯕꯨ ꯏꯀꯥꯏ ꯈꯨꯝꯅꯒꯗꯕꯅꯤ꯫ ꯑꯃꯔꯣꯝꯗ ꯗꯣꯛꯇꯔ ꯍꯥꯏꯕꯁꯤꯗꯤ ꯑꯅꯥꯕꯁꯤꯡꯒꯤꯗꯤ ꯑꯅꯤꯁꯨꯕ ꯏꯁꯣꯔꯅꯤ ꯍꯥꯏꯅꯔꯤꯕꯅꯤ꯫ ꯅꯣꯏꯒꯤ ꯋꯥꯈꯜꯂꯣꯟꯗꯣ ꯏꯕꯨꯡꯅ ꯊꯥꯒꯠꯂꯤ꯫ ꯑꯗꯨ ꯏꯕꯦꯝꯃ, ꯉꯔꯥꯡꯗꯤ ꯅꯪꯁꯦ ꯑꯩꯈꯣꯏ ꯏꯆꯜ ꯇꯣꯝꯕꯤꯒꯤ ꯃꯪꯗ ꯎꯔꯝꯃꯦ꯫ ꯏꯕꯨꯡꯒꯤ ꯃꯪꯗꯅ ꯅꯪ ꯑꯉꯥꯡ ꯑꯣꯏꯔꯤꯉꯩ ꯑꯣꯏꯅ ꯇꯧꯔꯝꯃꯤ꯫ ꯄꯪꯀꯞꯇ ꯀꯞꯂꯝꯃꯤ ꯊꯦꯝꯕ ꯌꯥꯗꯕ ꯃꯈꯩ꯫ ꯏꯕꯨꯡꯗꯤ ꯅꯨꯡꯁꯥ ꯊꯤꯗꯅ ꯑꯅꯥ ꯑꯌꯦꯛꯀ ꯌꯥꯎꯔꯝꯒꯗ꯭ꯔꯥ ꯍꯥꯏꯅ ꯄꯥꯈꯠꯇꯅ ꯆꯦꯜꯂꯛꯏꯅꯤ꯫ ꯍꯩ, ꯅꯪꯕꯨ ꯅꯁꯥꯒ ꯉꯝꯗꯕꯒ ꯌꯥꯎꯕ꯭ꯔꯣ? ꯀꯩꯁꯨ ꯇꯧꯗꯦꯗ꯫ ꯃꯌꯦꯡ ꯌꯥꯝ ꯇꯥꯅ ꯎꯏ, ꯀꯨꯆꯨ ꯀꯨꯃꯦꯟꯁꯨ ꯍꯥꯏꯐꯦꯠ ꯇꯥꯏꯒꯨꯝ ꯇꯧꯏ꯫ ꯅꯁꯥ ꯉꯝꯗꯕ꯭ꯔꯥ ꯍꯥꯏꯃꯤ? ꯀꯩꯁꯨꯝ ꯇꯧꯗꯦ, ꯇꯥꯃꯣꯆꯧ꯫ ꯃꯤ ꯆꯥꯕ ꯊꯛꯄ ꯈꯔ ꯁꯨꯝ ꯍꯣꯡꯕꯒꯤ ꯇꯧꯕꯅꯤꯕ꯫ ꯑꯣ, ꯑꯗꯨꯕꯨ ꯑꯣꯏꯔꯗꯤ ꯐꯩ, ꯑꯗꯨꯕꯨ꯫ ꯑꯗꯣ ꯇꯥꯃꯣꯆꯧ, ꯏꯅꯝꯃꯗꯨꯕꯨ ꯀꯔꯝ ꯀꯥꯟ ꯄꯨꯔꯛꯇꯣꯏꯅꯣ? ꯑꯁ, ꯑꯗꯨꯒꯤ ꯋꯥꯍꯪꯗꯣ ꯍꯪꯉꯛꯑꯅꯨ, ꯑꯉꯥꯡꯁꯦ ꯅꯨꯡꯉꯥꯏꯈꯤꯗ꯭ꯔꯦ ꯉꯁꯥꯏ꯫ ꯄꯥꯈꯪꯁꯤꯕꯨ ꯀꯌꯥꯝ ꯀꯨꯏꯅ ꯑꯣꯏꯈꯤꯒꯦ ꯍꯥꯏꯅꯣ? ꯑꯣ, ꯀꯂꯛ ꯄꯦꯟꯗ꯭ꯔꯤꯐꯥꯎ ꯑꯣꯏꯔꯒꯦ꯫ ꯑꯃ ꯐꯪꯉꯤ ꯆꯍꯤ ꯀꯌꯥ ꯁꯨꯔꯦ, ꯑꯃ ꯐꯪꯉꯤ ꯃꯧ ꯊꯤꯈꯤꯔꯣꯏꯗ꯭ꯔꯥ ꯑꯩꯁꯦ? ꯁꯤ ꯋꯥꯍꯪꯁꯤ ꯅꯠꯇꯗꯤ ꯂꯩ꯫ ꯆꯠꯂꯣ, ꯆꯠꯂꯣ, ꯆꯠꯂꯣ꯫ ꯁꯣꯏꯗ ꯉꯥꯝꯗꯅ ꯍꯜꯂꯛꯑꯣ꯫ ꯑꯩ ꯃꯥꯃꯅ ꯀꯧꯔꯤ, ꯏꯃꯨꯡꯗ ꯑꯝꯇ ꯆꯪꯉꯨꯈꯤꯒꯦ꯫ ꯉꯥꯏꯍꯥꯛꯇꯪ ꯂꯩꯕꯤꯌꯨ꯫ ꯍꯣꯏ, ꯍꯣꯏ꯫ ꯑꯩꯒꯤ ꯃꯤꯠꯁꯤꯗꯗꯤ ꯃꯍꯧꯁꯥꯒꯤ ꯄꯤꯁꯛ ꯄꯤꯛꯂꯤꯕ ꯑꯩꯒꯤ ꯏꯆꯜꯗꯨ ꯑꯣꯏꯅ ꯎꯔꯦ꯫ ꯑꯗꯨꯕꯨ ꯉꯁꯤꯗꯤ ꯌꯨꯝꯅꯥꯛ ꯁꯥꯒꯩ ꯑꯣꯟꯈ꯭ꯔꯒꯦ ꯍꯥꯏꯕꯗꯨ ꯑꯣꯏꯔꯦ꯫ ꯑꯗꯨꯕꯨ ꯑꯃꯔꯣꯝꯗꯗꯤ ꯑꯩꯈꯣꯏ ꯃꯥꯃꯈꯣꯏ ꯏꯅꯦꯈꯣꯏꯅ ꯂꯨꯅ ꯇꯧꯕꯤꯕꯁꯤ ꯈꯜꯂꯨꯔꯒꯗꯤ ꯑꯩꯈꯣꯏꯒꯤꯗꯤ ꯂꯥꯏꯕꯛ ꯐꯔꯦ꯫ ꯒꯥꯔꯤꯔ, ꯁꯥꯔ? ꯑꯩ ꯈꯥꯟ! ꯁꯥꯔ! ꯑꯩ ꯃꯦꯔꯦꯟꯗꯥꯗꯣ ꯑꯣꯐꯤꯁ ꯂꯥꯛꯈ꯭ꯔꯕ? ꯂꯥꯛꯈ꯭ꯔ ꯃꯥꯜꯂꯦ, ꯁꯥꯔ꯫ ꯁꯤꯗ ꯑꯝꯇ ꯂꯥꯛꯑꯣ꯫ ꯐꯅꯤ, ꯐꯅꯤ, ꯁꯥꯔ, ꯌꯥꯛ ꯅꯝꯖꯒꯦ, ꯁꯥꯔ꯫ ꯐꯩ, ꯑꯗꯨꯒ ꯌꯣꯡꯆꯥꯛ ꯃꯀꯨ ꯂꯣꯠ ꯑꯅꯤ ꯑꯍꯨꯝ ꯌꯧꯔꯛꯀꯅꯤ ꯍꯥꯏꯕ ꯅꯠꯇꯦ, ꯆꯦꯛ ꯇꯧꯁꯜꯂꯨꯀꯣ꯫ ꯁꯥꯔ, ꯑꯩꯈꯣꯏꯒꯤ ꯀꯥꯔꯤꯒꯤ ꯀꯥꯔꯤ ꯂꯣꯠ ꯂꯥꯛꯀꯅꯤ ꯍꯥꯏꯕꯗꯨꯔꯣ, ꯁꯥꯔ? ꯑꯩ ꯅꯪꯒꯤ ꯍꯧꯅꯕꯤ ꯀꯔꯤꯅ ꯇꯧ ꯂꯩꯔꯅꯣ, ꯌꯣꯡꯆꯥꯛ ꯃꯀꯨ ꯍꯥꯏꯕ ꯒ꯭ꯌꯥꯟ ꯇꯥꯔꯕ? ꯁꯥꯔ, ꯑꯗꯨꯅꯦ ꯁꯥꯔ, ꯌꯥꯝꯅ ꯀꯥꯔꯤ ꯍꯥꯏꯖꯔꯤꯗꯣ, ꯁꯥꯔ꯫ ꯁꯥꯔ, ꯀꯩ ꯇꯥꯛꯄꯤꯒꯗꯕ? ꯃꯦꯔꯟꯗꯥ, ꯑꯩꯈꯣꯏ ꯖꯔꯃꯟꯗ ꯐꯤ ꯈꯔ ꯊꯥꯁꯦ ꯍꯥꯏꯕꯗꯣ ꯄꯦꯀꯤꯡ ꯇꯧꯕ ꯂꯣꯏ ꯁꯦꯝ ꯂꯣꯏꯔꯕ? ꯂꯣꯏꯖꯔꯦ, ꯁꯥꯔ꯫ ꯐꯥꯏꯜꯁꯦ ꯑꯝꯇ ꯌꯦꯡꯕꯤꯌꯨꯕ꯫ ꯑꯝꯇ ꯌꯦꯡꯒꯦꯀꯣ꯫ ꯑꯩ ꯀꯩꯅꯣ, ꯑꯩꯅ ꯌꯣꯡꯆꯥꯛ ꯃꯀꯨ ꯃꯆꯨꯒ ꯀꯐꯣꯏ ꯃꯆꯨꯒ ꯐꯤ ꯈꯔ ꯍꯥꯞꯁꯦ ꯍꯥꯏꯕꯗꯨꯗꯤ ꯍꯥꯞꯇ꯭ꯔ ꯃꯥꯜꯂꯦꯅꯦ꯫ ꯁꯥꯔ, ꯍꯥꯞꯆꯕꯅꯤ, ꯁꯥꯔ꯫ ꯑꯣ, ꯌꯥꯎꯔꯦ, ꯌꯥꯎꯔꯦ꯫ ꯑꯗꯣ ꯃꯦꯔꯟꯗꯥ, ꯑꯩꯈꯣꯏ ꯐꯦꯛꯇꯔꯤꯁꯤ ꯊꯕꯛ ꯁꯨꯔꯤꯕ ꯁꯤꯟꯃꯤꯁꯤꯡꯁꯤ ꯃꯁꯤꯡ ꯀꯌꯥ ꯁꯨꯔꯦ ꯍꯧꯖꯤꯛ ꯐꯥꯎꯗ? ꯁꯥꯔ, ꯐꯤ ꯁꯥꯕꯤꯁꯤꯡꯒ ꯊꯥꯔꯒ ꯄꯨꯟꯅ 293ꯗꯤ ꯁꯨꯔꯦ, ꯁꯥꯔ꯫ ꯑꯗꯣ ꯁꯥꯔ, ꯁꯦꯜꯁ ꯑꯦꯛꯖꯤꯀ꯭ꯌꯨꯇꯤꯚ ꯃꯉꯥ ꯑꯃꯒꯤ ꯄꯣꯁꯁꯨ ꯉꯔꯥꯡ ꯑꯦꯗꯚꯔꯇꯥꯏꯁ ꯇꯧꯖꯈ꯭ꯔꯕꯅꯤ, ꯁꯥꯔ꯫ ꯒꯨꯗ, ꯌꯥꯝ ꯐꯔꯦ꯫ ꯑꯗꯣ ꯁꯤꯟꯃꯤꯁꯤꯡꯁꯤꯅ ꯑꯅꯥ ꯌꯥꯎꯔꯛꯑꯀꯥꯟꯗ ꯃꯇꯦꯡ ꯄꯥꯡꯕꯤꯅꯕ ꯍꯦꯜꯊ ꯏꯟꯁꯨꯔꯦꯟꯁꯀꯤ ꯄꯣꯂꯤꯁꯤ ꯑꯃ ꯌꯥꯎꯁꯦ ꯍꯥꯏꯕꯗꯨꯗꯤ ꯀꯃꯥꯏꯅ ꯇꯧꯔꯕ? ꯁꯥꯔ, ꯑꯩ ꯀꯟꯅ ꯍꯣꯠꯅꯖꯔꯤꯌꯦ, ꯂꯣꯏꯁꯤꯜꯂꯛꯀꯗꯧꯔꯦ, ꯁꯥꯔ꯫ ꯃꯦꯔꯟꯗꯥ, ꯉꯁꯤꯗꯤ ꯑꯩꯈꯣꯏꯒꯤ ꯐꯦꯛꯇꯔꯤꯁꯦ ꯏꯟꯇꯔꯅꯦꯁꯅꯦꯜꯒꯤ ꯊꯥꯛꯇ ꯆꯥꯎꯈꯠꯄ, ꯃꯤꯌꯥꯝ ꯌꯥꯝ ꯄꯥꯝꯅꯕ ꯐꯦꯛꯇꯔꯤ ꯑꯃ ꯍꯥꯏꯕꯗꯨ ꯑꯣꯏꯔꯕꯅꯤ꯫ ꯃꯁꯤ ꯑꯣꯏꯔꯛꯅꯕꯗ ꯅꯪ ꯌꯥꯝ ꯆꯥꯎꯕ ꯊꯧꯗꯥꯡ ꯌꯥꯎꯏ, ꯊꯋꯥꯏ ꯌꯥꯎꯅ ꯍꯣꯠꯅꯒꯗꯧꯅꯤꯀꯣ꯫ ꯍꯣꯏ, ꯁꯥꯔ꯫ ꯑꯗꯣ ꯁꯥꯔ, ꯑꯩ ꯁꯥꯔꯗ ꯀꯔꯤꯒꯨꯝꯕ ꯑꯝꯇ ꯍꯥꯏꯖꯒꯦꯕ꯫ ꯍꯥꯏꯌꯨ, ꯍꯥꯏꯌꯨ꯫ ꯑꯩꯒꯤ ꯏꯃꯥꯒꯤ ꯑꯅꯥꯕꯒꯤ ꯐꯤꯕꯝꯁꯨ ꯈꯔ ꯐꯒꯠꯂꯦ꯫ ꯗꯣꯛꯇꯔꯅꯕꯨꯗꯤ ꯍꯣꯁꯄꯤꯇꯥꯜꯗ ꯃꯇꯝ ꯈꯔ ꯄꯣꯊꯥꯗꯨꯅ ꯂꯩꯈꯣꯅ ꯍꯥꯏꯕꯅꯤ꯫ ꯑꯗꯨꯕꯨ ꯃꯤꯒ ꯂꯩꯖꯗꯕꯅꯤꯅ ꯑꯩꯈꯣꯏ ꯇꯥꯃꯣꯅ ꯕꯦꯡꯒ꯭ꯂꯣꯔꯗꯒꯤ ꯄꯨꯊꯣꯔꯛꯑꯦ, ꯁꯥꯔ꯫ ꯑꯗꯨꯗꯤ ꯌꯥꯝ ꯅꯨꯡꯉꯥꯏꯕ ꯄꯥꯎꯅꯤꯅꯦ, ꯃꯦꯔꯟꯗꯥ꯫ ꯏꯍꯦ, ꯁꯥꯔ, ꯑꯩꯅ ꯅꯍꯥꯟ ꯁꯥꯔꯗꯒꯤ ꯂꯧꯖꯕ ꯁꯦꯟꯐꯝꯗꯣ ꯑꯩ ꯂꯣꯏꯅꯗꯤ ꯁꯤꯖꯤꯟꯅꯗ꯭ꯔꯦ꯫ ꯑꯩꯈꯣꯏ ꯇꯥꯃꯣꯅ ꯀꯅꯥꯗꯒꯤꯅꯣ ꯈꯔꯁꯨ ꯍꯪꯂꯨꯔꯦ ꯍꯥꯏ꯫ ꯑꯗꯣ ꯂꯣꯏꯅꯃꯛꯇꯤ ꯅꯠꯆꯗꯦ꯫ ꯑꯦ, ꯉꯥꯏꯈꯣ, ꯃꯦꯔꯟꯗꯥ꯫ ꯏꯃꯥꯒꯤ ꯍꯛꯆꯥꯡꯗꯣ ꯄꯨꯔꯥ ꯐꯕꯁꯨ ꯅꯠꯇ꯭ꯔꯤ꯫ ꯏꯃꯥꯒꯤ ꯍꯛꯆꯥꯡ ꯐꯒꯠꯂꯀꯥꯟꯗ ꯄꯤꯁꯤꯜꯂꯁꯨ ꯌꯥꯏ, ꯑꯗꯨꯝ ꯁꯤꯖꯤꯟꯅꯈꯣꯀꯣ꯫ ꯁꯥꯔ, ꯍꯧꯖꯤꯛꯀꯤꯗꯤ ꯌꯥꯖꯔꯅꯤꯗ, ꯁꯥꯔ꯫ ꯍꯌꯦꯡ ꯗꯔꯀꯥꯔ ꯂꯩꯔꯕ ꯃꯇꯝꯗ ꯁꯥꯔꯗ ꯑꯃꯨꯛ ꯍꯥꯏꯖꯔꯛꯀꯦ꯫ ꯁꯥꯔ ꯈꯣꯏꯅ ꯃꯇꯦꯡ ꯄꯥꯡꯕꯤꯔꯤꯕ ꯃꯌꯥꯝꯁꯦ ꯑꯩ ꯀꯔꯝꯕ ꯃꯇꯝꯗꯕꯨ ꯂꯃꯟ ꯁꯤꯡꯕ ꯉꯝꯖꯒꯗꯕꯅꯣ ꯈꯪꯖꯗꯦ, ꯁꯥꯔ꯫ ꯁꯤ ꯑꯝꯇ ꯄꯥꯏꯁꯤꯟꯕꯤꯌꯨꯕ, ꯁꯥꯔ꯫ ꯐꯔꯦ, ꯐꯔꯦ, ꯅꯪ ꯌꯥꯗ꯭ꯔꯕꯅꯤ, ꯂꯧꯁꯤꯜꯂꯒꯦꯀꯣ꯫ ꯑꯗꯣ ꯃꯦꯔꯟꯗꯥ, ꯃꯇꯨꯡꯗꯗꯤ ꯅꯪ ꯁꯦꯟ ꯊꯨꯝꯒꯤ ꯗꯔꯀꯥꯔ ꯂꯩꯔꯒꯗꯤ ꯑꯩꯈꯣꯏ ꯕꯕꯥ ꯋꯥꯔꯤ ꯁꯥꯒꯗꯕꯅꯤ꯫ ꯑꯩꯈꯣꯏ ꯏꯃꯨꯡꯒꯤꯗꯤ ꯁꯦꯟ ꯊꯨꯝꯒꯤ ꯐꯥꯏꯅꯥꯟꯁꯤꯌꯦꯜ ꯃꯦꯅꯦꯖꯃꯦꯟꯁꯤ ꯕꯕꯥ ꯂꯣꯏ ꯄꯥꯏꯕꯅꯤ꯫ ꯁꯦꯜ ꯂꯧꯕ ꯑꯣꯏꯔꯣ, ꯄꯤꯁꯟꯕ ꯅꯪ꯫ ꯀꯩꯗꯧꯔꯒꯦ, ꯁꯥꯔ? ꯁꯥꯔ, ꯀꯩꯗꯧꯔꯒꯦ? ꯁꯥꯔ꯫ ꯑꯣ, ꯌꯥꯔꯦ, ꯌꯥꯔꯦ, ꯆꯠꯂꯣ꯫ ꯑꯩ ꯃꯦꯔꯟꯗꯥ꯫ ꯑꯁ, ꯑꯝꯇ ꯉꯥꯏꯈꯣ ꯑꯩ꯫ ꯀꯩ ꯇꯥꯛꯄꯤꯒꯗꯕ? ꯀꯩꯅꯣ, ꯃꯤꯠꯁꯤ ꯀꯩꯅꯣꯝ ꯄꯥꯏꯁꯟꯈꯤꯕ ꯃꯥꯜꯂꯦꯅꯦ꯫ ꯄꯥꯡꯊꯣꯛꯄ ꯌꯥꯗ꯭ꯔꯦ, ꯑꯝꯇ ꯌꯦꯡꯉꯝꯃꯨꯁꯤ꯫ ꯍꯣꯏ, ꯁꯥꯔ꯫ ꯀꯗꯣꯝꯗꯅꯣ? ꯑꯣꯏ ꯊꯪꯕꯗꯣ ꯑꯝꯇ ꯌꯦꯡꯉꯣ꯫ ꯁꯥꯔ, ꯃꯤꯠꯇꯣ ꯃꯈꯥꯗ ꯑꯝꯇ ꯑꯣꯟꯊꯕꯤꯔꯛꯎꯕ꯫ ꯑꯣ, ꯑꯣ, ꯁꯥꯔ, ꯑꯃꯨꯕ ꯑꯃ ꯂꯩꯔꯦ꯫ ꯑꯩ ꯑꯝꯇ ꯂꯧꯊꯣꯛꯆꯒꯦꯀꯣ, ꯁꯥꯔ꯫ ꯂꯩꯕꯤꯔꯨꯅꯨ, ꯁꯥꯔ꯫ ꯁꯥꯔ, ꯑꯝꯇ ꯄꯥꯡꯊꯣꯛꯄꯤꯔꯛꯎꯕ꯫ ꯃꯤꯠꯇꯣ ꯃꯈꯥꯗ ꯑꯣꯟꯊꯕꯤꯌꯨ, ꯁꯥꯔ꯫ ꯑꯣ, ꯂꯩ, ꯂꯩ꯫ ꯂꯧꯊꯣꯛꯑꯦ, ꯁꯥꯔ꯫ ꯐꯔꯕ ꯑꯝꯇ ꯌꯦꯡꯕꯤꯌꯨꯕ꯫ ꯃꯤꯅ ꯍꯥꯏꯅꯕꯗꯤ ꯆꯨꯝꯃꯤꯗꯅ꯫ ꯑꯩ ꯅꯍꯥꯟ ꯃꯈꯩꯗꯤ ꯊꯥꯖꯔꯝꯗꯕꯅꯤ, ꯑꯗꯨꯕꯨ ꯉꯁꯤꯗꯤ ꯊꯥꯖꯔꯦ꯫ ꯀꯩꯅꯣ, ꯁꯨꯃꯥꯏ ꯁꯨꯝ ꯇꯧꯗꯣꯏ ꯁꯔꯨꯛꯄꯨꯗꯤ ꯌꯨꯝꯗ ꯀꯣꯛ ꯄꯨꯕꯤꯔꯛꯎ ꯌꯥꯗ꯭ꯔꯣ? ꯍꯣꯏ꯫ ꯂꯥꯛꯑꯣ, ꯂꯥꯛꯑꯣ, ꯃꯤꯔꯟꯗ꯫ ꯉꯁꯤꯗꯒꯤꯗꯤ ꯌꯨꯝꯗ ꯄꯨꯂꯞ ꯂꯩꯃꯤꯟꯅꯔꯁꯤ ꯂꯥꯛꯑꯣ꯫ ꯑꯁ, ꯅꯤꯡꯊꯤꯕꯤ, ꯀꯩꯅꯣ ꯅꯪ ꯉꯥꯡꯉꯣ ꯑꯗꯨꯕꯨ? ꯈꯤꯇꯪꯁꯨ ꯈꯟꯊꯔ ꯍꯥꯏꯌꯨꯗꯅ꯫ ꯀꯩꯅꯣ? ꯑꯩꯅ ꯉꯥꯡꯉꯤꯕꯁꯤ ꯌꯥꯝꯅ ꯃꯨꯟꯅ ꯈꯟꯊꯔꯒ ꯉꯥꯡꯉꯤꯕꯅꯤ꯫ ꯃꯤ ꯌꯥꯝꯅ ꯍꯥꯏꯅꯕ ꯀꯨꯏꯔꯕꯅꯤ꯫ ꯑꯗꯨꯕꯨ ꯑꯩ ꯅꯍꯥꯟ ꯃꯈꯩꯗꯤ ꯊꯥꯖꯔꯝꯗꯦ꯫ ꯉꯁꯤꯗꯤ ꯏꯃꯤꯠꯅ ꯎꯔꯦꯗꯅ꯫ ꯏꯃꯤꯠꯅ ꯎꯔꯁꯤꯃꯛꯇꯗꯕꯨ ꯅꯈꯣꯏ ꯑꯅꯤꯕꯨ ꯅꯔꯥ ꯂꯩꯇꯦꯅ ꯆꯦꯟꯕ ꯌꯥꯔꯤꯕ꯭ꯔꯣ? ꯍꯣꯏ꯫ ꯃꯤꯔꯥꯟꯗꯥ, ꯅꯪꯗꯤ ꯄꯦꯟꯅ ꯆꯦꯡꯖꯪꯕꯤ ꯍꯥꯏꯗꯣ ꯑꯣꯏꯔꯝꯂꯦꯗꯅ, ꯏꯕꯦꯝꯃ꯫ ꯃꯦꯗꯥꯝ, ꯀꯩꯅꯣ ꯃꯦꯗꯥꯝꯅ ꯇꯥꯛꯄꯤꯔꯤꯕꯗꯨꯕꯣ? ꯃꯦꯗꯥꯝꯒꯤ ꯋꯥꯈꯜꯗꯣ ꯃꯈꯥ ꯇꯥꯒꯅꯨ꯫ ꯅꯈꯣꯏ ꯑꯅꯤꯅ ꯆꯤꯡꯌꯥ ꯇꯝꯌꯥꯗ ꯆꯠꯇꯨꯅ ꯑꯦꯋꯥꯔꯅꯦꯁ ꯇꯧꯔꯤꯕꯅꯤ, ꯀ꯭ꯂꯁꯇꯔ ꯃꯤꯇꯤꯡ ꯇꯧꯔꯤꯕꯅꯤ ꯍꯥꯏꯗꯅ ꯆꯠꯄꯗ ꯁꯥꯟꯅꯕ ꯀꯨꯝꯍꯩ ꯃꯌꯥꯝꯗꯣ ꯉꯁꯤꯗꯤ ꯃꯤꯌꯥꯝꯅ ꯃꯃꯤꯠ ꯅꯥꯔꯕꯅꯤ꯫ ꯍꯧꯖꯤꯛꯇꯤ ꯑꯩꯅ ꯀ꯭ꯂꯕꯀꯤ ꯏꯕꯨꯡ ꯏꯄ꯭ꯋꯥ ꯃꯌꯥꯝꯗ ꯄꯥꯎ ꯄꯤꯈ꯭ꯔꯕꯅꯤ꯫ ꯅꯈꯣꯏ ꯑꯅꯤꯕꯨ ꯀꯩꯅꯥ ꯀꯠꯀꯅꯤꯗ ꯃꯄꯥꯟ ꯉꯥꯏ ꯂꯩꯔꯕꯅꯤ꯫ ꯍꯩ, ꯅꯤꯡꯊꯤꯕꯤ, ꯑꯁꯤ ꯀꯩꯅꯣ ꯃꯄꯥꯟꯗ ꯃꯌꯥꯝ ꯂꯥꯎꯅꯔꯛꯏꯁꯦ? ꯑꯁꯤ ꯀꯩꯅꯣ ꯅꯤꯡꯊꯤꯕꯤ, ꯍꯥ? ꯀꯥꯁꯤ ꯀꯌꯥꯝ ꯀꯨꯏ ꯂꯩꯔ ꯀꯥꯟꯅꯗꯣꯔꯤꯒꯦ? ꯃꯤ ꯌꯥꯝ ꯂꯥꯛꯑꯒ ꯆꯤꯡꯊꯣꯛꯑꯒ ꯀꯩꯗ ꯂꯦꯝꯒꯦ? ꯅꯠꯇꯦ, ꯅꯠꯇꯦ꯫ ꯅꯤꯡꯊꯤꯖꯅ ꯀꯩꯅꯥ ꯀꯠꯄꯗꯨꯅ ꯐꯠꯇꯕ꯭ꯔꯣ? ꯃꯦꯗꯥꯝ, ꯂꯦꯡꯊꯣꯔꯛꯑꯣ꯫ ꯑꯩꯒꯤ ꯋꯥ ꯑꯩ ꯅꯪ ꯈꯜꯂꯤ ꯋꯥꯈꯜ ꯅꯠꯇꯦꯃꯦ꯫ ꯑꯩ ꯅꯤꯡꯊꯤꯕꯤ ꯀꯩꯅꯣ? ꯅꯨꯄꯤꯕꯨ ꯁꯥꯟꯅꯄꯣꯠꯇꯧꯅ ꯈꯟꯕ꯫ ꯇꯨꯀꯠꯆꯩ! ꯅꯪꯅ ꯑꯩꯉꯣꯟꯗ ꯈꯨꯄꯥꯛꯅ ꯊꯥꯔꯕ? ꯀꯔꯤꯁꯨ ꯂꯩꯇ꯭ꯔꯕꯤ ꯃꯥꯒꯤꯗꯃꯛ ꯅꯪꯅ ꯑꯩꯉꯣꯟꯗ ꯈꯨꯄꯥꯛꯅ ꯊꯥꯔꯕ? ꯐꯩ, ꯐꯩ꯫ ꯉꯁꯤ ꯍꯥꯏꯕ ꯅꯨꯃꯤꯠꯁꯤꯗꯒꯤ, ꯍꯧꯖꯤꯛꯇꯒꯤ ꯅꯈꯣꯏꯒꯤ ꯌꯨꯝꯗꯨꯗ ꯑꯃꯨꯛ ꯍꯟꯅ ꯈꯣꯡꯒꯨꯜ ꯇꯥꯔꯛꯑꯣꯏ꯫ ꯀꯩꯅꯣ ꯅꯪ ꯈꯜꯂꯤ ꯋꯥꯈꯜꯗꯨꯕꯣ? ꯅꯠꯇꯦ, ꯅꯪꯅ ꯉꯁꯤ ꯇꯧꯔꯤꯁꯤꯕꯨ ꯀꯩꯅꯣꯕ? ꯅꯪꯃꯛꯅ ꯑꯩꯒꯤ ꯊꯃꯣꯏꯁꯤ, ꯍꯦ, ꯅꯤꯡꯊꯤꯕꯤ꯫ ꯑꯣꯖꯥ ꯃꯥꯏꯕ! ꯑꯣꯖꯥ! ꯑꯣꯖꯥ ꯃꯥꯏꯕ! ꯏꯃꯥ ꯏꯄꯦꯝꯃ ꯇꯔꯖꯥꯅꯤ꯫ ꯉꯥꯏꯈꯣ꯫ ꯀꯔꯤꯒꯤꯅꯣ ꯑꯣꯖꯥꯅ ꯑꯩ ꯎꯔꯒ ꯆꯦꯜꯂꯤꯁꯦ? ꯏꯕꯨꯡꯉꯣ ꯇꯔꯖꯥꯟ, ꯅꯪꯒꯤ ꯄꯩꯁꯥꯗꯣ ꯅꯪꯒꯤ ꯑꯣꯖꯥ ꯃꯥꯏꯕ ꯑꯩꯅꯅꯦ ꯂꯨꯄꯥ ꯑꯝꯇ ꯋꯥꯠꯇꯅ ꯁꯤꯡꯉꯒꯦ꯫ ꯅꯪ ꯁꯥꯎꯅꯨꯀꯣ, ꯋꯥꯔꯧꯅꯨꯀꯣ꯫ ꯑꯣꯖꯥ, ꯑꯩ ꯑꯣꯖꯥꯗ ꯄꯩꯁꯥ ꯊꯧꯕ ꯂꯥꯛꯄ ꯅꯠꯆꯗꯦꯅꯦ꯫ ꯄꯩꯁꯥ ꯀꯠꯆꯒꯦ ꯂꯥꯛꯄꯅꯤ꯫ ꯀꯩꯗꯧꯔꯒꯦ? ꯑꯁ, ꯑꯩ ꯉꯁꯤ ꯁꯣꯏꯗꯅ ꯁꯤꯔꯅꯤꯁꯦ ꯇꯧꯔꯤꯁꯦ꯫ ꯑꯣꯖꯥ, ꯅꯤꯡꯊꯤꯕꯤꯗꯣ ꯑꯁ ꯈꯥꯏꯅꯔꯦ ꯑꯣꯖꯥ, ꯈꯥꯏꯅꯔꯦ꯫ ꯀꯅꯥꯅ ꯑꯃꯨꯛ ꯇꯧꯁꯤꯜꯂꯛꯏꯖꯥꯠꯅꯣ? ꯑꯁ ꯑꯣꯖꯥ, ꯅꯪꯒꯤ ꯅꯍꯩꯁꯤ ꯁꯩꯇ ꯑꯣꯟꯊꯣꯛꯅ ꯍꯩꯈ꯭ꯔꯦ ꯁꯩꯇ꯫ ꯑꯩꯅ ꯍꯥꯏꯗ꯭ꯔꯥ? ꯑꯩꯅ ꯍꯥꯏꯗ꯭ꯔꯥ? ꯑꯣꯖꯥ, ꯃꯥꯒꯤ ꯅꯨꯄꯥ ꯑꯩꯈꯣꯏꯒꯤ ꯀꯐꯣꯏ ꯃꯀꯨ, ꯊꯥꯡꯖꯤꯡ ꯃꯀꯨ, ꯃꯀꯨ ꯍꯥꯏꯕ ꯖꯥꯠꯁꯤ ꯎ ꯌꯥꯗꯕ ꯅꯨꯄꯥꯗꯣ, ꯃꯗꯨꯅꯒ ꯈꯥꯏꯅꯕ ꯅꯠꯇꯦꯀꯣ꯫ ꯅꯤꯡꯊꯤꯕꯤꯅ ꯗꯥꯏꯔꯦꯛ ꯈꯥꯏꯅꯊꯣꯛꯄꯅꯤ ꯑꯣꯖꯥ꯫ ꯑꯣ, ꯑꯣ, ꯋꯥꯔꯤ ꯃꯈꯥ ꯇꯥꯎ꯫ ꯃꯣꯏ ꯑꯅꯤ ꯃꯄꯨꯟꯁꯤ ꯆꯨꯞꯄ ꯍꯟꯖꯤꯟꯅꯔꯣꯏ ꯑꯣꯖꯥ꯫ ꯑꯣꯖꯥ, ꯏꯕꯥꯅꯤ ꯅꯣꯡꯃ ꯄꯣꯠꯁꯦꯝ ꯖꯥꯗꯨꯒꯤ ꯄꯣꯠꯈꯛ ꯄꯨꯔꯒ ꯃꯣꯏꯒꯤ ꯀꯣꯟꯊꯣꯡꯗ ꯏꯕꯥꯅꯤꯅ ꯐꯨꯝꯕ ꯆꯠꯂꯤꯗꯅ꯫ ꯃꯣꯏꯒꯤ ꯊꯣꯡꯒꯥꯜ ꯃꯄꯥꯗ ꯅꯪꯒꯤ ꯑꯣꯖꯥ ꯃꯥꯏꯕꯅ ꯗꯥꯏꯔꯦꯛ ꯐꯨꯝꯃꯤꯕꯅꯤ꯫ ꯑꯗꯨꯒꯤ ꯅꯨꯃꯤꯠꯇꯒꯤꯅꯦ ꯑꯩꯅ ꯃꯣꯏ ꯏꯃꯨꯡꯁꯦ ꯁꯦꯟꯅ ꯌꯥꯎꯅ ꯁꯦꯟꯅꯕꯅꯤ ꯑꯣꯖꯥ꯫ ꯀꯨꯏꯗꯦ, ꯅꯣꯡꯃ ꯅꯣꯡꯃꯒꯤ ꯑꯣꯖꯥ ꯃꯪꯕ ꯍꯦꯟꯒꯠꯅꯔꯛꯏ꯫ ꯀꯃꯥꯏꯅ ꯃꯪꯉꯣꯏꯗꯣꯏꯅꯣ? ꯑꯣꯖꯥ, ꯃꯣꯏꯅ ꯊꯕꯛ ꯇꯧꯕꯤ, ꯀꯔꯤ ꯃꯀꯨ ꯁꯦꯟꯅꯕꯤ ꯅꯨꯄꯤꯗꯨ ꯃꯃꯤꯡ ꯀꯔꯤ? ꯀꯔꯤ, ꯀꯔꯤ, ꯃꯃꯤꯡꯗꯣ ꯑꯩ ꯀꯥꯎꯈ꯭ꯔꯦꯅꯦ꯫ ꯑꯣ, ꯃꯤꯔꯥꯟꯗꯥ, ꯃꯤꯔꯥꯟꯗꯥ꯫ ꯆꯨꯝꯃꯤ, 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 ꯃꯤꯔꯥꯟꯗꯥ꯫ ꯃꯤꯔꯥꯟꯗꯥꯒ ꯄꯥꯔꯤꯒ ꯃꯥꯟꯅꯩ ꯑꯣꯖꯥ꯫ ꯁꯨꯝ ꯆꯠꯃꯤꯟꯅꯗ ꯂꯩꯕꯖꯥꯠꯅꯦ꯫ ꯑꯗꯒꯤ ꯑꯣꯖꯥ, ꯃꯃꯥ ꯅꯥꯕꯩꯅ ꯍꯥꯏꯅ ꯀꯔꯤꯅꯣ, ꯂꯨꯄꯥ ꯂꯥꯈ 4-5 ꯑꯃꯁꯨ ꯃꯥꯅ ꯂꯧꯊꯣꯛꯑꯒ ꯁꯤꯖꯤꯟꯅꯊꯣꯛꯈ꯭ꯔꯕ꯫ ꯑꯣ꯫ ꯉꯁꯥꯏꯒꯤ ꯄꯩꯁꯥꯗꯨ ꯂꯧꯊꯣꯛꯑꯒꯅꯦ, ꯅꯨꯄꯥꯗꯨꯒꯤ ꯃꯅꯥꯛꯇ ꯃꯥꯅ ꯅꯛꯄ ꯌꯥꯅꯕꯤ ꯀꯗꯔ ꯍꯧꯔꯛꯏꯃꯤꯅꯦ ꯑꯣꯖꯥ꯫ ꯑꯁ! ꯃꯣꯏ ꯅꯨꯄꯤꯒꯤ ꯍꯧꯅꯕꯤꯗꯨꯅꯦꯃꯤ ꯑꯣꯖꯥ ꯅꯪꯕꯣ꯫ ꯑꯗꯨ ꯃꯣꯏ ꯑꯅꯤꯒꯤ ꯃꯔꯝꯁꯤꯗꯀꯣ, ꯂꯩꯀꯥꯏꯗ ꯂꯩꯔꯤꯕ ꯃꯤꯑꯣꯏꯁꯤꯡꯁꯤꯅ ꯃꯆꯤ ꯃꯆꯤꯗ ꯉꯥꯡꯅꯔꯛꯄꯁꯦ ꯅꯤꯡꯊꯤꯕꯤ ꯃꯅꯥꯀꯣꯡꯗ ꯇꯥꯔꯝꯃꯤꯅꯦ ꯑꯣꯖꯥ꯫ ꯇꯥꯔꯝꯃꯤꯅ ꯃꯥꯁꯨ ꯅꯨꯡꯉꯥꯏꯇꯗꯅꯀꯣ, ꯃꯣꯏꯅꯤꯁꯦ ꯀꯣꯏꯆꯦꯟ ꯆꯦꯟꯅꯔꯦꯗꯅ꯫ ꯅꯣꯡꯃꯗꯤ ꯑꯣꯖꯥ ꯇꯥꯟꯖꯥ ꯆꯥꯗꯅ ꯃꯣꯏꯒꯤ ꯑꯣꯐꯤꯁꯁꯤꯗꯅꯦ, ꯀ꯭ꯂꯕꯀꯤ ꯅꯍꯥꯔꯣꯟ ꯃꯩꯔꯥ ꯄꯥꯏꯕꯤ ꯈꯔ ꯇꯧꯔ ꯃꯣꯏꯅꯤꯁꯦ ꯀꯩꯅꯥ ꯊꯣꯛꯂꯥꯎ ꯀꯠꯊꯣꯛꯄꯅꯤꯅꯦ ꯑꯣꯖꯥ꯫ ꯑꯩꯃꯥ, ꯀꯩꯅꯥ ꯀꯠꯈ꯭ꯔꯕꯣ? ꯑꯣꯖꯥ, ꯍꯧꯖꯤꯛꯇꯤ ꯃꯤꯔꯥꯟꯗꯥꯒ ꯄꯥꯔꯤꯒ ꯂꯩꯍꯧꯔꯅꯤ꯫ ꯑꯗꯨꯒ ꯑꯣꯖꯥ, ꯅꯤꯡꯊꯤꯕꯤꯅ ꯑꯩꯒꯤ ꯇꯥꯍꯧꯔꯦꯗꯅ ꯑꯣꯖꯥ꯫ ꯏꯕꯨꯡꯉꯣ, ꯑꯗꯨꯗ ꯊꯣꯛꯅꯅꯕꯅꯤꯅꯦ꯫ ꯅꯪꯒꯤ ꯑꯣꯖꯥ ꯃꯥꯏꯕ ꯑꯩꯅꯅꯦ, ꯈꯣꯏꯔꯨꯅ ꯃꯤꯇꯝꯃꯒ ꯁꯥꯕ ꯂꯥꯏꯙꯤꯕꯤ ꯑꯃ ꯃꯀ꯭ꯔꯥꯡ ꯁꯦꯒꯥꯛ ꯁꯦꯒꯥꯏꯔꯒ ꯃꯣꯏꯒꯤ ꯊꯣꯡꯒꯥꯜꯗ ꯐꯨꯝꯃꯤꯕꯗꯣ꯫ ꯑꯣꯖꯥ꯫ ꯑꯗꯨꯅ ꯀꯔꯤꯒꯨꯝꯕ ꯁꯛꯁꯦꯁ ꯑꯣꯏꯔꯣꯏꯗꯕ ꯇꯥꯔꯒꯗꯤ, ꯑꯩꯅ ꯑꯇꯣꯞꯄ ꯁꯦꯀꯦꯟ ꯄ꯭ꯂꯥꯟ ꯑꯃꯨꯛ ꯅꯪꯒꯤꯗꯃꯛꯇ ꯈꯜꯂꯝꯃꯤꯕꯅꯤ꯫ ꯑꯣꯖꯥ, ꯀꯔꯤ ꯄ꯭ꯂꯥꯟꯅꯣ ꯍꯥꯏꯔꯛꯑꯣ꯫ ꯏꯕꯨꯡꯉꯣ, ꯈ꯭ꯋꯥꯏꯔꯝꯕꯟ ꯕꯖꯥꯔꯗ ꯀꯩꯊꯦꯜ ꯐꯝꯃꯤ ꯏꯃꯥ ꯏꯟꯗꯣꯜ ꯃꯌꯥꯝꯁꯤꯒꯤ ꯃꯔꯛꯇꯅꯦ, ꯑꯩꯅ ꯍꯪꯒꯠ ꯍꯟꯗꯥ ꯆꯠꯂꯦꯗꯅ, ꯑꯗꯨꯒ ꯍꯟꯗꯛ ꯊꯥꯗ ꯂꯨꯍꯣꯡꯈꯤꯕꯤ ꯅꯨꯄꯤꯁꯤꯡꯁꯦ, ꯍꯣꯏ꯫ ꯅꯨꯃꯤꯠ ꯍꯨꯝꯅꯤꯗꯤ ꯁꯥꯒꯩ ꯆꯥꯔꯣꯏ ꯑꯣꯟꯈꯤꯕꯤ ꯅꯨꯄꯤꯁꯤꯡꯁꯤ ꯍꯜꯂꯛꯑꯒ ꯌꯥꯔꯦꯍꯟꯒꯗꯕꯅꯦꯅ ꯑꯩꯅ ꯁꯟꯇꯣꯛꯀꯦ ꯈꯜꯂꯝꯃꯤꯕꯅꯤꯅꯦ ꯏꯕꯨꯡꯉꯣ꯫ ꯑꯌꯨꯛꯇꯅꯅꯦ, ꯂꯐꯨ ꯊꯣꯡꯕ ꯄꯤꯖꯒꯗꯕꯅꯤ꯫ ꯅꯨꯃꯤꯗꯥꯡꯗꯅ ꯌꯦꯟꯕꯤ ꯑꯃꯨꯕꯤꯅ ꯀꯣꯛꯄ ꯌꯦꯔꯨꯝꯗꯒꯤ ꯑꯣꯜꯂꯛꯄ ꯌꯦꯟꯕꯥ ꯊꯣꯡꯕ ꯄꯤꯖꯒꯗꯕꯅꯤꯅ ꯑꯩꯅ ꯁꯟꯗꯣꯛꯀꯦꯅ ꯈꯜꯂꯝꯃꯤꯅꯤꯅꯦ ꯏꯕꯨꯡꯉꯣ꯫ ꯑꯗꯨ ꯑꯗꯨꯒꯤ ꯇꯣꯉꯥꯗꯨꯕꯨ ꯑꯣꯏꯊꯣꯛꯄ ꯌꯥꯒꯗ꯭ꯔꯅꯦ ꯑꯣꯖꯥ? ꯀꯔꯤꯒꯤ ꯑꯣꯏꯊꯣꯛꯑꯣꯏꯗꯣꯏꯅꯣ? ꯍꯟꯗꯛꯇ ꯋꯥꯊꯣꯛ ꯑꯃ ꯂꯩꯈꯤꯕꯗꯨꯗꯤ꯫ ꯑꯣꯖꯥ, ꯍꯟꯗꯛꯁꯤ ꯀꯔꯤ ꯀꯔꯤ ꯋꯥꯊꯣꯛ ꯊꯣꯛꯄ ꯌꯥꯎꯈ꯭ꯔꯒꯦ ꯍꯥꯏꯁꯦ? ꯍꯟꯗꯛ ꯊꯨꯝꯒꯤ ꯋꯥꯊꯣꯛ ꯑꯃ ꯂꯩꯈ꯭ꯔꯤꯗꯨꯗꯤ꯫ ꯍꯥ? ꯊꯨꯝ ꯄꯦꯀꯦꯠ ꯂꯨꯄꯥ 15 ꯄꯤꯕ ꯑꯃꯗ ꯂꯨꯄꯥ 150 ꯌꯧꯍꯟꯈ꯭ꯔꯤꯕꯗꯣ꯫ ꯅꯪꯒꯤ ꯑꯣꯖꯥ ꯃꯥꯏꯕꯅ ꯁꯟꯗꯣꯛꯈꯤꯕ ꯇꯣꯉꯥꯅꯤ ꯏꯕꯨꯡꯉꯣ꯫ ꯏꯔꯝꯗꯝ ꯃꯅꯤꯄꯨꯔꯁꯤꯗꯤ ꯏꯕꯨꯡꯉꯣ ꯍꯥꯏꯐꯦꯠꯇꯪ ꯇꯣꯉꯥ ꯁꯟꯗꯣꯛꯈꯤꯕꯗꯅꯦ, ꯄꯨꯡꯈꯥꯏ ꯐꯥꯄꯣꯟꯇꯦ, ꯁꯔꯥ ꯍꯦꯛꯇ ꯁꯜꯂꯤꯕꯖꯥꯠꯅꯤ꯫ ꯅꯠꯇꯦ, ꯑꯗꯨꯒꯤ ꯇꯣꯉꯥꯗꯨ ꯑꯣꯖꯥꯅ ꯁꯟꯗꯣꯛꯏꯔ ꯍꯥꯏꯁꯦ? ꯑꯩꯅ ꯁꯟꯗꯣꯛꯏꯅꯤ, ꯇꯨꯃꯤꯟ ꯂꯩꯌꯨꯀꯣ꯫ ꯑꯁ, ꯑꯣꯖꯥ, ꯃꯤꯉꯣꯟꯗꯗꯤ ꯍꯥꯏꯗꯣꯛꯎꯅꯨꯀꯣ꯫ ꯑꯩꯁꯨ 175ꯗ ꯃꯔꯤꯅꯤ ꯂꯩꯔꯨꯏꯁꯦ ꯑꯣꯖꯥ ꯅꯪ꯫ ꯑꯗꯨꯗꯤ ꯅꯪꯁꯨ ꯄꯪꯕ ꯌꯥꯎꯔꯦꯅꯦ ꯏꯕꯨꯡꯉꯣ꯫ ꯑꯣꯖꯥ, ꯑꯣꯖꯥꯒꯤ ꯀ꯭ꯔꯤꯄꯥꯗ ꯍꯧꯖꯤꯛꯇꯤ ꯅꯤꯡꯊꯤꯕꯤꯗꯣ ꯈꯥꯏꯅꯔꯒ ꯃꯄꯥꯝꯗ ꯂꯥꯛꯑꯦ ꯑꯗꯣ꯫ ꯑꯗꯣ ꯑꯣꯖꯥ, ꯃꯥꯅ ꯑꯩꯒꯤ ꯏꯅꯥꯛꯐꯥꯎꯇꯪ ꯌꯧꯔꯛꯅꯕꯁꯦ ꯁꯤ ꯑꯣꯖꯥꯅ ꯑꯃꯨꯛꯇꯪ ꯁꯤꯟꯕꯤꯗ꯭ꯔꯒꯗꯤ ꯀꯃꯥꯏꯅ ꯇꯧꯗꯣꯏꯅꯣ? ꯏꯕꯨꯡꯉꯣ, ꯑꯣꯟꯊꯣꯛꯅ ꯂꯨꯔꯦꯅꯦ꯫ ꯃꯥ ꯈꯥꯏꯅꯔꯛꯅꯕ ꯍꯣꯠꯅꯕꯗ ꯅꯪꯅ ꯑꯩꯉꯣꯟꯗ ꯁꯦꯟꯐꯝ ꯈꯔ ꯁꯤꯟꯅꯈꯤ꯫ ꯍꯣꯏ, ꯑꯣꯖꯥ꯫ ꯑꯗꯨꯒꯤ ꯁꯦꯟꯐꯝꯁꯤꯡꯗꯨꯗꯤ ꯂꯣꯏꯁꯤꯟꯈ꯭ꯔꯦ꯫ ꯅꯪꯅ ꯅꯧꯅ ꯑꯩꯉꯣꯟꯗ ꯁꯦꯟ ꯈꯔ ꯄꯤꯗ꯭ꯔꯕꯗꯤ ꯀꯝꯗꯧꯁꯤꯒꯦ, ꯏꯕꯨꯡꯉꯣ? ꯑꯣꯖꯥ, ꯄꯩꯁꯥꯒꯤꯗꯃꯛꯇꯗꯤ ꯀꯩꯝꯇ ꯈꯟꯕꯤꯔꯨꯅꯨ꯫ ꯍꯟꯗꯛꯁꯦ ꯑꯣꯖꯥ, ꯑꯩꯅ ꯀꯦꯁ ꯈꯔ ꯄꯥꯏꯖꯩ꯫ ꯑꯗꯨꯒꯤ ꯃꯥꯏ ꯄꯥꯛꯄꯒꯤ ꯂꯨꯄꯥ ꯂꯥꯈ ꯈꯔ ꯐꯪꯒꯗꯧ ꯂꯩꯕ꯫ ꯑꯗꯣ ꯅꯤꯡꯊꯤꯕꯤꯅꯕꯨ ꯑꯩꯒꯤ ꯅꯥꯛꯇ ꯂꯦꯡꯗ ꯂꯩꯅꯦꯕꯨ ꯍꯥꯏꯔꯕ, ꯍꯥꯏꯔꯤꯕ ꯁꯦꯟꯐꯝꯁꯤꯡꯗꯣ ꯑꯩ ꯅꯈꯣꯏ ꯑꯣꯖꯥꯗ ꯄꯨꯂꯞ ꯍꯦꯛꯇ ꯀꯠꯆꯔꯗꯕꯅꯤ꯫ ꯀꯩꯗꯧꯔꯒꯦꯅꯦ ꯑꯣꯖꯥ? ꯏꯕꯨꯡꯉꯣ, ꯅꯪꯒꯤ ꯑꯔꯩꯕ ꯁꯦꯟꯐꯝꯁꯤꯡꯗꯣ ꯅꯪꯒꯤ ꯑꯣꯖꯥ ꯃꯥꯏꯕ ꯑꯩꯉꯣꯟꯗ ꯂꯣꯏꯅ ꯀꯠꯁꯜꯂꯛꯑꯣꯀꯣ꯫ ꯑꯣꯖꯥ, ꯑꯣꯖꯥꯅ ꯀꯟꯅ ꯋꯥꯅ ꯍꯣꯠꯅꯕꯗꯒꯤ ꯉꯁꯤꯗꯤ ꯅꯤꯡꯊꯤꯕꯤꯁꯤ ꯑꯩꯒꯤ ꯍꯥꯏꯕꯗꯨꯝꯗꯤ ꯑꯣꯏꯗꯣꯔꯦꯗꯅ ꯑꯣꯖꯥ꯫ ꯑꯣꯖꯥ, ꯑꯩꯒꯤ ꯂꯃꯟ ꯑꯩ ꯄꯨꯟꯁꯤ ꯀꯥꯎꯖꯔꯣꯏ꯫ ꯑꯣꯖꯥ, ꯑꯗꯨꯒꯤ ꯊꯕꯛ ꯈꯨꯗꯤꯡꯃꯛ ꯂꯣꯏꯅ ꯃꯥꯏ ꯄꯥꯛꯑꯕꯅꯤꯅ ꯑꯩ ꯕꯥꯇꯣꯟ ꯅꯝꯃꯨꯔꯒꯦ, ꯌꯥꯔꯗ꯭ꯔꯥ? ꯕꯥꯇꯣꯟ ꯅꯝꯕ ꯌꯥꯔꯦ, ꯊꯦꯡꯕꯨ ꯊꯦꯡꯂꯝꯅꯤ꯫ ꯕꯥꯇꯣꯟ ꯅꯝꯃꯨꯔꯣ, ꯆꯠꯂꯣ, ꯆꯠꯂꯣ꯫ ꯑꯣꯖꯥ, ꯑꯩ ꯕꯥꯇꯣꯟ ꯅꯝꯕ ꯆꯠꯂꯦꯀꯣ, ꯁꯣꯏꯕ ꯌꯥꯗꯦ꯫ ꯐꯔꯦ, ꯐꯔꯦ, ꯌꯥꯏꯐꯔꯦ, ꯌꯥꯏꯐꯔꯦ, ꯅꯤꯡꯊꯤꯕꯤ ꯐꯪꯕ ꯑꯣꯏꯔꯣ꯫ ꯑꯣꯖꯥ, ꯐꯔꯦ, ꯐꯔꯦ꯫ ꯑꯩꯅ ꯇꯧꯔꯤꯕ ꯊꯕꯛꯁꯦ, ꯐꯤ ꯇꯨꯕ ꯍꯩꯇꯕ ꯇꯦꯂꯔꯅ ꯐꯤꯗꯨ ꯀꯧꯅ ꯀꯛꯑꯒ, ꯐꯤꯗꯨ ꯁꯨꯗꯣꯛꯑꯒ ꯆꯣꯜꯍꯜꯂꯛꯀꯅꯦꯕ ꯊꯕꯛꯇꯨꯅꯤ ꯑꯩ ꯁꯂꯥꯛ ꯁꯥꯅꯤꯁꯦ꯫ ꯑꯣꯟꯊꯣꯛꯄꯅꯤꯗ꯫ ꯏꯪꯅ ꯆꯤꯛꯅ ꯄꯥꯟꯖꯔꯝꯕ ꯏꯃꯨꯡꯁꯤ ꯀꯅꯥꯅ ꯀꯔꯤ ꯇꯧꯁꯤꯟꯕꯤꯔꯕꯅꯣ? ꯀꯥꯡꯈꯣꯡ ꯆꯥꯏꯕ ꯍꯥꯏꯕꯗꯨ ꯍꯦꯛ ꯊꯣꯛꯏꯗ꯫ ꯏꯅꯦꯝꯒꯤ ꯏꯕꯦꯝꯃ, ꯏꯃꯤꯠꯇ ꯏꯆꯥ ꯅꯤꯉꯣꯜ ꯎꯖꯗꯦꯅꯦ, ꯏꯃꯥꯅ ꯅꯪꯕꯨ ꯏꯆꯥꯗꯒꯤꯁꯨ ꯍꯦꯟꯅ ꯂꯨꯅ ꯊꯝꯖꯔꯨꯕꯅꯤ꯫ ꯑꯗꯨꯕꯨ ꯅꯪꯅ ꯈꯪꯍꯧꯗꯅ ꯊꯥꯡꯈꯤꯕ ꯈꯣꯡꯊꯥꯡꯁꯤꯗꯤ ꯏꯃꯥ ꯈꯟꯕꯗ ꯈꯟꯐꯝ ꯈꯪꯗꯦ꯫ ꯑꯩ ꯆꯃꯝꯅꯩ꯫ ꯃꯁꯤ ꯅꯣꯡꯃ ꯗꯣꯛꯇꯔꯅꯦꯕ꯭ꯔꯥ ꯀꯩꯅꯣ ꯅꯨꯄꯥ ꯑꯃ ꯌꯨꯝꯁꯤꯗ ꯆꯪꯉꯝꯕ ꯅꯨꯃꯤꯠꯇꯨꯗꯒꯤꯅꯤ ꯈꯪꯍꯧꯗꯅ ꯃꯥꯅ ꯏꯃꯨꯡ ꯑꯁꯤꯗ ꯊꯥꯡꯈꯤꯕ ꯈꯣꯡꯊꯥꯡꯁꯤ ꯑꯩ ꯆꯤꯡꯅꯗꯕ ꯉꯝꯗꯦ꯫ ꯃꯥꯒꯤ ꯂꯝꯆꯠ ꯁꯥꯖꯠ ꯈꯣꯡꯂꯩꯕ꯫ ꯏꯕꯨꯡꯉꯣ, ꯇꯞꯊꯧ, ꯐꯤꯡꯒꯠꯀꯅꯨ꯫ ꯋꯥꯈꯜ ꯌꯥꯎꯗꯕ ꯑꯄꯪꯕ ꯃꯤꯗꯅ ꯃꯊꯣꯡ ꯃꯔꯝ ꯈꯪꯗꯅ ꯄꯪꯁꯥꯎꯗ ꯁꯥꯎꯕꯅꯤ꯫ ꯈꯣꯡꯊꯥꯡ ꯈꯨꯗꯤꯡꯃꯛ ꯍꯧꯖꯤꯛ ꯆꯦꯛꯁꯤꯟꯅ ꯊꯥꯡꯒꯗꯕ ꯀꯔꯤꯅꯣ ꯏꯃꯥ, ꯆꯦꯛꯁꯤꯟꯅ ꯈꯣꯡ ꯊꯥꯡꯕꯁꯤꯕꯣ? ꯊꯣꯛꯏꯕ ꯊꯧꯗꯣꯛꯁꯤꯡ ꯃꯇꯥꯡꯗ ꯑꯩꯒꯤ ꯏꯔꯥꯜ ꯑꯝꯇ ꯂꯩꯇꯦ꯫ ꯃꯤꯒꯤ ꯃꯆꯥꯁꯤꯁꯨ ꯃꯔꯥꯜ ꯑꯝꯇ ꯂꯩꯇꯕꯅꯤ꯫ ꯑꯩ ꯉꯁꯤꯐꯥꯎ ꯃꯤꯔꯟꯗꯥꯗ ꯑꯔꯥꯟꯕ ꯃꯤ ꯑꯝꯇ ꯌꯦꯡꯗꯦ ꯏꯃꯥ꯫ ꯏꯆꯥꯒꯤ ꯄꯨꯛꯆꯦꯜ, ꯏꯆꯥꯒꯤ ꯂꯝꯆꯠ ꯃꯃꯥ ꯑꯩꯅ ꯈꯪꯗꯕ ꯍꯧꯅꯗꯦ꯫ ꯑꯗꯨꯕꯨ ꯏꯃꯧ ꯏꯕꯦꯝꯃꯗꯨꯅ ꯊꯥꯡꯖꯤꯜꯂꯝꯃꯤꯕ ꯈꯣꯡꯊꯥꯡ ꯑꯗꯨꯅ ꯏꯃꯥꯅ ꯆꯃꯝꯅꯩ꯫ ꯃꯁꯤ ꯄꯨꯝꯅꯃꯛꯁꯤ ꯊꯣꯛꯂꯛꯄ ꯌꯥꯏꯅ ꯃꯥꯡꯖꯧꯅꯅ ꯑꯩꯅ ꯃꯉꯣꯟꯗ ꯀꯌꯥꯔꯛ ꯍꯟꯅ ꯍꯥꯏꯈ꯭ꯔꯕꯅꯤ꯫ ꯑꯩꯈꯣꯏꯒꯤ ꯊꯕꯛꯁꯤꯒ ꯅꯨꯄꯤꯒ ꯆꯥꯟꯅꯔꯣꯏ, ꯃꯤꯔꯟꯗꯥꯁꯤ ꯅꯨꯄꯤꯅꯤ, ꯊꯕꯛꯁꯤ ꯈꯜꯂꯣꯏꯁꯤ ꯈꯜꯂꯣꯏꯁꯤꯅ꯫ ꯑꯗꯨꯁꯨ ꯃꯥꯅ ꯁꯤꯒꯥꯡ ꯈꯥꯡꯒ ꯌꯥꯈꯤꯗꯦ꯫ ꯃꯤꯔꯟꯗꯥꯁꯨ ꯃꯥꯅ ꯄꯥꯝꯃꯦꯅ ꯈꯜꯂꯝꯃꯤ ꯅꯠꯇ꯭ꯔꯅꯦ ꯏꯃꯥ? ꯃꯤꯔꯥꯟꯗꯥ ꯊꯕꯛ ꯈꯜꯂꯝꯕꯗꯨꯗꯤ ꯈ꯭ꯋꯥꯏꯗꯒꯤ ꯍꯦꯟꯅ ꯐꯔꯕꯅꯤꯅꯦ ꯏꯕꯨꯡꯉꯣ꯫ ꯃꯤꯔꯥꯟꯗꯥꯅ ꯊꯕꯛ ꯌꯥꯎꯔꯛꯄꯗꯒꯤ ꯅꯠꯇ꯭ꯔꯣ ꯅꯪꯒꯤ ꯊꯕꯛꯅ ꯑꯁꯤ ꯃꯤꯌꯥꯝ ꯃꯥꯡꯗ ꯑꯁꯨꯛ ꯌꯥꯝꯅ ꯈꯨꯃꯥꯡ ꯆꯥꯎꯁꯤꯜꯂꯛꯂꯤꯕꯁꯦ? ꯃꯤꯔꯥꯟꯗꯥꯗꯤ ꯀꯗꯥꯏ ꯂꯩ? ꯃꯥꯏ ꯀꯥꯗ ꯐꯤ ꯂꯣꯏꯁꯤꯜꯂꯣꯅꯦ꯫ ꯑꯩꯅ ꯉꯁꯤꯃꯛ ꯌꯨꯝꯁꯤ ꯊꯥꯗꯣꯛꯑ ꯆꯠꯂꯣꯅ ꯍꯥꯏꯈ꯭ꯔꯦ꯫ ꯑꯗꯣ ꯑꯩ ꯐꯦꯛꯇꯔꯤ ꯍꯥꯡꯉꯣꯏ, ꯏꯃꯥ꯫ ꯑꯩ ꯐꯦꯛꯇꯔꯤꯁꯤ ꯀ꯭ꯂꯣꯖ ꯇꯧꯁꯟꯒꯅꯤ꯫ ꯑꯩ ꯁꯨꯡꯍꯥꯡ ꯍꯥꯡꯉꯣꯏ ꯍꯥꯏꯁꯤꯅꯤ, ꯏꯃꯥ꯫ ꯅꯪ ꯋꯥ ꯌꯥꯝ ꯉꯥꯡꯉꯤ꯫ ꯋꯥ ꯌꯥꯝ ꯉꯥꯡꯕꯁꯦ ꯑꯀꯥꯏꯕ ꯁꯣꯏꯗꯅ ꯌꯥꯎꯔꯛꯀꯅꯤ꯫ ꯑꯩꯅ ꯃꯤꯔꯥꯟꯗꯥ, ꯀꯩꯅꯣ, ꯀꯗꯥꯏ ꯆꯠꯀꯗꯣꯏꯅꯣ? ꯀꯩꯅꯣ, ꯀꯣꯏꯌꯣ ꯑꯃꯨꯛ ꯀꯔꯤꯌꯣ? ꯅꯈꯣꯏ ꯏꯃꯥꯅ ꯍꯥꯏꯕꯁꯤ ꯀꯔꯤꯝꯇ ꯏꯟꯗꯦꯗꯀꯣ꯫ ꯀꯔꯤꯒꯤꯅꯣ ꯑꯗꯨ ꯌꯥꯝꯅ ꯅꯈꯣꯏꯅ ꯇꯍꯥ ꯇꯍꯥꯔꯤꯕꯁꯦ? ꯆꯠꯂꯨ, ꯅꯐꯤꯗꯣ ꯑꯝꯇ ꯍꯣꯡꯗꯣꯛꯎꯁꯨ ꯆꯠꯂꯨ꯫ ꯆꯠꯂꯨ, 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 ꯅꯐꯤ ꯍꯣꯡꯗꯣꯛꯎꯁꯨ꯫ ꯏꯃꯥꯅ ꯍꯥꯏꯕ ꯌꯥꯝ ꯀꯣꯟꯅ꯫ ꯏꯃꯥ, ꯅꯆꯥ ꯆꯠꯆꯔꯒꯦ, ꯏꯃꯥ꯫ ꯅꯆꯥꯅ ꯂꯥꯏꯔꯕꯤ ꯑꯣꯏꯅ ꯅꯤꯡꯉꯣꯜꯒꯤ ꯃꯄꯣꯛꯇ ꯄꯣꯛꯂꯨꯕꯤ ꯑꯩꯒꯤ ꯏꯔꯥꯟꯅꯦ, ꯏꯃꯥ꯫ ꯏꯃꯥ ꯈꯣꯏꯅ ꯅꯨꯡꯁꯤꯕꯤꯗꯨꯅ ꯑꯩꯕꯨ ꯌꯨꯝ ꯑꯁꯤꯗ ꯃꯇꯝ ꯈꯔꯗꯤ ꯊꯝꯕꯤꯈꯤ꯫ ꯑꯗꯨꯕꯨ ꯉꯁꯤꯗꯤ, ꯏꯃꯥ, ꯅꯆꯥ ꯄꯨꯟꯁꯤꯒꯤ ꯀꯣꯛꯄ ꯉꯝꯂꯔꯣꯏꯗꯕ ꯆꯩꯅꯥ ꯑꯃ ꯄꯨꯔꯒ ꯆꯠꯆꯔꯒꯦ꯫ ꯀꯞꯀꯅꯨ, ꯀꯞꯀꯅꯨ꯫ ꯏꯃꯥ ꯅꯨꯡꯉꯥꯏꯇꯦ, ꯀꯞꯀꯅꯨ꯫ ꯏꯃꯥ ꯂꯩꯔꯤꯁꯤꯗꯤ, ꯀꯞꯀꯅꯨ꯫ ꯑꯦ ꯃꯤꯔꯟꯗꯥ, ꯅꯪ ꯑꯗꯨꯃꯥꯏꯅ ꯀꯞꯀꯅꯨ꯫ ꯅꯪꯅ ꯀꯞꯄꯗꯣ ꯅꯨꯡꯉꯥꯏꯇꯦ꯫ ꯊꯣꯛꯏꯕ ꯊꯧꯗꯣꯛꯁꯤꯒꯤ ꯃꯇꯥꯡꯗ ꯅꯪꯒꯤ ꯅꯔꯥꯜ ꯑꯝꯇ ꯂꯩꯇꯦ꯫ ꯑꯗꯣ ꯅꯪꯅ ꯍꯦꯟꯅ ꯈꯪꯉꯤꯗꯨꯅ ꯑꯩꯒꯤꯁꯨ ꯏꯔꯥꯜ ꯑꯃꯕꯨ ꯂꯩꯇꯦ ꯍꯥꯏꯁꯦ꯫ ꯑꯗꯨꯕꯨ ꯊꯧꯗꯣꯛꯁꯤ ꯀꯔꯝꯅ ꯊꯣꯛꯏꯅꯣ, ꯀꯔꯣꯝꯗꯒꯤ ꯍꯧꯔꯛꯏꯅꯣ ꯍꯥꯏꯕꯗꯣ ꯑꯩ ꯍꯧꯖꯤꯛꯐꯥꯎ ꯈꯪꯕ ꯉꯝꯗ꯭ꯔꯤ꯫ ꯑꯩꯅ ꯍꯧꯖꯤꯛꯃꯛ ꯑꯩꯅ ꯅꯪꯉꯣꯟꯗ ꯍꯥꯏꯒꯗꯕꯗꯤ, ꯍꯧꯖꯤꯛꯃꯛ, ꯉꯁꯤꯃꯛ ꯅꯪ ꯌꯨꯝꯁꯦ ꯊꯥꯗꯣꯛꯑꯒ ꯆꯠꯈꯣ꯫ ꯋꯥ ꯌꯥꯝ ꯉꯥꯡꯈ꯭ꯔꯦ, ꯁꯥꯔ꯫ ꯀꯩꯅꯣ? ꯑꯩꯗꯤ ꯉꯁꯤ ꯐꯥꯎꯕꯗ ꯁꯥꯔꯒꯤ ꯐꯦꯛꯇꯔꯤ ꯑꯁꯤꯕꯨ ꯀꯗꯥꯏꯗ ꯀꯔꯤ ꯁꯣꯏꯈꯤꯒꯗꯒꯦ ꯍꯥꯏꯗꯨꯅ ꯍꯣꯠꯅꯗꯨꯅꯇ ꯂꯥꯛꯄꯅꯤ, ꯁꯥꯔ꯫ ꯑꯩꯅ ꯀꯔꯤ ꯂꯥꯟꯈꯤꯗꯨꯅ ꯉꯁꯤ ꯑꯩꯉꯣꯟꯗ ꯁꯤꯕꯤꯔꯤꯕ ꯏꯔꯥꯜ ꯑꯁꯤꯕꯨ ꯀꯔꯤꯅꯣ, ꯁꯥꯔ? ꯑꯗꯨꯕꯨ, ꯁꯥꯔ, ꯑꯩ ꯁꯥꯔꯒꯤ ꯃꯐꯝꯗ ꯂꯥꯟꯗꯤ ꯂꯥꯟꯈꯤꯗꯕꯅꯤꯀꯣ, ꯁꯥꯔ꯫ ꯂꯥꯟꯗꯦ, ꯂꯥꯟꯗꯦ, ꯏꯆꯥ ꯂꯥꯟꯗꯦ꯫ ꯏꯆꯥ ꯄꯥꯔꯤꯁꯨ ꯂꯥꯟꯗꯦ, ꯅꯈꯣꯏ ꯀꯅꯥꯝꯇ ꯂꯥꯟꯗꯦ꯫ ꯃꯃꯥ ꯑꯩꯅ ꯈꯪꯉꯤ꯫ ꯑꯗꯨꯕꯨ ꯏꯕꯦꯝꯃ, ꯂꯩꯕꯥꯛ ꯃꯤꯌꯥꯝ ꯍꯥꯏꯕ ꯑꯃꯗꯤ ꯂꯩꯔꯤꯗꯣ꯫ ꯉꯔꯥꯡ ꯅꯨꯄꯤ ꯃꯌꯥꯝ ꯑꯗꯨꯅ ꯂꯥꯛꯑꯒ ꯉꯥꯡꯉꯝꯃꯤꯕ ꯀꯤꯔ ꯀꯤꯔꯕ ꯋꯥ ꯃꯌꯥꯝ ꯑꯗꯨꯒꯤꯁꯨ ꯑꯩꯈꯣꯏ ꯈꯔꯗꯤ ꯈꯟꯗꯕ ꯌꯥꯗꯕꯅꯤꯅꯦ, ꯏꯕꯨ꯫ ꯑꯩꯒꯤ ꯄꯨꯟꯁꯤꯁꯤꯗ ꯀꯅꯥꯒꯨꯝꯕꯤ ꯑꯃꯠꯇꯒꯤ ꯃꯐꯝ ꯂꯩꯇꯦ, ꯏꯃꯥ꯫ ꯄꯥꯔꯤ꯫ ꯃꯤꯔꯟꯗꯥ, ꯅꯉꯣꯟꯗ ꯑꯩꯅ ꯍꯟꯖꯟ ꯍꯟꯖꯟ ꯍꯥꯏꯅ ꯋꯥꯔꯧꯒꯅꯨ꯫ ꯑꯩꯒꯤ ꯊꯃꯣꯏꯁꯤꯗ ꯅꯪꯒꯤ ꯃꯐꯝ ꯑꯃꯐꯥꯎ ꯂꯩꯇꯦ꯫ ꯑꯩꯒꯤ ꯄꯨꯟꯁꯤꯁꯤ ꯑꯩꯒꯤ ꯅꯤꯡꯊꯤꯕꯤ ꯈꯛꯀꯤꯅꯤ꯫ ꯑꯩꯒꯤ ꯅꯤꯡꯊꯤꯕꯤ ꯅꯠꯇꯕ ꯀꯅꯥꯒꯨꯝꯕ ꯑꯝꯇ ꯑꯩꯒꯤ ꯊꯃꯣꯏꯁꯤꯗ ꯃꯐꯝ ꯑꯃꯐꯥꯎ ꯂꯩꯇꯦ꯫ ꯀꯗꯥꯏꯗꯅꯣ ꯂꯦꯡꯕꯤꯔꯛꯏꯕ꯭ꯔꯥ, ꯏꯕꯨꯡꯉꯣ? ꯂꯦꯡꯁꯤꯟꯕꯤꯔꯣ꯫ ꯁꯛ ꯐꯖꯕ ꯍꯦꯔꯣꯅꯤꯅꯦ꯫ ꯍꯥ? ꯏꯪꯂꯤꯁ ꯐꯤꯂꯝꯒꯤ ꯍꯦꯔꯣ꯫ ꯁꯤꯔ ꯃꯁꯛ ꯃꯇꯧ ꯐꯖꯕꯤ, ꯂꯥꯏꯔꯤꯛ ꯍꯩꯕꯤ꯫ ꯃꯇꯤꯛ ꯆꯥꯕꯤ ꯃꯤꯒꯤ ꯏꯃꯨꯡ ꯀꯥꯏꯅꯕ ꯁꯤꯜꯂꯤꯕ ꯅꯨꯄꯤ ꯃꯆꯥꯗꯣ꯫ ꯂꯦꯡꯕꯤꯔꯛꯄ ꯌꯥꯝ ꯇꯥꯟ ꯆꯥꯔꯦ ꯏꯕꯨꯡꯉꯣ꯫ ꯉꯥꯏꯍꯥꯛꯇꯪ ꯂꯦꯡꯁꯤꯟꯕꯤꯔꯛꯑꯣ꯫ ꯌꯥꯖꯔꯦ, ꯀꯩꯅꯣ ꯌꯥꯖꯔꯦ꯫ ꯍꯥꯏꯕꯗꯨ ꯏꯪꯅ ꯌꯥꯔꯦ꯫ ꯈꯟꯅꯁꯤ꯫ ꯋꯥ ꯈꯔ ꯍꯥꯏꯔꯝꯒꯦ ꯂꯥꯛꯄꯅꯤ꯫ ꯃꯩꯇꯩ ꯃꯆꯥꯒꯤ ꯍꯧꯅꯕꯤ ꯄꯩꯁꯥ ꯈꯔ ꯄꯥꯏꯈꯠꯂꯛꯄꯒ ꯅꯨꯄꯤ ꯂꯩ ꯂꯩꯅ ꯅꯨꯄꯤ ꯂꯣꯟꯒꯅꯤ ꯋꯥꯈꯜꯗꯣ ꯌꯥꯝ ꯊꯨꯅ ꯊꯥꯗꯣꯛꯑꯣ꯫ ꯑꯩ ꯏꯕꯦꯝꯃ, ꯅꯪꯁꯨ ꯃꯩꯇ꯭ꯔꯕꯥꯛ ꯌꯥꯝ ꯆꯥꯎꯕꯅꯤ꯫ ꯃꯇꯤꯛ ꯆꯥꯕ ꯄꯥꯈꯪ ꯌꯥꯝ ꯂꯩꯕꯅꯤ꯫ ꯃꯤꯒꯤ ꯅꯨꯄꯤ ꯂꯩꯔꯕ ꯅꯨꯄꯥꯁꯤꯗ ꯃꯤꯆꯤ ꯅꯥꯆꯤ ꯈꯠꯆꯜꯂꯒ ꯄꯩꯁꯥ ꯂꯧꯊꯣꯛꯄ ꯌꯥꯅꯕ ꯏꯔꯥꯡ ꯍꯧꯖꯤꯟꯕꯗꯣ, ꯑꯩ ꯃꯇꯨꯡ ꯇꯧꯅꯨ꯫ ꯆꯨꯝꯃꯤ, ꯆꯨꯝꯃꯤ꯫ ꯏꯌꯥꯅ ꯁꯥꯎꯕꯤꯔꯤꯕꯗꯨ ꯌꯥꯝ ꯃꯔꯝ ꯆꯥꯏ꯫ ꯃꯔꯝ ꯆꯥꯃꯟꯕꯗꯨꯅ ꯏꯅꯦꯈꯣꯏꯁꯨ ꯅꯪꯉꯣꯟꯗ ꯋꯥ ꯃꯈꯥ ꯇꯥꯅ ꯉꯥꯡꯕ ꯉꯝꯕꯒꯤ ꯏꯇꯤꯛ ꯂꯩꯇꯦ꯫ ꯑꯗꯨꯕꯨ ꯏꯕꯨꯡꯉꯣ, ꯅꯪ ꯃꯥꯃ ꯂꯩꯔꯤ, ꯏꯅꯦ ꯂꯩꯔꯤ, ꯀꯔꯤꯅꯣ ꯍꯥꯏꯕꯗꯨꯃꯗꯤ ꯏꯪꯅ ꯁꯤꯒꯨꯝꯕ ꯁꯥ ꯉꯥꯒꯤ ꯋꯥꯈꯜ ꯆꯦꯟꯕ ꯏꯃꯨꯡꯁꯤꯗ ꯑꯩꯈꯣꯏ ꯃꯤꯀꯨꯞ ꯑꯃꯐꯥꯎ ꯂꯦꯞꯄꯒ ꯐꯥꯎ ꯂꯩꯅꯤ꯫ ꯏꯕꯥꯏ꯫ ꯀꯩꯅꯣ, ꯏꯌꯥꯏ ꯋꯥꯁꯤ ꯌꯥꯝ ꯀꯟ ꯀꯟ ꯉꯥꯡꯈ꯭ꯔꯦꯗ꯫ ꯀꯩꯅꯣ ꯀꯟꯕ ꯍꯥꯏꯗꯤ? ꯈꯤꯇꯪꯁꯨ ꯈꯟꯊꯔꯒ ꯉꯥꯡꯕꯤꯔꯗꯤ ꯐꯗꯧꯅꯦ꯫ ꯑꯩ ꯏꯃꯨꯡꯁꯤ ꯍꯧꯖꯤꯛ ꯃꯩꯁꯥ ꯂꯥꯡꯉꯦꯁꯤ ꯏꯕꯨꯡꯉꯣ ꯈꯪꯕꯤꯔꯝꯒꯅꯤ꯫ ꯏꯕꯨꯡꯉꯣꯅ ꯂꯦꯡꯉꯩꯁꯤ ꯃꯩ ꯆꯨꯈꯠꯄ ꯂꯥꯛꯏꯕ꯭ꯔꯣ, ꯅꯠꯇ꯭ꯔꯒ ꯃꯩ ꯃꯨꯊꯠꯄ ꯂꯥꯛꯄꯤꯔꯤꯕ꯭ꯔꯣ? ꯀꯔꯤ? ꯇꯁꯦꯡꯅ ꯍꯥꯏꯔꯒꯗꯤ ꯑꯩꯒꯤ ꯏꯃꯨꯡꯒꯤ ꯃꯩꯁꯤ ꯅꯆꯟꯅꯨꯄꯤꯅ ꯆꯨꯈꯠꯂꯝꯕ ꯃꯩ꯫ ꯀꯔꯤ? ꯑꯩꯒꯤ ꯏꯆꯟꯅꯨꯄꯤꯅ ꯅꯣꯏ ꯏꯃꯨꯡ ꯀꯥꯏꯅꯕ ꯁꯤꯜꯂꯝꯃꯤꯁꯦ? ꯃꯥꯅꯤ, ꯏꯕꯨꯡꯉꯣ꯫ ꯑꯣꯏ꯫ ꯏꯆꯥꯕꯨ ꯏꯃꯧꯕꯨ ꯂꯩꯀꯥꯏ ꯃꯌꯥꯝ ꯃꯥꯡꯗ ꯐꯠꯇꯦꯅ ꯕꯗꯅꯥꯝ ꯁꯟꯗꯣꯛꯎꯔꯒ ꯅꯣꯡꯊꯛꯇ ꯇꯤꯟ ꯁꯤꯀꯠꯂꯒ ꯏꯃꯥꯏꯗ ꯇꯥꯔꯛꯄꯒꯨꯝ ꯏꯇꯣꯝꯇꯅ ꯏꯃꯥꯏ ꯈꯨꯒꯗꯕ ꯈꯟꯗꯨꯅ ꯑꯁꯨꯛ ꯀꯨꯏꯕ ꯃꯇꯝꯁꯤ ꯏꯅꯦ ꯆꯤꯡꯅ ꯆꯤꯡꯅꯅ ꯈꯥ ꯆꯤꯛꯇꯨꯅ ꯀꯩꯅꯣ? ꯈꯥꯡꯉꯛꯄꯅꯤ꯫ ꯆꯤꯡꯅꯕꯗꯤ ꯀꯩꯅꯣ? ꯌꯥꯔꯦ, ꯌꯥꯔꯦ, ꯏꯕꯨꯡꯉꯣ ꯌꯥꯝ ꯁꯥꯎꯔꯦ꯫ ꯌꯧꯕꯤꯔꯣ, ꯌꯥꯔꯦ, ꯌꯧꯕꯤꯔꯣ ꯉꯁꯤ꯫ ꯆꯤꯡꯅꯕ ꯀꯩꯅꯣ? ꯅꯣꯏ ꯇꯥꯟꯗ ꯁꯣꯏꯖꯈꯤꯅꯤ꯫ ꯅꯣꯏꯅ ꯈꯪꯒꯗꯕꯗꯤ ꯃꯕꯨꯡ ꯑꯩ ꯍꯤꯡꯂꯤꯉꯩꯗ ꯀꯅꯥꯃꯠꯇꯅ ꯏꯆꯟꯅꯨꯄꯤ ꯃꯤꯆꯤꯛ ꯊꯦꯡꯅꯕ ꯁꯤꯟꯕ꯫ ꯍꯦ! ꯅꯆꯟꯅꯨꯄꯤꯗꯣ ꯃꯧ ꯑꯃꯒꯤ ꯂꯤꯆꯠ ꯆꯠꯇꯦꯅꯦ! ꯅꯨꯄꯤ ꯑꯩꯈꯣꯏꯁꯦ ꯌꯥꯝ ꯇꯣꯟꯕꯅꯤ꯫ ꯈꯣꯡꯊꯥꯡ ꯈꯨꯗꯤꯡ ꯕꯗꯅꯥꯝꯒꯤ ꯃꯁꯛꯅꯤ꯫ ꯈꯣꯡꯐꯝ ꯑꯃ ꯍꯦꯛ ꯁꯣꯏꯈꯤꯕꯗ ꯅꯣꯔꯣꯛꯀꯤ ꯀꯣꯝꯗ ꯇꯥꯗꯨꯅ ꯄꯨꯟꯁꯤꯗ ꯕꯗꯅꯥꯝ ꯀꯣꯏꯗꯧꯔꯤꯕꯅꯤ꯫ ꯃꯗꯨ ꯈꯪꯅ ꯆꯠꯀꯗꯕꯅꯤ꯫ ꯅꯨꯄꯤ ꯈꯨꯗꯤꯡꯃꯛ ꯂꯩꯁꯥꯔꯤꯉꯩꯗꯗꯤ ꯅꯨꯡꯁꯤꯅꯕ ꯅꯨꯄꯥ ꯃꯌꯥꯝ ꯑꯃ ꯂꯩꯅꯔꯝꯒꯅꯤ꯫ ꯃꯌꯨꯝ ꯍꯦꯛ ꯄꯥꯟꯈꯤꯕ ꯅꯨꯃꯤꯠꯇꯒꯤꯗꯤ ꯆꯩꯈꯩ ꯑꯃ ꯆꯤꯡꯅꯕꯅꯤ꯫ ꯅꯆꯟꯅꯨꯄꯤꯗꯨ ꯃꯗꯨꯒꯤ ꯆꯩꯈꯩꯗꯨ ꯆꯤꯡꯉꯛꯇ꯭ꯔ ꯃꯥꯜꯂꯦ꯫ ꯏꯕꯨꯡꯉꯣ ꯑꯩꯈꯣꯏꯅꯁꯨ ꯇꯥꯛꯄꯤ ꯇꯝꯕꯤꯕꯗ ꯋꯥꯠꯂꯛꯑ ꯃꯥꯜꯂꯦ꯫ ꯑꯩ ꯏꯃꯨꯡ ꯑꯁꯤꯗ ꯅꯨꯄꯥ ꯄꯨꯁꯤꯜꯂꯒ ꯎꯅꯩꯅꯦ ꯏꯕꯨꯡꯉꯣ꯫ ꯏꯅꯦ! ꯏꯃꯥ! ꯃꯗꯨꯒꯤ ꯄ꯭ꯔꯃꯥꯟ ꯏꯅꯦ ꯄꯤꯕ ꯉꯝꯒꯗ꯭ꯔꯥ? ꯀꯩꯅꯣ ꯏꯃꯥꯅ ꯍꯥꯏꯕꯤꯔꯤꯗꯨꯕꯣ? ꯅꯪ ꯈꯪꯕ ꯅꯠꯇ꯭ꯔꯥ? ꯅꯣꯡꯃ ꯏꯃꯨꯡꯁꯤꯗ ꯅꯨꯄꯥ ꯑꯃ ꯂꯥꯛꯑꯝꯕꯗꯣ, ꯗꯣꯛꯇꯔꯅꯦ ꯍꯥꯏꯕ꯭ꯔꯥ ꯀꯩꯅꯣ? ꯃꯃꯤꯡꯅ ꯂꯣꯌꯨꯝꯕ ꯍꯥꯏꯕ꯭ꯔꯥ, ꯃꯧꯔꯨꯝꯕ ꯍꯥꯏꯕ꯭ꯔꯥ, ꯃꯔꯨꯝꯕ ꯍꯥꯏꯕ꯭ꯔꯥ? ꯏꯃꯥ꯫ ꯃꯥꯅ ꯑꯩ ꯏꯃꯨꯡꯁꯤꯗ ꯆꯪꯉꯛꯄ ꯅꯨꯃꯤꯠꯇꯒꯤꯅꯤ ꯑꯩ ꯏꯃꯨꯡꯁꯤꯗ ꯀꯥꯡꯈꯣꯡ ꯆꯥꯏꯕ ꯏꯃꯨꯡ ꯑꯣꯏꯔꯛꯏꯕꯁꯤ꯫ ꯄꯔꯧ! ꯅꯆꯟꯅꯨꯄꯤꯗꯣ ꯑꯩ ꯍꯪꯒꯦ, ꯑꯩꯒꯤ ꯄꯥꯎꯈꯨꯝ ꯃꯥ ꯄꯤꯕ ꯉꯝꯒꯗ꯭ꯔꯥ? ꯏꯃꯥ, ꯇꯣꯛꯑꯁꯤ ꯀꯩꯗꯧꯔꯒꯦ, ꯏꯃꯥ? ꯃꯐꯝ ꯃꯇꯝ ꯌꯥꯝ ꯀꯅꯥ ꯂꯩꯇꯦꯅꯦ ꯁꯤ ꯅꯨꯄꯥꯕꯨ ꯃꯤꯡꯆꯠ ꯊꯤꯅꯕ ꯁꯤꯟꯕ? ꯑꯩ ꯌꯥꯔꯦ, ꯇꯣꯛꯑꯁꯤ ꯀꯩꯗꯧꯔꯒꯦ? ꯑꯦ! ꯂꯩꯀꯥꯏ, ꯂꯩꯀꯥꯏ ꯃꯤ ꯍꯥꯠꯂꯦ! ꯏꯃꯥ! ꯍꯣꯁꯄꯤꯇꯥꯜꯗ ꯄꯨꯁꯤ, ꯏꯃꯥ! ꯀꯔꯤꯒꯨꯝꯕ ꯃꯊꯪꯒꯤ ꯃꯄꯣꯛ ꯑꯃ ꯍꯥꯏꯕꯗꯨꯅ ꯁꯣꯏꯗꯅ ꯂꯩꯔꯝꯃꯒꯗꯤꯅꯦ, ꯃꯊꯪꯒꯤ ꯃꯄꯣꯛꯇꯨꯗꯁꯨ ꯅꯪꯁꯦ ꯑꯩꯒꯤ ꯑꯗꯨꯝ ꯑꯣꯏꯔꯗꯧꯅꯤ꯫ ꯍꯦ ꯅꯣꯡꯗꯝꯕ, ꯑꯩꯒꯤ ꯏꯇꯧꯁꯤ ꯌꯦꯡꯕ ꯉꯝꯂꯤꯕ꯭ꯔꯥ? ꯄꯥꯎꯈꯨꯝ ꯂꯩꯇꯕ ꯋꯥꯍꯪꯅꯤ ꯂꯥꯏꯕꯛꯅ ꯄꯨꯟꯁꯤꯗ ꯍꯪꯂꯤꯕ, ꯂꯥꯏꯕꯛꯅ ꯄꯨꯟꯁꯤꯗ ꯍꯪꯂꯤꯕ꯫ ꯌꯦꯠꯆꯔꯝꯕ ꯃꯄꯥꯟꯅ ꯌꯦꯡꯍꯧꯏ, ꯀꯪꯈ꯭ꯔꯕ ꯗꯝꯕꯨꯔꯤ ꯏꯃꯥꯗꯣ꯫ ꯌꯦꯠꯆꯔꯝꯕ ꯃꯄꯥꯟꯅ ꯌꯦꯡꯍꯧꯏ, ꯀꯪꯈ꯭ꯔꯕ ꯗꯝꯕꯨꯔꯤ ꯏꯃꯥꯗꯣ, ꯀꯪꯈ꯭ꯔꯕ ꯗꯝꯕꯨꯔꯤ ꯏꯃꯥꯅ꯫ ꯑꯩꯒꯤ, ꯑꯩꯒꯤ ꯂꯥꯏꯕꯛꯀꯤ ꯈꯣꯡꯖꯥꯎ ꯅꯥꯊꯩꯕꯤꯔꯝꯂꯦ ꯅꯣꯡꯗꯝꯕꯅ, ꯅꯣꯡꯗꯝꯕꯅ꯫ ꯍꯥ ꯎꯔꯨꯝ ꯅꯃꯥꯡꯁꯨ ꯂꯥꯡ ꯅꯇꯨꯡꯁꯨ ꯇꯤꯡ꯫ ꯑꯁꯤꯔ ꯄꯨꯟꯁꯤ ꯍꯥꯏꯕꯗꯣ, ꯑꯁꯤꯔ ꯄꯨꯟꯁꯤ ꯍꯥꯏꯕꯗꯣ, ꯑꯁꯤꯔ ꯄꯨꯟꯁꯤ ꯍꯥꯏꯕꯗꯣ꯫ ꯑꯁꯤꯔ ꯄꯨꯟꯁꯤ ꯍꯥꯏꯕꯗꯣ꯫ ꯀꯩꯗꯧꯔꯒꯦ? ꯀꯩꯒꯤ ꯀꯞꯄꯤꯅꯣ, ꯆꯤꯆꯦ? ꯆꯤꯆꯦ ꯀꯩꯁꯨꯝ ꯇꯧꯗꯦ, ꯑꯕꯦꯝꯆꯥ꯫ ꯇꯥꯃꯣꯆꯧꯅ ꯆꯤꯆꯦꯗ ꯀꯩ ꯀꯩ ꯍꯥꯏꯔꯝꯃꯤꯅꯣꯕ? ꯇꯥꯃꯣꯆꯧꯗꯤ ꯉꯁꯥꯏꯅ ꯇꯨꯝꯕ ꯍꯧꯒꯠꯈ꯭ꯔꯕꯅꯦ꯫ ꯌꯨ ꯊꯛꯄ ꯆꯠꯂꯝꯗꯧ ꯃꯥꯜꯂꯦ, ꯆꯤꯆꯦ꯫ ꯉꯔꯥꯡꯁꯨ ꯌꯨ ꯄꯨꯝꯕ ꯃꯈꯩ ꯊꯛꯒꯠꯂꯛꯄ ꯃꯥꯜꯂꯦ꯫ ꯑꯩꯈꯣꯏ ꯇꯥꯃꯣꯆꯧꯁꯤ ꯆꯤꯆꯦꯅ ꯍꯥꯏꯔꯗꯤ ꯍꯦꯛ ꯍꯦꯛ ꯌꯥꯏꯗꯨꯅꯤ꯫ ꯆꯤꯆꯦꯅꯁꯨ ꯈꯔ ꯍꯥꯏꯌꯨꯕ, ꯆꯤꯆꯦ꯫ ꯑꯕꯦꯝꯆꯥ, ꯍꯧꯖꯤꯛꯄꯨ ꯑꯉꯥꯡ ꯃꯆꯥꯁꯨ ꯅꯠꯇꯅ ꯆꯤꯆꯦꯅ ꯀꯩ ꯍꯥꯏꯔꯨꯗꯣꯏꯅꯣ ꯇꯥꯃꯣꯆꯧꯗ? ꯑꯗꯣ ꯆꯤꯆꯦ, ꯑꯩꯈꯣꯏ ꯇꯥꯃꯣꯆꯧꯁꯤ ꯅꯍꯥꯟꯋꯥꯏꯈꯩꯒ ꯃꯥꯟꯅꯗ꯭ꯔꯕꯅꯤ꯫ ꯆꯤꯆꯦꯗꯒꯁꯤ ꯌꯥꯝ ꯊꯤꯅ ꯊꯤꯅ ꯉꯥꯡꯖꯥꯅꯤꯉꯣ꯫ ꯑꯩꯗꯤ ꯂꯩꯀꯥꯏꯒꯤ ꯏꯃꯥꯟꯅꯕꯤꯒꯤꯁꯤꯡ ꯃꯃꯥꯡꯗꯁꯨ ꯌꯥꯝ ꯏꯀꯥꯏꯖꯥꯅꯤ ꯆꯤꯆꯦ꯫ ꯍꯣꯏ, ꯌꯥꯔꯦ ꯂꯩꯁꯥ꯫ ꯇꯥꯃꯣꯆꯧꯁꯤ ꯑꯩꯈꯣꯏꯒꯤꯗꯤ ꯏꯃꯥ ꯕꯕꯥꯅꯤ ꯈꯜꯂꯒ ꯅꯤꯡꯊꯤꯅ ꯁꯦꯕꯥ ꯇꯧꯒꯗꯕꯅꯤꯀꯣ꯫ ꯆꯤꯆꯦ꯫ ꯄꯨꯟꯁꯤꯒꯤ ꯁꯥꯔꯕ ꯃꯩꯁꯥꯔꯛꯇ ꯎꯔꯨꯝ ꯃꯆꯦꯠ ꯑꯃꯈꯛ ꯄꯤꯕꯤꯕ ꯉꯝꯕ ꯍꯥꯏꯕꯁꯦ ꯌꯨ ꯉꯥꯎꯕ ꯏꯕꯨꯡꯗꯨ ꯅꯠꯇꯅ ꯀꯅꯥꯝꯇ ꯂꯩꯇꯕꯅꯤ, ꯀꯥꯎꯒꯅꯨꯀꯣ꯫ ꯑꯗꯣ ꯆꯤꯆꯦꯅ ꯏꯁꯥ ꯅꯨꯡꯉꯥꯏꯇ꯭ꯔꯤꯁꯦ ꯐꯅꯅꯕ ꯍꯤꯗꯥꯛ ꯑꯝꯇ ꯂꯩꯇ꯭ꯔꯕꯣ? ꯆꯤꯆꯦ ꯀꯩꯁꯨꯝ ꯇꯧꯔꯣꯏ ꯑꯕꯦꯝꯆꯥ꯫ ꯑꯩꯈꯣꯏ ꯏꯇꯩꯗꯤ ꯈꯔ ꯐꯔꯝꯃꯗ꯭ꯔꯥ ꯆꯤꯆꯦ? ꯐꯔꯝꯃꯅꯤꯗ꯫ ꯑꯩꯈꯣꯏ ꯇꯥꯃꯣꯆꯧꯁꯤ ꯆꯤꯆꯦ ꯌꯥꯝ ꯁꯥꯊꯤꯀꯣ꯫ ꯃꯥꯅ ꯃꯤꯉꯣꯟꯗ ꯊꯥꯡꯅ ꯍꯦꯛꯇ ꯊꯤꯜꯂꯨꯔꯤꯗꯨꯕꯣ꯫ ꯑꯁꯣꯝꯒꯤ ꯏꯃꯨꯡꯅ ꯑꯩꯈꯣꯏꯗ ꯀꯦꯁꯀ ꯇꯧꯔ ꯁꯤꯃꯗꯤ ꯐꯔꯝꯅꯤ ꯆꯤꯆꯦ꯫ ꯑꯩꯁꯨ ꯑꯃꯔꯣꯝꯗ ꯈꯜꯂꯨꯔꯒꯗꯤ ꯌꯥꯝ ꯁꯥꯎꯅꯤꯡꯉꯤ꯫ ꯑꯃꯨꯛꯀ ꯍꯦꯟꯅ ꯁꯥꯎꯅꯤꯡꯉꯤꯗꯤ ꯆꯤꯆꯦ ꯅꯨꯄꯤꯗꯨꯗꯅꯦ꯫ ꯇꯣꯛꯑꯣ ꯌꯥꯔꯦ, ꯑꯩꯈꯣꯏ ꯏꯇꯩꯗꯤ ꯀꯩꯁꯨ ꯌꯥꯎꯖꯗꯕ꯫ ꯂꯩꯁꯥ꯫ ꯗꯥ ꯂꯦꯝꯕ꯫ ꯁꯤꯁꯦ꯫ ꯆꯤꯆꯦꯒꯤ ꯍꯤꯗꯥꯛ ꯀꯩꯀꯥ ꯑꯆꯥꯄꯣꯠ ꯀꯩꯅꯣ ꯏꯃꯨꯡ ꯊꯝꯃꯣ, ꯆꯠꯂꯣ꯫ ꯆꯠꯂꯣ, ꯆꯠꯂꯣ꯫ ꯆꯪꯉꯣ ꯂꯥꯎ ꯂꯣꯌꯨꯝꯕ, ꯐꯝꯁꯤ꯫ ꯌꯥꯔꯦ, ꯌꯥꯔꯦ, ꯐꯝꯃꯁꯤ ꯌꯥꯔꯦ꯫ ꯑꯕꯦꯝꯆꯥ, ꯅꯪ ꯆꯥ ꯂꯣꯜꯂꯨ ꯆꯣ꯫ ꯅꯣꯏ ꯗꯥ ꯂꯣꯌꯨꯝꯕꯒꯤ ꯆꯥ ꯈꯔ ꯄꯨꯊꯣꯔꯛꯑꯣ꯫ ꯆꯠꯂꯣ, ꯆꯠꯂꯣ꯫ ꯐꯝꯁꯤ ꯂꯥꯎ ꯂꯣꯌꯨꯝꯕ꯫ ꯊꯤꯕꯤ, ꯅꯪꯒꯤ ꯐꯤꯔꯦꯞꯁꯤꯕꯨ ꯍꯣꯡꯂꯔꯣꯏꯗ꯭ꯔꯣ? ꯑꯩ ꯅꯨꯄꯤ ꯑꯣꯏꯖꯔꯕꯁꯨ ꯑꯃꯨꯛ ꯉꯥꯡꯈꯤꯕ ꯋꯥ ꯍꯣꯡꯒꯟꯗꯦ ꯍꯥꯏꯕ ꯅꯪ ꯈꯪꯉꯤꯕ ꯅꯠꯇ꯭ꯔꯥ? ꯅꯤꯡꯊꯤꯕꯤ꯫ ꯑꯩꯒꯤ ꯐꯤꯔꯦꯞꯁꯦ ꯅꯪꯅ ꯃꯇꯦꯡ ꯈꯤꯇꯪ ꯄꯥꯡꯕꯤꯌꯨ ꯍꯥꯏꯖꯕꯅꯦ꯫ ꯅꯪꯁꯨ ꯉꯝꯃꯣꯏꯗꯕ ꯑꯣꯏꯔꯕꯗꯤ ꯍꯟꯗꯣꯛꯈꯤꯕꯗ ꯀꯩꯁꯨ ꯀꯥꯏꯗꯦ꯫ ꯍꯩ, ꯀꯩꯅꯣ ꯅꯪ ꯉꯥꯡꯉꯤꯗꯣ? ꯍꯧꯖꯤꯛꯇꯤ ꯑꯩ ꯀꯅꯥꯒꯤꯁꯨ ꯃꯇꯦꯡ ꯌꯥꯎꯗꯅ ꯍꯤꯡꯕ ꯉꯝꯂꯅꯤ, ꯂꯣꯌꯨꯝꯕ꯫ ꯅꯪꯅ ꯉꯥꯡꯉꯤꯗꯣ ꯀꯩꯅꯣ? ꯍꯥ? ꯑꯩꯁꯤꯕꯨ ꯅꯪꯒꯤ ꯀꯅꯥꯅꯣ? ꯅꯪꯒ ꯑꯩꯒꯁꯤ ꯊꯃꯣꯏ ꯊꯃꯣꯏ ꯃꯁꯛ ꯈꯪꯅ ꯇꯤꯟꯅꯔꯛꯈꯤꯕ ꯅꯠꯇ꯭ꯔꯣ? ꯅꯪꯒꯤ ꯑꯁꯤꯒꯨꯝꯕ ꯂꯨꯔꯕ ꯇꯥꯟꯐꯝꯁꯤꯗ ꯅꯪꯕꯨ ꯑꯩꯅ ꯍꯨꯟꯗꯣꯛꯑꯝꯃ ꯆꯠꯈꯤꯕ ꯍꯥꯏꯕꯁꯤ ꯑꯣꯏꯊꯣꯛꯇꯕꯅꯤ꯫ ꯑꯩ ꯈꯪꯉꯤ ꯅꯤꯡꯊꯤꯕꯤ, ꯅꯪꯅ ꯄꯤꯛꯂꯤꯕ ꯊꯋꯥꯏ ꯑꯅꯤꯗꯨꯒꯤꯗꯃꯛꯇ ꯈꯜꯂꯒ ꯄꯥꯞꯀꯤ ꯂꯝꯕꯤꯁꯤꯗ ꯈꯣꯡ ꯊꯥꯡꯖꯤꯜꯂꯛꯈꯤꯕꯅꯤ ꯍꯥꯏꯕꯁꯤ꯫ ꯑꯗꯨꯕꯨ ꯏꯀꯥꯏꯕ ꯅꯪꯍꯧꯔꯕ ꯃꯌꯥꯝꯁꯤꯡꯗꯨꯒꯤ ꯈꯜꯂꯨꯕꯗ ꯑꯩ ꯇꯁꯦꯡꯅ ꯋꯥꯏ꯫ ꯐꯔꯦ, ꯇꯣꯛꯑꯁꯤꯁꯦ꯫ ꯑꯩꯅ ꯍꯧꯖꯤꯛ ꯑꯕꯦꯆꯥꯗ ꯄꯤꯈ꯭ꯔꯤꯕ ꯍꯤꯗꯥꯛꯁꯤꯡꯗꯣ ꯑꯗꯨ ꯆꯥꯡ ꯅꯥꯏꯅ ꯆꯥꯎ, ꯑꯗꯨꯒ ꯑꯇꯩꯗꯨꯗꯤ ꯍꯥꯟꯅꯒꯤꯗꯨꯅꯤꯀꯣ꯫ ꯂꯣꯌꯨꯝꯕ, ꯄꯨꯟꯁꯤꯁꯦ ꯇꯝꯕ ꯉꯝꯗꯦꯀꯣ꯫ ꯑꯩꯁꯨ ꯀꯣꯛ ꯍꯦꯛ ꯁꯤꯗꯣꯛꯈ꯭ꯔꯁꯤꯔꯁꯨ ꯈꯜꯂꯦ꯫ ꯍꯩ, ꯀꯩꯅꯣ ꯅꯪ ꯉꯥꯡꯉꯤꯗꯣ? ꯑꯃꯨꯛꯁꯨ ꯁꯥꯡꯅ ꯅꯈꯣꯏꯒꯤ ꯅꯔꯛꯇ ꯍꯤꯡꯅꯤꯡꯉꯦ꯫ ꯃꯤꯑꯣꯏꯕ ꯍꯥꯏꯕꯁꯤ ꯍꯤꯡꯕꯨ ꯍꯤꯡꯉꯕꯗꯤ ꯇꯝꯕ ꯉꯝꯗꯕ ꯊꯧꯗꯣꯛ ꯉꯥꯛꯇ ꯊꯣꯛꯂꯛꯑꯦ꯫ ꯑꯁ, ꯌꯥꯔꯦ, ꯇꯣꯛꯑꯁꯤ꯫ ꯇꯣꯛꯑꯁꯤ, ꯅꯪ ꯋꯥ ꯌꯥꯝ ꯍꯦꯟꯅ ꯉꯥꯡꯒꯅꯣꯕ꯫ ꯅꯪ ꯍꯧꯖꯤꯛꯇꯤꯅꯦ, ꯅꯨꯡꯉꯥꯏꯇꯕ ꯋꯥꯈꯜ ꯈꯟꯕꯒꯤ ꯃꯇꯝ ꯅꯠꯇꯦ꯫ ꯍꯧꯖꯤꯛꯇꯤ ꯅꯪꯒꯤ ꯑꯋꯥꯕꯁꯤꯡꯗꯨ ꯂꯣꯏ ꯀꯥꯎꯊꯣꯛꯑꯒ ꯅꯨꯡꯉꯥꯏ ꯅꯨꯡꯉꯥꯏꯕ ꯈꯜꯂꯒ ꯍꯤꯡꯒꯗꯧꯅꯤ꯫ ꯅꯤꯡꯊꯤꯕꯤ, ꯇꯁꯦꯡꯅ ꯑꯩ ꯅꯪꯒꯤ ꯄꯨꯛꯅꯤꯡ, ꯅꯪꯒꯤ ꯊꯧꯅꯥ ꯑꯩ ꯀꯜꯂꯛꯏ꯫ ꯇꯁꯦꯡꯅ ꯑꯩ ꯅꯪꯕꯨ ꯑꯦꯗꯃꯥꯌꯔ ꯇꯧꯏ, ꯅꯤꯡꯊꯤꯕꯤ꯫ ꯇꯣꯛꯑꯁꯤꯁꯦ꯫ ꯑꯩꯈꯣꯏ ꯊꯥꯏꯅꯒꯤ ꯄꯥꯔꯇꯤꯗꯣ ꯑꯃꯨꯛꯇꯪ ꯄꯨꯟꯁꯦ꯫ ꯔꯥꯖꯦꯁ꯭ꯋꯔꯤ ꯈꯣꯏ, ꯀꯃꯂꯥ ꯈꯣꯏꯁꯨ ꯁꯨꯇꯤ ꯊꯣꯔꯛ ꯂꯩ ꯍꯥꯏꯕꯅꯦ꯫ ꯅꯪ ꯃꯣꯏꯗ ꯄꯥꯎ ꯍꯥꯏꯈ꯭ꯔꯣꯀꯣ꯫ ꯑꯗꯨꯗꯤ ꯀꯩ ꯆꯥꯁꯦ ꯍꯥꯏꯁꯤꯒꯦ? ꯏꯌꯥꯗ ꯌꯥꯏ꯫ ꯅꯠꯇꯦ, ꯑꯄꯥꯝꯕ ꯉꯥ ꯊꯣꯡꯍꯟꯁꯤꯔ ꯀꯩ? ꯀꯅꯥ ꯀꯩꯗꯧꯔꯒꯦ, ꯇꯥꯃꯣ? ꯅꯪ ꯏꯃꯨꯡ ꯆꯪꯈ꯭ꯔꯣ ꯆꯠꯂꯣ꯫ ꯀꯅꯥꯒ ꯑꯃꯨꯛ ꯈꯠꯅꯕꯤ? ꯑꯦ! ꯅꯪ ꯏꯃꯨꯡ ꯆꯪꯈ꯭ꯔꯣ ꯆꯠꯂꯣ꯫ ꯀꯩꯗꯧꯔꯒꯦ, ꯇꯥꯃꯣ? ꯑꯦ, ꯃꯤ ꯂꯩꯅꯕ ꯌꯨꯝꯅꯦ, ꯃꯐꯝꯁꯦ ꯑꯣꯛꯇꯕ ꯑꯣꯛꯇꯕꯤꯁꯤꯡ ꯂꯩꯐꯝ ꯅꯠꯇꯦ꯫ ꯇꯥꯃꯣ! ꯅꯪ ꯑꯩ ꯀꯅꯥꯅꯦ ꯈꯜꯂꯤ? ꯀꯩꯅꯣ ꯇꯥꯃꯣ ꯆꯧꯅ ꯍꯥꯏꯕꯤꯔꯤꯗꯨꯕꯣ? ꯑꯩꯅ ꯍꯥꯏꯅꯤꯡꯂꯤꯕ ꯋꯥꯁꯦ ꯑꯩꯒꯤ ꯆꯤꯟꯅ ꯍꯥꯏꯅꯤꯡꯒꯅꯨ꯫ ꯑꯩꯅꯗꯤ ꯏꯆꯜꯕꯨ ꯃꯤꯅ ꯕꯗꯅꯥꯝ ꯄꯤ ꯍꯥꯏꯕꯒꯤꯗꯃꯛ ꯑꯩꯒꯤ ꯈꯨꯠꯃꯛꯅ ꯃꯤꯉꯣꯟꯗ ꯊꯥꯡꯅ ꯊꯤꯜꯂꯨꯏ꯫ ꯑꯩꯅ ꯊꯥꯡꯅ ꯊꯤꯜꯂꯨꯔꯤꯕꯗꯨ ꯃꯤꯁꯛ ꯑꯣꯟꯅꯔꯝꯂꯦ꯫ ꯇꯥꯃꯣꯆꯧ, ꯍꯤꯔꯝ ꯑꯁꯤꯗ ꯂꯣꯌꯨꯝꯕꯗꯤ ꯃꯔꯥꯜ ꯀꯔꯤꯝꯇ ꯂꯩꯇꯕꯅꯤ, ꯇꯥꯃꯣꯆꯧ꯫ ꯀꯩꯅꯣ ꯇꯥꯃꯣꯅ ꯍꯥꯏꯕꯤꯔꯤꯗꯨꯕꯣ? ꯅꯅꯥꯎꯕꯨꯗꯤ ꯂꯥꯟꯅ ꯈꯟꯕꯤꯅꯨ, ꯇꯥꯃꯣ꯫ ꯅꯅꯥꯎꯗꯤ ꯋꯥꯐꯝꯁꯤ ꯍꯦꯛ ꯈꯪꯂꯛꯄꯒ ꯏꯃꯨꯡ ꯃꯅꯨꯡ ꯃꯌꯥꯝ ꯄꯨꯟꯅ ꯋꯥꯐꯝꯁꯤ ꯀꯔꯤ ꯂꯩꯒꯦ ꯍꯥꯏꯕꯗꯨ ꯇꯥꯟꯅꯁꯤ ꯍꯥꯏꯗꯨꯅ ꯑꯩ ꯅꯤꯡꯊꯤꯕꯤꯗ ꯌꯥꯝ ꯀꯟꯅ ꯍꯧꯗꯣꯛꯆꯕꯅꯤ꯫ ꯑꯗꯨꯕꯨ ꯅꯤꯡꯊꯤꯕꯤꯅ ꯋꯥꯐꯝꯁꯤ ꯅꯥꯀꯣꯡ ꯑꯅꯤ ꯁꯨꯍꯟꯕ ꯌꯥꯗꯦ ꯍꯥꯏꯗꯨꯅ ꯑꯩꯕꯨ ꯉꯁꯤ ꯐꯥꯎꯕ ꯆꯤꯟꯁꯤ ꯃꯦꯟꯗꯨꯅ ꯈꯥꯡꯍꯜꯂꯛꯈꯤꯕꯅꯤ꯫ ꯑꯗꯨꯕꯨ ꯍꯧꯖꯤꯛꯇꯤ ꯋꯥꯐꯝꯁꯤ ꯃꯁꯤ ꯌꯧꯅꯔꯛꯂꯕꯅꯤꯅ ꯑꯩꯁꯨ ꯇꯨꯃꯤꯟꯅ ꯈꯥꯡꯗꯨꯅ ꯂꯩꯕ ꯉꯝꯂꯛꯇ꯭ꯔꯦ꯫ ꯃꯁꯤꯗꯤ ꯁꯤꯕ ꯆꯪꯕ ꯑꯃꯗꯤ ꯏꯖꯠ ꯁꯟꯃꯥꯟ ꯄꯨꯝꯅꯃꯛꯀꯤ ꯋꯥꯐꯝꯅꯤ, ꯇꯥꯃꯣ꯫ ꯍꯥꯏꯌꯨ ꯅꯤꯡꯊꯤꯕꯤ, ꯋꯥꯐꯝꯁꯤ ꯅꯪꯒꯤ ꯅꯆꯤꯟꯗꯒꯤ ꯍꯥꯏꯒꯦꯔꯥ ꯅꯠꯇ꯭ꯔꯒ ꯑꯩ ꯍꯥꯏꯌꯨꯔꯥ? ꯑꯦ, ꯍꯨꯔꯥꯟꯕꯅ ꯀꯩꯗꯧꯅꯨꯡꯗꯁꯨ ꯍꯨꯏ ꯍꯥꯏꯔꯣꯏ꯫ ꯅꯁꯥꯒꯤ ꯅꯔꯥꯜ ꯂꯣꯠꯁꯤꯟꯕ ꯌꯥꯅꯕꯒꯤꯗꯃꯛ ꯁꯦꯝꯖꯤꯟ ꯁꯥꯖꯤꯟ ꯋꯥꯍꯩꯁꯤꯡꯗꯣ ꯑꯩ ꯇꯥꯅꯤꯡꯗꯦ, ꯈꯪꯕ꯭ꯔꯥ? ꯇꯥꯃꯣꯆꯧ, ꯅꯆꯜ ꯋꯥ ꯈꯤꯇ ꯍꯥꯏꯖꯒꯦ꯫ ꯅꯆꯜꯅ ꯍꯥꯏꯔꯤꯕ ꯋꯥꯁꯦ ꯇꯥꯔꯕ ꯃꯇꯨꯡꯗ ꯇꯥꯃꯣꯆꯧꯒꯤ ꯈꯨꯠꯇꯨꯅ ꯅꯆꯜꯕꯨ ꯍꯥꯠꯇꯣꯛꯄꯤꯔꯝꯃꯨ꯫ ꯃꯗꯨꯅ ꯅꯆꯜ ꯄꯣꯛꯄꯒꯤ ꯃꯍꯩ ꯌꯥꯜꯂꯦ ꯈꯟꯖꯔꯒꯦ, ꯇꯥꯃꯣꯆꯧ꯫ ꯉꯁꯤ ꯐꯥꯎꯕꯗ ꯄꯨꯟꯁꯤꯒꯤ ꯈꯣꯡꯊꯥꯡ ꯑꯃ ꯊꯥꯡꯉꯛꯄꯗ ꯇꯥꯃꯣꯆꯧꯒꯤ ꯑꯌꯥꯕ ꯌꯥꯎꯗꯅ ꯊꯥꯡꯉꯛꯇ꯭ꯔꯤꯕꯤ ꯅꯆꯜ꯫ ꯑꯩꯒꯤ ꯄꯨꯟꯁꯤꯒꯤ ꯏꯍꯥꯟ ꯍꯥꯟꯅ ꯍꯩꯅꯥ ꯈꯣꯡꯊꯥꯡ ꯊꯥꯡꯈꯤꯕꯁꯨ ꯇꯥꯃꯣꯆꯧꯒꯤ ꯈꯨꯠꯇꯨ ꯄꯥꯏꯔꯒ ꯊꯥꯡꯉꯤ ꯍꯥꯏꯗꯨꯅ ꯂꯥꯏꯑꯣꯏꯈ꯭ꯔꯕꯤ ꯏꯃꯥꯅ ꯇꯥꯛꯄꯤꯔꯝꯃꯤ꯫ ꯑꯗꯨꯕꯨ ꯍꯟꯗꯛꯀꯤ ꯃꯇꯥꯡꯁꯤꯃꯗꯤ ꯅꯆꯜꯅ ꯍꯪꯒꯦ ꯍꯥꯏꯅ ꯈꯟꯈꯤꯗ꯭ꯔꯦ꯫ ꯃꯗꯨꯒꯤꯗꯃꯛ ꯅꯆꯜꯕꯨ ꯉꯥꯛꯄꯤꯌꯨ꯫ ꯑꯩꯉꯣꯟꯗ ꯍꯪꯂꯝꯗꯅ ꯊꯥꯡꯈꯤꯕ ꯈꯣꯡꯊꯥꯡ ꯑꯗꯨꯅ ꯉꯁꯤꯗꯤ ꯏꯃꯨꯡ ꯃꯅꯨꯡ ꯀꯥꯡꯈꯣꯡ ꯆꯥꯏꯍꯜꯂꯦ꯫ ꯏꯃꯨꯡ ꯃꯩꯁꯥ ꯂꯥꯡꯍꯜꯂꯦ ꯅꯠꯇ꯭ꯔꯥ? ꯍꯥꯏꯌꯨ, ꯁꯤꯒꯨꯝꯕ ꯈꯣꯡꯊꯥꯡ ꯑꯁꯤ ꯅꯪ ꯀꯔꯤꯒꯤꯗꯃꯛ ꯊꯥꯡꯂꯨꯏ? ꯍꯥꯏꯌꯨ! ꯁꯤꯒꯨꯝꯕ ꯈꯣꯡꯊꯥꯡ ꯑꯁꯤ ꯅꯪ ꯀꯔꯤꯒꯤꯗꯃꯛ ꯊꯥꯡꯂꯨꯏ? ꯅꯨꯡꯁꯤꯕꯒꯤꯗꯃꯛ꯫ ꯅꯨꯡꯁꯤꯕꯒꯤꯗꯃꯛꯇꯅꯤ ꯉꯁꯤ ꯅꯆꯜꯅ ꯍꯤꯡꯉꯤꯕ ꯄꯨꯟꯁꯤ꯫ ꯅꯆꯥꯒꯤꯗꯃꯛꯇ, ꯅꯆꯥꯒꯤꯗꯃꯛꯇ꯫ ꯈꯪꯗꯕꯗꯒꯤ ꯏꯕꯨꯡꯅ ꯀꯌꯥꯗ ꯂꯥꯟꯅ ꯈꯜꯂꯤ꯫ ꯑꯦ, ꯅꯕꯨꯡ ꯌꯨ ꯉꯥꯎꯕꯅ ꯌꯣꯛꯆꯔꯛꯂꯕꯁꯨ ꯉꯁꯤ ꯐꯥꯎꯕꯒꯤ ꯃꯅꯨꯡꯗ ꯅꯠꯇ ꯑꯣꯏꯗꯕ ꯑꯔꯥꯟꯕ ꯋꯥꯈꯜ ꯑꯩ ꯅꯉꯣꯟꯗ ꯇꯝꯕꯤꯈꯤꯕ꯭ꯔꯥ? ꯑꯗꯨꯕꯨ ꯉꯁꯤꯁꯨ ꯏꯕꯨꯡ ꯅꯪꯕꯨ ꯉꯥꯛꯂꯧꯄꯤꯅꯕꯒꯤꯗꯃꯛ ꯏꯆꯥꯎ ꯆꯥꯎꯅ ꯏꯕꯨꯡ ꯂꯩꯔꯤꯕꯁꯤ꯫ ꯂꯣꯌꯨꯝꯕ, ꯈꯪꯗꯕꯗꯒꯤ ꯅꯪꯕꯨꯁꯨ ꯑꯩꯅ ꯂꯥꯟꯅ ꯈꯜꯂꯨꯔꯦ꯫ ꯅꯣꯏ ꯏꯌꯥꯝꯕꯕꯨꯗꯤ ꯑꯃꯨꯛꯇ ꯉꯥꯛꯄꯤꯌꯨ꯫ ꯃꯁꯤꯗꯤ ꯃꯆꯜ ꯅꯨꯡꯁꯤꯕ ꯃꯕꯨꯡ ꯈꯨꯗꯤꯡꯃꯛꯀꯤ ꯇꯧꯐꯝ ꯊꯣꯛꯄ ꯃꯊꯧꯗꯨꯅꯤ꯫ ꯇꯥꯃꯣ, ꯑꯗꯨ ꯍꯧꯖꯤꯛꯇꯤ ꯑꯩꯈꯣꯏ ꯄꯨꯝꯅꯃꯛꯁꯦ ꯚꯥꯞ ꯇꯥꯃꯤꯟꯅꯔꯕꯅꯤꯅ ꯅꯅꯥꯎꯁꯨ ꯑꯃꯨꯛ ꯌꯧꯅꯕ ꯇꯧ꯫ ꯆꯠꯂꯣ, ꯆꯠꯂꯣ꯫ ꯑꯦ, ꯇꯥꯃꯣ, ꯃꯤ ꯂꯥꯛꯏ ꯃꯥꯜꯂꯦ꯫ ꯑꯩꯕꯨ ꯁꯣꯝꯒꯤ ꯏꯃꯥꯁꯤ ꯎꯈꯤꯕꯒꯨꯝ ꯑꯃ ꯇꯧꯔꯦ꯫ ꯅꯪ ꯈꯔ ꯈꯔ ꯇꯣꯏꯅ ꯆꯠꯊꯣꯔꯛꯑꯣ꯫ ꯍꯣꯏ, ꯐꯅꯤ꯫ ꯍꯦꯛ ꯂꯥꯛꯄꯒ ꯅꯌꯨꯝꯃꯛꯅꯤ ꯈꯜꯂꯣ꯫ ꯆꯥ ꯊꯛꯀꯦꯔꯥ, ꯇꯤꯚꯤ ꯌꯦꯡꯒꯦꯔꯥ, ꯁꯣꯐꯥ ꯀꯥꯗ ꯐꯝꯒꯦꯔꯥ, ꯍꯤꯞꯀꯦꯔꯥ, ꯃꯇꯝ ꯆꯨꯞꯄꯒꯤꯅꯤ ꯏꯃꯨꯡꯁꯦ ꯅꯪꯒꯤꯗꯃꯛ ꯊꯣꯡ ꯂꯥꯎꯅ ꯍꯥꯡꯗꯨꯅ ꯊꯝꯂꯦ꯫ ꯍꯣꯏ, ꯐꯅꯤ, ꯐꯅꯤ꯫ ꯅꯪ ꯊꯕꯛ ꯆꯤꯜꯂꯦ ꯍꯥꯏꯔꯃꯤ, ꯌꯧꯔꯣ, ꯌꯧꯔꯣ꯫ ꯍꯣꯏ, ꯇꯥꯃꯣ, ꯉꯁꯤꯒꯤꯗꯤ ꯌꯧꯖꯔꯒꯦ꯫ ꯍꯦ, ꯅꯤꯡꯊꯤꯕꯤ, ꯅꯪ ꯍꯧꯖꯤꯛꯇꯤ ꯅꯨꯡꯉꯥꯏꯇꯕ ꯋꯥꯈꯜ ꯈꯟꯕꯒꯤ ꯃꯇꯝ ꯅꯠꯇꯦꯀꯣ꯫ ꯀꯩꯁꯨ ꯇꯧꯔꯣꯏꯃꯤ, ꯑꯩꯈꯣꯏ ꯃꯌꯥꯝ ꯂꯩꯁꯤꯗꯤ꯫ ꯇꯦꯛ ꯀꯦꯌꯔ꯫ ꯕꯥꯏ꯫ ꯑꯉꯥꯡꯒꯤ ꯑꯁꯣꯛꯄꯗꯨ ꯂꯥꯌꯦꯡꯕꯗ ꯂꯨꯄꯥ ꯀꯌꯥꯝ ꯆꯪꯈ꯭ꯔꯦ? ꯑꯩ ꯁꯦꯜ ꯑꯣꯏꯅ ꯍꯟꯖꯟꯖꯔꯛꯎꯔꯥ, ꯅꯠꯇ꯭ꯔꯒ ꯑꯩꯕꯨ ꯀꯔꯤ ꯇꯧꯖꯧ ꯍꯥꯏꯕꯅꯣ ꯑꯝꯇ ꯍꯥꯏꯕꯤꯌꯨ꯫ ꯏꯕꯨꯡꯉꯣ, ꯁꯥꯖꯧꯕ ꯃꯥꯃꯈꯣꯏ ꯅꯪꯕꯨ ꯂꯥꯟꯅ ꯂꯧꯗꯦ꯫ ꯅꯅꯦꯒ ꯅꯣꯏ ꯁꯥꯎꯅꯕꯗꯒꯤ ꯑꯀꯟ ꯑꯀꯟꯕ ꯋꯥꯍꯩ ꯀꯌꯥ ꯉꯥꯡꯅꯈ꯭ꯔꯦꯅ ꯃꯥꯃꯗꯤ ꯀꯣꯟꯅ ꯇꯥꯏꯅꯦ꯫ ꯏꯕꯨꯡꯉꯣ, ꯑꯁꯥꯎꯕ ꯄꯨꯝꯅꯃꯛ ꯐꯥꯊꯕꯤꯌꯨ꯫ ꯍꯧꯈꯤꯕꯅ ꯍꯧꯈ꯭ꯔꯦ꯫ ꯑꯅꯤꯔꯛ ꯁꯨꯔꯦ ꯅꯪ ꯃꯥꯃꯒ ꯏꯅꯦꯒ ꯌꯨꯝꯁꯤꯗ ꯏꯃꯧ ꯀꯧꯕ ꯂꯥꯛꯆꯕ꯫ ꯑꯗꯨꯕꯨ ꯂꯥꯏꯕꯛ ꯊꯤꯕꯗꯤ ꯌꯨꯝ ꯁꯣ ꯂꯣꯟꯁꯤꯟꯗꯨꯅ ꯅꯈꯣꯏ ꯀꯅꯥꯝꯇ ꯊꯦꯡꯅꯗꯕꯗꯒꯤ ꯅꯤꯡꯕ ꯀꯥꯏꯅ ꯑꯅꯤꯔꯛ ꯍꯟꯖꯈꯤꯕꯅꯤ꯫ ꯉꯁꯤꯗꯤ ꯏꯁꯣꯔꯅ ꯊꯧꯖꯥꯟꯕꯤꯗꯨꯅ ꯏꯌꯥꯁꯨ ꯏꯃꯧꯁꯨ ꯊꯦꯡꯅꯖꯔꯦ꯫ ꯀꯔꯤꯒꯤꯅꯣ ꯏꯃꯤꯠꯇ-ꯏꯁꯨ ꯎꯔꯝꯗꯥꯏꯗ ꯅꯈꯣꯏꯅ ꯏꯃꯧꯕꯨ ꯑꯩꯈꯣꯏꯗꯒꯤ ꯂꯥꯞꯅ ꯊꯩꯗꯣꯛꯅꯅꯕ ꯍꯣꯠꯅꯔꯤꯕꯁꯤ ꯀꯔꯤꯒꯤꯅꯣ ꯏꯕꯨꯡꯉꯣ? ꯏꯃꯧ ꯄꯨꯗꯨꯅ ꯆꯠꯍꯟꯕꯤꯌꯨ꯫ ꯋꯥꯐꯝꯗꯨꯒꯤ ꯉꯁꯤꯗꯤ ꯏꯃꯧ ꯂꯧꯒꯦ ꯂꯥꯛꯆꯔꯤꯕꯅꯤ꯫ ꯃꯇꯥꯡ ꯑꯣꯏꯔꯒꯗꯤ ꯑꯉꯥꯡ ꯃꯆꯤꯟꯗꯒꯤ ꯇꯥꯕꯤꯕꯅ ꯅꯨꯡꯉꯥꯏꯔꯅꯤ꯫ ꯍꯥꯏ, ꯅꯪ ꯀꯔꯤ ꯍꯥꯏꯕ, ꯏꯕꯦꯝꯃ? ꯕꯦꯝꯃ, ꯕꯦꯝꯃ꯫ ꯆꯣ, ꯆꯣ, ꯂꯣꯏꯁꯤꯜꯂꯨꯔꯣ, ꯆꯠꯅꯕ ꯇꯧꯁꯤ꯫ ꯆꯠꯁꯤ꯫ ꯏꯃꯥꯈꯣꯏ ꯂꯥꯛꯏꯉꯩꯁꯤꯗ ꯆꯠꯈ꯭ꯔꯁꯤ, ꯅꯐꯤ ꯍꯣꯡꯗꯣꯛꯎꯔꯣ, ꯏꯕꯦꯝꯃ꯫ ꯆꯠꯂꯨ꯫ ꯏꯃꯧꯆꯥ, ꯂꯥꯛꯂꯤꯕꯁꯤ ꯑꯩꯕꯨ ꯅꯨꯡꯁꯤꯗꯨꯅ ꯂꯧꯕ ꯂꯥꯛꯄ ꯅꯠꯇꯦ꯫ ꯍꯣꯏ, ꯍꯣꯏ꯫ ꯗꯤꯚꯣꯔꯁ ꯇꯧꯅꯔꯕꯗꯤ, ꯈꯥꯏꯅꯔꯕꯗꯤ ꯃꯈꯣꯏꯒꯤ ꯄ꯭ꯔꯣꯄꯔꯇꯤꯗꯨ ꯇꯪꯈꯥꯏ ꯌꯦꯟꯅꯔꯛꯁꯤ ꯍꯥꯏꯔꯛꯀꯅꯤ ꯍꯥꯏꯗꯨꯅ ꯀꯤꯗꯨꯅ ꯂꯥꯛꯄꯅꯤ꯫ ꯅꯠꯇꯦ, ꯅꯠꯇꯦ꯫ ꯑꯩ ꯃꯈꯣꯏꯒꯤ ꯄ꯭ꯔꯣꯄꯔꯇꯤꯗꯣ ꯄꯥꯝꯗꯦ, ꯇꯥꯃꯣ꯫ ꯏꯕꯦꯝꯃ꯫ ꯕꯦꯝꯃ꯫ ꯏꯃꯧꯒꯤ ꯋꯥꯈꯜꯗꯣ ꯑꯣꯟꯅꯔꯦ꯫ ꯀꯩꯁꯨ ꯂꯩꯇꯕ, ꯁꯤꯕꯗ ꯄꯨꯕ ꯌꯥꯔꯣꯏꯗꯕ ꯂꯟ ꯊꯨꯝ ꯈꯔꯒꯤꯗꯃꯛ ꯀꯩꯗꯧꯗꯒꯦ, ꯏꯕꯦꯝꯃ? ꯏꯃꯥꯈꯣꯏꯅꯕꯨ ꯄꯨꯟꯁꯤꯗꯅ ꯀꯌꯥꯝ ꯀꯨꯏꯅ ꯄꯨꯟꯁꯤꯈꯤꯒꯗꯒꯦ? ꯊꯅꯝꯒꯗꯧꯔꯤꯕ ꯂꯟ ꯊꯨꯝ ꯄ꯭ꯔꯣꯄꯔꯇꯤ ꯄꯨꯝꯅꯃꯛ ꯅꯈꯣꯏꯒꯤ ꯉꯥꯛꯇꯅꯤ꯫ ꯃꯤꯅ ꯑꯩꯈꯣꯏꯕꯨ ꯅꯨꯡꯁꯤꯗꯗꯨꯅ ꯀꯅꯥ ꯀꯅꯤ ꯂꯥꯟꯅ ꯄꯥꯎ ꯇꯝꯁꯤꯟꯕꯗꯨ ꯂꯧꯔꯨꯅꯨ, ꯏꯕꯦꯝꯃ꯫ ꯏꯆꯥ ꯄꯥꯔꯤꯗꯣ ꯆꯥꯎ ꯊꯧꯕ ꯌꯥꯕ ꯏꯃꯧꯒꯤ ꯃꯁꯛ ꯎꯗ꯭ꯔꯤꯕ ꯃꯈꯩ ꯀꯞꯇꯨꯅꯇ ꯂꯩꯔꯦ꯫ ꯆꯥꯎ ꯌꯥꯗ꯭ꯔꯦ, ꯊꯧ ꯌꯥꯗ꯭ꯔꯦ꯫ ꯏꯆꯥ ꯃꯤꯔꯥꯟꯗꯥꯒꯤ ꯋꯥꯍꯪꯒꯤ ꯄꯥꯎꯈꯨꯝ ꯏꯃꯥꯅ ꯄꯤꯕ ꯉꯝꯗ꯭ꯔꯦ꯫ ꯆꯠꯁꯤ꯫ ꯀꯔꯤꯒꯤꯅꯣ ꯅꯪꯅ ꯏꯃꯥ ꯑꯩꯈꯣꯏꯕꯨ ꯌꯥꯝꯅ ꯂꯥꯟꯅ ꯂꯧꯔꯒ ꯅꯪꯅ ꯀꯗꯥꯏ ꯇꯥꯟꯅ ꯆꯠꯀꯦ ꯍꯥꯏꯕꯅꯣ? ꯆꯠꯁꯤ꯫ ꯑꯩꯒꯤ ꯋꯥꯗꯤ ꯈꯪꯅ ꯇꯧꯕ ꯏꯕꯦꯝꯃ, ꯅꯤꯡꯊꯤꯕꯤ, ꯅꯪ ꯏꯀꯨꯕꯨ ꯅꯨꯡꯁꯤꯗ꯭ꯔꯕꯔꯦ, ꯏꯕꯦꯝꯃ, ꯅꯪ? ꯑꯉꯥꯡ ꯃꯆꯤꯟꯗꯒꯤ ꯁꯨ ꯇꯥꯕꯤꯔꯦ꯫ ꯃꯥꯃꯒ ꯏꯅꯦꯒꯗ ꯑꯩꯅ ꯀꯔꯤ ꯍꯥꯏꯅ ꯍꯪꯒꯠꯆꯒꯗꯕꯅꯣ? ꯑꯩ ꯁꯨ ꯍꯥꯏꯐꯝ ꯈꯪꯗ꯭ꯔꯦꯅꯦ, ꯃꯥꯃ꯫ ꯏꯕꯨꯡꯉꯣ, ꯅꯪ ꯅꯆꯟꯅꯨꯄꯤꯕꯨ ꯑꯝꯇ ꯌꯥꯅꯕ ꯉꯥꯡꯅꯕꯤꯌꯨ, ꯁꯥꯖꯧꯐꯥ꯫ ꯃꯥꯃ ꯅꯪꯉꯣꯟꯗ ꯍꯧꯅꯗꯦ, ꯍꯧꯅꯗꯦ, ꯑꯗꯨꯃꯥꯏꯅ ꯇꯧꯕꯤꯅꯨ, ꯃꯥꯃ꯫ ꯑꯩꯁꯨ ꯉꯁꯤꯁꯦ ꯑꯔꯨꯕ ꯊꯕꯛ ꯑꯃ ꯆꯠꯊꯣꯛꯆꯒꯦ ꯇꯧꯖꯔꯝꯕꯅꯤ꯫ ꯃꯇꯝꯁꯤꯗꯤ ꯌꯥꯁꯤꯜꯂꯛꯇ꯭ꯔꯦ꯫ ꯑꯗꯨ ꯃꯥꯃꯒ ꯏꯅꯦꯒ ꯉꯥꯏꯍꯥꯛ ꯂꯩꯕꯤꯍꯧꯈꯤꯗ꯭ꯔꯥ? ꯑꯩꯁꯦ ꯃꯇꯝꯁꯤ ꯌꯥꯗ꯭ꯔꯦ꯫ ꯏꯕꯨꯡꯉꯣ꯫ ꯁꯥꯖꯧꯕ꯫ ꯁꯤꯌꯥ꯫ ꯃꯤ ꯂꯥꯛꯄꯒꯤ ꯐꯤꯗꯥ ꯐꯥꯎ ꯄꯤꯗꯅ ꯀꯌꯥꯗ ꯀꯟꯊꯥ ꯀꯔꯦꯡꯅꯅ ꯆꯪꯈ꯭ꯔꯤꯕꯅꯣ ꯌꯦꯡꯉꯨ꯫ ꯑꯩ ꯃꯁꯤ ꯊꯣꯛꯀꯅꯤ ꯍꯥꯏꯖꯗ꯭ꯔꯣ? ꯅꯆꯥꯁꯨ ꯉꯥꯏ, ꯅꯪꯁꯨ ꯉꯥꯏ, ꯂꯥꯏ ꯍꯦꯛꯇ ꯌꯥꯎꯏ ꯀꯧꯔꯨꯁꯦꯅ꯫ ꯀꯔꯤ ꯊꯣꯛꯑꯒꯦ ꯍꯧꯖꯤꯛꯇꯤ? ꯄꯦꯟꯅ ꯆꯦꯡꯖꯪꯕꯤ ꯃꯆꯤꯟ ꯃꯧꯄꯥꯅꯦ, ꯎꯔꯦꯗꯅ? ꯅꯨꯄꯥꯗꯣ ꯁꯤꯗ ꯃꯆꯤꯟ ꯃꯧꯄꯥ ꯆꯪꯗꯅ ꯐꯥꯗꯅ ꯂꯩꯔꯝꯃꯤꯗꯣ ꯀꯥꯟꯅꯔꯔꯣꯏ꯫ ꯏꯆꯥ ꯃꯤꯔꯥꯟꯗꯥꯗꯣ ꯊꯦꯝꯃꯒꯅꯦ, ꯏꯔꯦꯟꯖꯅ ꯏꯪꯅ ꯇꯞꯅ ꯂꯨꯍꯣꯡꯅꯅꯕ ꯍꯣꯠꯅꯁꯤ꯫ ꯑꯩ ꯃꯁꯤ ꯊꯣꯛꯀꯅꯤ ꯌꯥꯝ ꯍꯥꯏꯖꯕꯅꯤ꯫ ꯄꯨꯝꯅꯃꯛꯁꯦ ꯅꯪꯅ ꯊꯣꯛꯅꯅꯕ ꯁꯤꯟꯕꯅꯤ꯫ ꯃꯤ ꯃꯌꯨꯝꯗ ꯋꯥ ꯌꯥꯝ ꯉꯥꯡꯅꯅꯤꯡꯗꯦ꯫ ꯑꯩ ꯅꯉꯣꯟꯗ ꯌꯥꯝ ꯁꯥꯎꯅꯤꯡꯉꯤ, ꯆꯠꯁꯤ ꯂꯥꯎ꯫ ꯑꯩ ꯑꯩꯈꯣꯏꯅꯤꯅ ꯆꯪꯉꯛꯏꯕ ꯌꯨꯝꯁꯤ ꯆꯨꯝꯗꯤ ꯆꯨꯝꯃꯦꯀꯣ? ꯆꯨꯝꯃꯦ ꯑꯣꯖꯥ꯫ ꯑꯣꯖꯥ, ꯁꯤꯒꯤ ꯌꯨꯝꯁꯤꯅꯦꯀꯣ, ꯑꯁ, ꯃꯕꯨꯡ ꯖꯥꯠ ꯊꯤꯕ, ꯃꯤ ꯑꯝꯇ ꯎ ꯌꯥꯗꯕ ꯑꯃ ꯂꯩꯕꯅꯦ꯫ ꯏꯕꯨꯡꯉꯣ, ꯖꯥꯠ ꯊꯤꯒꯦ ꯊꯤꯖꯅꯤ, ꯃꯥꯅ ꯀꯩꯗꯧꯕ ꯂꯥꯛꯏꯅꯣ ꯍꯥꯏꯅ ꯍꯪꯉꯛꯑꯦꯗꯅ꯫ ꯍꯣꯏ꯫ ꯑꯩ ꯈꯨꯝꯒꯦ, ꯅꯪꯒꯤ ꯑꯣꯖꯥ ꯃꯥꯏꯕ ꯑꯩ ꯌꯥꯎꯔꯤ, ꯀꯩꯝꯇ ꯅꯨꯡꯁꯥ ꯊꯤꯔꯨꯅꯨ, ꯑꯩꯈꯣꯏ ꯂꯥꯌꯦꯡꯕ ꯂꯥꯛꯏꯅꯤ ꯈꯨꯝꯃꯒ ꯂꯣꯏꯔꯦ, ꯀꯩꯝꯇ ꯄꯥꯈꯠꯂꯨꯅꯨꯀꯣ꯫ ꯑꯗꯣ ꯑꯣꯖꯥ, ꯅꯤꯡꯊꯤꯕꯤꯗꯨ ꯂꯩꯇꯕ꯭ꯔꯥ ꯈꯪꯗꯦ꯫ ꯉꯥꯏꯈꯣ, ꯉꯥꯏꯈꯣ꯫ ꯎꯗꯦꯅꯦ ꯑꯣꯖꯥ꯫ ꯏꯕꯨꯡꯉꯣ, ꯉꯥꯏꯕꯇ ꯀꯟꯁꯤ꯫ ꯑꯩ, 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 ꯏꯕꯨꯡꯉꯣ, ꯂꯥꯎ, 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 ꯂꯥꯎ꯫ ꯀꯩꯅꯣ ꯑꯣꯖꯥ? ꯁꯦ, ꯁꯦ, ꯁꯦ꯫ ꯂꯩꯁꯤ ꯄꯥꯏꯌꯨ꯫ ꯂꯩꯁꯤ ꯄꯥꯏꯌꯨ꯫ ꯑꯣꯖꯥ, ꯏꯕꯨꯡꯉꯣ꯫ ꯁꯤꯒꯤ ꯂꯩꯁꯤ ꯃꯟꯇ꯭ꯔ ꯁꯣꯜꯂꯕꯣ? ꯑꯩꯅ ꯃꯟꯇ꯭ꯔ ꯁꯣꯟꯈ꯭ꯔꯕꯅꯤ꯫ ꯑꯗꯨꯒ ꯑꯁꯥꯝ ꯌꯥꯡꯉꯤꯁꯤꯗꯤ ꯀꯔꯤꯒꯤ? ꯑꯩꯅ ꯃꯟꯇ꯭ꯔ ꯑꯌꯥꯡꯕ ꯁꯣꯟꯕ꯫ ꯑꯣꯖꯥ, ꯃꯤ ꯁꯣꯏ ꯌꯥꯄꯣꯟꯇꯦꯀꯣ꯫ ꯃꯤ ꯐꯥꯏꯅꯦꯜꯅꯤ꯫ ꯈꯔ ꯂꯨꯝꯇꯛꯅ ꯑꯝꯇ ꯁꯣꯜꯂꯣ, ꯑꯣꯖꯥ꯫ ꯑꯣ, ꯑꯣ, ꯑꯗꯨꯗꯤ ꯄꯤꯔꯣ, ꯄꯤꯔꯣ, ꯄꯤꯔꯣ꯫ ꯑꯣꯖꯥ, ꯑꯩ ꯃꯤ ꯌꯦꯡꯒꯦꯀꯣ꯫ ꯍꯣꯏ, ꯍꯣꯏ꯫ ꯅꯤꯡꯊꯤꯕꯤ, ꯅꯤꯡꯊꯤꯕꯤ꯫ ꯁꯨꯞ! ꯃꯣꯏꯒꯤ ꯌꯨꯝꯁꯤꯗꯤ ꯍꯨꯏꯖꯥꯎ ꯑꯃ ꯂꯩꯅꯦ꯫ ꯏꯕꯨꯡꯉꯣ, ꯇꯞ ꯇꯞ ꯁꯣꯜꯂꯒꯦꯀꯣ꯫ ꯁꯨꯞ! ꯅꯤꯡꯊꯤꯕꯤ ꯍꯥꯏꯔꯤꯕ ꯅꯨꯄꯤꯁꯦ ꯃꯉꯥꯡ ꯋꯥꯡ꯫ ꯁꯨꯞ! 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 ꯍꯟꯕ ꯂꯩꯇꯦꯅꯦ ꯁꯤꯒꯤ ꯍꯨꯏꯁꯦ, ꯄꯈꯣꯡꯗ ꯈꯣꯡꯉꯤꯅꯦ꯫ ꯑꯣꯖꯥ, ꯁꯦ, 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 ꯁꯦ꯫ ꯑꯁꯤꯒꯤ ꯍꯨꯏꯁꯤ ꯈꯣꯡꯗꯅꯕ ꯃꯟꯇ꯭ꯔ ꯑꯝꯇ ꯌꯥꯎꯗ꯭ꯔꯣ? ꯏꯕꯨꯡꯉꯣ, ꯍꯨꯏꯒꯤ ꯃꯟꯇ꯭ꯔꯗꯤ ꯅꯪꯒꯤ ꯑꯣꯖꯥ ꯃꯥꯏꯕꯩꯗꯤ ꯐꯥꯗ꯭ꯔꯦ, ꯑꯗꯨꯅꯅꯤ꯫ ꯁꯦ, ꯁꯦ꯫ ꯑꯣꯖꯥ, ꯁꯤꯒꯤ ꯂꯩꯁꯤꯅꯅꯦ, ꯑꯩꯅ ꯃꯥꯒꯤ ꯀꯔꯥꯏ ꯖꯒꯥꯗꯅꯣ ꯊꯥꯗꯣꯏꯁꯦ? ꯏꯕꯨꯡꯉꯣ, ꯑꯗꯨꯒꯤ ꯂꯩꯗꯨꯅꯅꯦ, ꯅꯤꯡꯊꯤꯕꯤꯒꯤ ꯃꯁꯥꯗꯕꯨ ꯍꯦꯛ ꯄꯥꯟꯈꯤꯕ ꯊꯣꯛꯑꯕ, ꯅꯪꯅ ꯌꯨꯝꯗ ꯍꯥꯟꯅ ꯆꯠꯈꯤꯕ ꯇꯥꯔꯕꯁꯨ, ꯅꯤꯡꯊꯤꯕꯤ ꯍꯥꯏꯔꯤꯕ ꯅꯨꯄꯤꯗꯣ ꯅꯪꯒꯤ ꯇꯨꯡꯗ ꯑꯗꯨꯝ ꯏꯟꯅꯔꯛꯀꯗꯕ ꯂꯩꯔꯦ꯫ ꯑꯣ, ꯑꯣꯖꯥꯅ ꯍꯥꯏꯁꯦ, ꯁꯤꯒꯤ ꯂꯩꯁꯤ ꯑꯩꯅꯅꯦ, ꯃꯉꯣꯟꯗ ꯑꯩꯅ ꯄꯣꯞ ꯂꯥꯎ ꯊꯥꯔꯝꯃꯒ, ꯑꯩꯅ ꯌꯨꯝꯗ ꯆꯦꯟꯈ꯭ꯔꯒꯁꯨ, ꯃꯥꯅ ꯑꯩꯒꯤ ꯇꯨꯡꯗ ꯑꯗꯨꯝ ꯇꯥꯟꯅꯔꯛꯀꯗꯣꯏꯅꯦꯕ, ꯑꯣꯖꯥ꯫ ꯑꯗꯨꯝ ꯇꯥꯟꯅꯔꯛꯀꯗꯕ ꯂꯩꯔꯦ꯫ ꯂꯨꯔꯕ ꯃꯟꯇ꯭ꯔꯅꯤ, ꯑꯅꯤꯔꯛꯅꯦ ꯑꯩꯅ ꯀꯥꯝꯃꯤꯕꯗꯣ꯫ ꯑꯣꯖꯥ, ꯑꯗꯣ ꯑꯩꯅ ꯀꯔꯤꯒꯨꯝꯕ ꯊꯥꯕꯗꯅꯅꯦ, ꯁꯣꯏꯈꯤꯗꯅ ꯅꯨꯄꯥꯗ ꯍꯨꯏꯗ ꯍꯧꯗꯣꯡꯗꯒ ꯄꯥꯟꯈ꯭ꯔꯗꯤ ꯀꯃꯥꯏꯅ ꯇꯧꯗꯣꯏꯅꯣ? ꯅꯨꯄꯥꯗ ꯍꯨꯏꯗ ꯍꯧꯗꯣꯡꯗ ꯄꯥꯜꯂꯁꯨ ꯅꯪꯒꯤ ꯅꯇꯨꯡꯗ ꯂꯣꯏ ꯏꯟꯅꯔꯛꯑꯅꯤ꯫ ꯂꯨꯈ꯭ꯔꯕ ꯃꯟꯇ꯭ꯔꯅꯦ ꯋꯥꯅꯤ ꯑꯩꯅ ꯀꯥꯝꯃꯤꯕꯗꯣ, ꯏꯕꯨꯡꯉꯣ꯫ ꯑꯁ, ꯑꯣꯖꯥ, ꯑꯗꯨꯗꯤ ꯁꯤꯗꯤ ꯌꯥꯝ ꯂꯨꯖꯥꯠꯅꯤꯀꯣ꯫ ꯑꯦ, ꯂꯨꯔꯕꯖꯥꯠꯅꯤ꯫ ꯑꯣꯖꯥ, ꯑꯩ ꯊꯥꯅꯤꯡꯕ ꯂꯣꯏꯔꯦ, ꯂꯩꯇꯕ ꯖꯥꯠꯂ ꯈꯪꯗꯦ꯫ ꯉꯥꯏꯈꯣꯅꯦ ꯍꯩ, ꯃꯤꯒꯤ ꯌꯨꯝꯅꯤ ꯀꯩꯅꯣ, ꯅꯪꯅ ꯑꯗꯨꯝ ꯍꯧꯅ ꯉꯥꯡꯉꯤꯗꯨꯕꯣ? ꯀꯔꯤꯒꯨꯝꯕ ꯐꯠꯇ ꯅꯨꯡꯗ ꯊꯣꯛꯑꯗꯤ ꯅꯪ ꯀꯝꯗꯧꯅꯤ? ꯃꯁꯤꯒꯤ ꯑꯄꯪꯁꯤꯗꯤ꯫ ꯑꯗꯨꯗꯤ ꯑꯣꯖꯥ, ꯃꯥ ꯊꯣꯛꯂꯛꯇ꯭ꯔꯤꯉꯩꯗ ꯏꯕꯥꯅꯤ ꯀꯩꯅꯣꯝꯃ ꯇꯥꯟꯅꯍꯧꯁꯤꯔꯣ? ꯀꯩꯅꯣ ꯍꯥꯏꯌꯨꯅꯦ, ꯅꯪꯅ ꯍꯥꯏꯅꯤꯡꯕꯗꯣ ꯑꯩꯉꯣꯟꯗ ꯍꯥꯏꯌꯨ꯫ ꯃꯥꯒꯤ ꯃꯆꯥ ꯐꯥꯏꯕꯣꯛꯇꯣ, ꯗꯣꯏꯂꯁꯤꯝꯗꯣ, ꯑꯗꯨ ꯈꯥꯏꯗꯣꯛꯅꯅꯕꯒꯤ ꯃꯟꯇ꯭ꯔꯗꯤ ꯑꯃꯠꯇ ꯌꯥꯎꯗ꯭ꯔꯣ? ꯑꯁ, ꯑꯄꯪꯁꯤꯗꯤ꯫ ꯑꯗꯨꯗꯤ ꯅꯪ ꯅꯗꯥꯎ ꯌꯥꯔꯝꯅꯤꯅꯦ ꯏꯕꯨꯡꯉꯣ꯫ ꯀꯔꯤꯒꯤ? ꯗꯕꯜ ꯕꯣꯅꯁ ꯐꯪꯉꯝꯅꯤ꯫ ꯑꯁ! ꯁꯟꯕꯤ ꯂꯩꯕꯗ ꯁꯟꯅꯥꯎ ꯌꯥꯎꯋꯦꯗꯣ ꯅꯪꯉꯣꯟꯗ ꯆꯞ ꯆꯥꯅ ꯊꯣꯛꯑꯝꯅꯤ ꯏꯕꯨꯡꯉꯣ꯫ ꯑꯣꯖꯥ, ꯀꯔꯤꯒꯨꯝꯕ ꯅꯨꯄꯥ ꯅꯨꯄꯤ ꯑꯅꯤꯁꯦ ꯈꯥꯏꯗꯣꯛꯅꯔ ꯂꯩꯔꯒꯗꯤ ꯃꯆꯥꯁꯤ ꯃꯄꯥꯒꯤ ꯃꯅꯥꯛꯇ ꯂꯩꯒꯗꯕꯅꯤ ꯍꯥꯏꯗꯅ꯫ ꯑꯁ, ꯃꯗꯨ ꯑꯩꯈꯣꯏꯒꯤ ꯎꯀꯤꯜꯒꯤ ꯂꯥꯏꯔꯤꯛ ꯑꯃꯨꯕ ꯊꯥ ꯊꯥ ꯂꯥꯎꯕ ꯑꯃ ꯌꯥꯎꯕꯅꯦ, ꯑꯩꯕꯨ ꯀꯥꯎꯔꯦꯅꯦ ꯑꯣꯖꯥ꯫ ꯏꯕꯨꯡꯉꯣ, ꯅꯣꯏꯒꯤ ꯎꯀꯤꯜꯒꯤ ꯂꯥꯏꯔꯤꯛꯇ ꯌꯥꯎꯒꯦꯔꯥ ꯌꯥꯎꯔꯣꯏꯔꯥ ꯅꯪꯗꯤ ꯅꯗꯥꯎ ꯌꯥꯔꯕꯅꯦ ꯍꯥꯏꯔꯤꯁꯤꯅꯤꯀꯣ ꯏꯕꯨꯡꯉꯣ꯫ ꯑꯣꯖꯥꯅ ꯑꯩꯉꯣꯟꯗ ꯗꯥꯎ ꯌꯥꯔꯝꯃꯤ, ꯗꯥꯎ ꯌꯥꯔꯝꯃꯤ ꯍꯥꯏꯔꯤꯕ꯫ ꯑꯉꯥꯡ ꯑꯅꯤꯗꯨꯅ ꯍꯥꯞ ꯑꯣꯏꯔꯝꯃꯗꯤ ꯐꯩꯌꯦ, ꯐꯨꯜ ꯉꯥꯛꯇꯅꯦ꯫ ꯀꯔꯤꯗꯅꯣ? ꯑꯉꯥꯡꯁꯤꯕꯨ ꯍꯥꯞ ꯍꯥꯏꯕ ꯐꯨꯜ ꯍꯥꯏꯕ ꯑꯃ ꯈꯥꯏꯗꯣꯛꯄ ꯂꯩꯔꯕ꯭ꯔꯥꯅꯦ? ꯑꯁ, ꯑꯣꯖꯥ, ꯅꯨꯄꯤꯗꯤꯅꯦ ꯆꯍꯤ 14, 15, 20 ꯊꯥꯒ ꯃꯌꯨꯝ ꯊꯣꯛꯂꯛ ꯄꯥꯜꯍꯟꯒꯦ꯫ ꯁꯤꯅꯤ ꯀꯔꯤ ꯀꯧꯏ? ꯍꯥꯞ꯫ ꯑꯗꯨꯒ ꯅꯨꯄꯥꯗꯤ ꯑꯩꯅ ꯍꯦꯛ ꯁꯤꯗ꯭ꯔꯤꯐꯥꯎꯅꯦ ꯊꯥꯛꯀꯗꯣꯔꯤꯁꯦ꯫ ꯁꯤꯅꯤ ꯀꯔꯤ ꯀꯧꯏ? ꯐꯨꯜ꯫ ꯅꯣꯏꯗꯤ ꯎꯀꯤꯜꯅꯤꯅ ꯎꯀꯤꯜ ꯂꯥꯏꯔꯤꯛꯇꯣ ꯑꯆꯧ ꯑꯆꯧꯕ ꯄꯥꯔꯕꯅꯤꯅ ꯑꯉꯥꯡꯒꯤ ꯃꯔꯝꯗꯁꯨ ꯐꯖꯅ ꯔꯤꯁꯥꯔꯆ ꯇꯧꯒꯦꯅ꯫ ꯑꯩꯉꯣꯟꯗꯗꯤ ꯗꯥꯎ ꯌꯥꯔꯝꯃꯤ, ꯌꯥꯔꯝꯃꯤ ꯍꯥꯏꯖꯜꯂꯦ꯫ ꯃꯌꯥꯝꯁꯦ ꯀꯅꯥ ꯎꯅꯕꯤꯒꯗꯕꯅꯣ? ꯏꯃꯣ, ꯅꯪ ꯂꯥꯌꯦꯡꯕ ꯂꯥꯛꯏꯕ꯭ꯔꯥ? ꯗꯥꯛꯇꯔ ꯂꯩꯍꯧꯕ꯭ꯔꯣ? ꯅꯪ ꯀꯥꯎꯟꯇꯔ ꯆꯪꯉꯨꯔꯕ? ꯁꯦꯔꯤꯌꯦꯜ ꯅꯝꯕꯔ ꯀꯌꯥꯗ ꯂꯩꯍꯧꯔꯦ ꯅꯪꯒꯤ ꯃꯤꯡꯗꯤ? ꯑꯣꯖꯥ, ꯃꯕꯨꯡꯅꯦ꯫ ꯑꯩꯃꯥ꯫ ꯑꯅꯥꯕ ꯌꯦꯡꯕꯤꯒꯗꯕ꯭ꯔꯥ? ꯀꯅꯥ ꯎꯅꯕꯤꯒꯗꯕꯅꯣ? ꯏꯌꯥꯝꯕ, ꯑꯩꯈꯣꯏ ꯂꯥꯌꯦꯡꯕ ꯂꯥꯛꯆꯕꯅꯤ꯫ ꯑꯩꯈꯣꯏ ꯌꯨꯝꯗ ꯑꯅꯥꯕ ꯌꯦꯡꯈꯤꯗꯕ ꯀꯨꯏꯔꯦꯅꯦꯍꯦ꯫ ꯑꯩꯈꯣꯏꯗꯤ ꯃꯦꯗꯥꯝꯒꯤ ꯍꯥꯟꯅ OPD ꯄꯦꯁꯦꯟꯅꯦ꯫ ꯔꯤꯄꯣꯔꯠ ꯈꯤꯇꯪ ꯆꯦꯛ ꯇꯧꯕꯤꯌꯨ ꯍꯥꯏꯖꯒꯦ ꯂꯥꯛꯆꯕꯅꯤ, ꯏꯌꯥꯝꯕ꯫ ꯆꯦ ꯆꯥꯡ ꯌꯥꯎꯔꯗꯤ ꯄꯨꯊꯣꯔꯛꯑꯣ, ꯑꯩ ꯑꯉꯥꯡꯗꯣ ꯃꯅꯨꯡꯗ ꯌꯦꯡꯍꯜꯂꯛꯑꯒꯦ꯫ ꯌꯥꯎꯖꯔꯤ, ꯌꯥꯎꯖꯔꯤ, ꯏꯌꯥꯝꯕ, ꯌꯥꯎꯖꯔꯤ꯫ ꯑꯣꯖꯥ, ꯉꯁꯥꯏꯒꯤ ꯆꯦ ꯆꯥꯡꯗꯣ ꯑꯩꯈꯣꯏ ꯏꯌꯥꯝꯕꯗ ꯑꯃꯨꯛꯇ ꯄꯤꯈꯣꯕ꯫ ꯆꯠꯂꯣꯍꯦ! ꯀꯗꯥꯏꯗꯩ ꯆꯦ ꯆꯥꯡ? ꯑꯩ ꯑꯝꯇ ꯌꯦꯡꯖꯒꯦ꯫ ꯏꯃꯥ, ꯁꯤꯗꯤ ꯀꯨꯊꯤ ꯑꯃꯟꯕꯅꯤꯅꯦ꯫ ꯉꯁꯥꯏꯒꯤ ꯆꯦ ꯆꯥꯡꯁꯤꯡꯗꯨꯗꯤ ꯕ꯭ꯂꯗ ꯇꯦꯁ ꯇꯧꯐꯝꯗ ꯇꯥꯍꯧꯔ ꯃꯥꯜꯂꯦ꯫ ꯌꯥꯔꯦ, ꯌꯥꯔꯦ, ꯌꯥꯔꯦ꯫ ꯌꯥꯗ꯭ꯔꯦ꯫ ꯆꯦ ꯆꯥꯡ ꯁꯨꯅ ꯄꯨꯔꯒ ꯅꯣꯡꯃ ꯂꯥꯛꯄꯤꯔꯣꯀꯣ꯫ ꯍꯣꯏ, ꯍꯣꯏ, ꯐꯅꯤ꯫ ꯉꯁꯤꯒꯤꯗꯤ ꯃꯌꯥꯝ ꯌꯧꯔꯣ꯫ ꯅꯠꯇꯦ, ꯏꯌꯥꯝꯕ, ꯋꯥꯔꯧꯕꯤꯒꯅꯨ꯫ ꯑꯩꯈꯣꯏ ꯃꯇꯝ ꯌꯥꯝꯅ ꯃꯥꯡꯍꯟꯖꯔꯣꯏꯌꯦ꯫ ꯗꯣꯛꯇꯔꯗꯨꯅ ꯀꯧꯊꯣꯛꯄꯤꯔꯣ꯫ ꯂꯩꯁꯤꯅꯃꯨꯛꯇ ꯄꯣꯞ ꯂꯥꯎ ꯊꯥꯖꯔꯝ꯫ ꯍꯩ, ꯀꯩꯅꯣ? ꯑꯅꯥꯕ ꯌꯦꯡꯕꯤꯈꯤꯕꯁꯤ ꯀꯌꯥꯝ ꯀꯨꯏꯔꯦ? ꯃꯕꯨꯡꯒꯤ ꯃꯃꯥꯡꯗ ꯃꯥꯅ ꯁꯤ ꯄꯜꯂꯛꯏꯁꯤꯕꯣ꯫ ꯑꯅꯥꯕ ꯌꯦꯡꯈꯤꯕꯁꯤ ꯀꯌꯥꯝ ꯀꯨꯏꯔꯒꯦ? ꯏꯌꯥꯝꯕ, ꯍꯞꯇꯥꯃꯨꯛꯀꯤ ꯃꯃꯥꯡꯗꯗꯤ ꯂꯥꯌꯦꯡꯖꯈꯤꯕꯅꯦ꯫ ꯍꯥꯏ, ꯍꯥꯏ, ꯅꯪꯒꯤ ꯅꯇꯨꯡꯗ ꯍꯨꯏꯖꯥꯎꯗꯨ ꯇꯥꯟꯅꯔꯦ, ꯂꯥꯎꯅꯦ꯫ ꯁꯤ ꯈꯣꯠ ꯇꯧꯔꯗꯤ ꯅꯪꯕꯨ, ꯑꯁ, ꯀꯨꯝꯍꯩ ꯇꯥꯕ ꯇꯥꯔꯦ꯫ ꯂꯥꯎ, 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 ꯂꯥꯎ꯫ ꯏꯃꯥ, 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 ꯑꯩꯁꯨ ꯁꯣꯔꯁꯦ ꯊꯕꯦ ꯊꯕꯦ ꯍꯣꯜꯂꯦ, ꯌꯥꯗ꯭ꯔꯦ꯫ ꯅꯣꯏꯅ ꯉꯁꯥꯏꯗꯩ ꯉꯥꯡꯅ ꯁꯩꯅꯔꯤꯕꯗꯣ ꯑꯩ ꯃꯅꯨꯡꯗ ꯂꯣꯏ ꯇꯥꯔꯤꯅꯤ꯫ ꯊꯥ 3ꯒꯤ ꯃꯃꯥꯡꯗꯒꯤ ꯑꯅꯥꯕ ꯌꯦꯡꯗꯅ ꯂꯩꯔꯕ ꯑꯩꯈꯣꯏꯁꯤ ꯍꯞꯇꯥ ꯑꯃꯨꯛꯀꯤ ꯃꯃꯥꯡꯗ ꯂꯥꯌꯦꯡꯕꯅꯤ ꯀꯥꯏꯅ꯫ ꯍꯦ! ꯅꯣꯏ ꯅꯣꯏꯒꯤ ꯅꯁꯛ ꯅꯁꯛꯇ ꯊꯣꯛꯑꯗꯤ ꯅꯨꯡꯉꯥꯏꯒꯗ꯭ꯔꯥ? ꯑꯩꯒꯤ ꯏꯆꯟꯅꯨꯄꯤꯁꯨ ꯃꯔꯥꯏꯕꯛ ꯊꯤ ꯂꯩ꯫ ꯑꯩꯒꯤ ꯏꯆꯟꯅꯨꯄꯤ ꯃꯤꯡꯆꯠ ꯊꯤꯅꯕ ꯁꯤꯟꯕꯅꯤ ꯂꯥꯛꯄ ꯅꯠꯇ꯭ꯔꯣ? ꯑꯗꯨꯒ ꯑꯁꯨꯛ ꯆꯥꯎꯈꯠꯂ ꯃꯇꯝꯁꯤꯗ ꯄꯣꯠꯁꯦꯝ ꯖꯥꯗꯨ ꯃꯥꯏꯕ꯫ ꯀꯩꯅꯣ ꯏꯁꯤꯡ ꯃꯔꯤ ꯃꯔꯤ ꯇꯥꯔꯛꯏꯁꯦ ꯀꯩꯅꯣ? ꯏꯕꯨꯡꯉꯣ, ꯅꯪꯒꯤ ꯑꯣꯖꯥ ꯃꯥꯏꯕ ꯑꯩꯗꯤꯅꯦ ꯄꯥꯈꯠꯄ ꯌꯥꯗꯦ, ꯗꯥꯏꯕꯦꯇꯤꯁ ꯄꯦꯁꯦꯟꯅꯦ, ꯑꯗꯨꯅꯅꯦ꯫ ꯍꯦ, ꯅꯪ ꯁꯤ ꯂꯩꯁꯤ ꯈꯨꯜꯂꯨ꯫ ꯑꯣ, ꯃꯉꯣꯟꯗ ꯊꯥꯎ꯫ ꯍꯥ? ꯏꯕꯨꯡꯉꯣ꯫ ꯏꯌꯥꯝꯕ! ꯊꯥꯔꯛꯀꯅꯨꯀꯣ꯫ ꯑꯩ ꯃꯇꯨꯡꯗꯅꯦ ꯑꯃꯨꯛ ꯍꯟꯅ ꯇꯧꯖꯔꯣꯏ, ꯏꯌꯥꯝꯕ꯫ ꯏꯌꯥꯝꯕꯗ ꯂꯥꯜꯂꯦꯀꯣ꯫ ꯑꯩ ꯍꯧꯒꯠꯂꯣ, ꯊꯥꯎ꯫ ꯍꯧꯒꯠꯂꯣ, ꯍꯧꯒꯠꯂꯣ꯫ ꯊꯥꯎ, ꯊꯥꯎ, ꯊꯥꯎ꯫ ꯏꯕꯨꯡꯉꯣ, ꯊꯥꯔꯛꯀꯅꯨꯀꯣ, ꯂꯨꯔꯕ ꯃꯟꯇ꯭ꯔꯅꯤꯀꯣ ꯑꯩꯅ ꯁꯣꯟꯈꯤꯕꯗꯣ꯫ ꯑꯣꯖꯥ! ꯅꯪ ꯑꯩ ꯂꯧ ꯇꯥꯔꯕꯣ ꯇꯧꯔꯤꯗꯣ, ꯑꯣꯖꯥ? ꯑꯩ ꯍꯩꯇꯦꯅꯦ, ꯏꯕꯨꯡꯉꯣ꯫ ꯑꯩ ꯊꯥꯎꯅꯦ꯫ ꯑꯦ, ꯏꯌꯥꯝꯕ, ꯑꯩ ꯃꯇꯨꯡꯗ ꯇꯧꯖꯔꯣꯏ, ꯏꯌꯥꯝꯕ, ꯅꯪ ꯑꯣ, ꯊꯥꯔꯛꯀꯅꯨꯀꯣ꯫ ꯏꯌꯥꯝꯕ, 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 ꯑꯩ ꯊꯥꯖꯒꯦ, ꯏꯌꯥꯝꯕ, ꯑꯩ ꯊꯥꯖꯒꯦ꯫ ꯑꯣꯖꯥꯅ ꯑꯩꯒꯤ ꯇꯨꯡ ꯏꯟꯅꯔꯛꯀꯅꯨꯀꯣ ꯅꯪ꯫ ꯏꯕꯨꯡꯉꯣ, ꯊꯥꯔꯛꯀꯅꯨ꯫ ꯑꯣꯖꯥꯅ ꯏꯟꯅꯔꯛ-, ꯏꯃꯥ! ꯏꯃꯥ! ꯁꯥꯔ, ꯃꯈꯣꯏꯅ ꯄꯨꯔꯛꯑꯣ ꯍꯥꯏꯕ ꯑꯥꯏꯇꯦꯝꯁꯤꯡꯗꯨꯗꯤ ꯂꯣꯏꯅ ꯄꯦꯛ ꯇꯧꯕ ꯂꯣꯏꯖꯔꯦ꯫ ꯑꯗꯣ ꯑꯇꯩ ꯈꯔꯁꯨ ꯄꯨꯒꯅꯤ ꯍꯥꯏꯕꯗꯨꯕꯨ ꯀꯔꯤ ꯀꯔꯤ ꯑꯣꯏꯕꯤꯔꯕꯅꯣ, ꯁꯥꯔ? ꯑꯩꯈꯣꯏꯕꯨ ꯉꯍꯥꯟ ꯂꯤꯁ ꯑꯃꯗꯤ ꯁꯦꯝꯈ꯭ꯔꯗꯥꯏꯅꯦ? ꯂꯤꯁ ꯑꯃ ꯁꯦꯝꯃꯦ ꯍꯥꯏꯕ? ꯑꯩꯗꯤ ꯎꯖꯗ꯭ꯔꯤ꯫ ꯀꯗꯥꯏꯗ ꯊꯝꯕꯤꯔꯝꯒꯦ, ꯁꯥꯔ? ꯅꯪ ꯎꯍꯧꯗ꯭ꯔꯒ ꯏꯃꯥ ꯍꯣꯏꯗ ꯍꯪꯉꯣꯗꯅ꯫ ꯑꯣ꯫ ꯑꯗꯣ ꯁꯥꯔ, ꯑꯩ ꯉꯁꯤꯗꯤ ꯁꯥꯔꯗ ꯀꯔꯤꯒꯨꯝꯕ ꯈꯔꯗ ꯍꯪꯖꯒꯦꯕ꯫ ꯉꯁꯤꯒꯤ ꯍꯥꯀꯣ ꯄꯤꯕꯤꯔꯔꯣꯏꯗ꯭ꯔꯥ, ꯁꯥꯔ? ꯍꯪꯉꯔꯣꯏꯗ꯭ꯔꯣ? ꯍꯪꯖꯕ ꯌꯥꯔꯅꯤꯀꯣ? ꯁꯥꯔꯒꯤ ꯊꯃꯣꯏꯗ ꯃꯦꯗꯥꯝ ꯅꯤꯡꯊꯤꯕꯤ ꯅꯠꯇꯅ ꯑꯇꯣꯞꯄ ꯑꯃꯒꯤ ꯃꯐꯝ ꯂꯩꯇꯦ ꯍꯥꯏꯕ ꯑꯩ ꯈꯪꯉꯤ꯫ ꯑꯩꯗꯤ ꯃꯥꯒꯤ ꯃꯍꯨꯠ ꯁꯤꯟꯒꯦ ꯍꯥꯏꯕꯁꯨ ꯅꯠꯆꯗꯦ꯫ ꯁꯥꯔꯅ ꯃꯥꯕꯨ ꯅꯨꯡꯁꯤꯕꯤꯔꯤꯕꯗꯣ ꯑꯗꯨꯝ ꯅꯨꯡꯁꯤꯕꯤꯌꯨ, ꯀꯩꯁꯨ ꯀꯥꯏꯗꯦ꯫ ꯋꯥꯔꯧꯕꯁꯨ ꯏꯇꯤꯛ ꯅꯠꯆꯗꯦ꯫ ꯄꯨꯝꯅꯃꯛ ꯅꯣꯡꯗꯝꯕꯅ ꯑꯁꯨꯝ ꯊꯣꯛꯎ ꯍꯥꯏꯗꯨꯅ ꯇꯝꯂꯝꯕꯅꯅꯤ꯫ ꯍꯧꯖꯤꯛꯇꯤ ꯏꯃꯥꯒ ꯄꯥꯕꯨꯡꯒꯅ ꯑꯩꯈꯣꯏ ꯑꯅꯤꯕꯨ ꯅꯝꯗꯨꯅ ꯂꯨꯍꯣꯡꯕꯤꯔꯦ꯫ ꯃꯉꯥꯅꯤ ꯆꯥꯛꯀꯧꯕꯁꯨ ꯂꯣꯏꯈ꯭ꯔꯦ꯫ ꯑꯗꯨꯕꯨ ꯁꯥꯔ, ꯅꯣꯡꯗꯝꯕꯅ ꯁꯨꯝ ꯊꯣꯛꯎ ꯍꯥꯏꯅ ꯇꯝꯕꯤꯔꯝꯂꯕꯃꯛꯇꯗ ꯑꯩꯕꯨ ꯂꯝꯂꯥꯟꯕꯤ ꯑꯃꯒꯨꯝ ꯁꯨꯝ ꯊꯝꯕꯤꯔꯤꯕꯁꯤꯕꯨ ꯀꯔꯤꯒꯤꯅꯣ, ꯁꯥꯔ? ꯑꯗꯨ ꯈꯛꯇꯔꯣ ꯅꯪ ꯍꯥꯏꯅꯤꯡꯉꯤꯁꯤꯕꯣ? ꯍꯥꯏꯅꯤꯡꯕꯗꯤ ꯌꯥꯝꯅ ꯂꯩ, ꯍꯥꯏꯅꯤꯡꯕꯒꯤ ꯑꯔꯣꯏꯕ ꯂꯩꯇꯦ꯫ ꯑꯗꯨꯕꯨ ꯇꯥꯕꯤꯅꯕ ꯅꯥꯀꯣꯡꯅꯗꯤ ꯑꯇꯣꯞꯄ ꯑꯃꯒꯤ ꯈꯣꯟꯖꯦꯜ ꯁꯨꯝ ꯉꯥꯏꯗꯨꯅ ꯂꯩꯈ꯭ꯔꯕꯗ ꯍꯧꯖꯤꯛ ꯑꯩꯅ ꯀꯩꯅꯣ ꯍꯥꯏꯒꯗꯧꯔꯤꯕꯁꯤꯕꯣ? ꯃꯤꯔꯦꯟꯗ, ꯍꯧꯖꯤꯛꯁꯦ ꯏꯃꯥ ꯕꯕꯥꯒꯤ ꯑꯄꯥꯝꯕꯒꯤ ꯃꯇꯨꯡ ꯏꯟꯅ ꯑꯩꯈꯣꯏꯅꯤ ꯁꯤ ꯂꯨꯍꯣꯡꯉꯕꯅꯤ꯫ ꯃꯉꯥꯅꯤ ꯆꯥꯛꯀꯧꯕꯁꯨ ꯂꯣꯏꯔꯕ꯫ ꯂꯨꯍꯣꯡꯗꯨꯅ ꯃꯉꯥꯅꯤ ꯆꯥꯛꯀꯧ ꯂꯣꯏꯔ ꯃꯇꯨꯡꯁꯤꯗꯕꯨ ꯅꯪꯅ ꯑꯩꯉꯣꯟꯗ ꯁꯥꯔ ꯁꯥꯔꯅ ꯄꯨꯀꯧꯗ ꯀꯧꯏꯗꯣ ꯀꯩꯒꯤꯅꯣ? ꯑꯩꯈꯣꯏꯅꯤ ꯁꯤ ꯂꯨꯍꯣꯡꯈ꯭ꯔꯦ, ꯃꯉꯥꯅꯤ ꯆꯥꯛꯀꯧꯈ꯭ꯔꯦ ꯈꯪꯍꯧꯗꯕ ꯀꯥꯡꯕꯨꯅ ꯑꯩꯈꯣꯏꯅꯤ ꯄꯨꯟꯅ ꯆꯠꯃꯤꯟꯅꯉꯩꯗ ꯀꯩꯅꯥ ꯑꯃꯨꯛ ꯀꯠꯁꯤꯜꯂꯛꯑꯗꯤ ꯀꯃꯥꯏꯅ ꯇꯧꯅꯤ? ꯑꯁ, ꯁꯥꯔꯁꯤꯃ, ꯏꯃꯥ꯫ ꯍꯌꯦꯡ ꯆꯠꯀꯅꯤ ꯍꯥꯏꯗꯥꯏꯅꯦ? ꯀꯔꯤ ꯀꯔꯤ ꯄꯣꯠ ꯆꯩ ꯆꯤꯠꯊꯕ ꯅꯥꯟꯊꯕ ꯃꯨꯟꯅ ꯅꯤꯡꯁꯤꯡꯉꯨ꯫ ꯑꯀꯥꯎꯕ ꯀꯔꯤ ꯀꯔꯤ ꯂꯩꯔꯤꯒꯦꯅꯦ? ꯂꯣꯏꯅ ꯁꯨꯖꯔꯦ, ꯏꯃꯥ꯫ ꯀꯔꯤ ꯂꯝꯗꯅꯦꯕ ꯏꯕꯨꯡꯉꯣ ꯍꯟꯗꯛ ꯆꯠꯀꯗꯧꯔꯤꯁꯤꯅ? ꯏꯃꯥ, ꯐ꯭ꯔꯥꯟꯁꯇꯅꯦ꯫ ꯂꯝꯗꯝ ꯑꯃ ꯃꯁꯛ ꯇꯥꯛꯄ ꯍꯥꯏꯕꯁꯤ ꯐꯤꯖꯦꯠ ꯆꯥꯛꯆꯥꯅ, ꯋꯥꯉꯥꯡ ꯁꯉꯥꯡꯅꯁꯨ ꯇꯥꯛꯏ꯫ ꯏꯁꯣꯔ ꯈꯨꯔꯨꯝꯗꯅ ꯂꯝꯗꯝꯁꯤꯕꯨ ꯃꯁꯛ ꯇꯥꯛꯅꯅꯕ ꯅꯣꯏ ꯀꯟꯅ ꯍꯣꯠꯅꯧꯀꯣ ꯏꯕꯨꯡꯉꯣ꯫ ꯏꯃꯥ, ꯍꯟꯗꯛ ꯑꯩꯈꯣꯏꯒꯤ ꯈꯣꯡꯆꯠꯁꯤꯗ ꯑꯩꯈꯣꯏꯒꯤ ꯂꯝꯗꯝꯁꯤꯒꯤ ꯄꯣꯠꯁꯛ ꯀꯌꯥ ꯑꯃ ꯑꯩꯈꯣꯏꯅ ꯀ꯭ꯂꯦꯝ ꯇꯧꯔꯝꯗꯣꯏꯅꯤ꯫ ꯑꯩꯈꯣꯏꯒꯤ ꯂꯝꯗꯝꯁꯤꯅ ꯃꯇꯝ ꯆꯥꯅ ꯀ꯭ꯂꯦꯝ ꯇꯧꯍꯧꯗꯕꯗꯒꯤ ꯑꯩꯈꯣꯏꯒꯤ ꯇꯥꯡꯕ ꯄꯣꯠꯁꯛ ꯀꯌꯥ ꯑꯃ ꯃꯤꯔꯝꯒꯤ ꯃꯤꯡꯗ ꯂꯩꯈ꯭ꯔꯕꯅꯤꯅꯦ, ꯏꯃꯥ꯫ ꯀꯩꯅꯣꯅꯦ ꯍꯥꯏꯁꯦ? ꯑꯁꯦꯡꯕꯅꯤ, ꯏꯃꯥ꯫ ꯌꯦꯡꯕꯤꯌꯨ, ꯏꯃꯥ꯫ ꯑꯩꯈꯣꯏꯅ ꯃꯇꯝ ꯆꯥꯅ ꯄꯦꯇꯦꯟ ꯔꯥꯏꯠ ꯇꯥꯜꯍꯧꯗꯕꯗꯒꯤ ꯑꯩꯈꯣꯏꯒꯤ ꯁꯤꯗ ꯐꯪꯕ ꯎ ꯃꯣꯔꯣꯛꯄꯨ ꯅꯥꯒꯥꯂꯦꯟꯒꯤꯅꯤ ꯍꯥꯏꯗꯨꯅ ꯄ꯭ꯔꯤꯊꯤꯕꯤ ꯃꯤꯌꯥꯝ ꯄꯨꯝꯅꯃꯛꯅ ꯁꯛ ꯈꯪꯅꯈ꯭ꯔꯦ, ꯏꯃꯥ꯫ ꯀꯩꯅꯣ, ꯎ ꯃꯣꯔꯣꯛꯁꯦ ꯅꯥꯒꯥꯂꯦꯟꯒꯤꯅꯤ ꯍꯥꯏꯔꯕꯣ? ꯍꯣꯏ, ꯏꯃꯥ꯫ ꯑꯁꯤꯗꯁꯨ ꯅꯠꯇꯤꯌꯦ, ꯏꯃꯥ꯫ ꯅꯥꯒꯥ ꯆꯤꯂꯤ ꯍꯥꯏꯗꯨꯅ ꯃꯃꯤꯡ ꯊꯣꯜꯂꯒ ꯉꯁꯤꯗꯤ ꯑꯩꯈꯣꯏꯅ ꯑꯦꯌꯥꯔꯄꯣꯔꯠꯇ ꯄꯨꯔꯒ ꯆꯠꯄ ꯌꯥꯕꯒꯤ ꯑꯌꯥꯕ ꯂꯩꯇ꯭ꯔꯕꯅꯤ, ꯏꯃꯥ꯫ ꯀꯔꯤꯅꯣꯅꯦ ꯍꯥꯏꯅꯔꯤꯁꯦ, ꯏꯆꯥ ꯁꯥ? ꯂꯝꯗꯝꯁꯤꯒꯤ ꯑꯁꯦꯡꯕ ꯄꯣꯠꯊꯣꯛ ꯑꯣꯏꯔꯤꯕ ꯑꯩꯈꯣꯏꯒꯤ ꯂꯩꯕꯥꯛ ꯆꯥꯎꯊꯣꯛꯆꯕ ꯑꯩꯈꯣꯏꯒꯤ ꯎ ꯃꯣꯔꯣꯛꯁꯤꯕꯨ ꯀꯔꯤꯅꯣ ꯅꯥꯒꯥꯂꯦꯟꯒꯤꯅꯤ ꯍꯥꯏꯈ꯭ꯔꯦ ꯍꯥꯏꯕꯁꯤꯕꯣ? ꯑꯆꯨꯝꯕꯅꯦ, ꯕꯕꯥ꯫ ꯇꯥꯕꯗ ꯅꯤꯡꯗꯣꯝ ꯌꯥꯝ ꯄꯣꯝꯃꯤ, ꯏꯕꯦꯝꯃ꯫ ꯏꯃꯥꯡꯗꯒꯤ ꯆꯥꯂꯨꯛ ꯊꯥꯡꯗꯣꯛꯇꯅ ꯃꯤꯅ ꯃꯨꯜꯂ ꯆꯥꯈ꯭ꯔꯐꯥꯎꯗ ꯃꯔꯩꯒ ꯌꯦꯠꯇꯅ ꯋꯥ ꯑꯝꯇ ꯍꯥꯏꯗꯅ ꯂꯩꯔꯤꯕ ꯂꯝꯗꯝꯁꯤꯒꯤ ꯂꯥꯏꯔꯤꯛ ꯂꯥꯏꯁꯨ ꯍꯩꯔꯕ ꯁ꯭ꯀꯣꯂꯔ, ꯏꯟꯇꯦꯂꯦꯛꯆꯨꯋꯦꯜ ꯃꯌꯥꯝꯗꯨꯗꯤ, ꯏꯕꯦꯝꯃ, ꯍꯣꯇꯦꯜꯗ ꯃꯥꯡꯒꯣꯟꯗ ꯆꯥꯎꯗꯅ ꯃꯥꯏꯆꯧ ꯃꯥꯏꯄꯥꯛ ꯑꯣꯜ ꯂꯩꯔꯕ, ꯏꯕꯦꯝꯃ, ꯃꯣꯏꯗꯤ꯫ ꯃꯔꯩ ꯑꯝꯇ ꯍꯦꯛ ꯌꯦꯠꯇꯕ꯭ꯔꯥ? ꯏꯃꯥ, ꯑꯩꯈꯣꯏ ꯃꯤꯠꯁꯤ ꯎꯏꯁꯤꯜ ꯂꯩꯕ ꯌꯥꯗ꯭ꯔꯕꯅꯤꯅꯦ꯫ ꯃꯤꯠꯁꯤ ꯂꯥꯎꯅ ꯂꯥꯎꯅ ꯄꯥꯡꯊꯣꯛꯑꯒ ꯀꯅꯥꯅ ꯀꯩꯗꯧꯔꯤꯒꯦ ꯁꯤ ꯌꯦꯡꯕ ꯃꯊꯧ ꯇꯥꯔꯕꯅꯦ ꯍꯧꯖꯤꯛꯇꯤ꯫ ꯃꯗꯨꯗꯤ ꯅꯣꯏ ꯅꯍꯥꯁꯤꯡꯒꯤ ꯅꯊꯧꯅꯤꯅꯦ꯫ ꯕꯕꯥ꯫ ꯏꯄꯥꯈꯣꯏꯒꯤ ꯍꯥꯏꯕꯕꯨ ꯅꯈꯣꯏꯕꯨ ꯃꯣꯔꯦꯜ ꯁꯄꯣꯔꯠ ꯇꯧꯕ ꯈꯛꯇꯅꯤ꯫ ꯍꯌꯦꯡ ꯅꯠꯇ꯭ꯔꯣ ꯅꯈꯣꯏꯅ ꯆꯠꯀꯗꯕꯁꯦ? ꯍꯥꯏ, ꯅꯄꯣꯟꯁꯦ ꯆꯤꯠꯊꯔꯝꯒꯅꯤ, ꯀꯧꯔꯝꯒꯅꯤ꯫ ꯍꯥꯏꯅ, ꯁꯥꯆꯧꯕ, ꯂꯥꯛꯇꯤ ꯆꯪꯉꯨꯗꯅ ꯂꯥꯎꯅꯦ꯫ ꯀꯅꯥꯅꯣꯅꯦ ꯂꯥꯛꯏꯁꯤꯕꯨ, ꯃꯁꯛ ꯈꯪꯕ꯭ꯔꯅꯦ ꯏꯕꯨꯡꯉꯣ? ꯌꯥꯔꯦ, ꯐꯝ꯫ ꯍꯥꯏ, ꯅꯚꯥꯏ ꯕꯦꯕꯥꯔ ꯑꯃ ꯇꯧ꯫ ꯀꯔꯤꯒꯤ ꯕꯦꯕꯥꯔꯅꯣ? ꯍꯩꯔꯦꯗ꯫ ꯆꯠꯂꯨ ꯏꯕꯦꯝꯃ, ꯁꯨꯝꯆꯤꯠ ꯂꯧꯊꯣꯛꯆꯣ꯫ ꯏꯃꯨꯡ ꯋꯥꯏ ꯁꯤꯠꯀꯦ꯫ ꯀꯩꯅꯣ ꯑꯁꯨꯛ ꯌꯥꯝ ꯆꯥꯏꯍꯜꯂꯤꯁꯦ ꯀꯔꯤꯅꯣ? ꯆꯠꯂꯨ, ꯁꯨꯝꯆꯤꯠ ꯂꯧꯊꯣꯛꯆꯣ, ꯆꯠꯂꯨ꯫ ꯀꯔꯤ ꯑꯃꯨꯛꯇ ꯉꯥꯏꯈꯣꯅꯦ ꯍꯦ꯫ ꯐꯨꯔꯝꯃꯅꯦ ꯅꯚꯥꯏꯕꯣ꯫ ꯌꯥꯔꯦ, ꯌꯥꯔꯦ, ꯌꯥꯔꯦ꯫ ꯏꯕꯨꯡꯉꯣ, ꯀꯔꯤ ꯇꯥꯟꯅꯁꯦ ꯂꯥꯛꯄꯅꯣ ꯅꯪꯕꯣ? ꯃꯥꯃ, ꯄꯨꯝꯅꯃꯛꯀꯤ ꯃꯐꯝꯗ ꯑꯩꯈꯣꯏꯅ ꯂꯪꯖꯈꯤꯕ ꯏꯔꯥꯜꯁꯤꯡ ꯑꯗꯨ ꯑꯃꯨꯛꯇ ꯉꯥꯛꯄꯤꯌꯨ ꯍꯥꯏꯖꯒꯦ ꯍꯥꯏꯗꯨꯅ ꯂꯥꯛꯄ꯫ ꯃꯗꯨꯒꯤ ꯃꯇꯝꯗꯣ ꯌꯥꯝꯅ ꯍꯦꯟꯈ꯭ꯔꯦꯅꯦ ꯚꯥꯏ꯫ ꯍꯧꯖꯤꯛ ꯑꯗꯨꯒꯤ ꯀꯥꯟꯅꯕꯗꯨ ꯂꯩꯔꯔꯣꯏ꯫ ꯑꯩꯈꯣꯏ ꯍꯌꯦꯡꯁꯤ ꯊꯥ ꯑꯃꯒꯤ ꯈꯣꯡꯆꯠ ꯑꯃꯈꯛ ꯐ꯭ꯔꯥꯟꯁꯇ ꯃꯥꯒ ꯂꯣꯏꯅ ꯆꯠꯆꯒꯗꯧꯕ꯫ ꯏꯃꯨꯡ ꯃꯅꯨꯡꯒꯤ ꯑꯣꯏꯕ ꯋꯥ ꯇꯥꯟꯅꯒꯗꯧꯕꯁꯨ ꯈꯤꯇꯪ ꯋꯥꯠꯆꯔꯤꯕ꯫ ꯑꯩ ꯃꯤꯔꯟꯗꯥ꯫ ꯍꯥꯏ, ꯍꯥꯏ, ꯑꯃꯨꯛꯇ ꯉꯥꯏꯈꯣ꯫ ꯄꯨꯟꯁꯤꯁꯤꯗ ꯁꯦꯡꯗꯣꯛꯅꯍꯧꯗ꯭ꯔꯒꯗꯤ ꯍꯌꯦꯡ ꯇꯨꯡ ꯀꯣꯏꯕ ꯐꯥꯎꯕ ꯅꯤꯡꯉꯝꯅꯗꯕ ꯑꯃꯗꯤ ꯁꯨꯝ ꯂꯩꯍꯧꯔꯅꯤ꯫ ꯋꯥꯐꯝꯁꯦ ꯁꯦꯡꯗꯣꯛꯀꯦ ꯂꯥꯛꯄꯅꯤ꯫ ꯃꯥꯃ, ꯏꯅꯦ, ꯄꯥꯔꯤꯒꯤ ꯃꯐꯝꯗ ꯅꯠꯇꯅ ꯏꯆꯜ ꯃꯤꯔꯟꯗꯥꯒꯤ ꯃꯐꯝꯗꯁꯨ ꯏꯆꯜ ꯏꯄꯥꯅ ꯂꯪꯖꯐꯝ ꯊꯣꯛꯇ꯭ꯔꯕ ꯏꯔꯥꯜ ꯀꯌꯥ ꯂꯪꯖꯈ꯭ꯔꯦ꯫ ꯑꯩꯈꯣꯏꯒꯤ ꯏꯔꯥꯜꯁꯤ ꯑꯃꯨꯛꯇ ꯉꯥꯛꯄꯤꯌꯨ꯫ ꯂꯣꯏꯅꯅ ꯃꯥꯃꯒ ꯏꯅꯦꯒꯗꯤ ꯂꯥꯏꯕꯛ ꯐꯕ ꯃꯤꯁꯛ ꯍꯥꯏꯕꯗꯨ ꯑꯣꯏꯔꯦ꯫ ꯃꯄꯨ ꯃꯕꯦꯜ ꯍꯥꯏꯕ ꯃꯤꯡꯊꯣꯜ ꯐꯪꯂꯦ꯫ ꯄꯥꯎ ꯑꯁꯤ ꯇꯝꯖꯒꯦ ꯂꯥꯛꯄꯅꯦ, ꯃꯥꯃ꯫ ꯀꯔꯤ ꯍꯥꯏꯕ, ꯁꯥꯖꯧꯕ? ꯏꯁꯨ ꯐꯪꯉꯦ? ꯃꯥꯃ꯫ ꯁꯥꯖꯧꯕ! ꯇꯥꯔꯕ꯭ꯔꯥ? ꯑꯉꯥꯡ ꯎꯅꯔꯦ, ꯏꯁꯨ ꯐꯪꯉꯦ ꯍꯥꯏꯕꯁꯦ ꯅꯪ ꯇꯥꯔꯕ꯭ꯔꯥ? ꯁꯤꯅ ꯅꯥꯀꯜ ꯑꯃꯗ ꯄꯥꯗ ꯍꯔꯥꯎꯏ, ꯃꯦꯟ ꯃꯥꯟꯗꯦ ꯁꯨꯇꯥ ꯍꯦꯛ ꯇꯥꯗꯅ꯫ ꯀꯔꯤ ꯊꯥ 7ꯇ ꯑꯉꯥꯡ ꯄꯣꯛꯄ ꯌꯥꯕ꯭ꯔꯣ? ꯊꯥ 7ꯇ ꯉꯥꯏꯔꯤ ꯏꯃꯧꯗꯣ ꯑꯩ ꯉꯥꯎꯗꯅ ꯆꯠꯇ꯭ꯔꯤꯌꯦ꯫ ꯆꯨꯝꯃꯤ, ꯆꯨꯝꯃꯤ, ꯏꯅꯦ꯫ ꯀꯩꯅꯣꯅꯦ? ꯊꯥꯕꯣꯝ ꯃꯁꯤꯡ ꯁꯨꯗ꯭ꯔꯕꯁꯨ ꯄꯤꯛꯂꯤꯕ ꯑꯉꯥꯡꯁꯤꯡꯗꯨ ꯉꯁꯤꯗꯤ ꯇꯥꯏꯕꯪ ꯐꯥꯎꯔꯦ, ꯏꯅꯦ꯫ ꯏꯕꯨꯡꯉꯣ, ꯑꯉꯥꯡꯁꯤꯡꯗꯨꯗꯤ? ꯍꯣꯁꯄꯤꯇꯥꯜꯗ ꯗꯥꯛꯇꯔꯅ ꯁꯣꯏꯗ ꯉꯥꯝꯗꯅꯕ ꯆꯦꯛꯁꯤꯟꯅ ꯌꯦꯡꯍꯧꯔꯤꯌꯦ, ꯃꯥꯃ꯫ ꯀꯔꯤꯅꯣꯅꯦ ꯍꯥꯏꯔꯤꯁꯤꯕꯣ? ꯑꯗꯨꯒ, ꯃꯥꯃ꯫ ꯁꯥꯖꯧꯕ, ꯀꯔꯤꯅꯣ ꯅꯪꯒꯤ ꯄꯤꯔꯣꯏꯅꯕ ꯋꯥꯉꯥꯡ ꯑꯗꯨꯅ? ꯃꯥꯃꯗ ꯆꯜꯂꯤꯕ ꯄꯥꯎꯈꯨꯝ꯫ ꯃꯤꯑꯣꯏꯕ ꯑꯩꯈꯣꯏꯁꯤ ꯂꯥꯏꯕꯛꯀꯤ ꯃꯅꯥꯏꯅꯤ ꯍꯥꯏꯕꯗꯣ ꯑꯁꯦꯡꯕꯃꯛ ꯑꯣꯏꯔꯝꯂꯦ, ꯃꯥꯃ꯫ ꯑꯩꯒꯤ ꯏꯆꯟꯅꯨꯄꯤ ꯅꯤꯡꯊꯤꯕꯤ, ꯑꯩꯈꯣꯏ ꯄꯨꯝꯅꯃꯛꯀꯤ ꯏꯔꯛꯇ ꯀꯨꯏꯅ ꯍꯤꯡꯉꯨ ꯇꯝꯃꯝꯗ꯭ꯔꯕ꯫ ꯀꯔꯤ? ꯏꯃꯧ ꯀꯩꯗꯧꯔꯕ? ꯇꯥꯎ ꯄꯥꯔꯤ, ꯅꯪꯒ ꯃꯥꯒ ꯌꯥꯅꯅ ꯍꯣꯁꯄꯤꯇꯥꯜꯗ ꯆꯦꯛꯑꯞ ꯆꯠꯄ ꯃꯇꯝ ꯑꯗꯨꯗ ꯈꯪꯂꯛꯈꯤꯕ ꯑꯣꯏꯔ ꯃꯥꯜꯂꯦ꯫ ꯄ꯭ꯔꯤꯊꯤꯕꯤꯗ ꯂꯩꯕ ꯃꯤꯔꯣꯟꯕꯤ 10,000ꯒꯤ ꯃꯅꯨꯡꯗ ꯃꯔꯥꯏꯕꯛ ꯊꯤꯕꯤ ꯃꯤꯔꯣꯟꯕꯤ ꯅꯨꯄꯤ ꯑꯃꯈꯛꯇ ꯅꯥꯒꯗꯕ ꯂꯨꯀꯤꯃꯤꯌꯥ ꯕ꯭ꯂꯗ ꯀꯦꯟꯁꯔ ꯍꯥꯏꯕ ꯃꯈꯜꯗꯣ ꯑꯩꯒꯤ ꯏꯆꯟꯅꯨꯄꯤꯗꯣ ꯅꯥꯔꯝꯃꯤ꯫ ꯀꯔꯤ? ꯑꯩꯒꯤ ꯏꯃꯧꯕꯨ ꯀꯦꯟꯁꯔꯅ ꯅꯥꯔꯦ? ꯇꯥꯕꯗ ꯀꯤ ꯇꯨꯀꯠꯆꯔꯕ ꯑꯗꯨꯛ ꯇꯝꯊꯤꯕ ꯂꯥꯏꯅꯥ ꯑꯗꯨꯅ ꯏꯃꯧꯗ ꯅꯥꯔꯒ ꯑꯁꯨꯛ ꯀꯨꯏꯕ ꯃꯇꯝꯁꯤ ꯃꯅꯦꯝ ꯃꯀꯨꯗ, ꯑꯩꯒꯤ ꯏꯆꯥꯅꯨꯄꯥꯗ ꯏꯃꯧ ꯏꯕꯦꯝꯃꯅ ꯋꯥꯍꯩ ꯑꯃꯐꯥꯎ ꯍꯥꯏꯗꯅ ꯃꯥꯅ ꯑꯅꯥꯕꯗꯨ ꯂꯣꯠꯁꯤꯜꯂꯒ ꯂꯥꯛꯄꯒꯤ ꯏꯃꯧꯒꯤ ꯀꯥꯟꯅꯕ ꯀꯔꯤꯅꯣ? ꯆꯨꯝꯃꯤꯅꯦ꯫ ꯄꯨꯝꯅꯃꯛꯀꯤ ꯃꯐꯝꯗ ꯂꯣꯠꯄꯗ ꯅꯠꯇꯦ, ꯃꯕꯨꯡ ꯑꯩꯒꯤ ꯐꯝꯗꯁꯨ ꯃꯥꯅ ꯂꯣꯠꯈꯤ꯫ ꯃꯁꯥꯗ ꯂꯩꯔꯤꯕ ꯑꯅꯥꯕꯗꯨ ꯃꯌꯥꯝꯅ ꯈꯪꯈ꯭ꯔꯒꯗꯤ ꯑꯩꯈꯣꯏ ꯈꯨꯗꯤꯡꯃꯛꯅ ꯃꯥꯕꯨ ꯂꯥꯌꯦꯡꯕꯤꯒꯦ ꯍꯥꯏꯔꯛꯀꯅꯤ꯫ ꯃꯥ ꯂꯥꯌꯦꯡꯂꯕꯗꯤ ꯄꯤꯕꯨꯛꯅꯨꯡꯒꯤ ꯅꯋꯥꯅꯤꯗꯨꯗꯤ ꯇꯥꯏꯕꯪ ꯐꯥꯎꯕ ꯉꯝꯃꯣꯏ꯫ ꯃꯄꯨ ꯃꯕꯦꯜ ꯑꯅꯤꯒꯤ ꯅꯤꯡꯖꯕ ꯑꯥꯁꯥ ꯀꯥꯏꯈ꯭ꯔꯅꯤ꯫ ꯃꯄꯨ ꯃꯕꯦꯟꯕꯨ ꯅꯨꯡꯁꯤꯕꯒꯤꯗꯃꯛ, ꯄꯨꯝꯅꯃꯛꯄꯨ ꯅꯨꯡꯁꯤꯕꯒꯤꯗꯃꯛ ꯂꯣꯠꯁꯤꯟꯗꯨꯅ ꯊꯝꯂꯝꯕꯅꯤ꯫ ꯑꯗꯨꯒ ꯏꯅꯦ, ꯑꯩꯈꯣꯏ ꯈꯨꯗꯤꯡꯅ ꯂꯥꯟꯅ ꯈꯜꯂꯝꯕ ꯗꯥꯛꯇꯔ ꯂꯣꯌꯨꯝꯕ, ꯃꯥꯗꯤ ꯂꯥꯟꯖꯗꯕ ꯑꯉꯥꯡꯅꯤ꯫ ꯃꯉꯣꯟꯗꯒꯤ ꯏ ꯂꯧꯔꯒ ꯀꯥꯞ ꯀꯥꯞꯇꯨꯅ ꯉꯁꯤꯁꯨ ꯑꯩꯒꯤ ꯏꯆꯜꯒꯤ ꯄꯨꯟꯁꯤ ꯍꯤꯡꯂꯤꯕ꯫ ꯃꯤꯔꯟꯗꯥ, ꯅꯪ ꯅꯔꯥ ꯂꯩꯇꯦ ꯍꯥꯏꯕ ꯈꯪꯉꯤ꯫ ꯑꯩꯒꯤ ꯏꯆꯟꯅꯨꯄꯤꯅ ꯇꯝꯕꯗꯒꯤ ꯈꯪꯕꯅꯤ꯫ ꯑꯗꯨꯕꯨ ꯑꯩꯒꯤ ꯏꯆꯟꯅꯨꯄꯤꯅ ꯊꯝꯃꯝꯒꯗꯧꯔꯤꯕ ꯄꯤꯛꯂꯤꯕ ꯑꯉꯥꯡ ꯑꯅꯤꯗꯨ ꯌꯨꯝ ꯑꯁꯤꯗ ꯅꯪꯅ ꯃꯃꯥ ꯁꯛꯅ ꯅꯥꯎꯌꯧ ꯅꯥꯎꯄꯣꯜ ꯍꯧꯅꯕꯒꯤꯗꯃꯛ ꯅꯪꯕꯨꯁꯨ ꯑꯩꯒꯤ ꯏꯆꯟꯅꯨꯄꯤꯅ ꯅꯝꯗꯨꯅ ꯏꯃꯨꯡ ꯑꯁꯤꯗ ꯀꯩꯅꯥ ꯀꯠꯆꯟꯕꯤꯈꯤ꯫ ꯃꯥꯃꯒ ꯏꯅꯦꯒ ꯂꯦꯡꯕꯤꯔꯝꯕ ꯅꯨꯃꯤꯠꯇꯨꯗ ꯑꯩꯁꯨ ꯑꯍꯥꯟꯕ ꯑꯣꯏꯅ ꯃꯉꯣꯟꯗ ꯑꯅꯥꯕꯁꯤ ꯂꯩꯔꯦ ꯈꯪꯂꯛꯈꯤ꯫ ꯑꯩꯅ ꯑꯃꯗꯤ ꯑꯩꯒꯤ ꯏꯆꯟꯅꯨꯄꯤꯅ ꯃꯥꯃꯒ ꯏꯅꯦꯒꯗ ꯎꯠꯈꯤꯕ ꯊꯧꯒꯜꯂꯣꯟ ꯕꯦꯕꯥꯔ ꯑꯇꯩ ꯅꯠꯇꯦ ꯃꯥꯃ꯫ ꯀꯟꯕꯁꯨ ꯉꯝꯂꯔꯣꯏ꯫ ꯏꯆꯜꯒꯤ ꯃꯅꯤꯡꯗꯗꯤ ꯊꯨꯡꯖꯔꯁꯤ꯫ ꯑꯩ ꯌꯥꯎꯅ ꯃꯥꯃꯈꯣꯏꯒꯤ ꯃꯐꯝꯗ ꯃꯤꯅꯝꯈꯤ꯫ ꯑꯗꯨꯕꯨ ꯃꯥꯃ ꯉꯁꯤꯗꯤ ꯃꯥꯒꯤ ꯄꯨꯟꯁꯤꯒꯤ ꯑꯔꯣꯏꯕ ꯃꯤꯀꯨꯞꯅ ꯅꯛꯁꯤꯜꯂꯛꯄ ꯃꯇꯝ ꯑꯁꯤꯗ ꯏꯆꯜ ꯄꯣꯏ ꯉꯥꯛꯄꯤꯐꯝ ꯊꯣꯛꯇ꯭ꯔꯕ ꯏꯔꯥꯜꯁꯤ ꯄꯨꯝꯅꯃꯛꯅ ꯑꯃꯨꯛꯇꯗꯤ ꯉꯥꯛꯄꯤꯔꯝꯃꯨꯅꯦ ꯃꯥꯃ꯫ ꯏꯅꯦꯝꯒꯤ ꯏꯕꯦꯝꯃ, ꯃꯅꯦꯝ ꯃꯀꯨꯒꯤ ꯅꯤꯡꯖꯕ ꯑꯁꯥ ꯀꯥꯏꯒꯅꯤ ꯈꯟꯕꯗ ꯑꯗꯨꯛ ꯇꯝꯊꯤꯕ ꯂꯥꯏꯅꯥꯗꯨ ꯐꯥꯎꯕ ꯂꯥꯌꯦꯡꯗꯅ ꯏꯃꯧꯅ ꯈꯥꯡꯗꯨꯅ ꯂꯩꯔꯝꯕꯅꯤ꯫ ꯏꯅꯦꯝꯅ ꯀꯔꯝꯅ ꯀꯥꯎꯒꯗꯒꯦ ꯏꯕꯦꯝꯃ? ꯃꯥꯕꯨ ꯀꯗꯥꯏ ꯂꯩꯍꯧꯒꯦ ꯏꯕꯥꯏ? ꯆꯪꯕ ꯍꯪꯒꯣꯏꯔ ꯃꯥꯜꯂꯦ꯫ ꯊꯣꯡꯒꯥꯜꯗ ꯂꯩ, ꯑꯩꯒ ꯂꯣꯏꯅꯅ ꯂꯥꯛꯄꯅꯤ꯫ ꯑꯍꯜ ꯂꯃꯟꯁꯤꯡ ꯑꯌꯥꯕ ꯌꯥꯎꯗꯅꯗꯤ ꯆꯪꯕꯁꯤ꯫ ꯀꯔꯤꯒꯤ ꯑꯌꯥꯕ ꯉꯥꯏꯕꯅꯣ? ꯀꯗꯥꯏꯅꯣ ꯑꯩ ꯏꯃꯧ, ꯀꯗꯥꯏꯅꯣ? ꯆꯠꯂꯣ꯫ ꯕꯦꯝꯃ, ꯆꯠꯂꯣ, ꯅꯆꯦꯗꯨ ꯊꯣꯡꯒꯥꯟꯗ ꯂꯩꯔꯤꯌꯦ꯫ ꯅꯆꯦ ꯂꯧꯁꯤꯜꯂꯣ, ꯏꯕꯦꯝꯃ꯫ ꯏꯅꯦꯝꯒꯤ ꯏꯕꯦꯝꯃ, ꯂꯥꯎ꯫ ꯃꯅꯦꯝ ꯑꯩꯒꯤ ꯏꯊꯥꯗꯒꯤ ꯏꯃꯧꯕꯨ ꯀꯅꯥꯅꯁꯨ ꯃꯨꯟꯗꯨꯅ ꯄꯨꯕ ꯌꯥꯔꯣꯏ꯫ ꯀꯔꯤ ꯃꯇꯧꯅꯣ? ꯀꯩꯅꯣ ꯏꯃꯧꯅ ꯇꯧꯔꯝꯃꯤꯁꯤꯕꯣ? ꯌꯨꯝ ꯌꯧꯔꯦ꯫ ꯏꯃꯧ ꯀꯩꯁꯨ ꯇꯧꯔꯣꯏꯌꯦ, ꯏꯃꯥ ꯂꯩꯌꯦ꯫ ꯏꯃꯥ꯫ ꯄꯥꯕꯨꯡ꯫ ꯅꯈꯣꯏꯅ ꯑꯩꯕꯨ ꯑꯃꯨꯛꯇ ꯉꯥꯛꯄꯤꯔꯦ ꯍꯥꯏꯕꯤꯌꯨꯕ꯫ ꯏꯕꯦꯝꯃ꯫ ꯅꯈꯣꯏꯒꯤ ꯋꯥꯍꯩꯗꯨꯅ ꯑꯩꯒꯤ ꯄꯥꯡꯒꯜ ꯑꯣꯏꯖꯒꯦ꯫ ꯏꯃꯧꯒꯤ ꯉꯥꯛꯄꯤꯌꯨ ꯍꯥꯏꯕ ꯋꯥꯍꯩꯗꯨꯅ ꯏꯃꯥꯒꯤ ꯊꯃꯣꯏꯁꯦ ꯃꯆꯦꯠ ꯃꯆꯦꯠ ꯀꯥꯏꯈ꯭ꯔꯦ꯫ ꯏꯕꯦꯝꯃ, ꯅꯪ ꯏꯃꯥꯕꯨ ꯑꯃꯨꯛꯇ ꯉꯥꯛꯄꯤꯔꯝꯃꯣ, ꯏꯃꯥꯕꯨ ꯉꯥꯛꯄꯤꯔꯝꯃꯔꯣꯏꯗ꯭ꯔꯣ? ꯏꯕꯨꯡꯉꯣ, ꯄꯥꯞꯀꯤ ꯃꯁꯛ ꯑꯣꯏꯔꯕ ꯋꯥꯈꯜ ꯀꯌꯥ ꯑꯃ ꯏꯃꯥꯅ ꯅꯈꯣꯏꯗ ꯈꯜꯂꯨꯔꯦ꯫ ꯅꯈꯣꯏꯅ ꯏꯃꯥꯕꯨ ꯉꯥꯛꯄꯤꯔꯝꯗ꯭ꯔꯕꯗꯤ ꯃꯄꯣꯛ ꯇꯔꯦꯠꯂꯛꯇ ꯏꯃꯥ ꯃꯤ ꯑꯣꯏꯅ ꯄꯣꯛꯂꯔꯣꯏ꯫ ꯅꯈꯣꯏ ꯏꯃꯥꯕꯨ ꯑꯃꯨꯛꯇ ꯉꯥꯛꯄꯤꯔꯝꯃꯨ ꯏꯕꯨꯡꯉꯣ꯫ ꯅꯠꯇꯦ ꯏꯃꯥ꯫ ꯇꯧꯔꯣꯏꯗ ꯏꯃꯥ꯫ ꯅꯁꯥꯗꯤ ꯀꯩꯁꯨ ꯋꯥꯔꯧꯖꯗꯦ꯫ ꯅꯁꯥꯁꯨ ꯄꯨꯝꯅꯃꯛꯁꯤ ꯈꯪꯂꯕ ꯃꯇꯨꯡꯗ ꯅꯤꯡꯊꯤꯕꯤꯁꯤ ꯂꯥꯌꯦꯡꯁꯤ ꯍꯥꯏꯗꯨꯅ ꯌꯥꯝ ꯀꯟꯅ ꯍꯥꯏꯖꯈꯤ꯫ ꯑꯗꯨꯕꯨ ꯃꯍꯥꯛꯅ ꯌꯥꯈꯤꯗꯦ꯫ ꯃꯄꯨ ꯃꯕꯦꯟꯒꯤ ꯇꯥꯡꯂꯕ ꯐꯤꯖꯤꯒꯤ ꯃꯅꯤ ꯑꯣꯏꯖꯒꯗꯧꯔꯤꯕ ꯄꯤꯛꯂꯤꯕ ꯃꯆꯥ ꯑꯅꯤꯗꯨꯕꯨ ꯇꯦꯛꯇ ꯀꯥꯏꯗꯅ ꯇꯥꯏꯕꯪ ꯐꯥꯎꯍꯟꯁꯤ ꯍꯥꯏꯗꯨꯅ ꯃꯍꯥꯛꯅ ꯏꯃꯨꯡꯁꯤꯕꯨ ꯅꯨꯡꯁꯤꯖꯕ, ꯇꯥꯃꯣ ꯄꯥꯔꯤꯕꯨ ꯈꯟꯖꯕꯁꯤꯗꯤ ꯁꯪꯁꯥꯔꯁꯤꯗ ꯂꯩꯔꯤꯕ ꯅꯨꯄꯤ ꯈꯨꯗꯤꯡꯃꯛꯅ ꯇꯝꯖꯅꯤꯡꯉꯥꯏꯅꯤ ꯏꯃꯥ꯫ ꯃꯍꯥꯛ ꯇꯁꯦꯡꯅ ꯃꯔꯥꯜ ꯂꯩꯇꯦꯀꯣ ꯏꯃꯥ꯫ ꯑꯩ ꯂꯥꯟꯈ꯭ꯔꯦ꯫ ꯏꯃꯨꯡꯁꯤꯒꯤ ꯃꯤꯑꯣꯏ ꯄꯨꯝꯅꯃꯛꯇ ꯑꯩ ꯂꯥꯟꯈ꯭ꯔꯦ꯫ ꯃꯤꯔꯟꯗꯥ, ꯅꯪ ꯅꯔꯥꯜ ꯂꯩꯇꯦ ꯍꯥꯏꯕ ꯑꯩ ꯈꯪꯉꯦ꯫ ꯅꯪꯒꯤ ꯅꯐꯝꯗꯗꯤ ꯑꯩꯁꯦ ꯑꯣꯏꯖꯕ ꯊꯤꯕꯤ ꯍꯥꯏꯕꯤꯗꯣ ꯇꯥꯈ꯭ꯔꯕꯅꯤ꯫ ꯅꯪ ꯃꯗꯨꯒꯤꯗꯃꯛ ꯑꯩꯕꯨ ꯉꯥꯛꯄꯤꯕ ꯉꯝꯃꯔꯣꯏꯗ꯭ꯔꯣ? ꯃꯦꯗꯥꯝ, ꯑꯗꯨꯝꯅ ꯍꯥꯏꯒꯅꯨ ꯃꯦꯗꯥꯝ꯫ ꯅꯪ ꯋꯥ ꯌꯥꯝ ꯉꯥꯡꯉꯦ꯫ ꯍꯧꯖꯤꯛꯇꯤ ꯃꯦꯗꯥꯝ ꯍꯥꯏꯅ ꯀꯧꯔꯅꯨ, ꯏꯆꯦ ꯍꯥꯏꯅ ꯀꯧꯔꯣ꯫ ꯏꯆꯦ! ꯃꯤꯔꯟꯗꯥ, ꯅꯪꯅ ꯑꯩꯒꯤ ꯄꯤꯛꯂꯤꯕ ꯏꯆꯥ ꯑꯅꯤꯗꯣ ꯃꯃꯥ ꯂꯩꯇꯦ ꯍꯥꯏꯕꯗꯨ ꯃꯊꯪꯗꯤ ꯈꯪꯍꯟꯕꯤꯔꯛꯀꯅꯨ꯫ ꯑꯗꯨ ꯍꯥꯏꯕꯤꯒꯅꯨ꯫ ꯀꯔꯤꯒꯤꯅꯣ? ꯏꯃꯧꯅ ꯑꯗꯨꯛ ꯌꯥꯝꯅ ꯋꯥꯈꯜ ꯍꯟꯊꯔꯤꯕ ꯀꯔꯤꯒꯤꯅꯣ? ꯏꯃꯧ ꯀꯩꯁꯨ ꯇꯧꯔꯣꯏ ꯏꯕꯦꯝꯃ꯫ ꯗꯥ ꯄꯥꯔꯤ, ꯅꯪ ꯑꯩꯉꯣꯟꯗ ꯋꯥ ꯑꯃꯠꯇ ꯍꯥꯏꯔꯔꯣꯏꯗ꯭ꯔꯣ? ꯏꯃꯥ ꯏꯕꯨꯡꯉꯣ꯫ ꯏꯆꯦ꯫ ꯅꯤꯡꯊꯤꯕꯤ, ꯑꯁꯨꯛ ꯀꯨꯏꯔꯕ ꯃꯇꯝꯁꯤꯕꯨ ꯅꯪꯅ ꯑꯩꯉꯣꯟꯗ ꯋꯥꯐꯝ ꯑꯃꯠꯇ ꯈꯪꯍꯜꯂꯛꯇꯕꯁꯤ ꯀꯔꯤꯒꯤꯅꯣ? ꯅꯪꯅ ꯑꯩꯒꯤ ꯊꯃꯣꯏꯁꯤꯕꯨ ꯊꯥꯖꯕ ꯉꯝꯈꯤꯗꯕ꯭ꯔꯥ, ꯅꯤꯡꯊꯤꯕꯤ? ꯗꯥ ꯄꯥꯔꯤ, ꯑꯩ ꯅꯪ ꯌꯥꯝ ꯅꯨꯡꯁꯤꯌꯦ꯫ ꯅꯪꯒꯤ ꯅꯨꯡꯁꯤꯕꯗꯨꯅ ꯊꯧꯅꯥ ꯄꯥꯡꯒꯜ ꯑꯣꯏꯔꯒ ꯑꯩ ꯉꯁꯤ ꯐꯥꯎꯕ ꯍꯤꯡꯂꯤꯕꯅꯦ꯫ ꯁꯤꯕ ꯀꯧꯕ ꯂꯥꯏ ꯃꯆꯥꯃꯛ ꯂꯥꯛꯂꯕꯁꯨ ꯅꯪꯕꯨ ꯏꯊꯥꯅꯨꯡꯗꯒꯤ ꯃꯨꯟꯗꯨꯅ ꯄꯨꯕꯗꯤ ꯉꯝꯃꯣꯏꯌꯦ꯫ ꯏꯕꯨꯡꯉꯣ, ꯏꯕꯨꯡꯉꯣ, ꯗꯥꯛꯇꯔ, ꯅꯣꯏ ꯑꯩ ꯏꯃꯧꯁꯤ ꯁꯨꯛꯉꯝꯃꯛ ꯀꯟꯕꯤꯕ ꯉꯝꯂꯔꯣꯏꯗ꯭ꯔꯦ, ꯏꯕꯨꯡꯉꯣ꯫ ꯃꯗꯨꯒꯤ ꯃꯇꯝ ꯍꯦꯟꯈ꯭ꯔꯦ꯫ ꯃꯇꯝ ꯍꯦꯟꯈ꯭ꯔꯦ꯫ ꯆꯨꯝꯃꯤ꯫ ꯗꯥꯛꯇꯔ ꯍꯥꯏ ꯅꯠꯇꯦ꯫ ꯗꯥꯛꯇꯔ ꯃꯤꯕꯨ ꯁꯤꯔꯅꯤ, ꯍꯤꯡꯉꯅꯤ ꯍꯦꯛꯇ ꯍꯥꯏꯕ ꯉꯝꯕ꯭ꯔꯥ? ꯇꯥꯏꯕꯪꯕꯨ ꯁꯦꯝꯕꯤꯕ ꯃꯄꯨ ꯂꯩꯔꯤꯅ꯫ ꯆꯥꯖꯥ, ꯆꯠꯂꯨ, ꯂꯩꯁꯨ ꯊꯤꯌꯨ꯫ ꯆꯠꯂꯨ꯫ ꯏꯅꯦꯝꯒꯤ ꯏꯕꯦꯝꯃ, ꯅꯈꯣꯏꯒꯤ ꯐ꯭ꯔꯥꯟꯁꯀꯤ ꯈꯣꯡꯆꯠ ꯀꯦꯟꯁꯦꯜ ꯇꯧ꯫ ꯏꯃꯧꯒꯤ ꯊꯋꯥꯏ ꯀꯜꯂꯣ, ꯏꯃꯧꯕꯨ ꯍꯣꯁꯄꯤꯇꯥꯜꯗ ꯄꯨꯔꯒ ꯆꯠꯂꯣ꯫ ꯅꯈꯣꯏ ꯏꯃꯧꯒꯤ ꯊꯋꯥꯏ ꯀꯜꯂꯣ꯫ ꯄꯨꯝꯅꯃꯛꯀꯤ ꯑꯋꯥ ꯅꯨꯡꯒꯩ ꯄꯣꯊꯥꯐꯝꯅꯤ꯫ ꯂꯩꯇ ꯂꯥꯏꯔ ꯈꯥꯏꯅꯕ ꯊꯋꯥꯏꯁꯤꯡꯒꯤ ꯂꯩꯐꯝꯅꯤ꯫ ꯋꯥꯍꯣꯡ ꯔꯦꯗꯤꯑꯣ, ꯋꯥꯍꯣꯡ ꯔꯦꯗꯤꯑꯣ꯫ ꯋꯥꯍꯣꯡ ꯔꯦꯗꯤꯑꯣ, ꯋꯥꯍꯣꯡ ꯔꯦꯗꯤꯑꯣ꯫ ꯋꯥꯍꯣꯡ ꯔꯦꯗꯤꯑꯣ, 90.0꯫ ꯋꯥꯍꯣꯡ ꯔꯦꯗꯤꯑꯣ, ꯋꯥꯍꯣꯡ ꯔꯦꯗꯤꯑꯣ꯫ ꯋꯥꯍꯣꯡ ꯔꯦꯗꯤꯑꯣ, 90.0꯫ ꯂꯩꯀꯥꯏ ꯁꯨꯅ ꯁꯥꯠꯂꯔꯦ꯫ ꯔꯦꯗꯤꯑꯣ, ꯋꯥꯍꯣꯡ ꯔꯦꯗꯤꯑꯣ꯫ ꯋꯥꯍꯣꯡ ꯔꯦꯗꯤꯑꯣ 90.0꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ 90.0꯫ ꯐꯔꯦ ꯄꯨꯝꯅꯃꯛꯀꯤ ꯑꯋꯥ ꯅꯨꯡꯉꯥꯏ ꯄꯣꯊꯥꯐꯝꯅꯤ꯫ ꯂꯩꯇ ꯂꯥꯏꯔ ꯈꯥꯏꯗꯕ ꯊꯋꯥꯏꯁꯤꯡꯒꯤ ꯂꯩꯐꯝꯅꯤ꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ 90.0꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ 90.0꯫ ꯂꯩꯀꯥꯜ ꯁꯨꯅ ꯁꯥꯠꯂꯔꯦ, ꯀꯥꯡꯂꯨꯞ ꯀꯌꯥ ꯄꯨꯟꯂꯔꯦ, ꯇꯤꯟꯐꯝ ꯑꯣꯏꯔꯦ ꯄꯨꯝꯅꯃꯛꯀꯤ ꯑꯋꯥ ꯅꯨꯡꯉꯥꯏ ꯄꯣꯊꯥꯐꯝꯅꯤ꯫ ꯂꯩꯇ ꯂꯥꯏꯔ ꯈꯥꯏꯗꯕ ꯊꯋꯥꯏꯁꯤꯡꯒꯤ ꯂꯩꯐꯝꯅꯤ꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ 90.0꯫ ꯋꯥꯍꯣꯡ ꯔꯦꯗꯤꯑꯣ꯫ ꯋꯥꯍꯣꯡ ꯔꯦꯗꯤꯑꯣ꯫ ꯋꯥꯍꯣꯡ ꯔꯦꯗꯤꯑꯣ 90.0. ꯂꯩꯈꯥ ꯐꯨꯟꯅ ꯁꯥꯠꯂꯔꯦ꯫